ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯄꯨꯛꯅꯤꯡꯒꯤ ꯋꯥꯔꯣꯜ ꯊꯧꯔꯝ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯅꯣꯡꯃꯥꯏꯖꯤꯡ ꯅꯨꯃꯤꯠꯀꯤ ꯑꯈꯟꯅꯕ ꯑꯣꯏꯅ ꯗꯥꯏꯃꯟ ꯔꯦꯗꯤꯑꯣꯒꯤ ꯉꯁꯤꯒꯤ ꯊꯧꯔꯝ ꯑꯁꯤꯗ ꯑꯣꯖꯥ ꯈꯣꯒꯦꯟꯗ꯭ꯔꯣ ꯈꯣꯝꯗ꯭ꯔꯥꯝ, ꯑꯦꯗꯤꯇꯔ, ꯁꯉꯥꯏ ꯑꯦꯛꯁꯄ꯭ꯔꯦꯁꯀꯤ ꯁꯤꯒꯨꯝꯂꯕ ꯏꯀꯥꯏ ꯈꯨꯝꯅꯖꯔꯕ ꯑꯩꯈꯣꯏꯒꯤ ꯑꯣꯖꯥꯁꯤ ꯂꯦꯡꯁꯤꯟꯕꯤꯗꯨꯅ ꯂꯩꯔꯦ꯫ ꯂꯣꯏꯅꯅ ꯉꯁꯤꯒꯤ ꯇꯦꯟꯇꯛꯄ ꯍꯦꯗꯂꯥꯏꯟꯁ ꯈꯔ, ꯇꯦꯟꯇꯛꯄ ꯋꯥꯐꯝ ꯈꯔ ꯊꯝꯖꯔꯤ꯫ ꯑꯣꯂꯦꯝꯄꯤꯌꯟꯁꯤꯡꯗ ꯀꯦꯁ ꯏꯟꯁꯦꯟꯇꯤꯚ ꯑꯃꯗꯤ ꯑꯦꯄꯣꯏꯟꯠꯃꯦꯟꯠ ꯂꯦꯇꯔ ꯈꯨꯠꯁꯤꯟꯅꯗꯨꯅ ꯇꯔꯥꯝꯅ ꯑꯣꯛꯈ꯭ꯔꯦ꯫ ꯋꯥꯈꯜ ꯆꯣꯏꯊꯣꯛꯇꯅ ꯒꯣꯜ ꯂꯧꯅꯕ ꯍꯣꯠꯅꯈꯤꯁꯤ ꯍꯥꯏꯕ CMꯒꯤ ꯋꯥꯐꯝ꯫ ꯍꯧꯖꯤꯛ ꯐꯥꯎꯕꯗ ꯄꯨꯡ 24 ꯑꯁꯤꯗ ꯃꯤꯑꯣꯏ 482 ꯄꯣꯖꯤꯇꯤꯚ ꯑꯣꯏꯈꯤ, ꯂꯣꯏꯅꯅ ꯅꯤꯄꯥꯟ ꯂꯩꯈꯤꯗ꯭ꯔꯦ꯫ ꯑꯃꯗꯤ ꯆꯤꯡꯒꯤ ꯗꯤꯁꯇ꯭ꯔꯤꯛꯁꯤꯡꯗ ꯑꯁꯨꯝꯅ ꯄꯨꯡ 24ꯒꯤ ꯕꯟ ꯀꯧꯈ꯭ꯔꯦ ꯍꯥꯏꯕ ꯋꯥꯐꯝ ꯑꯁꯤꯒ ꯂꯣꯏꯅꯅ ꯗꯤꯁꯇ꯭ꯔꯤꯛ ꯀꯥꯎꯟꯁꯤꯜ ꯕꯤꯜ ꯑꯦꯁꯦꯝꯕ꯭ꯂꯤꯗ ꯄꯨꯊꯣꯛꯇꯨꯅ ꯈꯟꯅꯕ ꯌꯥꯔꯣꯏ ꯍꯥꯏꯕ ꯏꯞꯁꯥꯒꯤ ꯋꯥꯐꯝꯁꯤꯡ, ꯂꯣꯏꯅꯅ ꯂꯧꯃꯤꯁꯤꯡꯒꯤ ꯌꯨꯔꯤꯌꯥ ꯕ꯭ꯂꯦꯛꯇ ꯍꯥꯔ 1200ꯗ ꯂꯩꯔꯒ ꯆꯥꯏꯅꯔꯤ ꯍꯥꯏꯕ ꯋꯥꯐꯝ, ꯑꯃꯔꯣꯝꯗ ꯂꯩꯉꯥꯛꯅ ꯍꯥꯔ ꯐꯪꯗꯕꯁꯤꯡ ꯇꯥꯛꯄꯤꯔꯛꯎ, ꯍꯥꯔ ꯑꯗꯨꯃꯛ ꯄꯤꯔꯤ ꯍꯥꯏꯔꯒꯁꯨ ꯂꯧꯃꯤꯁꯤꯡꯗꯤ ꯌꯨꯔꯤꯌꯥ ꯕ꯭ꯂꯦꯛꯇ ꯂꯨꯄꯥ 1200ꯗ ꯂꯩꯔꯒ ꯆꯥꯏꯅꯔꯤ ꯍꯥꯏꯕ ꯋꯥꯐꯝ, ꯅꯨꯡ ꯗꯣꯂꯥꯟꯒꯤ ꯊꯣꯡ ꯌꯥꯗꯕꯅ ꯃꯔꯝ ꯑꯣꯏꯗꯨꯅ ꯒꯥꯔꯤ ꯀꯌꯥ ꯊꯣꯡꯒꯤ ꯅꯥꯛ ꯌꯦꯠꯇ ꯄꯟꯗꯨꯅ ꯂꯩꯔꯦ ꯍꯥꯏꯕ ꯋꯥꯐꯝ ꯅꯨꯡꯇꯤꯒꯤ ꯐꯣꯡꯂꯤꯕ ꯄꯥꯎꯆꯦꯁꯤꯡꯒꯤ ꯍꯦꯗꯂꯥꯏꯟꯁ ꯑꯣꯏꯔꯤ꯫ ꯑꯣꯂꯦꯝꯄꯤꯌꯟꯁꯤꯡ ꯁꯦꯂꯦꯕ꯭ꯔꯤꯇꯤ ꯑꯣꯏꯍꯟꯅꯤꯡꯗꯦ ꯍꯥꯏꯕ ꯃꯅꯤꯄꯨꯔꯒꯤ ꯆꯤꯐ ꯃꯤꯅꯤꯁꯇꯔ ꯑꯣꯅꯔꯦꯕꯜ CM ꯕꯤꯔꯦꯟꯅ ꯐꯣꯡꯗꯣꯛꯈꯤꯕ ꯋꯥꯐꯝ, ꯇꯣꯀꯤꯌꯣ ꯑꯣꯂꯦꯝꯄꯤꯌꯟ ꯃꯉꯥ ꯇꯔꯥꯝꯅ ꯑꯣꯛꯈ꯭ꯔꯦ, ꯀꯦꯁ ꯏꯟꯁꯦꯟꯇꯤꯚ ꯑꯃꯗꯤ ꯑꯦꯄꯣꯏꯟꯠꯃꯦꯟꯠ ꯑꯣꯔꯗꯔꯁꯤꯡ ꯈꯨꯠꯁꯤꯟꯅꯈ꯭ꯔꯦ ꯍꯥꯏꯕ ꯋꯥꯐꯝꯁꯤꯡ, ꯂꯣꯏꯅꯅ ꯁꯠꯗꯥꯎꯟ ꯇꯧꯒꯅꯤ ꯍꯥꯏꯕ ꯑꯁꯨꯝꯒꯤ ꯋꯥꯐꯝ꯫ ꯑꯃꯔꯣꯝꯗ ꯌꯨꯅꯤꯌꯟ ꯁ꯭ꯇꯦꯠ ꯃꯤꯅꯤꯁꯇꯔꯅ ꯐꯨꯗ ꯄ꯭ꯔꯗꯛ ꯇꯔꯦꯠ ꯂꯣꯟꯆ ꯇꯧꯔꯝꯂꯦ ꯍꯥꯏꯕ ꯋꯥꯐꯝ꯫ ꯃꯁꯤꯒꯤ ꯃꯊꯪꯗ ꯏꯃꯥꯂꯣꯟ ꯆꯥꯎꯈꯠꯅꯕ ꯍꯣꯠꯅꯁꯤ ꯍꯥꯏꯕ RK ꯔꯟꯖꯟꯒꯤ ꯋꯥꯐꯝ꯫ ꯄꯦꯇ꯭ꯔꯣꯜ ꯑꯃꯗꯤ ꯗꯤꯖꯜꯒꯤ ꯃꯃꯜꯗ ꯂꯨꯄꯥ 4-4ꯒꯤ ꯆꯥꯡꯗ ꯍꯟꯊꯍꯜꯂꯒꯅꯤ ꯍꯥꯏꯕ ꯃꯅꯤꯄꯨꯔꯒꯤ CMꯅ ꯐꯣꯡꯗꯣꯛꯈꯤꯕ ꯋꯥꯐꯝ꯫ ꯂꯣꯏꯅꯅ ꯍꯤꯜ ꯑꯦꯔꯤꯌꯥꯁ ꯀꯃꯤꯇꯤꯅ ꯔꯤꯀꯃꯦꯟ ꯇꯧꯔꯛꯄ ꯕꯤꯜ ꯈꯟꯅꯕ ꯌꯥꯔꯣꯏ ꯍꯥꯏꯕ ꯏꯞꯁꯥꯒꯤ ꯋꯥꯐꯝꯁꯤ ꯌꯥꯝ ꯀꯟꯅ ꯃꯁꯤꯃ ꯑꯗꯨꯃꯛ ꯄꯜꯂꯤ꯫ ꯂꯣꯏꯅꯅ ꯃꯅꯤꯄꯨꯔꯗ ꯀꯣꯚꯤꯗ ꯄꯣꯖꯤꯇꯤꯚ ꯆꯥꯡ ꯑꯃꯨꯛ ꯋꯥꯡꯈꯠꯂꯦ꯫ ꯃꯤꯑꯣꯏ ꯄꯨꯟꯅ 3645 ꯇꯦꯁ ꯇꯧꯕꯗ 442 ꯄꯣꯖꯤꯇꯤꯚ ꯑꯣꯏꯈꯤ ꯉꯔꯥꯡ ꯈꯛꯇꯗ꯫ ꯂꯣꯏꯅꯅ ꯚꯦꯛꯁꯤꯟ ꯀꯥꯞꯇ꯭ꯔꯕꯗꯤ ꯇꯣꯂꯣꯞ ꯀꯥꯏꯕ ꯌꯥꯔꯣꯏ ꯍꯥꯏꯕ ꯋꯥꯐꯝ ꯐꯣꯡꯗꯣꯔꯛꯂꯤ꯫ ꯐꯦꯁꯕꯨꯛꯇ ꯇꯥꯂꯤꯕꯥꯟ ꯁꯧꯒꯠꯂꯨꯕ ꯃꯤꯑꯣꯏ 14 ꯑꯁꯥꯝ ꯄꯨꯂꯤꯁꯅ ꯐꯥꯒꯠꯈ꯭ꯔꯦ ꯍꯥꯏꯔꯤ꯫ ꯂꯣꯏꯅꯅ ꯅꯨꯃꯤꯗꯥꯡꯒꯤ ꯀꯥꯔꯐ꯭ꯌꯨ ꯄꯨꯡ 6 ꯐꯥꯎꯕ ꯁꯥꯡꯗꯣꯛꯈ꯭ꯔꯦ, ꯄꯣꯠ ꯌꯣꯟꯕ ꯗꯨꯀꯥꯟ ꯀꯌꯥ ꯍꯥꯡꯕ ꯌꯥꯍꯟꯈ꯭ꯔꯦ ꯍꯥꯏꯕ ꯋꯥꯐꯝ ꯑꯁꯤꯅ ꯅꯨꯡꯇꯤꯒꯤ ꯐꯣꯡꯂꯤꯕ ꯄꯥꯎꯆꯦꯁꯤꯡꯒꯤ ꯃꯔꯨꯑꯣꯏꯕ ꯄꯥꯎ ꯈꯔ ꯑꯣꯏꯔꯤ꯫ ꯂꯣꯏꯅꯅ ꯃꯅꯨꯡꯒꯤ ꯑꯣꯏꯕ ꯅꯨꯡꯇꯤꯒꯤ ꯑꯣꯏꯔꯤꯕ ꯏꯁꯨꯁꯤꯡ ꯈꯟꯅ ꯅꯩꯅꯅꯕꯒꯤꯗꯃꯛ ꯉꯁꯤꯒꯤ ꯗꯥꯏꯃꯟ ꯔꯦꯗꯤꯑꯣꯒꯤ ꯄꯨꯛꯅꯤꯡꯒꯤ ꯋꯥꯔꯣꯜ ꯊꯧꯔꯝꯗ ꯏꯀꯥꯏ ꯈꯨꯝꯅꯖꯔꯤꯕ ꯑꯩꯈꯣꯏꯒꯤ ꯑꯦꯗꯤꯇꯔ ꯁꯉꯥꯏ ꯑꯦꯛꯁꯄ꯭ꯔꯦꯁꯀꯤ ꯑꯣꯖꯥ ꯈꯣꯒꯦꯟꯗ꯭ꯔꯣ ꯈꯣꯡꯗꯥꯝ ꯂꯦꯡꯁꯤꯟꯕꯤꯔꯦ꯫ ꯃꯁꯤꯒꯤꯗꯃꯛꯇ ꯗꯥꯏꯃꯟ ꯔꯦꯗꯤꯑꯣꯒꯤ ꯃꯥꯏꯀꯩꯗꯒꯤ ꯑꯣꯖꯥꯕꯨ ꯇꯔꯥꯝꯅ ꯑꯣꯛꯆꯔꯤ꯫ ꯑꯣꯖꯥꯕꯨ ꯑꯍꯥꯟꯕꯃꯛꯇꯗ ꯈꯨꯔꯨꯝꯖꯔꯤ ꯑꯣꯖꯥ꯫ ꯑꯩꯍꯥꯛꯅꯁꯨ ꯗꯥꯏꯃꯟ ꯔꯦꯗꯤꯑꯣꯕꯨ ꯈꯨꯔꯨꯝꯖꯔꯤ꯫ ꯃꯇꯝ ꯁꯥꯡꯅ ꯗꯥꯏꯃꯟ ꯔꯦꯗꯤꯑꯣꯒ ꯄꯥꯎ ꯐꯥꯎꯅꯗꯕ, ꯍꯣꯏ꯫ ꯗꯥꯏꯃꯟ ꯔꯦꯗꯤꯑꯣꯒꯤ ꯊꯧꯔꯝꯁꯤꯡꯗ ꯌꯥꯎꯕ ꯐꯪꯗꯗꯨꯅ ꯂꯩꯔꯨꯔꯦ꯫ ꯍꯣꯏ, ꯑꯣꯖꯥ꯫ ꯃꯁꯤꯒꯤꯗꯃꯛꯇ ꯅꯨꯡꯉꯥꯏꯇꯕ ꯐꯣꯡꯗꯣꯛꯄ ꯂꯣꯏꯅꯅ ꯉꯁꯤꯗꯒꯤ ꯑꯃꯨꯛ ꯌꯥꯎꯕ ꯐꯪꯕꯁꯤꯗ ꯑꯩ ꯅꯨꯡꯉꯥꯏꯕ ꯐꯣꯡꯗꯣꯛꯄ ꯂꯣꯏꯅꯅ ꯃꯌꯥꯝ ꯈꯨꯔꯨꯝꯖꯔꯤ꯫ ꯇꯔꯥꯝꯅ ꯑꯣꯛꯆꯔꯤ ꯑꯣꯖꯥ, ꯌꯥꯝ ꯅꯨꯡꯉꯥꯏꯖꯩ ꯑꯣꯖꯥ꯫ ꯍꯧꯖꯤꯛꯁꯤ ꯑꯩꯈꯣꯏꯒꯤ ꯑꯣꯅꯔꯦꯕꯜ CMꯅ ꯍꯥꯔ ꯐꯪꯗꯕ ꯑꯗꯨꯝ ꯍꯥꯏꯔꯛꯎ, ꯑꯗꯨꯒ ꯍꯥꯔꯁꯦ ꯑꯗꯨꯝ ꯄꯤꯔꯤ ꯍꯥꯏꯕ ꯋꯥꯐꯝꯁꯤꯡ ꯍꯥꯏꯇꯥꯔꯦ, ꯃꯐꯝ ꯈꯔꯗ ꯑꯩꯈꯣꯏꯒꯤ MLAꯒꯤ ꯈꯨꯠꯊꯥꯡꯗ ꯍꯥꯏꯒꯗ꯭ꯔꯥ, ꯒꯥꯔꯤꯗ ꯂꯥꯛꯑ ꯂꯥꯛꯑꯒ ꯄꯤꯕ ꯈꯣꯠꯄ ꯃꯐꯝ ꯀꯌꯥꯗ ꯇꯧꯗꯕꯗꯤ ꯅꯠꯇꯦ, ꯈꯔꯗꯤ ꯇꯧꯔꯤ ꯑꯣꯖꯥ꯫ ꯑꯗꯨꯕꯨ ꯃꯔꯛꯁꯤꯗ ꯉꯁꯤꯒꯤ ꯅꯨꯡꯇꯤꯒꯤ ꯐꯣꯡꯂꯤꯕ ꯄꯥꯎꯆꯦꯁꯤꯡꯗ ꯑꯌꯥꯝꯕ ꯍꯥꯔꯁꯦ ꯍꯧꯖꯤꯛ ꯂꯨꯄꯥ 1,200ꯗ ꯂꯩꯔꯤ ꯍꯥꯏꯕ, ꯆꯍꯤ ꯈꯨꯗꯤꯡꯒꯤ ꯍꯥꯔꯁꯤ ꯅꯍꯥꯟꯋꯥꯏꯗꯒꯤ ꯍꯥꯏꯇꯥꯔꯦꯀꯣ, ꯆꯍꯤ ꯀꯌꯥꯗꯒꯤ ꯑꯗꯨꯃꯛ ꯏꯁꯨ ꯑꯣꯏꯗꯨꯅ ꯂꯥꯛꯏ꯫ ꯍꯧꯖꯤꯛꯁꯨ ꯂꯧꯃꯤꯁꯤꯡꯅ ꯅꯤꯡꯗꯣꯟ ꯄꯣꯝꯅꯔꯤ, ꯌꯥꯝꯈ꯭ꯔꯕ ꯂꯧꯁꯤꯗ ꯀꯦꯖꯤ 10 ꯈꯛ ꯄꯤꯔ ꯀꯩꯗꯧꯗꯣꯏꯅꯣ, ꯀꯦꯖꯤ 10ꯁꯤ ꯀꯃꯥꯏꯅ ꯆꯥꯏꯗꯣꯏꯅꯣ ꯍꯥꯏꯕ ꯋꯥꯐꯝ ꯂꯥꯛꯏ꯫ ꯃꯁꯤꯗ ꯑꯣꯖꯥ ꯀꯔꯝꯕ ꯃꯤꯠꯌꯦꯡꯗ ꯌꯦꯡꯕꯤ? ꯑꯣꯖꯥ, ꯑꯣꯖꯥꯒꯤ ꯋꯥꯈꯜꯂꯣꯟ ꯐꯣꯡꯕꯤꯁꯤ꯫ ꯍꯥꯔꯒꯤ ꯃꯇꯥꯡꯁꯤ ꯍꯧꯖꯤꯛ ꯍꯥꯏꯕꯤꯕꯗꯨ ꯆꯨꯝꯃꯤ꯫ ꯇꯣꯉꯥꯟ ꯇꯣꯉꯥꯟꯕ ꯄ꯭ꯂꯦꯠꯐꯣꯝꯗ ꯈꯟꯅꯕꯗ ꯍꯥꯔꯒꯤ ꯋꯥꯐꯝꯁꯤ ꯍꯟꯗꯛ ꯆꯍꯤ ꯑꯗꯨꯝ ꯌꯥꯝꯅ ꯐꯖꯅ ꯈꯟꯅꯩ꯫ ꯇꯣꯉꯥꯟ ꯇꯣꯉꯥꯟꯕ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯁꯤꯡꯗ ꯃꯁꯤꯒꯤ ꯋꯥꯁꯦ ꯉꯥꯏꯍꯥꯛ ꯂꯩꯇꯅ ꯌꯥꯎꯏ꯫ ꯑꯗꯨꯕꯨ ꯑꯩꯈꯣꯏꯅ ꯈꯪꯉꯛꯄꯗ, ꯁꯤ ꯑꯩꯈꯣꯏꯅ ꯑꯉꯥꯡ ꯑꯣꯏꯔꯤꯉꯩꯗꯤ ꯈꯪꯖꯗ꯭ꯔꯦ, ꯑꯩꯈꯣꯏꯅ ꯃꯦꯗꯤꯌꯥꯗ ꯆꯪꯉꯛꯄ ꯍꯧꯕ ꯃꯇꯝꯗꯒꯤ ꯍꯧꯅ ꯍꯥꯔꯒꯤ ꯋꯥꯊꯣꯛꯁꯦ ꯑꯌꯥꯝꯕ ꯆꯍꯤꯁꯤꯡꯗ ꯊꯣꯛꯏ꯫ ꯆꯍꯤ ꯑꯃ ꯃꯇꯝ ꯑꯃ ꯀꯛꯆꯤꯡꯗ ꯂꯝꯕꯤ ꯊꯤꯡꯗꯅ ꯅꯨꯄꯤ ꯃꯌꯥꯝ, ꯅꯨꯄꯥ ꯃꯌꯥꯝ, ꯂꯧꯃꯤ ꯃꯌꯥꯝ ꯂꯣꯏꯅ ꯊꯣꯔꯛꯄꯒꯤ ꯊꯧꯗꯣꯛ ꯂꯩꯈ꯭ꯔꯦ꯫ ꯑꯗꯒꯤ ꯃꯇꯝꯗꯨꯗ ꯑꯩꯈꯣꯏꯒꯤ MLA ꯃꯤꯅꯤꯁꯇꯔꯁꯤꯡꯁꯤꯅ ꯍꯥꯔꯁꯤ ꯍꯦꯛ ꯄꯨꯔꯛꯄꯒ ꯂꯝꯕꯤꯗꯒꯤ ꯂꯥꯛꯅꯕ ꯈꯣꯏꯅꯕꯒꯤ ꯃꯑꯣꯡ ꯐꯥꯎꯕ ꯂꯩꯔꯨꯔꯦ꯫ ꯑꯗꯣ ꯍꯥꯏꯅ ꯍꯥꯏꯅ ꯍꯥꯔꯒꯤ ꯀꯩꯅꯣꯁꯤ, ꯏꯁꯨꯁꯤ ꯑꯗꯨꯝ ꯆꯍꯤ ꯈꯨꯗꯤꯡꯒꯤ ꯊꯣꯛꯄ ꯑꯣꯏꯅ ꯇꯧꯋꯦ꯫ ꯃꯁꯤ ꯌꯥꯝꯅ ꯅꯨꯡꯉꯥꯏꯇꯦ꯫ ꯇꯁꯦꯡꯅ ꯑꯩꯅ ꯔꯤꯄ꯭ꯔꯖꯦꯟ ꯇꯧꯖꯔꯤꯕ ꯁꯉꯥꯏ ꯑꯦꯛꯁꯄ꯭ꯔꯦꯁꯅ ꯍꯟꯗꯛꯀꯤ ꯃꯇꯥꯡꯁꯤꯁꯨ ꯍꯥꯔꯒꯤ ꯃꯇꯝ ꯌꯧꯔꯛꯑꯝꯗꯥꯏ ꯁ꯭ꯋꯥꯏꯁꯤꯗ ꯍꯥꯔꯒꯤ ꯑꯋꯥꯠꯄ ꯂꯩꯒꯗꯧꯔꯤ, ꯃꯁꯤ ꯌꯥꯝ ꯅꯨꯡꯉꯥꯏꯇꯕ ꯐꯤꯕꯝꯅꯦꯅ ꯑꯩꯈꯣꯏ ꯍꯥꯏꯖꯩ꯫ ꯃꯇꯝꯗꯨꯗꯗꯤ ꯀꯟꯁꯔꯟ ꯃꯤꯅꯤꯁꯇꯔꯅ, "ꯍꯥꯔꯒꯤ ꯑꯋꯥꯠꯄ ꯂꯩꯍꯜꯂꯣꯏ, ꯍꯥꯔ ꯕꯦꯒ ꯄꯩꯉꯩ ꯂꯩꯔꯦ, ꯍꯥꯔ ꯃꯌꯥꯝ ꯂꯧꯃꯤꯗ ꯀꯔꯤꯝꯇ ꯋꯥꯍꯜꯂꯣꯏ" ꯀꯥꯏꯅꯁꯨ ꯌꯥꯝꯅ ꯆꯥꯎꯊꯣꯛꯅ ꯍꯥꯏꯕꯤꯕ ꯑꯃ ꯇꯧꯋꯤ꯫ ꯑꯗꯨꯕꯨ ꯊꯥ ꯑꯃꯅꯤꯁꯤ ꯍꯥꯔꯒꯤꯁꯤ ꯑꯗꯨꯝ ꯄꯥꯎꯆꯦꯁꯤꯡꯗ ꯅꯨꯡꯇꯤꯒꯤ ꯌꯥꯎꯏ꯫ ꯃꯤꯅꯤꯁꯇꯔꯅꯁꯨ ꯑꯗꯒꯤ ꯂꯣꯀꯦꯜ MLAꯁꯤꯡꯅꯁꯨ ꯃꯥꯒꯤ ꯃꯥꯒꯤ ꯀꯟꯁꯇꯤꯇ꯭ꯋꯦꯟꯁꯤꯁꯤꯡꯗ ꯀꯣꯏꯆꯠ ꯆꯠꯇꯅ ꯍꯥꯔꯁꯤ ꯑꯗꯨꯝ ꯌꯦꯟꯕꯒꯤ ꯊꯕꯛꯁꯦ ꯑꯗꯨꯝ ꯆꯠꯊꯕꯒꯤ ꯃꯑꯣꯡꯁꯨ ꯑꯗꯨꯝ ꯇꯥꯏ꯫ ꯑꯗꯨꯕꯨ ꯇꯁꯦꯡ ꯇꯁꯦꯡꯅ ꯂꯧꯃꯤ ꯃꯌꯥꯝ ꯑꯃꯗꯤ ꯍꯥꯔꯁꯦ ꯃꯇꯝ ꯆꯥꯅ ꯐꯪꯗꯦ, ꯑꯗꯒꯤ ꯒꯚꯔꯟꯃꯦꯟꯠꯅ ꯂꯦꯞꯄꯤꯕ ꯃꯃꯜꯁꯤꯗ ꯐꯪꯗꯦ ꯍꯥꯏꯕꯒꯤ ꯋꯥꯀꯠꯁꯤꯗꯤ ꯑꯗꯨꯃꯛ ꯂꯥꯛꯑꯦ꯫ ꯑꯗꯨꯒ ꯂꯧꯃꯤꯁꯤꯡꯅ ꯃꯦꯗꯤꯌꯥꯗ ꯍꯥꯏꯔꯛꯏꯕ ꯋꯥꯐꯝꯁꯤꯡ ꯑꯁꯤ ꯃꯣꯏꯅ ꯒꯚꯔꯟꯃꯦꯟꯠꯁꯤꯕꯨ ꯆꯩꯔꯒꯦ, ꯑꯗꯒꯤ ꯀꯟꯁꯔꯟ ꯃꯤꯅꯤꯁꯇꯔꯕꯨ ꯁꯤꯊꯔꯒꯦ, ꯗꯤꯄꯥꯔꯠꯃꯦꯟꯠ ꯁꯤꯊꯔꯒꯦꯅ ꯄꯪꯆꯩꯗ ꯆꯩꯕꯗꯤ ꯑꯣꯏꯔꯝꯃꯣꯏꯕ꯫ ꯐꯪꯗꯗꯅꯕꯨ ꯐꯪꯗꯦ ꯍꯥꯏꯔꯤꯅꯦ꯫ ꯑꯗꯒꯤ ꯒꯚꯔꯟꯃꯦꯟꯠꯅ ꯂꯦꯞꯄ ꯃꯃꯜꯗ ꯂꯨꯄꯥ 200ꯒ ꯈꯔ ꯍꯦꯟꯕ ꯕꯦꯒꯇ ꯄꯤꯕꯗꯨ ꯁꯤꯗ 1200ꯗ ꯂꯩ ꯍꯥꯏꯁꯤꯁꯨ, ꯃꯁꯤꯁꯨ ꯆꯨꯝꯃꯤ꯫ ꯃꯗꯨꯒꯤ ꯃꯇꯥꯡꯗ ꯌꯧꯗ꯭ꯔꯤꯉꯩ, ꯁꯤꯒꯤ ꯐꯤꯕꯝꯁꯤ ꯌꯧꯗ꯭ꯔꯤꯉꯩ ꯃꯃꯥꯡꯗꯁꯨ ꯑꯩꯈꯣꯏ ꯄꯥꯎꯆꯦꯁꯤꯗ, ꯑꯩꯈꯣꯏꯒꯤ ꯄꯥꯎꯆꯦꯗ ꯊꯕꯛ ꯇꯧꯖꯔꯤꯕ ꯃꯌꯥꯝꯁꯤꯁꯨ ꯃꯁꯤ ꯂꯧꯃꯤ ꯑꯣꯏꯕꯁꯨ ꯗꯃꯥ ꯑꯃ ꯌꯥꯎꯔꯤ, ꯃꯌꯥꯝ ꯑꯃ ꯌꯥꯎꯔꯤꯕꯅꯦꯕ꯫ ꯃꯣꯏꯅꯁꯨ ꯐꯪꯗꯗꯅ ꯃꯗꯨꯒꯤ ꯃꯇꯥꯡꯁꯤꯗ ꯑꯩꯈꯣꯏ ꯏꯟꯇꯔꯚ꯭ꯌꯨ ꯇꯧꯗꯅ ꯄꯥꯎꯁꯤꯗ ꯐꯣꯡꯉꯦ꯫ ꯑꯗꯨ ꯍꯦꯛ ꯐꯣꯡꯕ ꯈꯨꯗꯤꯡꯒꯤ ꯑꯗꯨꯝ ꯀꯟꯁꯔꯟ ꯃꯤꯅꯤꯁꯇꯔꯅ ꯐꯪꯍꯜꯂꯤ, ꯐꯪꯍꯟꯅꯤ, ꯑꯗꯨ ꯑꯗꯨꯝ ꯍꯥꯏꯕꯗꯤ ꯑꯗꯨꯝ ꯍꯥꯏꯌꯦꯕ꯫ ꯍꯥꯏꯅ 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 ꯍꯧꯖꯤꯛꯇꯤ ꯍꯥꯔ ꯆꯥꯏꯕ ꯃꯇꯝꯗꯤ ꯍꯦꯟꯒꯗꯧꯔꯕꯅꯦꯕ꯫ ꯍꯥꯔ ꯍꯥꯏꯁꯤ ꯃꯔꯨ ꯑꯣꯏꯅ ꯄꯥꯔꯇꯤꯀꯨꯂꯔꯂꯤ ꯌꯨꯔꯤꯌꯥꯒꯤ ꯋꯥꯐꯝꯅꯤ, ꯑꯩꯈꯣꯏ ꯅꯥꯏꯇ꯭ꯔꯣꯖꯦꯟꯒꯤ ꯀꯩꯅꯣꯁꯦ꯫ ꯑꯗꯨꯒ ꯑꯗꯨꯝ ꯐꯪꯗꯅ ꯂꯥꯛꯑꯦ꯫ ꯑꯗꯨꯅ ꯃꯁꯤꯒꯤ ꯃꯇꯥꯡꯁꯤꯗꯗꯤ ꯍꯣꯏ, ꯍꯥꯏꯕꯕꯨꯗꯤ ꯍꯥꯏ, ꯑꯗꯒꯤ ꯍꯥꯔ ꯌꯦꯟꯕꯒꯤ ꯁꯤꯁꯇꯦꯝ ꯄꯤꯕꯒꯤ ꯁꯤꯁꯇꯦꯝꯁꯤꯗꯁꯨ ꯍꯥꯟꯅ ꯂꯩꯔꯝꯕ ꯁꯤꯁꯇꯦꯝꯗꯨꯃꯛꯇꯤ ꯅꯠꯇꯦ꯫ ꯍꯧꯖꯤꯛ ꯂꯩꯔꯤꯁꯦ ꯑꯍꯣꯡꯕ ꯈꯔꯗꯤ ꯂꯥꯛꯑꯕꯅꯦ꯫ ꯂꯥꯛꯄ ꯍꯥꯏꯕꯁꯦ ꯃꯣꯏ ꯍꯥꯔꯁꯤ ꯑꯩꯈꯣꯏꯅ ꯔꯦꯜꯋꯦꯅ ꯄꯣꯔꯛꯑꯅꯤ, ꯔꯦꯛꯇ ꯄꯣꯔꯛꯑꯒ ꯁꯤ ꯌꯧꯔꯒ ꯍꯥꯔꯁꯤ ꯃꯌꯥꯝꯁꯤ ꯒꯣꯗꯥꯎꯟꯗ ꯊꯝꯃꯒ ꯂꯧꯃꯤꯁꯤꯡꯁꯤꯅ ꯂꯧꯔꯀꯥꯟꯗ ꯂꯧꯃꯤꯁꯤꯡꯁꯤꯗ ꯃꯣꯏꯅ ꯄꯤꯈ꯭ꯔꯦ ꯍꯥꯏꯕ ꯀꯥꯟꯗꯨꯗ ꯃꯣꯏꯒꯤ ꯀꯩꯅꯣꯁꯤ, ꯃꯁꯤ ꯍꯧꯖꯤꯛꯇꯤ ꯀꯩꯅꯣꯅꯦ, ꯂꯧꯔꯦ ꯍꯥꯏꯕꯁꯤꯁꯨ ꯆꯤꯟꯅ ꯄꯪꯍꯥꯏ ꯍꯥꯏꯕ ꯌꯥꯕ ꯅꯠꯇꯦ꯫ ꯑꯗꯨꯝ ꯀꯝꯄ꯭ꯌꯨꯇꯔꯥꯏꯁ ꯇꯧꯔꯒ ꯂꯣꯏꯅ ꯆꯪꯉꯀꯥꯟꯗ ꯏꯟꯗꯤꯌꯥ ꯒꯣꯔꯃꯦꯟꯅ ꯁꯕꯁꯤꯗꯤ ꯄꯤꯔꯛꯄꯅꯤ꯫ ꯁꯕꯁꯤꯗꯤ ꯄꯤꯔꯕ ꯃꯇꯨꯡ ꯍꯥꯔ ꯍꯥꯟꯅꯒꯤ ꯁꯤꯖꯤꯟꯅꯕ ꯂꯣꯏꯈ꯭ꯔꯦ ꯍꯥꯏꯔ ꯀꯥꯟꯗꯨꯗ ꯑꯃꯨꯛ ꯍꯥꯔꯁꯦ ꯑꯃꯨꯛ ꯄꯤꯔꯛꯀꯗꯕꯅꯤ꯫ ꯍꯥꯏꯗꯤ ꯑꯩꯈꯣꯏ ꯃꯅꯤꯄꯨꯔꯒꯤ ꯀꯣꯇꯥꯁꯦ ꯕꯦꯒ ꯂꯤꯁꯤꯡ ꯑꯗꯨꯅꯤ, ꯂꯥꯈ ꯑꯗꯨꯅꯤꯅ ꯍꯥꯏꯔꯒꯁꯨ ꯄꯨꯂꯞ ꯍꯥꯟꯅ ꯄꯤꯔꯛꯄ ꯅꯠꯇꯦ꯫ ꯑꯗꯨꯅ ꯃꯁꯤꯒꯤ ꯃꯇꯥꯡꯁꯤꯗ ꯌꯥꯝꯅ ꯆꯃꯝꯅꯕ ꯅꯨꯡꯉꯥꯏꯇꯕ ꯐꯤꯕꯝ ꯌꯥꯝꯅ ꯊꯣꯛꯏ꯫ MLA ꯃꯌꯥꯝꯅꯗꯤ ꯂꯧꯕꯤꯈ꯭ꯔꯦ ꯃꯥꯏ ꯃꯥꯏ ꯀꯦꯟꯗ꯭ꯔꯗ ꯌꯦꯟꯅꯕ ꯍꯥꯏꯅ꯫ ꯑꯗꯨꯒ ꯍꯌꯦꯡ ꯆꯞ ꯆꯥꯅ ꯁꯤꯖꯤꯟꯅꯈ꯭ꯔꯕ꯭ꯔꯥ ꯁꯤꯖꯤꯟꯅꯗ꯭ꯔꯕ꯭ꯔꯥ ꯍꯥꯏꯕꯗꯨꯒꯤ ꯑꯦꯀꯥꯎꯟꯠꯇꯨꯗꯤ ꯆꯞ ꯆꯥꯕ ꯆꯪꯗ꯭ꯔꯕꯅꯤꯅ ꯃꯈꯥ ꯇꯥꯕ ꯑꯃꯨꯛ ꯂꯥꯛꯇꯕꯒꯤ ꯐꯤꯕꯝꯗꯨ ꯍꯦꯛ ꯍꯦꯛ ꯊꯣꯛꯑꯦꯅ ꯑꯩꯈꯣꯏ ꯇꯥꯏꯀꯣ꯫ ꯃꯁꯤ ꯑꯩꯅ ꯑꯦꯛꯁꯄꯥꯔꯠ ꯅꯠꯇꯦ, ꯍꯥꯏꯗꯤ ꯑꯩ ꯗꯤꯄꯥꯔꯠꯃꯦꯟꯒꯤ ꯃꯤꯁꯨ ꯅꯠꯇꯕꯅꯤꯅ ꯈꯪꯗꯦ꯫ ꯑꯗꯣ ꯑꯩꯈꯣꯏꯅ ꯄꯥꯎꯆꯦꯗ ꯊꯦꯡꯅꯕ, ꯑꯩꯈꯣꯏꯅ ꯊꯤꯖꯤꯟꯖꯔꯨꯕ ꯊꯦꯡꯅꯕ ꯋꯥꯐꯝꯗꯨꯅꯤ꯫ ꯑꯗꯨꯅ ꯁꯤꯒꯨꯝꯕ ꯐꯤꯕꯝꯁꯦ ꯆꯍꯤ ꯈꯨꯗꯤꯡꯒꯤ ꯊꯣꯛꯀꯗꯕ ꯑꯗꯨꯝ ꯊꯣꯛꯑꯦ꯫ ꯑꯗꯒꯤ ꯂꯧ ꯎꯕ, ꯃꯅꯤꯄꯨꯔꯁꯦ ꯂꯧ ꯎꯕ ꯂꯝꯅꯤ꯫ ꯂꯧꯃꯤꯅ ꯃꯁꯤꯡ ꯌꯥꯝꯕꯅꯤ꯫ ꯑꯗꯨꯒ ꯂꯧꯃꯤꯁꯦ ꯌꯥꯝ ꯃꯔꯨ ꯑꯣꯏꯕꯅꯤ꯫ ꯂꯧꯃꯤꯅ ꯄꯨꯊꯣꯛꯏꯕꯁꯤꯅ ꯑꯩꯈꯣꯏ ꯆꯥꯔꯒ ꯑꯩꯈꯣꯏ ꯍꯤꯡꯉꯤꯕꯅꯦꯕ꯫ ꯃꯄꯥꯟꯗꯒꯤ ꯉꯥꯛꯇ ꯂꯧꯕꯁꯨ ꯌꯥꯗꯦ, ꯑꯩꯈꯣꯏꯒꯤ ꯄꯣꯠꯊꯣꯛꯁꯤꯁꯨ ꯆꯥꯔꯤꯕꯅꯤ꯫ ꯑꯗꯨꯅ ꯂꯧꯃꯤꯒꯤ ꯃꯇꯥꯡꯁꯤꯗꯗꯤ ꯃꯇꯝ ꯆꯥꯅ ꯀꯟꯁꯔꯟ ꯗꯤꯄꯥꯔꯠꯃꯦꯟ ꯑꯗꯩ ꯀꯟꯁꯔꯟ ꯃꯤꯅꯤꯁꯇꯔ ꯃꯁꯤꯅ ꯌꯥꯝ ꯀꯨꯞꯅ ꯌꯦꯡꯁꯤꯟꯕ ꯑꯃ ꯆꯪꯉꯦꯕ꯫ ꯑꯗꯨꯅ ꯍꯌꯦꯡ ꯃꯇꯝ ꯃꯇꯝꯒꯤ ꯄꯪꯇꯧꯗ ꯇꯧꯅꯤ, ꯄꯉꯥꯡꯗ ꯉꯥꯡꯅꯤ, ꯑꯗꯒꯤ ꯍꯥꯏꯅ ꯑꯗꯨꯃꯥꯏꯅ ꯂꯩꯔꯒꯗꯤ ꯂꯧꯃꯤꯒꯤ ꯑꯋꯥꯕ ꯍꯦꯟꯒꯅꯤ꯫ ꯂꯧꯃꯤꯒꯤ ꯑꯋꯥꯕ ꯍꯦꯟꯕ ꯍꯥꯏꯕꯁꯦ ꯃꯤꯌꯥꯝꯒꯤ ꯑꯋꯥꯕꯅꯤ꯫ ꯑꯗꯨꯅ ꯃꯁꯤꯒꯨꯝꯕ ꯐꯤꯕꯝꯁꯦ ꯊꯣꯛꯍꯟꯗꯅꯕ ꯑꯩꯗꯤ ꯍꯟꯗꯛꯀꯤꯗꯤ ꯊꯣꯛꯈ꯭ꯔꯦ ꯍꯥꯏ ꯍꯥꯏꯅ ꯍꯧꯖꯤꯛꯇꯤ ꯃꯇꯝꯁꯨ ꯂꯣꯏꯁꯤꯜꯂꯛꯑꯕꯅꯤ꯫ ꯂꯣꯏꯁꯤꯜꯂꯛꯑꯁꯨ ꯊꯦꯡꯉꯁꯨ ꯊꯦꯡꯅ ꯈꯔ ꯈꯔ ꯆꯥꯏꯕ ꯌꯥꯕ ꯃꯐꯝꯗ ꯆꯥꯏꯒꯦ ꯍꯥꯏꯕꯗꯨ ꯑꯗꯨ ꯐꯖꯅ ꯐꯪꯍꯟꯅꯕ ꯍꯣꯠꯅꯍꯟꯅꯤꯡꯉꯤ꯫ ꯁꯤꯗꯩꯁꯤꯗ ꯉꯁꯥꯏ ꯍꯥꯏꯕꯤꯈꯤꯕ ꯑꯗꯨꯃꯥꯏꯅ ꯂꯧ ꯃꯌꯥꯝ ꯑꯃ ꯎꯔꯒ ꯂꯧ ꯁꯪꯉꯝ 4-5 ꯎꯕꯗꯨꯗ ꯀꯦꯖꯤ 5-10 ꯄꯤꯔꯒ ꯃꯗꯨꯗꯤ ꯌꯥꯕ ꯅꯠꯇꯦ꯫ ꯑꯗꯨꯅ ꯃꯇꯝ ꯆꯥꯅꯁꯨ ꯇꯧꯍꯟꯅꯤꯡꯉꯤ꯫ ꯊꯦꯡꯉꯀꯥꯟꯗ ꯆꯥꯏꯔꯨꯕꯅꯗꯤ ꯑꯣꯟꯅ ꯇꯩꯅꯅ ꯐꯧꯗꯨ ꯀꯥꯟꯅꯕ ꯐꯪꯉꯣꯏꯗꯧꯔꯤ, ꯐꯧꯊꯣꯛꯇ ꯑꯣꯟꯅ ꯃꯅꯥꯗ ꯏꯟꯈꯤꯒꯨꯝꯕ ꯀꯩꯅꯣꯗ ꯏꯟꯈꯤꯒꯨꯝꯕ ꯇꯧꯗꯣꯔꯤꯅꯤ꯫ ꯑꯗꯨꯅ ꯁꯤꯒꯨꯝꯕ ꯐꯤꯕꯝꯁꯦ ꯊꯣꯛꯇꯅꯕ ꯃꯇꯨꯡ ꯇꯥꯕꯗꯗꯤ ꯐꯖꯅ ꯆꯦꯛꯁꯤꯟꯅ ꯊꯕꯛ ꯇꯧꯕꯤꯌꯨ ꯍꯥꯏꯅ ꯑꯩ ꯃꯔꯤ ꯂꯩꯅꯕ ꯄꯨꯝꯅꯃꯛꯇ ꯊꯝꯖꯔꯤ꯫ ꯑꯗꯒꯤ ꯗꯤꯄꯥꯔꯠꯃꯦꯟꯅꯗꯤ ꯊꯕꯛ ꯐꯖꯅ ꯇꯧꯔꯝꯕ ꯌꯥꯏ, ꯑꯗꯨꯕꯨ ꯀꯟꯁꯔꯟ ꯃꯤꯅꯤꯁꯇꯔꯅ ꯃꯥꯒꯤ ꯏꯟꯁꯇ꯭ꯔꯛꯁꯟꯒꯤ ꯃꯈꯥꯗ ꯇꯧꯕꯅꯤ꯫ ꯑꯗꯨꯅ ꯃꯔꯤ ꯂꯩꯅꯕ ꯃꯤꯅꯤꯁꯇꯔꯁꯤꯡꯅ ꯃꯇꯨꯡꯗꯗꯤ ꯁꯨꯝꯕ ꯊꯕꯛꯁꯦ ꯊꯣꯛꯇꯅꯕ ꯍꯣꯠꯅꯕꯤꯌꯨ ꯍꯥꯏꯕ ꯋꯥꯐꯝꯁꯦ ꯊꯝꯖꯒꯦ꯫ ꯌꯥꯝ ꯅꯨꯡꯉꯥꯏꯖꯩ ꯑꯣꯖꯥ꯫ ꯃꯁꯤꯕꯨ ꯑꯩꯈꯣꯏꯅ ꯈꯪꯗꯕ ꯍꯥꯏꯒꯗ꯭ꯔꯥ, ꯑꯩꯈꯣꯏꯅ ꯈꯪꯗꯕ ꯂꯩꯕꯒꯤꯗꯤ ꯑꯣꯏꯔꯝꯕ ꯌꯥꯏ꯫ ꯃꯅꯤꯄꯨꯔꯒꯤ ꯂꯩꯔꯤꯁꯦ ꯍꯥꯔꯒꯤ ꯀꯣꯇꯥꯁꯤ ꯑꯣꯖꯥ, ꯃꯁꯤꯕꯨ ꯊꯥ ꯈꯔꯒꯤ ꯑꯣꯏꯕ꯭ꯔꯥ ꯅꯠꯇ꯭ꯔꯒ ꯑꯣꯖꯥꯒꯤ ꯃꯁꯤ ꯈꯪꯕꯤꯕ ꯑꯣꯖꯥꯅꯁꯨ ꯂꯩꯕꯤꯔꯒꯗꯤ, ꯑꯩꯈꯣꯏꯒꯤ ꯊꯥ ꯑꯃꯗ ꯃꯁꯤꯕꯨ ꯃꯦꯇ꯭ꯔꯤꯛ ꯇꯟ 15ꯗꯒꯤꯅ 20 ꯐꯥꯎꯕꯁꯤ ꯃꯅꯤꯄꯨꯔꯒꯤ ꯀꯣꯇꯥꯅꯤ ꯊꯥ ꯊꯥꯒꯤ ꯂꯩꯒ ꯍꯥꯏꯕ ꯃꯌꯥꯝꯅ ꯉꯥꯡꯅꯒꯨꯝꯁꯨ ꯇꯧꯏ, ꯑꯩꯈꯣꯏꯅ ꯈꯪꯗꯕꯒꯤ ꯑꯣꯏꯔꯝꯕꯁꯨ ꯌꯥꯏ꯫ ꯑꯣꯖꯥꯅ ꯈꯪꯕꯤꯕꯁꯨ ꯂꯩꯕ꯭ꯔꯥ? ꯑꯗꯣ ꯑꯩꯈꯣꯏꯒꯤ ꯂꯧ ꯎꯕ ꯃꯇꯝ, ꯍꯥꯏꯕꯤꯌꯨ, ꯍꯥꯏꯕꯤꯌꯨ ꯑꯣꯖꯥ꯫ ꯑꯩ ꯆꯞ ꯆꯥꯕꯗꯤ ꯃꯗꯨꯒꯤꯗꯣ ꯑꯩꯅ ꯃꯗꯨꯗ ꯍꯥꯏꯕ ꯉꯝꯖꯗ꯭ꯔꯦꯀꯣ꯫ Okay, okay. ꯇꯁꯦꯡꯅꯃꯛꯇꯤ ꯑꯩꯅ ꯍꯦꯛ ꯇꯝꯖꯔꯛꯄ ꯁꯕꯖꯦꯛꯁꯨ ꯑꯦꯒ꯭ꯔꯤꯀꯜꯆꯔꯅꯤ, ꯑꯗꯨꯕꯨ ꯁꯤꯟꯐꯝꯁꯤꯗꯤ ꯇꯣꯉꯥꯟꯅ ꯆꯪꯈ꯭ꯔꯕꯅꯤꯅ, ꯌꯦꯁ, ꯑꯗꯣꯝꯗ ꯑꯣꯟꯁꯤꯜꯂꯨꯗꯕꯅꯤꯅ ꯑꯩ ꯈꯪꯕꯁꯨ ꯉꯝꯗ꯭ꯔꯦ꯫ ꯑꯗꯨꯕꯨ ꯆꯍꯤ ꯑꯃꯒꯤ ꯃꯅꯤꯄꯨꯔꯗ ꯂꯧ ꯎꯔꯤꯕ ꯃꯐꯝꯁꯤꯡ ꯆꯥꯏꯅꯅꯕ ꯍꯥꯏꯅ ꯀꯣꯇꯥꯗꯤ ꯃꯥꯒꯤ ꯐꯤꯛꯁ ꯑꯃꯗꯤ ꯑꯗꯨꯝ ꯃꯁꯤ ꯑꯗꯨꯝ ꯑꯦꯒ꯭ꯔꯤꯀꯜꯆꯔ ꯗꯤꯄꯥꯔꯠꯃꯦꯟꯅ ꯂꯦꯞꯊꯣꯛꯑꯦꯅꯗꯤ ꯑꯩ ꯇꯥꯖꯩꯌꯦꯕ꯫ ꯑꯣꯀꯦ꯫ ꯇꯧꯕꯇꯕꯨ ꯃꯣꯏꯁꯤ ꯄꯨꯝꯅꯃꯛ ꯑꯃꯨꯛꯇꯗ ꯄꯨꯂꯞ ꯂꯥꯛꯄ ꯍꯥꯏꯕꯗꯨꯃꯗꯤ ꯅꯠꯇꯦ, ꯃꯊꯪ ꯃꯊꯪ ꯂꯧꯔꯀꯥꯟꯗ ꯃꯊꯪ ꯃꯊꯪ ꯂꯥꯛꯀꯗꯕꯅꯤ ꯍꯥꯏꯕꯗꯨ ꯑꯩꯅ ꯇꯥꯕꯗ ꯑꯩꯈꯣꯏꯒꯤ ꯁꯉꯥꯏ ꯑꯦꯛꯁꯄ꯭ꯔꯦꯁꯇꯁꯨ ꯌꯥꯎꯖꯔꯦ꯫ ꯍꯥꯔꯁꯤ ꯔꯦꯜꯒꯤ ꯑꯩꯈꯣꯏ ꯖꯤꯔꯤꯕꯥꯝ ꯐꯥꯎꯕ ꯔꯦꯜꯋꯦꯁꯀꯤ ꯊ꯭ꯔꯨꯗ ꯄꯨꯔꯛꯀꯗꯕꯅꯤ, ꯃꯗꯨꯒꯤ ꯔꯦꯛ ꯑꯃ ꯍꯧꯖꯤꯛ ꯑꯃ ꯂꯥꯛꯀꯗꯕ ꯂꯩꯔꯤ ꯀꯥꯏꯅ ꯍꯥꯏꯕꯗꯤ ꯇꯥꯏ꯫ ꯑꯗꯨꯒ ꯀꯣꯇꯥꯗꯤ ꯂꯩꯔꯝꯒꯅꯤ, ꯆꯞ ꯆꯥꯕꯗꯨꯗꯤ ꯑꯩ ꯍꯧꯖꯤꯛꯇꯤ ꯑꯣꯐ ꯍꯦꯟꯗ ꯑꯩꯅ ꯍꯥꯏꯕ ꯉꯝꯖꯗ꯭ꯔꯦ꯫ ꯌꯥꯝ ꯅꯨꯡꯉꯥꯏꯖꯩ ꯑꯣꯖꯥ꯫ ꯑꯗꯨꯕꯨ ꯉꯁꯥꯏꯒꯤ ꯑꯃꯕꯨ ꯑꯣꯏꯔꯦ, ꯑꯃꯕꯨ ꯑꯣꯏꯔꯦ, ꯊꯥ ꯈꯨꯗꯤꯡꯒꯤ ꯐꯪꯕ ꯑꯣꯏꯔꯁꯨ, ꯐꯪꯗꯕ ꯑꯣꯏꯔꯒꯁꯨ, ꯑꯩꯈꯣꯏꯅ ꯍꯥꯏꯐꯦꯠ ꯇꯥꯖꯈꯤꯕꯗ, ꯑꯈꯪ ꯑꯍꯩ ꯑꯣꯖꯥꯁꯤꯡꯅ ꯍꯥꯏꯕꯗ, ꯑꯩꯈꯣꯏ ꯃꯦꯇ꯭ꯔꯤꯛ ꯇꯟ 15ꯗꯒꯤꯅ 20 ꯐꯥꯎꯕꯒꯤ ꯃꯥꯏ ꯀꯣꯇꯥꯁꯤ ꯂꯩꯕ ꯍꯥꯏꯕ꯫ ꯑꯗꯨ ꯉꯁꯥꯏꯒꯤ ꯑꯩꯈꯣꯏ ꯂꯧꯃꯤꯁꯤꯡꯅ ꯌꯥꯝꯅ ꯄꯥꯝꯃꯤꯕ, ꯍꯥꯔ ꯄꯥꯝꯃꯤꯕ ꯃꯇꯝꯁꯤ ꯑꯩꯈꯣꯏꯒꯤ ꯖꯨꯟ, ꯖꯨꯂꯥꯏ, ꯑꯥꯒꯁ ꯍꯥꯏꯇꯥꯔꯦ, ꯁ꯭ꯋꯥꯏꯒꯤ ꯃꯇꯥꯡꯁꯤ ꯈꯛꯇꯅꯤ꯫ ꯃꯁꯤ ꯃꯇꯨꯡꯗꯒꯤꯗꯤ ꯍꯥꯔꯁꯦ ꯑꯗꯨꯝ ꯊꯣꯏꯗꯣꯛꯑꯔꯣꯏ ꯍꯥꯏꯖꯔꯤꯕ꯫ ꯁꯨꯞꯅꯇꯪꯒꯤ ꯊꯥ 3ꯁꯤ ꯈꯛꯇꯪ ꯑꯣꯏꯔꯗꯤ ꯆꯍꯤ ꯑꯃꯒꯤ ꯃꯅꯨꯡꯗ ꯂꯧꯃꯤꯁꯤꯡꯒꯤ ꯋꯥꯗꯅꯕ ꯑꯃꯨꯛꯇꯪꯗꯤ ꯍꯟꯗꯛꯀꯤ ꯃꯁꯤ ꯄꯔꯥꯁꯤ ꯇꯝꯍꯧꯔꯒ, ꯃꯊꯪꯗꯒꯥꯏꯗꯤ ꯀꯔꯤꯅꯣ ꯀꯔꯤꯅꯣ ꯈꯔ ꯁꯤꯟꯕꯤꯔꯒ, ꯖꯤꯔꯤꯕꯥꯝꯗꯒ ꯅꯣꯡꯈꯥꯡ ꯆꯥꯏꯗꯅꯒ ꯃꯇꯝ ꯑꯃꯗ ꯑꯩꯈꯣꯏꯒꯤ ꯐꯦꯕ꯭ꯔꯨꯋꯥꯔꯤ, ꯃꯥꯔꯆ ꯑꯗꯨꯋꯥꯏꯗꯒ ꯇꯧꯈꯤꯕꯗꯨ, ꯃꯗꯨ ꯇꯧꯕꯤꯗꯅꯕ ꯈꯔ ꯔꯦꯜꯋꯦꯗ ꯄꯨꯁꯤꯜꯂꯒꯁꯨ ꯈꯔ ꯃꯇꯤꯛ ꯆꯥꯅ ꯍꯥꯏꯇꯥꯔꯦꯅꯦ, ꯄ꯭ꯔꯖꯥ ꯃꯌꯥꯝꯒꯤ ꯈꯔ ꯍꯦꯟꯅ ꯍꯣꯠꯅꯕꯤꯔꯗꯤ ꯌꯥꯝꯅ ꯅꯨꯡꯉꯥꯏꯖꯒꯅꯤ ꯍꯥꯏꯇꯥꯔꯦ꯫ ꯄ꯭ꯔꯖꯥ ꯃꯌꯥꯝꯁꯤ ꯌꯥꯝ ꯈꯣꯏꯔꯥꯡ ꯈꯣꯏꯁꯥꯎꯅꯔꯦ ꯑꯣꯖꯥ꯫ ꯍꯧꯖꯤꯛ ꯍꯥꯔꯒꯤ ꯃꯇꯥꯡꯁꯤꯗ ꯂꯧꯃꯤ ꯑꯃꯗ ꯍꯥꯏꯔꯨꯕ ꯃꯇꯝꯗ, ꯃꯈꯣꯏ ꯑꯣꯖꯥꯅꯁꯨ ꯍꯥꯏꯕꯤꯈ꯭ꯔꯦ ꯉꯁꯥꯏ, ꯑꯩꯈꯣꯏ ꯁꯔꯀꯥꯔ ꯆꯩꯖꯕ ꯅꯠꯆꯗꯦ, ꯐꯪꯗ꯭ꯔꯕꯅꯤꯅ ꯋꯥꯔꯧꯗꯅ ꯃꯃꯥ ꯃꯄꯥꯗ ꯑꯣꯏꯅꯖꯕ ꯖꯥꯠꯅꯤ꯫ ꯑꯗꯨꯅ ꯃꯁꯤꯗ ꯐꯪꯍꯟꯕꯤꯗꯦ, ꯑꯗꯨꯗ ꯔꯥꯖꯅꯤꯇꯤꯒꯤ ꯑꯗꯨꯒꯤ ꯑꯗꯥꯒꯤ ꯋꯥꯁꯛꯅ ꯅꯠꯇꯦ, ꯀꯔꯤꯅꯣ ꯂꯨꯄꯥ 300 ꯌꯧꯗꯕ ꯍꯥꯔꯁꯤꯕꯨ ꯂꯨꯄꯥ 1200ꯗ ꯂꯩꯔ ꯊꯥꯛꯑꯒ ꯂꯧꯃꯤ ꯑꯩꯈꯣꯏꯅ ꯂꯧ ꯎꯗ꯭ꯔꯗꯤ ꯍꯌꯦꯡ ꯃꯟꯇ꯭ꯔꯤ ꯃꯟꯗꯣꯜꯁꯤꯡ, ꯄꯩꯁꯥ ꯄꯥꯏꯕ ꯃꯌꯥꯝ ꯄꯨꯝꯅꯃꯛ, ꯐꯖ ꯐꯖꯕ ꯕꯤꯜꯗꯤꯡ ꯃꯅꯨꯡꯗ ꯂꯩꯔꯤꯕ ꯃꯤꯅ ꯆꯥꯒꯗꯧꯔꯤꯕ ꯆꯦꯡ ꯑꯊꯣꯠꯄꯗꯨꯗꯤ ꯂꯧꯃꯤ ꯑꯩꯈꯣꯏꯅ ꯄꯨꯊꯣꯛꯀꯗꯕ ꯑꯣꯏꯔꯝꯒꯅꯤꯗ ꯍꯥꯏꯕ ꯄ꯭ꯔꯖꯥꯁꯤꯡꯒꯤ ꯌꯥꯝ ꯄꯦꯟꯗꯕ ꯋꯥꯈꯜꯂꯣꯟ ꯌꯥꯝ ꯂꯥꯛꯏ ꯍꯥꯏꯇꯥꯔꯦ ꯑꯣꯖꯥ꯫ ꯌꯥꯝ ꯅꯨꯡꯉꯥꯏꯖꯔꯦ ꯃꯁꯤꯒꯤ ꯃꯇꯥꯡꯁꯤꯃ꯫ ꯑꯗꯨꯒ ꯍꯥꯏꯕꯤꯌꯨ, ꯍꯥꯏꯕꯤꯌꯨ ꯑꯣꯖꯥ꯫ ꯑꯗ ꯌꯥꯝ ꯆꯨꯝꯃꯦ꯫ ꯁꯤꯗꯁꯨ ꯚꯥꯏꯔꯦꯜ ꯑꯣꯏꯕ ꯚꯤꯗꯤꯑꯣ ꯑꯃꯁꯨ ꯑꯩꯈꯣꯏꯒꯤ ꯂꯧꯃꯤ ꯑꯃꯅ ꯌꯥꯝ ꯊꯤꯅ ꯉꯥꯡ ꯈꯣꯠꯇꯅ ꯇꯧꯋꯦ꯫ ꯃꯥꯁꯨ ꯈꯥꯡꯕ ꯉꯝꯗꯗꯅ ꯉꯥꯡꯉꯛꯄꯅꯦꯕ꯫ ꯃꯥꯅꯤ, ꯃꯥꯅꯤ ꯑꯣꯖꯥ꯫ ꯑꯗꯨꯅ ꯃꯇꯨꯡꯗꯗꯤ ꯑꯩ ꯍꯥꯏꯖꯔꯤꯁꯤ, ꯃꯇꯨꯡꯗꯗꯤ ꯁꯤ ꯊꯣꯛꯇꯅꯕ ꯀꯟꯁꯔꯟ ꯃꯤꯅꯤꯁꯇꯔ, ꯀꯟꯁꯔꯟ ꯗꯤꯄꯥꯔꯠꯃꯦꯟꯅ ꯌꯥꯝꯅ ꯆꯦꯛꯁꯤꯟꯅ ꯌꯦꯡꯉꯒ ꯍꯣꯠꯅꯕꯤꯌꯨ ꯍꯥꯏꯕ ꯋꯥꯐꯝꯁꯦ ꯊꯝꯕ ꯅꯠꯇꯅ ꯍꯧꯖꯤꯛꯃꯛꯀꯤꯗꯤ ꯑꯩ ꯊꯣꯏꯗꯣꯛꯅ ꯎꯄꯥꯏꯁꯨ ꯂꯩꯇ꯭ꯔꯦ, ꯇꯧꯅꯤꯡꯉꯥꯏ ꯂꯩꯇ꯭ꯔꯦ꯫ ꯂꯥꯛꯀꯗꯧꯔꯤꯕꯗꯨ ꯃꯇꯝ ꯆꯥꯅ ꯌꯦꯟꯊꯣꯛꯄꯤꯌꯨ ꯍꯥꯏꯕ ꯊꯥ 2, 3 ꯁꯤꯖꯤꯟꯅꯅꯕ ꯄꯣꯠꯁꯤꯕꯨ ꯁꯤ ꯃꯇꯝ ꯆꯥꯅ ꯁ꯭ꯇꯣꯔ ꯇꯧꯔꯒ ꯐꯖꯅ ꯇꯧꯕ ꯌꯥꯅꯅꯕ, ꯑꯗꯒꯤ ꯑꯇꯩ ꯑꯇꯩ ꯃꯦꯀꯥꯅꯤꯖꯝ ꯑꯅꯧꯕ ꯂꯥꯛꯑꯒꯁꯨ ꯑꯗꯨꯒ ꯆꯣꯠꯁꯤꯟꯅꯅꯕ ꯊꯕꯛ ꯇꯧꯕꯤꯌꯨ ꯍꯥꯏꯅ ꯑꯩ ꯊꯝꯖꯒꯦ꯫ ꯌꯥꯝ ꯅꯨꯡꯉꯥꯏꯖꯩ ꯑꯣꯖꯥ꯫ ꯍꯧꯖꯤꯛꯁꯤ ꯑꯣꯖꯥ, ꯑꯩꯈꯣꯏꯒꯤ ꯃꯇꯝ, ꯑꯩꯈꯣꯏ ꯃꯅꯤꯄꯨꯔꯒꯤ ꯏꯃꯥ ꯂꯣꯜꯒꯤ ꯍꯥꯏꯇꯥꯔꯦ, ꯃꯥꯒꯤ ꯀꯨꯝꯑꯣꯟ ꯐꯥꯔꯛꯄꯒꯤ ꯊꯕꯛ ꯊꯧꯔꯝ ꯀꯌꯥ ꯂꯩꯔꯤ꯫ ꯃꯇꯝ ꯑꯃꯗ ꯑꯥꯏꯠ ꯁꯦꯗꯨꯜꯗ ꯆꯟꯅꯅꯕꯅ ꯃꯅꯤꯄꯨꯔ ꯃꯤꯌꯥꯝꯅ ꯍꯧꯈꯤꯕ ꯏꯍꯧ ꯍꯥꯏꯇꯥꯔꯦ, ꯌꯥꯝꯅ ꯀꯟꯅ ꯍꯧꯈꯤ꯫ ꯑꯩꯈꯣꯏꯅ ꯑꯉꯥꯡ ꯑꯣꯏꯔꯤꯉꯩꯗ ꯈꯪꯖꯍꯧꯕꯗ, ꯃꯁꯤꯗ ꯍꯦꯛꯇ ꯑꯩꯈꯣꯏꯒꯤ ꯊꯥꯕꯜ ꯆꯣꯡꯐꯝꯗꯐꯥꯎꯗ ꯑꯩꯈꯣꯏ ꯃꯅꯤꯄꯨꯔꯒꯤ ꯂꯣꯟ ꯅꯤꯄꯥꯟ ꯁꯨꯕ ꯁꯦꯗꯨꯜꯗ ꯆꯟꯒꯗꯕꯅꯤ, ꯏꯁꯩ ꯇꯧꯐꯝꯗꯁꯨ ꯂꯣꯏꯁꯤꯜꯂꯛꯄꯗ ꯃꯅꯤꯄꯨꯔꯒꯤ ꯂꯣꯟ ꯅꯤꯄꯥꯜ ꯁꯨꯕ ꯁꯦꯗꯨꯜꯗ ꯆꯟꯒꯗꯕꯅꯤ꯫ ꯁꯥꯇ꯭ꯔ ꯃꯌꯥꯝ ꯑꯗꯒꯤ ꯃꯤꯌꯥꯝ ꯄꯨꯝꯅꯃꯛꯅ ꯍꯧꯈꯤꯗꯅ ꯃꯗꯨ ꯅꯦꯄꯥꯂꯤ, ꯀꯣꯡꯀꯅꯤ ꯌꯥꯎꯅ ꯑꯇꯩ ꯑꯇꯩ ꯃꯁꯤ ꯆꯟꯈꯤ꯫ ꯑꯗꯨꯒ ꯀꯣꯡꯀꯅꯤ ꯑꯃꯗꯤ ꯅꯦꯄꯥꯂꯤꯅꯆꯤꯡꯕꯁꯤꯡꯁꯤ ꯁꯦꯟꯌꯦꯛꯇ ꯐꯥꯎꯕ ꯌꯥꯎꯕꯒꯤ ꯋꯥꯐꯝ ꯂꯩꯔꯤ꯫ ꯑꯗꯨꯕꯨ ꯃꯅꯤꯄꯨꯔꯒꯤ ꯂꯣꯟꯁꯤꯗꯤ ꯅꯤꯄꯥꯟ ꯁꯨꯕ ꯁꯦꯗꯨꯜꯗ ꯆꯜꯂꯒꯁꯨ ꯃꯁꯤꯒꯤ ꯊꯣꯏꯗꯣꯛꯄ ꯀꯔꯤ ꯍꯥꯏꯇꯥꯔꯦ, ꯍꯧꯖꯤꯛ ꯐꯥꯎꯗ ꯃꯁꯤ ꯈꯤꯇꯪ ꯃꯃꯤ ꯁꯥꯝꯕꯒꯨꯝꯕ, ꯀꯔꯤꯒꯨꯝꯕ ꯆꯦꯟꯕ ꯋꯥꯠꯄꯒꯤꯔ, ꯀꯔꯤ ꯇꯧꯕ ꯋꯥꯠꯄꯒꯤꯅꯣ ꯍꯥꯏꯕꯒꯤ ꯋꯥꯐꯝ ꯂꯩꯔꯤ꯫ ꯑꯃꯔꯣꯝꯗ ꯏꯃꯥꯂꯣꯟ ꯆꯥꯎꯈꯠꯅꯅꯕ ꯍꯣꯠꯅꯁꯤ ꯍꯥꯏꯕ ꯋꯥꯐꯝ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯇꯦꯛꯅꯤꯀꯦꯜ ꯏꯖꯨꯀꯦꯁꯟ ꯐꯥꯎꯕꯗ ꯏꯃꯥꯂꯣꯟ ꯁꯤꯖꯤꯟꯅꯗꯨꯅ ꯇꯝꯕ ꯄꯥꯝꯃꯤ ꯍꯥꯏꯕ ꯋꯥꯐꯝꯁꯤꯡ, ꯑꯇꯣꯞꯄ ꯂꯩꯕꯥꯛ ꯈꯔꯗꯗꯤ ꯏꯟꯖꯤꯅꯤꯌꯥꯔꯤꯡ ꯑꯃꯗꯤ ꯃꯦꯗꯤꯀꯦꯜ ꯐꯥꯎꯕꯗ ꯃꯐꯝ ꯃꯐꯝꯗ ꯃꯃꯥꯂꯣꯟꯅ ꯇꯝꯕꯤꯕ ꯍꯧꯈ꯭ꯔꯦ꯫ ꯃꯁꯤꯅ ꯃꯍꯩꯔꯣꯏꯁꯤꯡꯕꯨ ꯍꯦꯟꯅ ꯋꯥꯈꯜ ꯇꯥꯍꯟꯕ, ꯈꯪꯍꯟꯕꯗ ꯃꯇꯦꯡ ꯑꯣꯏꯔꯤ꯫ ꯃꯔꯝ ꯑꯗꯨꯅ ꯁ꯭ꯇꯦꯠ ꯑꯁꯤꯒꯤ ꯍꯥꯌꯔ ꯏꯖꯨꯀꯦꯁꯟ ꯐꯥꯎꯕꯗ ꯏꯃꯥꯂꯣꯟꯗ ꯇꯝꯕꯤꯕꯗ ꯏꯃꯥꯂꯣꯟ ꯆꯥꯎꯈꯠꯅꯅꯕ ꯍꯣꯠꯅꯁꯤ ꯍꯥꯏꯕ ꯏꯖꯨꯀꯦꯁꯟ ꯑꯃꯁꯨꯡ ꯑꯦꯛꯁꯇꯔꯅꯦꯜ ꯑꯦꯐꯤꯌꯔꯁꯀꯤ ꯌꯨꯅꯤꯌꯟ ꯃꯤꯅꯤꯁꯇꯔ ꯑꯣꯏꯔꯕ ꯑꯩꯈꯣꯏꯒꯤ ꯗꯣꯛꯇꯔ R.K. ꯔꯟꯖꯟꯅ ꯐꯣꯡꯗꯣꯛꯈ꯭ꯔꯦ꯫ ꯑꯣꯖꯥ, ꯁꯤꯒꯤ ꯃꯇꯥꯡꯗ ꯍꯥꯏꯇꯥꯔꯦ, ꯑꯩꯈꯣꯏ ꯂꯣꯟꯁꯦ ꯀ꯭ꯂꯥꯁꯤꯛ ꯂꯣꯟ ꯑꯃ ꯆꯤꯡꯅꯕꯒꯤ, ꯑꯗꯨꯒ ꯃꯁꯤ ꯃꯇꯥꯡꯁꯦ ꯑꯣꯖꯥꯒꯤ ꯃꯣꯠ ꯀꯔꯤ ꯂꯩꯕꯤ, ꯑꯣꯖꯥ? ꯑꯩꯈꯣꯏꯒꯤ ꯂꯣꯟ, ꯑꯩꯈꯣꯏꯅ ꯉꯥꯡꯅꯔꯤꯕ ꯂꯣꯟ ꯑꯁꯤ ꯇꯁꯦꯡꯅꯃꯛꯇꯤ ꯃꯁꯤ ꯂꯥꯏꯔꯕ ꯂꯣꯟ ꯅꯠꯇꯦ, ꯏꯅꯥꯛ ꯈꯨꯟꯕ ꯂꯣꯟꯅꯤ꯫ ꯑꯩꯈꯣꯏꯒꯤ ꯑꯋꯥꯡ ꯅꯣꯡꯄꯣꯛ ꯂꯝꯗꯝꯗ ꯇꯣꯉꯥꯟ ꯇꯣꯉꯥꯟꯕ ꯂꯣꯟꯁꯤꯡ ꯉꯥꯡꯅꯩ ꯍꯥꯏꯔꯕꯁꯨ ꯃꯁꯥꯒꯤ ꯃꯌꯦꯛ ꯂꯩꯖꯗꯦ꯫ ꯑꯩꯈꯣꯏꯒꯤꯗꯤ ꯃꯁꯥꯒꯤ ꯃꯌꯦꯛꯁꯨ ꯂꯩꯖꯕ, ꯂꯣꯟꯒꯤ ꯀꯩ ꯍꯥꯏꯇꯥꯔꯦ, ꯄꯨꯀꯩ ꯂꯟꯒꯩꯁꯦ ꯀꯔꯤꯝꯇ ꯋꯥꯠꯇꯕꯅꯦ꯫ ꯑꯗꯨꯕꯨ ꯍꯣꯏ, ꯃꯗꯨ ꯃꯇꯝ ꯁꯥꯡꯅ ꯏꯟꯗꯤꯌꯥꯟ ꯀꯟꯁꯇꯤꯇ꯭ꯌꯨꯁꯟꯒꯤ ꯅꯤꯄꯥꯟ ꯁꯨꯕ ꯁꯦꯗꯨꯜꯗ ꯆꯠꯅꯕ ꯍꯥꯏꯅ ꯃꯤꯌꯥꯝꯅ ꯑꯍꯤꯡ ꯅꯨꯡꯊꯤꯜ ꯅꯥꯏꯗꯅ, ꯑꯗꯒꯤ ꯍꯧꯖꯤꯛ ꯍꯥꯏꯔꯤꯅꯤ, ꯑꯦꯅꯤ ꯊꯧꯔꯝ ꯄꯥꯡꯊꯣꯛꯄꯗ ꯃꯗꯨꯒꯤ ꯁ꯭ꯂꯣꯒꯥꯟ ꯂꯥꯎꯗꯅ, ꯃꯗꯨꯒꯤ ꯃꯌꯥꯝꯒꯤ ꯃꯨꯚꯃꯦꯟ ꯁꯥꯒꯠꯅꯕ ꯍꯣꯠꯅꯈꯤ꯫ ꯃꯇꯝꯗꯨꯗ ꯍꯣꯏ, ꯄꯣꯂꯤꯇꯤꯀꯦꯜ ꯄꯥꯔꯇꯤꯁꯤꯡꯒꯤ ꯃꯔꯛꯇꯒꯤꯁꯨ ꯌꯥꯝ ꯀꯟꯅ ꯍꯣꯠꯅꯕ ꯌꯥꯎꯈꯤ꯫ ꯃꯌꯥꯝ ꯍꯣꯠꯅꯃꯤꯟꯅꯔꯒ ꯃꯗꯨ ꯄꯣꯂꯤꯇꯤꯀꯦꯜ ꯄꯥꯔꯇꯤꯁꯤꯡꯅ, ꯍꯣꯏ, ꯄꯥꯔꯂꯤꯌꯥꯃꯦꯟꯇ ꯄꯨꯊꯣꯛꯄ ꯈꯣꯠꯄ ꯇꯧꯕꯗꯨꯅ ꯃꯄꯨꯡ ꯑꯣꯏꯕ ꯊꯧꯗꯥꯡ ꯂꯧꯔꯁꯨ ꯃꯤꯌꯥꯝꯒꯤ ꯑꯀꯟꯕ ꯈꯣꯜꯂꯥꯎ ꯂꯣꯏꯅꯅ ꯃꯗꯨ ꯆꯟꯈ꯭ꯔꯦ ꯅꯤꯄꯥꯟ ꯁꯨꯕ ꯁꯦꯗꯨꯜꯗ꯫ ꯍꯧꯖꯤꯛ ꯍꯥꯏꯖꯅꯤ, ꯀꯣꯟꯀꯥꯂꯤ, ꯅꯦꯄꯥꯂꯤ, ꯃꯣꯏꯅ ꯑꯩꯈꯣꯏꯒꯤ ꯂꯣꯟꯁꯤꯗꯒꯤ ꯍꯦꯟꯅ ꯆꯥꯎꯈꯠꯄꯁꯨ ꯅꯠꯇꯕ, ꯑꯗꯣ ꯃꯣꯏꯒꯤꯅ ꯃꯌꯥꯝ ꯆꯪꯗꯨꯅ ꯍꯣꯠꯅꯕ, ꯑꯗꯒꯤ ꯃꯁꯤꯗꯩꯁꯤꯗ MLA, MPꯁꯤꯡꯅ ꯂꯣꯕꯤ ꯇꯧꯕ, ꯀꯟꯕ ꯈꯣꯠꯄ ꯇꯧꯕꯗꯤ ꯃꯣꯏꯗꯤ ꯁꯟꯌꯦꯛꯇꯐꯥꯎ ꯌꯥꯎꯈ꯭ꯔꯦ ꯍꯥꯏꯕ ꯋꯥꯐꯝ ꯂꯩꯔꯕꯅꯤ꯫ ꯍꯣꯏ꯫ ꯑꯗꯣ ꯑꯃꯔꯣꯝꯗ ꯑꯩꯈꯣꯏꯒꯤ ꯃꯅꯤꯄꯨꯔꯤ ꯂꯣꯟꯁꯤ ꯀ꯭ꯂꯥꯁꯤꯀꯦꯜ ꯂꯦꯡꯒ꯭ꯋꯦꯖꯀꯤ ꯊꯥꯛꯇ ꯐꯥꯎꯕ ꯄꯨꯈꯠꯄ ꯌꯥꯕꯒꯤ ꯐꯤꯕꯝꯗꯨꯗ ꯂꯩꯔꯦꯅ ꯍꯥꯏꯔꯒ ꯑꯩꯈꯣꯏꯒꯤ ꯂꯣꯟꯁꯤꯕꯨ ꯁꯦꯡꯅ ꯃꯁꯤ ꯐꯖꯅ ꯆꯠꯅꯍꯟꯕ ꯉꯝꯕꯒꯤ ꯊꯕꯛꯁꯦ ꯃꯁꯤ ꯑꯩꯈꯣꯏ ꯁ꯭ꯋꯥꯏꯁꯤꯗ ꯃꯤꯌꯥꯝꯒꯤ ꯍꯣꯠꯅꯕꯅ ꯋꯥꯠꯄꯅꯅꯦꯅ ꯑꯩꯗꯤ ꯊꯝꯖꯅꯤꯡꯉꯤ꯫ ꯀꯔꯤꯒꯤꯅꯣꯗ ꯑꯩꯈꯣꯏꯒꯤ ꯂꯣꯟꯁꯦ ꯑꯩꯈꯣꯏꯅ ꯌꯥꯝ ꯊꯧꯑꯣꯏꯗꯦ꯫ ꯑꯩꯈꯣꯏ ꯍꯥꯏꯔꯤꯁꯤꯗ ꯑꯩ ꯏꯁꯥꯁꯨ ꯌꯥꯎꯔꯕꯅꯤꯀꯣ꯫ ꯑꯩꯈꯣꯏꯒꯤ ꯂꯣꯟꯅ ꯉꯥꯡꯕ ꯌꯥꯕ ꯃꯇꯝ, ꯑꯉꯥꯡꯁꯤꯡꯗ ꯑꯩꯈꯣꯏꯒꯤ ꯂꯣꯟꯁꯦ ꯈꯪꯍꯟꯕ ꯌꯥꯕ ꯃꯇꯝꯁꯤꯗ ꯑꯩꯈꯣꯏꯒꯤ ꯂꯣꯟꯁꯦ ꯈꯪꯍꯟꯗꯦ꯫ ꯃꯗꯨꯒꯤ ꯃꯍꯨꯠꯇ ꯏꯪꯂꯤꯁꯇ ꯀꯔꯤꯗ ꯂꯣꯏꯅꯃꯛꯁꯤ ꯆꯠꯅꯕꯒꯨꯝ ꯇꯧꯔꯦ꯫ ꯍꯣꯏ, ꯀꯩꯁꯨ ꯀꯥꯏꯗꯦ, ꯏꯪꯂꯤꯁꯁꯨ ꯇꯝꯒꯗꯕꯅꯤ, ꯍꯤꯟꯗꯤꯁꯨ ꯇꯝꯒꯗꯕꯅꯤ, ꯂꯣꯟ ꯃꯌꯥꯝ ꯍꯩꯕ ꯍꯥꯏꯕꯁꯤꯗ ꯑꯀꯥꯏꯕ ꯅꯠꯇꯦ, ꯃꯗꯨ ꯀꯥꯟꯅꯕ ꯈꯛꯇꯅꯤ꯫ ꯑꯗꯨꯕꯨ ꯑꯩꯈꯣꯏꯒꯤ ꯏꯃꯥ ꯂꯣꯟ, ꯑꯩꯈꯣꯏꯅ ꯉꯥꯡꯖꯔꯤꯕ ꯑꯩꯈꯣꯏꯒꯤ ꯁꯛꯇꯝ ꯑꯃꯁꯨ ꯑꯣꯏꯔꯤꯕ ꯁꯤ ꯂꯣꯟꯁꯤꯕꯨꯗꯤ ꯊꯑꯣꯏꯕꯤꯗꯕ ꯍꯥꯏꯕꯁꯦ ꯌꯥꯝꯅ ꯆꯨꯝꯗꯦ꯫ ꯑꯗꯨꯅꯅꯤ ꯍꯧꯖꯤꯛꯇꯤ ꯍꯥꯌꯔ ꯑꯦꯗꯨꯀꯦꯁꯟꯗ, ꯇꯦꯛꯅꯤꯀꯦꯜ ꯑꯦꯗꯨꯀꯦꯁꯟ ꯐꯥꯎꯕꯗ ꯏꯃꯥ ꯂꯣꯟꯗ ꯃꯁꯤ ꯆꯠꯅꯕ ꯌꯥꯏ, ꯏꯃꯥ ꯂꯣꯟꯗ ꯇꯧꯕ ꯌꯥꯏ ꯍꯥꯏꯕꯒꯤ ꯋꯥꯐꯝ ꯑꯃ ꯂꯥꯛꯏꯕꯁꯦ꯫ ꯑꯗꯒꯤ ꯏꯟꯗꯤꯌꯥꯒꯤ ꯍꯥꯟꯅꯗꯒꯤ ꯂꯩꯔꯛꯄ ꯑꯦꯗꯨꯀꯦꯁꯟ ꯄꯣꯂꯤꯁꯤꯗꯁꯨ ꯊ꯭ꯔꯤ ꯂꯦꯡꯒ꯭ꯋꯦꯖ ꯐꯣꯔꯃꯨꯂꯥ ꯍꯥꯏꯗꯅ ꯏꯪꯂꯤꯁ, ꯍꯤꯟꯗꯤ ꯑꯗꯩ ꯃꯃꯥ ꯂꯣꯟꯗ ꯑꯉꯥꯡ ꯇꯝꯕꯤꯕ ꯍꯥꯏꯅ ꯂꯩ꯫ ꯑꯉꯥꯡ ꯅꯧꯔꯤꯕ, ꯑꯉꯥꯡ ꯍꯧꯒꯠꯂꯛꯏꯕ, ꯑꯉꯥꯡ ꯃꯍꯩ ꯇꯝꯕꯒꯤ ꯊꯥꯛꯇ ꯆꯪꯉꯛꯏꯕ ꯑꯉꯥꯡꯁꯤꯡ ꯑꯁꯦ ꯃꯃꯥ ꯂꯣꯟ ꯈꯪꯍꯟꯅꯕ ꯇꯝꯕꯤꯒꯗꯕꯅꯤ, ꯃꯃꯥ ꯂꯣꯟꯗ ꯇꯥꯛꯄꯤ ꯇꯝꯕꯤꯒꯗꯕꯅꯤ ꯍꯥꯏꯔꯕꯁꯨ ꯑꯩꯈꯣꯏ ꯁ꯭ꯋꯥꯏꯁꯤꯗ ꯐꯦꯁꯟ ꯍꯥꯏꯒꯗ꯭ꯔꯥ, ꯑꯗꯒꯤ ꯅꯧꯅ ꯀꯜꯆꯔ ꯍꯥꯏꯒꯗ꯭ꯔꯥ, ꯏꯃꯥ ꯂꯣꯟ ꯉꯥꯡꯕꯒꯤ ꯃꯍꯨꯠꯇ ꯏꯪꯂꯤꯁ ꯉꯥꯡꯕꯅ ꯍꯦꯟꯅ ꯐꯖꯕ, ꯑꯗꯒꯤ ꯂꯦꯝꯕ, ꯑꯗꯩ ꯃꯗꯨꯅ ꯃꯍꯩ ꯃꯁꯤꯡ ꯍꯩꯕꯒꯤ ꯊꯥꯛ ꯍꯦꯟꯕꯅꯤ ꯍꯥꯏꯅ ꯂꯧꯗꯨꯅ ꯑꯉꯥꯡꯁꯤꯡ, ꯍꯧꯖꯤꯛꯀꯤ ꯑꯉꯥꯡꯁꯤꯡꯁꯦ ꯃꯃꯥ ꯂꯣꯟꯁꯦ ꯈꯪꯕꯒꯤ ꯆꯥꯡꯁꯦ ꯀꯥ ꯍꯦꯟꯅ ꯋꯥꯠꯂꯦ꯫ ꯑꯩꯈꯣꯏ ꯁꯦꯡꯅ ꯍꯥꯏꯔꯕꯗ ꯍꯧꯖꯤꯛꯀꯤ, ꯀꯩꯅꯣ ꯋꯥ ꯍꯥꯏꯔꯤꯕ ꯅꯠꯇꯦ, ꯃꯁꯤꯗꯤ ꯀ꯭ꯂꯥꯁ 3, 4, 5, ꯀ꯭ꯂꯥꯁ 12, BA, MA ꯌꯧꯕ ꯐꯥꯎꯕ ꯃꯩꯇꯩꯂꯣꯟꯁꯦ ꯐꯖꯅ ꯉꯥꯡꯕ ꯉꯝꯗꯕ ꯃꯌꯥꯝ ꯑꯃ ꯌꯥꯎꯁꯜꯂꯦ꯫ ꯃꯅꯤꯄꯨꯔꯗ ꯇꯝꯅ ꯇꯝꯅ꯫ ꯀꯩꯅꯣꯗ, ꯃꯅꯤꯄꯨꯔꯗꯗꯤ ꯃꯗꯨ ꯁꯤ ꯇꯣꯛꯑꯦ꯫ ꯌꯨꯝ ꯌꯨꯝꯗꯁꯨ ꯃꯃꯥ ꯂꯣꯟ ꯁꯤꯖꯤꯟꯅꯕꯒꯤ ꯃꯍꯨꯠꯇ ꯑꯇꯣꯞꯄ ꯂꯣꯟꯌꯥꯟ ꯑꯣꯏꯅ ꯁꯤꯖꯤꯟꯅꯕꯒꯤ ꯐꯤꯕꯝꯗ ꯂꯥꯛꯑꯦ꯫ ꯑꯗꯨꯅ ꯑꯩꯈꯣꯏꯒꯤ ꯂꯣꯟ ꯑꯗꯨꯛ ꯌꯥꯝꯅ ꯑꯩꯈꯣꯏ ꯃꯥꯒꯤ ꯏꯅꯥꯛ ꯈꯨꯜꯂꯕ, ꯆꯥꯎꯈꯠꯂꯕ ꯂꯣꯟ ꯑꯁꯦ ꯃꯗꯨꯕꯨ ꯃꯤꯌꯥꯝ ꯃꯃꯥꯡꯗ ꯄꯨꯊꯣꯛꯄ, ꯆꯥꯎꯈꯠꯂꯕꯒꯤ ꯊꯥꯛꯁꯦ ꯉꯝꯗꯕꯅꯦꯅ ꯂꯧꯋꯦ꯫ ꯑꯗꯨꯅꯗꯤ ꯃꯁꯦ ꯑꯩꯈꯣꯏꯅ ꯆꯤꯟꯅ ꯍꯥꯏꯕꯗꯪ ꯅꯠꯇꯅ, ꯑꯆꯧ ꯑꯁꯥꯡ ꯃꯌꯥꯝ, ꯑꯈꯪ ꯑꯍꯩ ꯃꯌꯥꯝꯁꯤꯡꯅ ꯆꯤꯟꯅ ꯉꯥꯡꯕꯗ ꯅꯠꯇꯅ, ꯑꯩꯈꯣꯏꯒꯤ ꯂꯣꯟ ꯑꯁꯤ ꯆꯥꯎꯈꯠꯅꯅꯕ ꯇꯁꯦꯡ ꯇꯁꯦꯡꯅ ꯃꯄꯨꯡ ꯐꯥꯅ ꯊꯕꯛ ꯇꯧꯍꯟꯅꯤꯡꯉꯤ꯫ ꯃꯗꯨꯗ ꯑꯩꯈꯣꯏꯁꯨ ꯑꯗꯨꯝ ꯃꯗꯨ ꯌꯥꯎꯖꯒꯅꯤ, ꯑꯩꯈꯣꯏꯒꯤ ꯀꯟꯇ꯭ꯔꯤꯕ꯭ꯌꯨꯁꯟ ꯑꯩꯈꯣꯏꯅ ꯑꯉꯝꯕ ꯊꯥꯛꯇ ꯄꯤꯖꯒꯅꯤ꯫ ꯑꯗꯨꯒ ꯌꯥꯝꯅ ꯇꯁꯦꯡ ꯇꯁꯦꯡꯅ ꯍꯣꯠꯅꯕ ꯑꯃ ꯆꯪꯉꯦ꯫ ꯃꯗꯨ ꯅꯠꯇꯅꯗꯤ ꯆꯤꯟꯗ ꯁꯨꯝ ꯂꯥꯎꯗꯨꯅ ꯂꯩꯕ, ꯑꯗꯒꯤ ꯂꯦꯡꯒ꯭ꯋꯦꯖ ꯗꯦ ꯄꯥꯂꯟ ꯇꯧꯕ, ꯑꯩꯈꯣꯏ ꯊꯧꯔꯝ ꯅꯨꯡꯔꯝ ꯃꯌꯥꯝꯗ ꯍꯥꯏꯕꯅꯗꯤ ꯀꯥꯟꯅꯔꯣꯏ꯫ ꯑꯩꯈꯣꯏ ꯍꯥꯏꯔꯤꯕꯁꯤꯡꯁꯦ ꯑꯆꯧ ꯑꯁꯥꯡꯁꯤꯡꯗꯨꯅ ꯍꯥꯏ, ꯑꯗꯒꯤ ꯑꯩꯈꯣꯏꯗꯤ ꯇꯧꯍꯟꯅꯤꯡꯉꯤ ꯍꯥꯏꯕ ꯋꯥ ꯅꯠꯇꯦꯕ꯫ ꯑꯩꯈꯣꯏ ꯃꯌꯥꯝꯁꯨ ꯄꯨꯟꯅ ꯑꯃꯠꯇ ꯑꯣꯏꯅ ꯍꯣꯠꯅꯃꯤꯟꯅꯕ, ꯑꯆꯦꯠꯄ ꯐꯤꯔꯦꯞ ꯑꯃ ꯂꯣꯏꯅ ꯊꯕꯛ ꯇꯧꯕ ꯑꯃ ꯆꯪꯉꯤ꯫ ꯃꯗꯨ ꯅꯠꯇꯅꯗꯤ ꯑꯩꯈꯣꯏꯒ ꯆꯞ ꯃꯥꯟꯅꯅ ꯅꯤꯄꯥꯟꯁꯨꯕ ꯁꯦꯗꯨꯜꯗ ꯆꯟꯈꯤꯕ ꯂꯣꯟ ꯃꯌꯥꯝꯅ ꯑꯋꯥꯡꯕ ꯊꯥꯛꯇ ꯍꯥꯏꯒꯠꯈ꯭ꯔꯒ ꯑꯩꯈꯣꯏꯅ ꯁꯨꯝ ꯅꯦꯝꯊꯔꯒ ꯁꯨꯝ ꯂꯩꯍꯧꯒꯅꯤ꯫ ꯑꯗꯨꯒꯤ ꯂꯣꯟ ꯍꯥꯏꯕꯁꯤꯗꯤ, ꯂꯣꯟ ꯃꯌꯦꯛ ꯍꯥꯏꯕꯁꯤꯗꯤ ꯑꯩꯈꯣꯏꯒꯤ ꯁꯛꯇꯝ ꯑꯃꯁꯨ ꯑꯣꯏꯖꯔꯤꯕꯅꯤ, ꯑꯩꯈꯣꯏꯒꯤ ꯅꯦꯁꯅꯦꯂꯤꯇꯤꯒꯤ ꯌꯨꯝꯐꯝ ꯑꯃꯁꯨ ꯑꯣꯏꯔꯤꯕꯅꯤ꯫ ꯑꯗꯨꯅ ꯑꯩꯈꯣꯏꯒꯤ ꯂꯣꯟ ꯑꯁꯤ ꯆꯥꯎꯈꯠꯅꯅꯕ ꯑꯩꯈꯣꯏ ꯃꯌꯥꯝ ꯄꯨꯟꯅ ꯍꯣꯠꯅꯃꯤꯟꯅꯁꯤ ꯍꯥꯏꯅ ꯑꯩ ꯃꯌꯥꯝꯗ ꯑꯩ ꯋꯥꯐꯝꯁꯤ ꯑꯃꯇꯪ ꯊꯝꯖꯒꯦ꯫ ꯌꯥꯝ ꯅꯨꯡꯉꯥꯏꯖꯩ ꯑꯣꯖꯥ꯫ ꯍꯧꯖꯤꯛꯁꯤ ꯑꯗꯨꯒ ꯑꯩꯈꯣꯏꯒꯤ ꯁꯦꯞꯇꯦꯝꯕꯔ 6 ꯐꯥꯎꯕ ꯅꯥꯏꯠ ꯀꯥꯔꯐ꯭ꯌꯨꯗꯤ ꯂꯩꯈꯤꯅꯤ꯫ ꯑꯗꯨꯒ ꯊꯪꯒꯥꯜ ꯑꯃꯁꯨꯡ ꯄꯥꯎꯅꯥ ꯀꯩꯊꯦꯜꯒꯤ ꯗꯨꯀꯥꯟꯁꯤꯡ ꯑꯌꯨꯛ ꯄꯨꯡ 8ꯗꯒꯤ ꯅꯨꯡꯊꯤꯜ ꯄꯨꯡ 2 ꯐꯥꯎꯕ ꯍꯥꯡꯕ ꯌꯥꯒꯅꯤ ꯍꯥꯏꯕ ꯂꯩꯉꯥꯛꯀꯤ ꯑꯣꯔꯗꯔ꯫ ꯑꯗꯨꯒ ꯃꯁꯤꯒꯤ ꯋꯥꯐꯝ ꯑꯃ ꯂꯩꯔꯦ ꯑꯣꯖꯥ꯫ ꯑꯗꯨꯒ ꯑꯩꯈꯣꯏꯒꯤ ꯅꯥꯕ ꯃꯁꯤꯡ ꯍꯥꯏꯇꯥꯔꯦ, ꯁꯤꯕ ꯅꯥꯕꯒꯤ ꯃꯁꯤꯡꯁꯤꯁꯨ ꯇꯣꯉꯥꯟ ꯇꯣꯉꯥꯟꯕ ꯃꯁꯤꯡꯁꯤ ꯄꯨꯡ 24 ꯑꯁꯤꯗ ꯃꯤꯑꯣꯏ ꯂꯤꯁꯤꯡ ꯑꯩꯈꯣꯏꯒꯤ ꯀꯌꯥ ꯀꯩꯅꯣ ꯇꯧꯕ ꯃꯇꯝꯗ, ꯇꯦꯁ ꯇꯧꯕ ꯃꯇꯝꯗ ꯃꯤꯑꯣꯏ 442 ꯄꯣꯖꯤꯇꯤꯚ ꯑꯣꯏꯈꯤ ꯍꯥꯏꯇꯥꯔꯦ꯫ ꯑꯣꯟꯊꯣꯛꯅ ꯌꯥꯝꯅ ꯑꯣꯏꯈ꯭ꯔꯦ꯫ ꯅꯤꯄꯥꯟ ꯑꯃ ꯂꯩꯈꯤꯗꯦ ꯑꯣꯖꯥ꯫ ꯍꯣꯔꯦꯟꯁꯨ ꯅꯤꯄꯥꯟ, ꯇꯔꯦꯠ ꯅꯤꯄꯥꯟꯗꯒꯤꯅ 10 ꯐꯥꯎꯕꯗꯤ ꯂꯩꯇꯕ ꯌꯥꯏ꯫ ꯍꯧꯖꯤꯛ ꯂꯩꯔꯤꯕ ꯐꯤꯕꯝꯁꯤꯗ ꯆꯞ ꯆꯥꯅ ꯂꯥꯏꯅꯥ ꯑꯁꯤ ꯃꯅꯤꯄꯨꯔꯒꯤ ꯑꯣꯏꯅ ꯉꯥꯛꯊꯣꯛꯂꯦ ꯍꯥꯏꯕꯗꯤ ꯂꯧꯕ ꯌꯥꯗ꯭ꯔꯤ꯫ ꯏꯚꯟ ꯗꯦꯜꯂꯤꯒꯨꯝꯕ ꯑꯇꯩ ꯑꯇꯩ ꯁ꯭ꯇꯦꯠꯁꯤꯡꯗꯗꯤ ꯁꯣꯄꯤꯡ ꯃꯣꯜꯅꯆꯤꯡꯕ ꯑꯇꯩ ꯑꯇꯩ ꯌꯥꯝꯅ ꯍꯥꯡꯉꯦ, ꯑꯗꯨꯒ ꯁꯤꯕꯒꯤ ꯆꯥꯡ ꯈꯛꯇ ꯅꯠꯇꯅ ꯅꯥꯕꯒꯤ ꯆꯥꯡꯁꯨ ꯑꯗꯨꯛꯀꯤ ꯃꯇꯤꯛ ꯅꯦꯝꯊꯈ꯭ꯔꯦ꯫ ꯏꯚꯟ ꯃꯅꯤꯄꯨꯔꯗꯗꯤ ꯑꯗꯨꯃꯛ ꯂꯩꯔꯤ꯫ ꯑꯩꯈꯣꯏꯒꯤ ꯂꯣꯛꯗꯥꯎꯟ ꯂꯩꯔꯁꯨ, ꯑꯗꯒꯤ ꯅꯨꯃꯤꯠ 10ꯅꯤ ꯑꯃ ꯍꯟꯗꯛꯀꯤ ꯂꯩꯔꯒꯁꯨ ꯃꯁꯤꯒꯤ ꯃꯑꯣꯡꯁꯤ ꯏꯐ ꯐꯕ ꯃꯥꯟꯗꯕ꯫ ꯑꯗꯨꯕꯨ ꯍꯣꯏ, 700 800 ꯂꯩꯔꯝꯃꯗꯤ ꯈꯤꯇꯪ ꯍꯟꯊꯔꯨꯔꯦ꯫ ꯉꯔꯥꯡ ꯅꯍꯥꯟ 500ꯃꯨꯛ ꯂꯩꯔꯨꯔꯦ꯫ ꯁ꯭ꯋꯥꯏ ꯃꯇꯥꯡꯁꯤ ꯑꯣꯖꯥ, ꯑꯩꯈꯣꯏꯒꯤ ꯄ꯭ꯔꯖꯥꯁꯤꯡ ꯍꯥꯏꯇꯥꯔꯦ, ꯑꯩꯈꯣꯏ ꯃꯤꯌꯥꯝꯅ ꯂꯧꯔꯤꯕ ꯊꯧꯗꯥꯡꯁꯤ ꯀꯔꯤ ꯑꯁꯣꯏꯕ ꯂꯩꯕ ꯃꯥꯜꯂꯤ ꯑꯣꯖꯥ? ꯍꯧꯖꯤꯛꯁꯤ, ꯍꯧꯖꯤꯛ ꯐꯥꯎꯕꯗ ꯑꯩꯈꯣꯏ ꯂꯝꯗꯝꯁꯤꯗ ꯃꯁꯤ ꯏꯅꯦꯝ ꯅꯦꯝꯗꯕꯒꯤ ꯃꯑꯣꯡ ꯑꯃꯗ ꯂꯩꯁꯤ, ꯑꯣꯖꯥꯒꯤ ꯃꯤꯠꯌꯦꯡꯗ ꯀꯔꯤ ꯑꯣꯏꯅ ꯎꯕꯤ ꯑꯣꯖꯥ? ꯃꯁꯤꯒꯤ ꯑꯩꯈꯣꯏꯒꯤ ꯀꯣꯚꯤꯗ-19ꯒꯤ ꯏꯁꯨꯁꯦ, ꯃꯁꯤ ꯌꯥꯝꯅ ꯃꯔꯨ ꯑꯣꯏꯕ ꯏꯁꯨꯅꯤ꯫ ꯇꯣꯉꯥꯟ ꯇꯣꯉꯥꯟꯕ ꯄ꯭ꯂꯦꯠꯐꯣꯝꯁꯤꯡꯗꯁꯨ ꯉꯥꯏꯍꯥꯛ ꯂꯩꯇꯅ ꯑꯗꯨꯝ ꯃꯁꯤ ꯈꯟꯅ ꯅꯩꯅꯔꯤꯕ꯫ ꯉꯔꯥꯡ ꯅꯍꯥꯟꯁꯨ ꯑꯩꯈꯣꯏꯒꯤ ꯏꯔꯥꯏ ꯅꯨꯃꯤꯠꯇ ꯄꯥꯡꯊꯣꯛꯈꯤꯕ, ꯍꯧꯈꯤꯕ ꯑꯦꯁꯦꯝꯕ꯭ꯂꯤ ꯁꯦꯁꯟꯗꯁꯨ ꯃꯁꯤꯒꯤ ꯃꯇꯥꯡꯗ ꯄꯨꯈꯠꯇꯅ, ꯀꯣꯜ ꯑꯦꯇꯦꯟꯁꯟ ꯃꯣꯁꯟ ꯑꯃ ꯄꯨꯈꯠꯂꯛꯇꯅ ꯈꯟꯅꯈꯤꯕ ꯂꯩꯈ꯭ꯔꯦ꯫ ꯑꯗꯨ ꯑꯩꯈꯣꯏꯒꯤ ꯀꯣꯚꯤꯗ-19ꯒꯤ ꯐꯤꯕꯝꯁꯦ, ꯃꯅꯤꯄꯨꯔꯒꯤ ꯐꯤꯕꯝꯁꯦ, ꯃꯁꯤꯗꯤ ꯑꯩꯈꯣꯏꯗꯤ ꯌꯥꯝꯅ ꯈꯨꯗꯣꯡ ꯊꯤꯅꯤꯡꯉꯥꯏ ꯑꯣꯏꯕ ꯌꯥꯝ ꯑꯔꯨꯕ ꯐꯤꯕꯝꯅꯤ꯫ ꯃꯅꯤꯄꯨꯔꯗ ꯁꯟꯗꯣꯛꯏꯕ ꯑꯩꯈꯣꯏꯒꯤ ꯚꯥꯏꯔꯁ ꯃꯈꯜꯁꯤꯁꯨ ꯍꯥꯟꯅꯒꯤ ꯋꯨꯍꯥꯟ ꯚꯥꯏꯔꯁꯇꯨ ꯅꯠꯇ꯭ꯔꯦ꯫ ꯃꯥꯂꯦꯝꯒꯤ ꯑꯣꯏꯅ ꯀꯤꯅꯔꯤꯕ ꯗꯦꯜꯇꯥ ꯚꯦꯔꯥꯏꯟꯠꯅꯤ꯫ ꯗꯦꯜꯇꯥ ꯚꯦꯔꯥꯏꯟꯠ ꯍꯥꯏꯁꯦ ꯍꯟꯗꯣꯛꯄ ꯌꯥꯝꯅ ꯊꯨꯕ ꯑꯗꯨꯒꯨꯝꯕ ꯃꯈꯜꯒꯤ ꯑꯗꯨꯒꯨꯝꯕ ꯚꯦꯔꯥꯏꯟꯠꯁꯤꯅ ꯃꯔꯝ ꯑꯣꯏꯔꯒ ꯃꯅꯤꯄꯨꯔꯁꯤ ꯌꯥꯝꯅ ꯈꯨꯗꯣꯡꯊꯤꯕ ꯐꯤꯕꯝꯗ ꯂꯩꯔꯕꯅꯤ꯫ ꯍꯣꯏ, ꯑꯣꯖꯥ꯫ ꯈꯨꯗꯣꯡꯊꯤꯕ ꯐꯤꯕꯝꯗ ꯂꯩꯕ ꯏꯟꯗꯤꯌꯥꯗꯁꯨꯅꯤ ꯗꯦꯜꯇꯥ ꯚꯦꯔꯥꯏꯟꯠꯁꯦ꯫ ꯑꯗꯨꯕꯨ ꯍꯥꯏꯕꯤꯒꯗꯕꯅꯤ, ꯗꯦꯜꯂꯤꯒꯨꯝꯕ ꯍꯥꯟꯅ ꯌꯥꯝ ꯀꯤꯅꯔꯝꯕ ꯃꯐꯝ, ꯃꯍꯥꯔꯥꯁꯇ꯭ꯔꯒꯨꯝꯕꯁꯤ ꯍꯥꯏꯅꯤꯡꯉꯥꯏ ꯂꯩꯇꯅ ꯍꯟꯊꯈ꯭ꯔꯦ꯫ ꯍꯟꯊꯈꯤꯕ ꯂꯣꯏꯅꯅ ꯏꯟꯗꯤꯌꯥꯒꯤ ꯑꯦꯚꯔꯦꯖ ꯍꯧꯖꯤꯛ ꯂꯩꯔꯤꯕꯁꯤ 2% ꯐꯥꯎ ꯌꯧꯗ꯭ꯔꯦ, ꯑꯗꯨꯝ ꯄꯣꯖꯤꯇꯤꯚ ꯑꯣꯏꯕꯒꯤ ꯆꯥꯡꯁꯦ ꯄꯨꯡ 24ꯒꯤ ꯃꯅꯨꯡꯗ꯫ ꯑꯗꯣ ꯑꯩꯈꯣꯏ ꯃꯅꯤꯄꯨꯔꯗꯗꯤ, ꯍꯣꯏ, ꯅꯍꯥꯟ ꯅꯣꯡꯃ ꯗꯦꯠ 17ꯗ ꯑꯣꯏꯔꯝꯒꯅꯤ, ꯑꯩ 9 ꯄꯣꯏꯟꯠ ꯀꯌꯥꯅꯣ ꯑꯃ ꯂꯩꯕꯅꯤ꯫ ꯑꯗꯨꯒꯤ ꯃꯇꯨꯡꯗꯗꯤ 10, 12, ꯑꯗꯨꯒ ꯑꯥꯒꯁ ꯊꯥꯁꯦ ꯑꯌꯥꯝꯕ ꯃꯇꯝꯗ 14 ꯑꯗꯨꯃꯥꯏꯅ ꯑꯗꯨꯝ ꯂꯩꯌꯦꯕ꯫ ꯍꯥꯏꯗꯤ ꯄꯣꯖꯤꯇꯤꯚꯤꯇꯤ ꯔꯦꯠꯁꯦ ꯍꯟꯊꯩ꯫ ꯃꯁꯤꯡ ꯄꯣꯖꯤꯇꯤꯚ ꯑꯣꯏꯕ ꯃꯁꯤꯡ ꯍꯟꯊꯕ ꯍꯟꯊꯗꯕ ꯍꯥꯏꯗꯨꯗꯤ ꯇꯦꯁ ꯇꯧꯕ ꯃꯇꯨꯡ ꯏꯟꯅ, ꯇꯦꯁ ꯇꯧꯕꯗ ꯅꯣꯡꯃꯗ ꯃꯅꯤꯄꯨꯔꯗ 1000 ꯐꯥꯎꯕ ꯇꯦꯁ ꯇꯧꯕ ꯌꯥꯎꯏ, ꯌꯥꯎꯈꯤꯕ꯫ ꯍꯧꯖꯤꯛꯇꯤ ꯇꯦꯁ ꯇꯧꯕꯒꯤ ꯆꯥꯡꯁꯤꯁꯨ ꯍꯟꯊꯔꯛꯑꯦ꯫ ꯑꯗꯨꯒ ꯃꯁꯤꯅ ꯃꯔꯝ ꯑꯣꯏꯔꯒ, ꯇꯦꯁ ꯇꯧꯕꯒꯤ ꯆꯥꯡ ꯍꯟꯊꯔꯛꯄꯁꯤꯅ ꯃꯔꯝ ꯑꯣꯏꯔꯒ ꯄꯣꯖꯤꯇꯤꯚ ꯑꯣꯏꯕꯒꯤ ꯃꯁꯤꯡ ꯌꯥꯝꯗꯕ ꯑꯣꯏꯔꯝꯒꯅꯤ꯫ ꯇꯧꯕꯇꯕꯨ ꯃꯁꯤꯡ ꯌꯥꯝꯗ꯭ꯔꯁꯨ ꯄꯣꯖꯤꯇꯤꯚꯤꯇꯤ ꯔꯦꯠꯇꯤ ꯌꯥꯝꯅ ꯋꯥꯡꯉꯤ꯫ ꯍꯥꯏꯕꯗꯤ ꯃꯤ ꯈꯔ ꯈꯛ ꯇꯧꯕꯗ ꯃꯤ 100 ꯇꯦꯁ ꯇꯧꯕꯒꯤ ꯃꯅꯨꯡꯗ 12 ꯄꯣꯖꯤꯇꯤꯚ ꯑꯣꯏ ꯍꯥꯏꯕꯁꯤꯗꯤ ꯌꯥꯝꯅ ꯋꯥꯡꯉꯤ꯫ ꯑꯗꯒꯤ ꯋꯥꯔꯜ ꯍꯦꯜꯊ ꯑꯣꯔꯒꯅꯥꯏꯖꯦꯁꯟꯅ ꯍꯥꯏꯕ ꯑꯃ, ꯃꯁꯤ ꯍꯥꯟꯅꯗꯒꯤ ꯍꯧꯅ ꯍꯥꯏꯕꯅꯤ, ꯄꯣꯖꯤꯇꯤꯚꯤꯇꯤ ꯔꯦꯠꯁꯦ 5% ꯌꯧꯔꯕꯗꯤ ꯑꯀꯟꯕ ꯆꯦꯛꯁꯤꯟ ꯊꯧꯔꯥꯡꯒꯤ ꯊꯕꯛꯁꯤꯡ ꯑꯗꯨꯃꯛ ꯂꯧꯈꯠꯀꯗꯕꯅꯤ, ꯑꯗꯨ ꯀꯣꯝꯊꯣꯛꯄ ꯌꯥꯔꯣꯏ ꯍꯥꯏꯗꯅ ꯍꯥꯏ꯫ ꯑꯗꯒꯤ ꯑꯃꯨꯛ ꯏꯟꯗꯤꯌꯥ ꯒꯚꯔꯟꯃꯦꯟꯠꯅꯁꯨ ꯊꯥ ꯑꯃ ꯃꯈꯥꯏꯔꯣꯝꯒꯤ ꯃꯃꯥꯡꯗ ꯊꯣꯛꯈꯤꯕ ꯆꯦꯔꯣꯜ, ꯁ꯭ꯇꯦꯠ ꯁ꯭ꯇꯦꯠꯁꯤꯡꯗ ꯊꯥꯔꯛꯈꯤꯕ ꯆꯦꯔꯣꯜ ꯑꯃꯗ 10% ꯄꯣꯖꯤꯇꯤꯚ ꯑꯣꯏꯕ ꯗꯤꯁꯇ꯭ꯔꯤꯛ 46 ꯌꯥꯎꯔꯤ, ꯁ꯭ꯇꯦꯠ 10ꯃꯨꯛꯇ꯫ ꯃꯁꯤ ꯌꯥꯝ ꯀꯟꯅ ꯆꯦꯛꯁꯤꯟ ꯊꯧꯔꯥꯡ ꯂꯧꯈꯠꯀꯗꯕꯅꯤ ꯍꯥꯏꯕ꯫ ꯍꯣꯏ, ꯑꯇꯩ ꯁ꯭ꯇꯦꯠꯀꯤ ꯗꯤꯁꯇ꯭ꯔꯤꯛꯁꯤꯡꯗ, ꯗꯤꯁꯇ꯭ꯔꯤꯛ ꯑꯆꯧ ꯑꯆꯧꯕ ꯁ꯭ꯇꯦꯠꯁꯤꯡꯗ ꯗꯤꯁꯇ꯭ꯔꯤꯛꯁꯤꯡꯒꯤ ꯑꯣꯏꯕꯗꯨꯅ ꯄꯨꯂꯞ ꯄꯨꯟꯁꯤꯜꯂꯀꯥꯟꯗ ꯃꯣꯏ ꯁ꯭ꯇꯦꯠꯇꯨꯗ ꯄꯨꯂꯞꯅ ꯑꯦꯚꯔꯦꯖꯇ ꯅꯦꯝꯃꯝꯕꯗꯤ ꯌꯥꯏ꯫ ꯃꯅꯤꯄꯨꯔꯗꯤ ꯗꯤꯁꯇ꯭ꯔꯤꯛ ꯃꯌꯥꯝꯗꯨ ꯄꯨꯟꯁꯤꯜꯂꯒꯁꯨ ꯑꯦꯚꯔꯦꯖ ꯅꯦꯝꯃꯨ ꯌꯥꯗ꯭ꯔꯦ, ꯄꯣꯖꯤꯇꯤꯚꯤꯇꯤ ꯔꯦꯠꯁꯦ꯫ ꯑꯗꯨꯅꯗꯤ ꯃꯁꯤ ꯀꯗꯥꯏꯗꯅꯣ ꯑꯆꯧꯕ ꯑꯁꯣꯏꯕ ꯑꯃꯗꯤ ꯂꯩꯔꯦ ꯍꯥꯏꯕꯗꯤ ꯑꯗꯨꯝ ꯇꯥꯕꯅꯤ꯫ ꯑꯁꯣꯏꯕꯁꯤꯡ ꯑꯁꯦ ꯃꯔꯝ ꯃꯌꯥꯝ ꯂꯩꯔꯝꯕ ꯌꯥꯏ, ꯑꯗꯨꯕꯨ ꯑꯩꯈꯣꯏꯅ ꯈꯪꯖꯕ, ꯑꯩꯈꯣꯏꯅ ꯃꯁꯤ ꯍꯥꯏꯕ ꯌꯥꯕ, ꯑꯣꯅꯔꯦꯕꯜ ꯆꯤꯐ ꯃꯤꯅꯤꯁꯇꯔꯅꯁꯨ ꯑꯦꯁꯦꯝꯕ꯭ꯂꯤꯗ ꯐ꯭ꯂꯣꯔꯗ ꯍꯥꯏ, ꯃꯁꯤꯗꯤ ꯑꯩꯈꯣꯏꯅ ꯆꯦꯛꯁꯤꯟꯖꯕ ꯅꯠꯇꯅ ꯎꯄꯥꯏ ꯂꯩꯇꯦ ꯍꯥꯏꯕ ꯋꯥꯐꯝ ꯑꯃ꯫ ꯆꯦꯛꯁꯤꯟꯕ ꯍꯥꯏꯁꯤ ꯌꯥꯝ ꯃꯔꯨ ꯑꯣꯏꯕꯅꯦꯕ꯫ ꯒꯚꯔꯟꯃꯦꯟꯠꯅ ꯐꯅ ꯂꯥꯎꯔꯁꯨ, ꯀꯔꯐ꯭ꯌꯨ ꯊꯝꯒꯦꯔꯥ, ꯂꯣꯛꯗꯥꯎꯟ ꯊꯝꯒꯦꯔꯥ, ꯁꯠꯗꯥꯎꯟ ꯊꯝꯒꯦꯔꯥ, ꯑꯩꯈꯣꯏ ꯃꯤꯌꯥꯝꯁꯤꯅ ꯌꯨꯝ ꯌꯨꯝꯗꯒꯤ ꯃꯄꯥꯟ ꯊꯣꯛꯄꯤꯒꯅꯨ ꯍꯥꯏꯔꯒ ꯌꯨꯝꯂꯣꯟ ꯀꯔꯦꯝꯅꯕꯁꯤꯡꯒ ꯐꯝꯃꯤꯟꯅꯗꯅ, ꯆꯥꯃꯤꯟꯅꯗꯅ, ꯑꯗꯒꯤ ꯌꯨ ꯊꯛꯃꯤꯟꯅꯕ, ꯖꯨꯋꯥꯔ ꯁꯥꯟꯅꯕ ꯇꯧꯔꯗꯤ, ꯒꯚꯔꯟꯃꯦꯟꯠꯅ ꯂꯥꯎꯊꯣꯛꯏꯕ ꯑꯊꯤꯡꯕ ꯊꯝꯕꯗꯨꯒꯤ ꯑꯥꯔꯊꯁꯤ ꯀꯔꯤꯃꯠꯇ ꯂꯩꯇꯦꯕ꯫ ꯍꯥꯏꯗꯤ ꯍꯧꯖꯤꯛꯀꯤ ꯗꯦꯜꯇꯥ ꯚꯦꯔꯤꯌꯦꯟꯠ ꯍꯥꯏꯁꯤꯗꯤ ꯌꯥꯝ ꯂꯥꯏꯅ ꯁꯟꯗꯣꯛꯄꯅꯤ, ꯃꯤ ꯑꯃꯒ ꯑꯃꯒ ꯍꯦꯛꯇ ꯌꯥꯝ ꯑꯊꯨꯕ ꯃꯇꯝ ꯁꯟꯗꯣꯛꯄꯅꯤ꯫ ꯍꯥꯟꯅ ꯂꯩꯔꯝꯕ ꯋꯨꯍꯥꯟ ꯚꯥꯏꯔꯁꯀꯤ ꯑꯁꯤꯗꯒꯤ 40 ꯇꯨ 60% ꯍꯦꯟꯅ ꯊꯨꯅ ꯁꯟꯗꯣꯛꯄ ꯉꯝꯕꯅꯦ꯫ ꯑꯗꯨꯅ ꯑꯩꯈꯣꯏ ꯃꯤꯌꯥꯝꯅ ꯆꯦꯛꯁꯤꯟꯗ꯭ꯔꯕꯗꯤ, ꯑꯗꯩ ꯆꯦꯛꯁꯤꯟ ꯊꯧꯔꯥꯡꯒꯤ ꯊꯕꯛꯁꯤꯁꯨ ꯀꯥ ꯍꯦꯟꯅ ꯑꯩꯈꯣꯏ ꯆꯨꯝꯃꯤ, ꯌꯨꯝꯗ ꯂꯦꯡꯗꯅ ꯂꯩꯕ ꯍꯥꯏꯕꯗꯨꯗ ꯃꯗꯨꯒꯤꯗꯨꯃꯗꯤ ꯈꯤꯇꯪ ꯑꯋꯥꯕꯗꯤ ꯑꯣꯏ ꯍꯥꯏꯕꯕꯨ, ꯇꯉꯥꯏ ꯐꯗꯅ ꯂꯥꯏꯅꯥꯁꯤꯗꯤ ꯃꯤ ꯍꯥꯠꯄ ꯉꯝꯕ, ꯁꯤꯍꯟꯕ ꯉꯝꯕ, ꯌꯥꯝ ꯐꯤꯕꯝ ꯁꯣꯛꯍꯟꯕ ꯉꯝꯕ, ꯑꯗꯨꯅ ꯃꯣꯏ ꯆꯦꯛꯁꯤꯟꯕꯁꯦ ꯗꯔꯀꯥꯔ ꯑꯣꯏ꯫ ꯁ꯭ꯋꯥꯏꯁꯤꯗ ꯑꯩꯅ ꯊꯝꯖꯅꯤꯡꯕꯁꯦ, ꯒꯚꯔꯟꯃꯦꯟꯠꯅ ꯂꯥꯎꯊꯣꯛꯏꯕ ꯆꯦꯛꯁꯤꯟ ꯊꯧꯔꯥꯡꯒꯤ ꯊꯕꯛꯁꯤꯡ ꯑꯁꯦ ꯒꯚꯔꯟꯃꯦꯟꯠꯁꯤ ꯅꯨꯡꯉꯥꯏꯅꯕꯒꯤ ꯅꯠꯇꯦꯕ, ꯑꯩꯈꯣꯏ ꯃꯤꯌꯥꯝꯁꯤ ꯁꯣꯏꯗꯅꯕꯒꯤ ꯑꯗꯨꯃꯥꯏꯅ ꯂꯥꯎꯊꯣꯛꯄ ꯆꯦꯛꯁꯤꯟ ꯊꯧꯔꯥꯡꯅꯦꯕ꯫ ꯑꯩꯈꯣꯏ ꯃꯤꯌꯥꯝꯅ ꯃꯁꯤꯗꯤ ꯀꯔꯐ꯭ꯌꯨ ꯊꯝꯒꯦ ꯊꯝꯃꯨ, ꯂꯣꯛꯗꯥꯎꯟ ꯊꯝꯒꯦ ꯊꯝꯃꯨ, ꯁꯠꯗꯥꯎꯟ ꯊꯝꯒꯦ ꯊꯝꯃꯨ, ꯑꯩꯈꯣꯏꯅ ꯆꯦꯛꯁꯤꯟ ꯊꯧꯔꯥꯡꯒꯤ ꯊꯕꯛꯁꯤꯡ ꯑꯁꯤꯗꯤ ꯑꯩꯈꯣꯏꯅ ꯌꯥꯝꯅ ꯑꯩꯈꯣꯏꯒꯤꯅꯤ ꯍꯥꯏꯅ ꯈꯜꯂꯒ ꯂꯧꯈꯠꯀꯗꯕꯅꯦꯕ꯫ ꯃꯗꯨ ꯅꯠꯇ꯭ꯔꯕꯗꯤ ꯃꯁꯤ ꯑꯐꯕ ꯁꯨꯡꯑꯣꯏ ꯑꯣꯏꯔꯣꯏ꯫ ꯑꯗꯨꯒ ꯋꯥꯐꯝ ꯑꯃꯅ, ꯑꯩ ꯑꯃꯅ ꯄꯣꯖꯤꯇꯤꯚ ꯑꯣꯏꯔꯛꯄ ꯃꯇꯝꯗ ꯃꯗꯨ ꯑꯩ ꯈꯛꯇꯗ ꯁꯣꯛꯀꯗꯕ ꯅꯠꯇꯦ, ꯏꯃꯨꯡ ꯃꯅꯨꯡꯒꯤ ꯃꯤꯑꯣꯏꯁꯤꯡ ꯃꯌꯥꯝ ꯂꯣꯏꯅꯃꯛ ꯁꯣꯛꯅꯤꯡꯉꯥꯏ ꯑꯣꯏꯕꯅꯤꯅ, ꯑꯩ ꯏꯁꯥ ꯏꯊꯟꯗꯒꯤ ꯈꯟꯕꯁꯨ ꯅꯠꯇꯦ, ꯃꯌꯥꯝꯒꯤ ꯈꯜꯂꯀꯥꯟꯗ ꯃꯤꯌꯥꯝ ꯄꯨꯟꯕ ꯊꯕꯛ ꯇꯧꯕꯤꯅꯨꯅ ꯍꯥꯏꯕꯁꯦ ꯃꯁꯤ ꯑꯩꯈꯣꯏꯅ ꯉꯥꯛꯐꯝ ꯊꯣꯛꯏ꯫ ꯑꯗꯒꯤ ꯙꯔꯃ ꯀꯔꯃ, ꯑꯗꯒꯤ ꯊꯕꯛ ꯊꯧꯔꯝ ꯃꯤ 20ꯗꯒꯤ ꯍꯦꯟꯕꯤꯒꯅꯨ ꯍꯥꯏꯔꯤꯁꯦ ꯑꯥꯔꯊ ꯂꯩꯅ ꯍꯥꯏꯕꯅꯤ, ꯁꯣꯁꯤꯌꯦꯜ ꯗꯤꯁꯇꯦꯟꯁ ꯉꯥꯛꯄꯤꯌꯨ ꯍꯥꯏꯕꯅꯤ꯫ ꯑꯗꯒꯤ ꯈꯨꯠ ꯁꯥ ꯁꯦꯡꯅ ꯍꯥꯝꯗꯣꯛꯄꯤꯌꯨ, ꯁꯥꯄꯣꯟ ꯁꯤꯖꯤꯟꯅꯗꯅ ꯍꯥꯏꯕ ꯋꯥꯐꯝ ꯃꯌꯥꯝ ꯂꯩꯔꯤ꯫ ꯁꯤꯒꯤ ꯃꯌꯥꯝꯁꯦ ꯂꯣꯏꯅꯃꯛ ꯃꯁꯤ ꯑꯩꯈꯣꯏ ꯉꯥꯛꯃꯤꯟꯅꯔꯗꯤ ꯌꯥꯝ ꯐꯒꯗꯕꯅꯤ꯫ ꯑꯗꯨꯕꯨ ꯑꯊꯤꯡꯕ ꯃꯌꯥꯝꯗꯣ ꯉꯁꯥꯏ ꯍꯥꯏꯕꯤꯈꯤꯕ ꯑꯊꯤꯡꯕ ꯃꯌꯥꯝꯁꯦ ꯑꯗꯨꯃꯛ ꯊꯝꯕꯗꯤ ꯌꯥꯗꯦ꯫ ꯏꯀꯣꯅꯣꯃꯤꯛ ꯑꯦꯛꯇꯤꯚꯤꯇꯤꯁ, ꯃꯍꯩ ꯃꯁꯤꯡ ꯇꯝꯕꯒꯤ, ꯑꯇꯩ ꯑꯇꯩꯒꯤ ꯁꯣꯁꯥꯏꯇꯤꯒꯤ ꯑꯣꯏꯕ ꯊꯕꯛ ꯃꯌꯥꯝꯁꯦ ꯂꯣꯏꯅ ꯂꯦꯞꯄ ꯌꯥꯕ ꯅꯠꯇꯦ, ꯒꯚꯔꯟꯃꯦꯟꯠꯀꯤ ꯊꯕꯛꯁꯤꯡ ꯂꯦꯞꯄ ꯌꯥꯕ ꯅꯠꯇꯦ꯫ ꯂꯦꯞꯄ ꯌꯥꯗꯕꯅꯤꯅ ꯃꯇꯝ ꯃꯇꯝꯒꯤ ꯑꯗꯨꯝ ꯄꯥꯡꯊꯣꯔꯛꯀꯅꯤ꯫ ꯍꯧꯈꯤꯕ ꯆꯍꯤꯒꯤ ꯃꯥꯔꯆ 24ꯗ ꯑꯍꯥꯟꯕ ꯑꯣꯏꯅ ꯏꯟꯗꯤꯌꯥ ꯄꯨꯝꯕ ꯂꯣꯛꯗꯥꯎꯟ ꯊꯝꯕꯗꯨ ꯃꯊꯪ ꯃꯊꯪ ꯑꯗꯨꯝ ꯎꯄꯥꯏ ꯂꯩꯇꯕꯅꯤꯅ ꯀꯣꯝꯊꯣꯛꯏ꯫ ꯑꯩꯈꯣꯏ ꯃꯅꯤꯄꯨꯔꯗꯁꯨ, ꯃꯅꯤꯄꯨꯔꯗ ꯍꯥꯟꯅ ꯊꯝꯕꯅꯤ, ꯂꯣꯛꯗꯥꯎꯟ ꯅꯠꯇ꯭ꯔꯕꯁꯨ ꯃꯅꯤꯄꯨꯔꯗ ꯍꯥꯟꯅ ꯑꯩꯈꯣꯏꯒꯤ ꯃꯥꯔꯆ 25, 24ꯃꯨꯛ ꯃꯃꯥꯡꯗ ꯃꯅꯤꯄꯨꯔꯗ ꯃꯇꯝ ꯆꯦꯛꯁꯤꯟ ꯊꯧꯔꯥꯡ ꯂꯧꯈꯠꯈꯤꯕꯅꯤ꯫ ꯑꯗꯨꯕꯨ ꯂꯣꯏꯅꯃꯛ ꯊꯤꯡꯖꯤꯜꯂ ꯊꯝꯕ ꯌꯥꯗꯕꯅꯤꯅ ꯈꯔ ꯀꯣꯝꯊꯣꯔꯛꯏ꯫ ꯀꯣꯝꯊꯣꯛꯑꯦ ꯍꯥꯏꯕꯒꯤ ꯆꯥꯟꯁ ꯂꯧꯗꯅ ꯃꯤ ꯃꯌꯥꯝꯅ ꯍꯦꯛꯇ ꯃꯤ ꯄꯪꯇꯤꯟꯗ ꯇꯤꯟꯕ, ꯑꯗꯩ ꯗꯨꯀꯥꯟ ꯃꯌꯥꯝꯁꯤꯗ ꯌꯣꯝꯁꯤꯟꯅꯤ, ꯀꯩꯊꯦꯜꯗ ꯌꯣꯝꯁꯤꯟꯅꯤ ꯀꯥꯏꯅ ꯈꯟꯕ ꯋꯥꯈꯜꯁꯤꯗꯤ ꯑꯩꯈꯣꯏ ꯊꯥꯗꯣꯛꯀꯗꯕꯅꯤ꯫ ꯃꯗꯨ ꯅꯠꯇ꯭ꯔꯕꯗꯤ ꯒꯚꯔꯟꯃꯦꯟꯠꯅ ꯐꯅ ꯆꯦꯛꯁꯤꯟ ꯊꯧꯔꯥꯡ ꯂꯧꯈꯠꯂꯕꯁꯨ ꯀꯔꯤꯝꯇ ꯀꯥꯟꯅꯔꯣꯏ꯫ ꯑꯗꯨꯒ ꯑꯃꯔꯣꯝꯗ ꯑꯃꯨꯛ ꯒꯚꯔꯟꯃꯦꯟꯠꯀꯤꯁꯨ ꯍꯣꯏ, ꯂꯧꯗꯤ ꯂꯧꯈꯠꯂꯦ ꯍꯥꯏꯕꯕꯨ ꯂꯝꯍꯦꯟ ꯇꯨꯍꯟꯕ ꯌꯥꯎꯔꯛꯂꯕꯗꯤ ꯃꯗꯨ ꯆꯞ ꯆꯥꯕ ꯂꯣꯒꯤ ꯑꯣꯏꯕ ꯊꯕꯛ ꯂꯧꯈꯠꯀꯅꯤꯅꯗꯤ ꯍꯥꯏꯗꯤ ꯍꯥꯏ, ꯑꯗꯨꯕꯨ ꯂꯧꯈꯠꯄꯁꯤ ꯈꯔ ꯇꯞꯄꯤ꯫ ꯂꯝꯕꯤꯗ ꯂꯝ ꯍꯦꯟꯗꯅ ꯆꯠꯂꯕ ꯈꯔ ꯐꯥꯏꯟ ꯇꯧꯕ ꯈꯣꯠꯄ ꯑꯗꯨꯒꯨꯝꯕꯒꯤꯗꯤ ꯑꯗꯨꯝ ꯇꯧꯏ꯫ ꯑꯗꯨꯒ ꯁꯨꯃꯥꯏꯅ ꯂꯝꯍꯦꯟ ꯇꯨꯍꯦꯟꯕ ꯊꯕꯛ ꯌꯥꯎꯔꯛꯂꯕꯗꯤ ꯃꯤꯌꯥꯝꯒꯤ ꯁꯣꯛꯀꯗꯕ ꯊꯕꯛꯅꯤꯅ ꯒꯚꯔꯟꯃꯦꯟꯠꯅ ꯍꯦꯟꯅ ꯀꯟꯕ ꯊꯕꯛ ꯂꯧꯈꯠꯍꯟꯅꯤꯡꯉꯤ꯫ ꯑꯗꯒꯤ ꯑꯗꯨꯒ ꯒꯚꯔꯟꯃꯦꯟꯠꯅ ꯊꯕꯛ ꯂꯧꯈꯠꯄ ꯂꯧꯈꯠꯇꯕ ꯑꯩꯈꯣꯏ ꯃꯤꯌꯥꯝꯁꯦ ꯄꯨꯟꯅ ꯚꯥꯞ ꯇꯥꯃꯤꯟꯅꯕꯅ ꯈ꯭ꯋꯥꯏꯗꯒꯤ ꯍꯦꯟꯅ ꯐꯕ ꯂꯥꯏꯅꯥ ꯑꯁꯤꯕꯨ ꯊꯦꯡꯅꯕ ꯉꯝꯕꯒꯤ ꯁꯛꯇꯤꯅꯤꯅ ꯈꯜꯂꯦ꯫ ꯑꯗꯨꯒ ꯆꯤꯡꯅꯕ ꯂꯩꯔꯗꯤ ꯇꯦꯁ ꯇꯧꯊꯣꯛꯄꯁꯤꯁꯨ ꯃꯤꯄꯥꯏꯕꯤꯗꯕ, ꯀꯤꯕꯤꯗꯕ꯫ ꯀꯩꯅꯣ, ꯂꯥꯏꯅꯥ ꯑꯁꯤ ꯃꯇꯝ ꯆꯥꯅ ꯊꯦꯡꯅꯍꯧꯔꯕꯗꯤ ꯀꯩꯁꯨ ꯊꯣꯏꯗꯣꯛꯄ ꯃꯁꯤꯅ ꯐꯤꯕꯝ ꯁꯣꯛꯄ ꯅꯠꯇꯦꯕ꯫ ꯑꯗꯨꯒ ꯊꯦꯡꯅ ꯊꯦꯡꯅꯔꯕ, ꯃꯇꯝ ꯆꯥꯅ ꯍꯣꯁꯄꯤꯇꯥꯂꯥꯏꯁ ꯇꯧꯍꯧꯗ꯭ꯔꯕ, ꯑꯗꯨꯒꯨꯝꯕ ꯇꯧꯔꯗꯤ ꯁꯣꯛꯏ꯫ ꯑꯗꯨꯅ ꯃꯇꯝ ꯆꯥꯅ ꯇꯦꯁ ꯇꯧꯊꯣꯛꯄꯤꯕ, ꯑꯗꯨꯒ ꯚꯦꯛꯁꯤꯅꯦꯁꯟꯒꯤ ꯄ꯭ꯔꯣꯒ꯭ꯔꯥꯝꯁꯤꯗ ꯚꯦꯛꯁꯤꯅꯦꯁꯟꯁꯦ ꯑꯩꯈꯣꯏ ꯃꯅꯤꯄꯨꯔꯒꯤ ꯚꯦꯛꯁꯤꯅꯦꯁꯟꯒꯤ ꯔꯦꯠꯁꯦ 60% ꯐꯥꯎꯇꯤ ꯌꯧꯔꯕꯅꯤ꯫ ꯑꯗꯣ ꯃꯌꯥꯝꯁꯨ ꯂꯣꯏꯅꯃꯛ ꯊꯋꯥꯏ ꯌꯥꯎꯅ ꯄꯨꯊꯣꯛꯄꯤꯔꯛꯇꯅ ꯚꯦꯛꯁꯤꯅꯦꯁꯟ ꯇꯧꯕꯁꯤꯗ ꯌꯥꯎꯃꯤꯟꯅꯔꯒ ꯑꯩꯈꯣꯏ ꯄꯨꯟꯅ ꯀꯣꯚꯤꯗ-19ꯁꯦ ꯂꯥꯟꯊꯦꯡꯃꯤꯟꯅꯁꯤ ꯍꯥꯏꯕ ꯋꯥꯐꯝꯁꯤ ꯊꯝꯖꯒꯦ꯫ ꯊꯥꯒꯠꯆꯔꯤ ꯑꯣꯖꯥ꯫ ꯍꯧꯖꯤꯛꯁꯤ ꯇꯣꯄꯤꯛ ꯑꯅꯤꯈꯛꯇꯪ ꯉꯥꯏꯔꯦ ꯉꯁꯤꯒꯤ꯫ ꯌꯥꯝꯅ ꯃꯔꯨ ꯑꯣꯏꯕ ꯑꯃ ꯍꯥꯏꯔꯒꯗꯤ ꯑꯣꯖꯥ, ꯑꯩꯈꯣꯏꯒꯤ ꯂꯥꯏꯐ ꯂꯥꯏꯟ ꯑꯅꯤꯒꯤ ꯃꯅꯨꯡꯗ ꯍꯧꯖꯤꯛ ꯍꯧꯖꯤꯛ ꯑꯣꯏꯔꯤꯕ ꯃꯑꯣꯡꯁꯤꯗ ꯍꯥꯏꯖꯕ ꯇꯥꯔꯦ, ꯑꯩꯈꯣꯏꯒꯤ ꯅꯨꯡ ꯗꯣꯂꯥꯟꯒꯤ ꯊꯣꯡ ꯌꯥꯗꯕꯅ ꯒꯥꯔꯤ ꯀꯌꯥ ꯅꯥꯛ ꯌꯦꯠ ꯑꯅꯤꯃꯛꯁꯤꯗ ꯄꯟꯕꯗ ꯃꯔꯨ ꯑꯣꯏꯕ ꯑꯩꯈꯣꯏꯒꯤ ꯄꯣꯠꯂꯝ ꯀꯌꯥ ꯄꯨꯁꯤꯜꯂꯛꯀꯗꯧꯔꯤꯕꯁꯤ ꯅꯥꯀꯟ ꯑꯃꯗ ꯂꯣꯏꯅ ꯄꯟꯗꯨꯅ ꯂꯩꯔꯦ ꯍꯥꯏꯖꯔꯤꯕ꯫ ꯑꯗꯨꯅ ꯃꯁꯤꯅ ꯃꯔꯝ ꯑꯣꯏꯔꯒ ꯑꯣꯖꯥ, ꯍꯧꯖꯤꯛꯁꯤ ꯑꯩꯈꯣꯏꯒꯤ ꯗꯔꯀꯥꯔ ꯑꯣꯏꯕ ꯅꯣꯡꯃꯒꯤ ꯑꯦꯁꯦꯟꯁꯤꯌꯦꯜ ꯀꯃꯣꯗꯤꯇꯤꯁꯁꯤꯡ ꯑꯁꯤ ꯄꯣꯠ ꯆꯩ ꯃꯃꯜ ꯑꯥ ꯌꯧꯅ ꯇꯥꯡꯈꯠꯂꯛꯄ ꯌꯥꯕꯒꯤ ꯑꯀꯤꯕꯁꯨ ꯂꯩꯔꯤ꯫ ꯍꯥꯟꯅꯗꯒꯤ ꯄ꯭ꯔꯥꯏꯁꯁꯤꯡꯁꯨ ꯑꯌꯥꯝꯕ ꯃꯁꯤ ꯄꯣꯠ ꯆꯩ ꯇꯥꯡꯕꯒꯤꯁꯨ ꯂꯩꯔꯤ ꯍꯥꯏꯖꯕ ꯇꯥꯔꯦ꯫ ꯑꯗꯨ ꯑꯣꯖꯥ, ꯃꯁꯤ ꯑꯁꯨꯛ ꯀꯨꯏꯅ ꯍꯥꯏꯇꯥꯔꯦ, ꯅꯨꯃꯤꯠ 5ꯅꯤ 6ꯅꯤ ꯐꯥꯎꯕꯗ ꯃꯁꯤ ꯂꯣꯏꯁꯤꯟꯕ ꯉꯝꯗꯕꯁꯤꯁꯨ ꯂꯥꯏꯕꯛ ꯊꯤꯕ ꯑꯃꯅꯤ꯫ ꯑꯃꯒꯤ ꯑꯃꯒꯤ ꯋꯥ ꯅꯠꯇꯅ ꯃꯔꯤ ꯂꯩꯅꯕꯁꯤꯡꯅ ꯑꯊꯨꯕ ꯃꯇꯝꯗ ꯃꯁꯤ ꯂꯣꯏꯁꯤꯟꯕꯤꯔꯗꯤ ꯒꯥꯔꯤ ꯀꯌꯥ ꯃꯇꯝ ꯁꯥꯡꯅ ꯄꯟꯗꯨꯅ ꯂꯩꯕꯅ ꯑꯋꯥꯕ ꯃꯥꯌꯣꯛꯅꯔꯤꯕ ꯃꯌꯥꯝꯁꯦ ꯑꯩꯈꯣꯏ ꯀꯅꯥꯝꯇꯅꯗꯤ ꯃꯐꯝꯁꯤꯗ ꯈꯪꯕ ꯅꯠꯇꯦ꯫ ꯗ꯭ꯔꯥꯏꯚꯔꯁꯤꯡꯁꯤꯅ ꯆꯤꯡꯆꯦꯞꯇꯨꯗ ꯑꯩꯈꯣꯏꯒꯤ ꯃꯩ ꯊꯥꯒꯠꯂꯒ ꯆꯥꯛ ꯊꯣꯡꯉ ꯆꯥꯔꯝꯒꯗꯧꯔꯤꯕ, ꯇꯧꯔꯝꯒꯗꯧꯔꯤꯕ ꯃꯌꯥꯝꯁꯤ ꯑꯣꯖꯥ, ꯂꯝꯁꯤꯗ ꯂꯩꯕ ꯑꯣꯟꯂꯤ ꯃꯤꯁꯤꯡ ꯈꯛꯇ ꯅꯠꯇꯅ ꯑꯌꯥꯝꯕ ꯈꯪꯗꯦ ꯍꯥꯏꯇꯥꯔꯦ ꯑꯣꯖꯥ꯫ ꯁ꯭ꯋꯥꯏꯁꯤ ꯀꯔꯤ ꯍꯥꯏꯕꯤꯅꯤꯡꯉꯤ ꯑꯣꯖꯥ? ꯑꯃꯒꯤ ꯑꯃꯒꯤ ꯋꯥ ꯅꯠꯇꯅ ꯑꯣꯖꯥꯒꯤ ꯄꯨꯛꯅꯤꯡꯗ ꯐꯥꯎꯕꯤꯔꯛꯄ ꯗ꯭ꯔꯥꯏꯚꯔꯁꯤꯡꯅ ꯇꯧꯔꯝꯒꯗꯕ ꯃꯑꯣꯡ, ꯑꯗꯨꯒ ꯑꯩꯈꯣꯏꯒꯤ ꯂꯝꯕꯤꯁꯤꯗ ꯊꯦꯡꯅꯔꯤꯕ ꯑꯋꯥꯕꯁꯤ ꯃꯇꯥꯡꯗ ꯑꯣꯖꯥ ꯀꯔꯤ ꯍꯥꯏꯕꯤꯅꯤꯡꯉꯤ? ꯍꯣꯏ, ꯑꯩꯈꯣꯏꯒꯤ ꯂꯥꯏꯐ ꯂꯥꯏꯟ ꯑꯣꯏꯔꯤꯕ ꯑꯁꯤ ꯈ꯭ꯋꯥꯏ ꯃꯔꯨ ꯑꯣꯏꯕ ꯑꯅꯤꯅꯤ, ꯏꯝꯐꯥꯜ ꯖꯤꯔꯤ ꯑꯃꯅꯦ, ꯏꯝꯐꯥꯜ ꯗꯤꯃꯥꯄꯨꯔ ꯍꯥꯏꯅ ꯍꯥꯏꯅꯔꯤꯁꯦ꯫ ꯂꯝꯕꯤ ꯑꯅꯤꯃꯛ ꯆꯤꯡꯒꯤ ꯅꯥꯇꯩ ꯆꯥꯗꯕ, ꯍꯥꯏꯗꯤ ꯆꯤꯡ ꯆꯦꯞ ꯆꯦꯞ ꯌꯥꯝꯅ ꯂꯩꯕ, ꯌꯥꯝꯅ ꯅꯤꯡꯈꯥꯏꯈ꯭ꯔꯕ, ꯑꯩꯈꯣꯏ ꯃꯅꯤꯄꯨꯔꯒꯤ ꯁꯣꯜꯁꯤꯗꯕꯨ ꯈꯔ ꯂꯨꯖ ꯑꯣꯏꯕ ꯁꯣꯜꯁꯨ ꯑꯣꯏ꯫ ꯁꯤꯒꯨꯝꯕ ꯂꯝꯕꯤꯁꯤꯡꯁꯤꯗ ꯂꯩꯔꯤꯕ ꯂꯝꯕꯤꯗ ꯂꯩꯔꯤꯕ ꯊꯣꯡꯁꯤꯡꯁꯦ ꯐꯤꯕꯝ ꯌꯥꯝꯅ ꯁꯣꯛꯏ꯫ ꯍꯣꯏ, ꯊꯣꯡ ꯑꯅꯧꯕ ꯁꯥꯕ ꯍꯧꯔꯦ, ꯁꯥꯒꯠꯂꯛꯑꯦ꯫ ꯑꯗꯨꯕꯨ ꯍꯥꯟꯅ ꯂꯩꯔꯤꯕ ꯊꯣꯡꯁꯤꯡꯒꯤ ꯐꯤꯕꯝ ꯌꯥꯝꯅ ꯁꯣꯛꯏ ꯍꯥꯏꯕꯁꯦ ꯑꯩꯈꯣꯏ ꯄꯨꯝꯅꯃꯛꯅ ꯈꯪꯅꯔꯕ ꯋꯥꯐꯝꯅꯤ꯫ ꯑꯗꯨꯕꯨ ꯂꯥꯏꯐ ꯂꯥꯏꯟ ꯑꯣꯏꯔꯤꯕ ꯂꯝꯕꯤ, ꯃꯁꯤ ꯑꯩꯈꯣꯏꯒꯤ ꯏꯟꯗꯤꯌꯥꯒꯤ ꯑꯇꯩ ꯁ꯭ꯇꯦꯠꯀ ꯐꯥꯎꯅꯕꯁꯨ ꯈ꯭ꯋꯥꯏꯗꯒꯤ ꯃꯔꯨ ꯑꯣꯏꯕ ꯂꯝꯕꯤꯁꯤ ꯖꯤꯔꯤ ꯂꯝꯕꯤꯒ ꯑꯩꯈꯣꯏꯒꯤ ꯏꯝꯐꯥꯜ ꯗꯤꯃꯥꯄꯨꯔ ꯂꯝꯕꯤꯅꯤ꯫ ꯏꯝꯐꯥꯜ ꯗꯤꯃꯥꯄꯨꯔ ꯂꯝꯕꯤꯁꯨ ꯉꯥꯏꯍꯥꯛ ꯂꯩꯇꯅ ꯂꯦꯟꯁ꯭ꯂꯥꯏꯗ ꯊꯣꯛꯄ, ꯂꯝꯕꯤ ꯄꯨꯂꯞ ꯄꯨꯂꯞ ꯅꯝꯊꯈꯤꯕ ꯊꯣꯛꯏ꯫ ꯖꯤꯔꯤ ꯂꯝꯕꯤꯗꯁꯨ ꯑꯗꯨꯝ ꯊꯣꯛꯏ꯫ ꯑꯗꯨꯕꯨ ꯍꯥꯏꯅ ꯍꯥꯏꯅ ꯖꯤꯔꯤ ꯂꯝꯕꯤꯁꯦ ꯍꯥꯟꯅ ꯃꯇꯝ ꯑꯃꯗ ꯂꯩꯔꯝꯕ ꯐꯤꯕꯝꯗꯨꯗꯤ ꯅꯠꯇꯦ꯫ ꯖꯤꯔꯤꯗ ꯄꯣꯁꯇꯤꯡ ꯇꯥꯕ ꯗꯤꯁꯇ꯭ꯔꯤꯛꯄꯨ ꯑꯣꯐꯤꯁꯥꯔ ꯑꯃ ꯅꯣꯡꯃ ꯍꯥꯏꯈꯤꯕ ꯂꯩ, ꯑꯩꯈꯣꯏ ꯃꯌꯥꯝ ꯄ꯭ꯔꯣꯒ꯭ꯔꯥꯝ ꯖꯤꯔꯤꯗ ꯇꯧꯃꯤꯟꯅꯕꯗ꯫ ꯖꯤꯔꯤ ꯂꯝꯕꯤꯗ ꯃꯁꯤ ꯑꯁꯥꯡꯕ ꯑꯣꯜꯂꯒ ꯑꯁꯥꯡꯕ ꯀꯤꯂꯣꯃꯤꯇꯔ 220ꯅꯤ, ꯑꯗꯨꯅ ꯄꯨꯡ 3-4ꯗ ꯌꯧꯅꯤꯅ ꯄꯥꯕꯗꯨꯗꯤ ꯂꯥꯟꯒꯅꯤ꯫ ꯖꯤꯔꯤ ꯂꯝꯕꯤꯒꯤ ꯐꯤꯕꯝꯒꯤ ꯃꯇꯨꯡ ꯏꯟꯅ ꯁꯤꯗꯤ ꯑꯩꯈꯣꯏ ꯅꯨꯃꯤꯠ 6-7ꯅꯤ ꯆꯪꯕ ꯌꯥꯎꯏ, ꯑꯗꯨꯃꯥꯏꯅ ꯍꯥꯏ꯫ ꯑꯗꯨꯅ ꯃꯗꯨꯒꯤ ꯐꯤꯕꯝꯗꯨꯃꯛꯇꯤ ꯍꯧꯖꯤꯛ ꯂꯩꯇ꯭ꯔꯕꯅꯤ꯫ ꯑꯗꯨꯕꯨ ꯂꯩꯇ꯭ꯔꯦ ꯍꯥꯏꯔꯤꯁꯦ, ꯊꯣꯡ ꯂꯩꯔꯤꯁꯤꯗꯤ ꯂꯥꯟꯒꯤ ꯃꯇꯝꯒꯨꯝꯕ ꯀꯔꯤꯒꯨꯝꯕ ꯏꯃꯔꯖꯦꯟꯁꯤꯒꯤ ꯑꯣꯏꯅ ꯁꯥꯈꯤꯕ ꯊꯣꯡꯗꯨꯗꯒꯤ ꯍꯧꯖꯤꯛꯇꯤ ꯍꯥꯏ ꯍꯥꯏꯅ ꯊꯣꯡꯁꯦ ꯐꯅ ꯌꯥꯝꯅ ꯁꯥꯒꯠꯂꯦ, RCCꯒꯤ ꯏꯟꯊꯤ ꯅꯨꯡꯉꯥꯏꯅ ꯂꯩꯇꯕ꯫ ꯑꯗꯨꯅ ꯊꯣꯡ ꯇꯠꯄ, ꯕꯦꯔꯥ ꯇꯧꯕꯁꯦ ꯉꯥꯏꯍꯥꯛ ꯂꯩꯇꯅ ꯊꯣꯛꯑꯦ꯫ ꯑꯗꯨꯅ ꯁꯤꯒꯨꯝꯕ ꯐꯤꯕꯝꯁꯦ ꯊꯣꯛꯇꯅꯕ ꯍꯥꯟꯅꯒꯤ ꯂꯩꯔꯤꯕ ꯂꯩꯉꯥꯛꯀꯤ ꯃꯇꯝꯗꯒꯤ ꯍꯧꯅ ꯃꯤꯌꯥꯝꯅ ꯂꯥꯎꯗꯅ ꯂꯥꯛꯏ, ꯈꯣꯡꯖꯪ ꯆꯪꯁꯤꯟꯗꯨꯅ ꯂꯥꯛꯏ꯫ ꯍꯧꯖꯤꯛ ꯑꯣꯅꯔꯦꯕꯜ ꯆꯤꯐ ꯃꯤꯅꯤꯁꯇꯔ ꯁ꯭ꯔꯤ ꯑꯦꯟ ꯕꯤꯔꯦꯟꯅ ꯃꯤꯅꯤꯁꯇꯔ ꯑꯣꯏꯗ꯭ꯔꯤꯉꯩꯒꯤ ꯃꯇꯝ, ꯃꯃꯥꯡ ꯃꯃꯥꯡꯒꯤ ꯃꯇꯝꯗ, ꯑꯗꯒꯤ ꯑꯗꯨꯋꯥꯏꯗ ꯍꯥꯟꯅ ꯃꯥꯁꯨ ꯑꯀꯟꯕ ꯃꯁꯤꯒꯤ ꯑꯦꯛꯇꯤꯚꯤꯁ ꯑꯃ ꯅꯠꯇ꯭ꯔꯕꯁꯨ ꯖꯤꯔꯤ ꯂꯝꯕꯤ ꯐꯒꯠꯅꯕ ꯌꯥꯝ ꯀꯟꯅ ꯍꯣꯠꯅꯗꯨꯅ ꯂꯥꯛꯄꯅꯤ꯫ ꯃꯃꯥꯡꯒꯤ ꯒꯚꯔꯟꯃꯦꯟꯠ ꯃꯌꯥꯝꯁꯨ ꯍꯣꯠꯅꯗꯨꯅ ꯂꯥꯛꯅ ꯂꯥꯛꯅ ꯑꯗꯨꯝ ꯖꯤꯔꯤ ꯂꯝꯕꯤꯁꯤꯗ ꯏꯔꯣꯏ ꯂꯩꯌꯣꯟꯕꯒꯨꯝꯕ, ꯒꯥꯔꯤꯁꯦ ꯃꯈ꯭ꯋꯥꯡ ꯌꯧꯅ ꯊꯧꯕꯒꯨꯝꯕ ꯌꯥꯝꯅ ꯌꯥꯎꯔꯦ꯫ ꯑꯩꯈꯣꯏꯗꯁꯨ ꯌꯥꯝ ꯁꯥꯊꯤꯕ ꯅꯨꯡꯉꯥꯏꯇꯕ ꯊꯣꯛꯑꯦ꯫ ꯑꯩꯈꯣꯏ ꯁꯉꯥꯏ ꯑꯦꯛꯁꯄ꯭ꯔꯦꯁꯀꯤꯁꯨ ꯆꯦ ꯄꯨꯔꯛꯄꯗ ꯒꯥꯔꯤ ꯄꯨꯂꯞ ꯂꯣꯡꯉꯤꯕ꯫ ꯆꯦꯁꯤꯗꯤ ꯏꯁꯤꯡ ꯊꯦꯡꯕ ꯌꯥꯕ ꯅꯠꯇꯦ꯫ ꯆꯦ ꯂꯣꯠ ꯑꯃ ꯄꯨꯂꯞ ꯃꯥꯡꯕꯒꯨꯝꯕ ꯀꯔꯤꯒꯨꯝꯕ ꯇꯧꯕ ꯑꯇꯩ ꯈꯕꯔꯗꯁꯨ ꯌꯥꯎꯏ꯫ ꯁꯤꯒꯨꯝꯕ ꯃꯌꯥꯝ ꯑꯃꯁꯨ ꯌꯥꯎꯔꯕꯅꯤ꯫ ꯑꯗꯒꯤ ꯗ꯭ꯔꯥꯏꯚꯔ, ꯑꯗꯒꯤ ꯍꯦꯟꯗꯤꯃꯦꯟ ꯏꯆꯤꯜ ꯏꯅꯥꯎꯁꯤꯡꯁꯤꯅ ꯆꯥꯅ ꯊꯛꯅꯕꯁꯤ ꯅꯥꯇꯩ ꯆꯥꯔꯛꯇꯕ, ꯑꯗꯩ ꯃꯐꯝꯗ ꯊꯣꯡꯉꯒ ꯆꯥꯅꯅꯕ ꯍꯣꯠꯅꯕ, ꯅꯣꯡꯁꯨ ꯅꯣꯡ ꯃꯔꯛꯇꯅꯤ ꯍꯣꯠꯅꯔꯤ ꯃꯌꯥꯝꯁꯦ꯫ ꯒꯥꯔꯤ ꯃꯈꯥꯗ ꯈꯔ ꯆꯪ, ꯑꯗꯒꯤ ꯒꯥꯔꯤ ꯃꯈꯥꯗ ꯆꯪꯒꯗꯕ ꯂꯝꯕꯤꯗ ꯂꯩꯈꯣꯝ ꯉꯥꯛꯇ ꯉꯥꯏꯕ ꯁꯨꯃꯥꯏꯅ ꯂꯩ꯫ ꯑꯗꯒꯤ ꯃꯇꯝ ꯁꯥꯡꯅ ꯄꯟꯅ ꯂꯩꯔꯛꯄꯁꯦ ꯑꯅꯥ ꯑꯌꯦꯛ ꯀꯔꯤ ꯀꯔꯥ ꯍꯥꯏꯕ ꯃꯌꯥꯝ ꯑꯃꯁꯨ ꯂꯥꯛꯑꯦꯕ꯫ ꯑꯗꯨꯅ ꯐꯤꯕꯝ ꯌꯥꯝꯅ ꯆꯥꯗꯕ ꯑꯩꯈꯣꯏ ꯐꯤꯕꯝꯁꯦ ꯃꯁꯤ ꯖꯤꯔꯤ ꯂꯝꯕꯤꯒꯨꯝꯕ ꯗꯤꯃꯥꯄꯨꯔ ꯂꯝꯕꯤꯒꯤ ꯃꯇꯥꯡꯁꯤꯗꯗꯤ ꯃꯣꯏ ꯅꯦꯁꯅꯦꯜ ꯍꯥꯏꯋꯦ ꯉꯥꯛꯇꯅꯤ꯫ ꯑꯗꯨꯅ ꯃꯁꯤꯗꯗꯤ ꯏꯟꯗꯤꯌꯥ ꯒꯚꯔꯟꯃꯦꯟꯠꯁꯦ ꯍꯦꯟꯅ ꯀꯟꯕ ꯃꯤꯠꯌꯦꯡ ꯆꯪꯕ ꯗꯔꯀꯥꯔ ꯑꯣꯏ꯫ ꯃꯁꯤ ꯍꯥꯏ ꯍꯥꯏꯗꯅ ꯑꯩꯈꯣꯏ ꯃꯅꯤꯄꯨꯔ ꯒꯚꯔꯟꯃꯦꯟꯠꯅꯁꯨ ꯇꯨꯃꯤꯟꯅ ꯂꯩꯁꯤꯟꯁꯤ ꯍꯥꯏꯕꯗꯤ ꯅꯠꯇꯦ꯫ ꯃꯅꯤꯄꯨꯔ ꯒꯚꯔꯟꯃꯦꯟꯠꯅꯁꯨ ꯏꯟꯗꯤꯌꯥ ꯒꯚꯔꯟꯃꯦꯟꯠꯗ ꯑꯀꯟꯕ ꯄ꯭ꯔꯦꯁꯔ ꯄꯤꯕ ꯇꯥꯏ꯫ ꯏꯟꯗꯤꯌꯥ ꯒꯚꯔꯟꯃꯦꯟꯠꯅꯁꯨ ꯃꯤꯠꯌꯦꯡꯕꯨꯗꯤ ꯍꯥꯟꯅꯗꯒꯤ ꯍꯦꯟꯅꯗꯤ ꯐꯖꯅ ꯆꯪꯉꯦ ꯍꯥꯏꯕꯕꯨ ꯍꯦꯟꯅ ꯀꯟꯕ ꯃꯤꯠꯌꯦꯡ ꯆꯪꯕꯒ ꯂꯣꯏꯅꯅ ꯂꯥꯏꯐ ꯂꯥꯏꯟ ꯑꯣꯏꯔꯤꯕ, ꯑꯗꯒꯤ ꯅꯦꯁꯅꯦꯜ ꯍꯥꯏꯋꯦ ꯑꯣꯏꯔꯤꯕ, ꯏꯟꯇꯔꯅꯦꯁꯅꯦꯜ ꯍꯥꯏꯋꯦ ꯐꯥꯎꯕ ꯑꯣꯏꯔꯛꯀꯗꯧꯔꯤꯕ ꯂꯝꯕꯤꯁꯤꯡꯁꯤꯗꯤ ꯇꯤꯞ ꯇꯣꯞꯇ ꯑꯣꯜ ꯏꯌꯔ ꯔꯥꯎꯟ ꯆꯠꯄ ꯌꯥꯕ ꯂꯝꯕꯤ ꯑꯣꯏꯅ ꯑꯣꯏꯍꯟꯅꯕ ꯊꯕꯛ ꯂꯧꯈꯠꯍꯟꯅꯤꯡꯉꯤ꯫ ꯃꯗꯨ ꯅꯠꯇꯗꯅ ꯁꯨꯝ ꯃꯇꯝ ꯃꯇꯝꯒꯤ ꯅꯨꯡ ꯈꯔ ꯊꯥꯖꯤꯟ ꯇꯧꯕꯗꯨꯅꯗꯤ ꯑꯣꯏꯕ ꯌꯥꯔꯣꯏ꯫ ꯑꯗꯨꯅ ꯊꯕꯛ ꯂꯧꯈꯠꯇꯦ ꯍꯥꯏꯕꯗꯤ ꯅꯠꯆꯗꯦꯀꯣ, ꯊꯕꯛꯇꯤ ꯌꯥꯝ ꯐꯖꯅ ꯂꯧꯈꯠꯂꯛꯏ, ꯇꯧꯈꯠꯂꯛꯏ꯫ ꯍꯣꯏ, ꯍꯣꯏ, ꯑꯣꯖꯥ꯫ ꯍꯥꯟꯅꯒꯤ ꯂꯩꯈꯣꯝ ꯉꯥꯛꯇ ꯂꯩꯔꯝꯕ ꯑꯗꯨꯗꯤ ꯑꯣꯏꯗ꯭ꯔꯦ꯫ ꯑꯗꯨꯕꯨ ꯍꯦꯟꯅ ꯀꯟꯅ ꯂꯝꯕꯤꯁꯦ ꯁꯦꯝꯕ ꯗꯔꯀꯥꯔ ꯑꯣꯏ꯫ ꯍꯣꯏ, ꯔꯦꯜꯋꯦꯒꯤꯁꯨ ꯂꯥꯛꯀꯗꯧꯔꯦ꯫ ꯔꯦꯜꯋꯦꯒꯤ ꯊꯕꯛꯁꯨ ꯈꯣꯡꯖꯦꯜ ꯌꯥꯡꯁꯤꯟꯕꯒ ꯂꯣꯏꯅꯅ ꯂꯝꯕꯤꯁꯤꯗꯤ ꯔꯦꯜꯋꯦ ꯂꯥꯛꯀꯦ ꯂꯥꯛꯎ, ꯂꯥꯛꯑꯣꯏ ꯇꯣꯛꯎ, ꯑꯩꯈꯣꯏꯒꯤ ꯂꯝꯕꯤ ꯑꯅꯤꯁꯤꯗꯤ ꯌꯥꯝ ꯐꯖꯅ ꯁꯦꯡꯅ, ꯐꯖꯅ ꯇꯤꯞ ꯇꯣꯞꯇ ꯊꯝꯐꯝ ꯊꯣꯛꯑꯦꯅ ꯑꯩ ꯍꯥꯏꯖꯒꯦ꯫ ꯊꯥꯒꯠꯆꯔꯤ ꯑꯣꯖꯥ꯫ ꯂꯣꯏꯁꯤꯜꯂꯛꯄꯗ, ꯑꯩꯈꯣꯏꯒꯤ ꯍꯧꯖꯤꯛ ꯑꯣꯏꯔꯤꯕ ꯐꯤꯕꯝꯁꯤꯗ ꯍꯥꯏꯇꯥꯔꯦ, ꯀꯣꯔꯣꯅꯥꯒꯤꯁꯨ ꯋꯥꯅꯔꯤ, ꯐꯥꯕꯁꯨ ꯂꯦꯞꯇꯦ, ꯑꯗꯨꯒ ꯃꯅꯤꯄꯨꯔ ꯂꯩꯉꯥꯛꯅꯁꯨ ꯌꯥꯝ ꯀꯟꯅ ꯁꯤꯒꯨꯝꯕꯁꯤ ꯃꯔꯤ ꯂꯩꯅꯕꯁꯤꯡꯁꯤꯗ, ꯑꯩꯈꯣꯏꯒꯤ, ꯀꯔꯤ ꯍꯥꯏꯇꯥꯔꯦ, ꯐꯥꯕ ꯄꯨꯟꯕ ꯅꯤꯁꯥꯒ ꯃꯔꯤ ꯂꯩꯅꯕꯗ ꯍꯥꯏꯇꯥꯔꯦ, ꯌꯥꯝꯅ ꯌꯥꯝꯕ ꯁꯦꯟꯐꯝ ꯑꯃ, ꯂꯨꯄꯥ ꯂꯥꯈ 9 ꯂꯣꯝꯒꯤ ꯑꯣꯏꯒꯗꯕ ꯑꯩꯈꯣꯏꯒꯤ ꯁꯞꯒꯟꯙ ꯄꯥꯝꯕꯤꯒꯤ ꯃꯔꯨ ꯕꯦꯒ 45 ꯐꯥꯒꯠꯂꯦ ꯍꯥꯏꯔꯤ꯫ ꯃꯁꯤꯁꯨ ꯁꯞꯒꯟꯙꯁꯤꯁꯨ ꯀꯩꯅꯣꯒꯤ ꯃꯅꯨꯡ ꯆꯤꯡ ꯃꯥꯜꯂꯦ꯫ ꯑꯦꯅꯤꯋꯦ, ꯃꯁꯤ ꯈꯛꯇꯁꯨ ꯅꯠꯇꯅ ꯍꯟꯗꯛꯀꯤ ꯊꯥꯁꯤꯒꯤ ꯃꯅꯨꯡꯗ ꯑꯁꯥꯝ ꯔꯥꯏꯐꯜꯁ ꯇꯦꯡꯅꯧꯄꯜꯒꯤꯁꯤꯅ ꯑꯩꯈꯣꯏꯒꯤ ꯐꯥꯒꯠꯂꯤꯕꯁꯦ ꯌꯥꯝ ꯌꯥꯝꯈ꯭ꯔꯦ꯫ ꯑꯗꯨꯒ ꯃꯅꯤꯄꯨꯔꯗꯒꯤ ꯃꯤꯑꯣꯏ ꯈꯔꯁꯨ ꯁꯤꯗꯒꯤ ꯑꯁꯥꯝꯗ ꯄꯨꯂꯞ ꯐꯥꯔꯦ ꯒꯥꯏꯁꯤ ꯄꯩꯁꯥ ꯌꯥꯝ ꯌꯥꯝꯈ꯭ꯔꯕ ꯄꯣꯠꯂꯝ ꯉꯥꯛꯇꯅꯤ ꯑꯣꯖꯥ꯫ ꯃꯁꯤ ꯑꯩꯈꯣꯏ ꯂꯝꯕꯤꯁꯤꯗ ꯂꯥꯜꯂꯒ ꯆꯠꯈ꯭ꯔꯤꯅꯤ, ꯃꯔꯨ ꯑꯣꯏꯅ ꯑꯩꯈꯣꯏꯁꯦ ꯃꯣꯔꯦ ꯂꯝꯕꯤ ꯍꯥꯏꯇꯥꯔꯦꯅꯦ, ꯃꯁꯤꯒꯤ ꯂꯝꯕꯤꯁꯤꯗꯒꯤ ꯂꯥꯟꯈ꯭ꯔꯀꯥꯟꯗ ꯁꯤꯒꯨꯝꯕ ꯀꯌꯥꯁꯤ ꯆꯠꯈ꯭ꯔꯤꯕ ꯉꯥꯛꯇꯅꯤ꯫ ꯑꯗꯨꯒ ꯃꯤꯒꯤ ꯃꯄꯥꯟ ꯂꯝꯗ ꯃꯅꯤꯄꯨꯔꯗꯒꯤ ꯃꯤ ꯑꯗꯨ ꯐꯥꯔꯦ, ꯂꯨꯄꯥ ꯀ꯭ꯔꯣꯔ ꯑꯗꯨꯒꯤ ꯐꯥꯔꯦ, ꯏꯚꯟ ꯃꯅꯤꯄꯨꯔꯗꯁꯨ ꯇꯦꯡꯅꯧꯄꯜꯒꯤ ꯍꯧꯖꯤꯛ ꯐꯥꯔꯤꯕ ꯂꯨꯄꯥ ꯂꯥꯈ 9 ꯂꯣꯝꯒꯤ ꯍꯥꯏꯇꯥꯔꯦ꯫ ꯁ꯭ꯋꯥꯏ ꯃꯇꯥꯡꯁꯤ ꯑꯣꯖꯥ, ꯐꯥꯗꯅꯁꯨ ꯑꯗꯨꯝ ꯂꯤꯊꯣꯛꯈꯤꯕꯁꯨ ꯃꯌꯥꯝ ꯌꯥꯎꯔꯝꯒꯅꯤꯀꯣ ꯑꯣꯖꯥ ꯃꯁꯦ꯫ ꯑꯗꯨꯒ ꯃꯌꯥꯝ ꯄꯨꯝꯅꯃꯛꯅ ꯍꯦꯛ ꯍꯥꯏꯕ ꯑꯃ ꯂꯩꯔꯤ, ꯐꯥꯈꯤꯕ ꯄꯣꯠꯂꯝꯁꯤꯡꯁꯤ ꯍꯦꯛ ꯍꯦꯛ ꯃꯩ ꯊꯥꯗꯣꯛꯄ ꯈꯣꯠꯇꯣꯛꯄ ꯎꯗꯦ, ꯑꯗꯨꯒ ꯍꯥꯏꯔꯤꯕ ꯌꯨꯒꯨꯝꯕ ꯀꯔꯤꯒꯨꯝꯕ ꯇꯧꯕꯗꯤ ꯊꯣꯛꯑꯦꯗ ꯃꯩ ꯊꯥꯗꯣꯛꯑꯦ ꯍꯥꯏ, ꯑꯗꯨꯕꯨ ꯑꯩꯈꯣꯏꯅꯕꯨꯗꯤ ꯈꯨꯝꯖꯩ, ꯃꯁꯤ ꯁꯤꯜ ꯇꯧꯔ ꯊꯝꯃꯤ꯫ ꯑꯗꯣ ꯃꯃꯥꯡꯗ ꯃꯅꯤꯄꯨꯔꯒꯤ ꯆꯤꯐ ꯃꯤꯅꯤꯁꯇꯔ ꯌꯥꯎꯅ ꯐꯥꯒꯠꯈꯤꯕ ꯄꯣꯠꯂꯝ ꯀꯌꯥ ꯃꯔꯨꯝ ꯃꯩ ꯊꯥꯈꯤꯕꯁꯨ ꯂꯩꯔꯦ꯫ ꯁ꯭ꯋꯥꯏ ꯃꯇꯥꯡꯁꯤ ꯑꯣꯖꯥ ꯂꯣꯏꯁꯤꯜꯂꯛꯄꯗ ꯀꯔꯤ ꯍꯥꯏꯕꯤꯅꯤꯡꯉꯤ ꯍꯧꯖꯤꯛ ꯑꯣꯏꯔꯤꯕ ꯃꯅꯤꯄꯨꯔꯒꯤ ꯁꯦꯅꯦꯔꯤꯑꯣꯁꯤꯗ ꯑꯩꯈꯣꯏꯒꯤ? ꯃꯁꯤꯒꯤꯁꯦ ꯗ꯭ꯔꯒꯀꯨꯝꯕ ꯑꯩꯈꯣꯏꯒꯤ ꯏꯜꯂꯤꯒꯦꯜ ꯑꯥꯏꯇꯦꯝꯁꯤꯡ ꯃꯁꯤꯒꯤ ꯄꯨꯕꯒꯤ ꯊꯕꯛꯁꯦ ꯃꯁꯤ ꯑꯩꯈꯣꯏ ꯃꯅꯤꯄꯨꯔꯁꯦ ꯑꯩꯈꯣꯏ ꯍꯟꯗꯛ ꯃꯔꯛꯁꯦ ꯆꯍꯤ 2-3ꯁꯦ ꯌꯥꯝ ꯀꯥ ꯍꯦꯟꯕ꯭ꯔꯥ ꯍꯥꯏꯅ ꯈꯜꯂꯤ꯫ ꯍꯣꯏ, ꯄꯣꯠꯀꯤ ꯃꯃꯜ ꯍꯦꯟꯒꯠꯄ ꯑꯣꯏꯔꯝꯕꯁꯨ ꯌꯥꯏ꯫ ꯍꯥꯟꯅꯗꯤ ꯑꯩꯈꯣꯏ ꯍꯦꯔꯣꯏꯟ ꯐꯥꯔꯦ, ꯅꯝꯕꯔ 4 ꯐꯥꯔꯦ, ꯑꯗꯩ ꯀꯥꯅꯤ ꯐꯥꯔꯦ ꯀꯥꯏꯁꯦ ꯂꯨꯄꯥ ꯂꯤꯁꯤꯡ ꯈꯔꯒꯤ, ꯂꯥꯈ ꯈꯔꯒꯤ ꯐꯥꯔꯦ ꯀꯥꯏꯅ ꯇꯥꯔꯝꯕꯅꯦꯕ꯫ ꯍꯧꯖꯤꯛꯇꯤ ꯂꯥꯈ 9ꯒꯤ ꯄꯣꯠꯇꯨꯗꯤ ꯌꯥꯝꯕꯨ ꯌꯥꯝꯗꯦꯕ꯫ ꯉꯔꯥꯡ ꯅꯍꯥꯟꯗ ꯀꯨꯏꯗ꯭ꯔꯤ ꯗꯤꯜꯂꯤꯗ 24 ꯀ꯭ꯔꯣꯔꯒꯤ ꯍꯦꯔꯣꯏꯟ, ꯕ꯭ꯔꯥꯎꯟ ꯁꯨꯒꯔ ꯐꯥꯔꯤꯅꯤ, ꯑꯁꯥꯝꯗ ꯐꯥꯔꯤꯅꯤ꯫ ꯑꯗꯒꯤ ꯁꯅꯥ ꯑꯦꯌꯥꯔꯄꯣꯔꯠꯇ ꯐꯥꯕ ꯈꯣꯠꯄ ꯃꯌꯥꯝ ꯑꯃꯁꯤ ꯂꯩꯌꯦꯕ꯫ ꯍꯣꯏ, ꯑꯣꯖꯥ꯫ ꯑꯗꯩꯗ ꯁꯨꯃꯥꯏꯅ ꯑꯃ ꯍꯥꯏꯖꯕ, ꯑꯩꯈꯣꯏ ꯍꯥꯟꯅꯗꯤ ꯑꯌꯥꯝꯕꯅ ꯐꯥꯔꯤꯕ ꯄꯨꯔꯛꯏ ꯄꯣꯠꯁꯤꯡꯁꯦ ꯏꯝꯐꯥꯜ ꯃꯣꯔꯦ ꯂꯝꯕꯤꯁꯤꯗ ꯑꯣꯏꯅ ꯄꯨꯔꯛꯄ ꯑꯣꯏꯅ ꯇꯧꯋꯤ꯫ ꯑꯗꯨꯅ ꯑꯁꯥꯝ ꯔꯥꯏꯐꯜꯅꯁꯨ ꯌꯥꯝ ꯇꯣꯏ ꯇꯣꯏꯅ ꯐꯥꯏ꯫ ꯑꯗꯨꯕꯨ ꯂꯣꯛꯗꯥꯎꯟ ꯂꯩꯈꯤꯕ ꯃꯃꯥꯡꯒꯤ ꯆꯍꯤꯗꯒꯤꯗꯤ ꯑꯩꯈꯣꯏꯅ ꯁꯨꯝ ꯇꯥꯕꯗ, ꯗ꯭ꯔꯒꯀꯤ ꯔꯨꯠꯁꯦ ꯏꯝꯐꯥꯜ ꯃꯣꯔꯦ ꯂꯝꯕꯤꯗ ꯈꯔ ꯃꯈꯩ ꯄꯨꯔꯛꯑꯒꯁꯨ ꯗ꯭ꯔꯒ ꯈꯪꯗꯦ, ꯏꯂꯤꯒꯦꯜ ꯑꯥꯏꯇꯦꯝꯁꯤꯡꯁꯦ ꯃꯣꯏꯒꯤ ꯔꯨꯠꯁꯤ ꯍꯣꯡꯈ꯭ꯔꯦ ꯍꯥꯏꯅ ꯑꯩꯈꯣꯏꯁꯦ ꯇꯥꯏꯌꯦꯕ꯫ ꯀꯩꯅꯣꯗ, ꯃꯣꯔꯦꯔꯣꯝꯗꯒꯤ ꯗꯥꯏꯔꯦꯛ ꯂꯥꯛꯇꯅ ꯑꯩꯈꯣꯏ ꯃꯣꯔꯦ ꯑꯗꯨꯋꯥꯏꯗꯒꯤ ꯄꯨꯔꯛꯑꯒꯁꯨ ꯕꯣꯔꯗꯔ, ꯑꯩꯈꯣꯏ ꯕꯣꯔꯗꯔꯁꯤꯗꯤ ꯁꯥꯡꯈ꯭ꯔꯕ ꯕꯣꯔꯗꯔꯁꯤ, ꯕꯔꯃꯥꯒ ꯂꯣꯟꯅꯕ ꯕꯣꯔꯗꯔꯁꯤꯗꯤ ꯏꯍꯣ ꯍꯣꯕꯅꯤ꯫ ꯀꯔꯤꯝꯇ ꯃꯁꯤꯗ ꯐꯦꯟꯁꯤꯡ ꯅꯨꯡꯁꯤꯡꯒꯤ ꯋꯥꯁꯦ, ꯀꯤꯂꯣꯃꯤꯇꯔ 10 ꯐꯦꯟꯁꯤꯡ ꯇꯧꯅꯤ ꯈꯣꯠꯅꯤ ꯀꯥꯏꯅ ꯇꯧꯕꯗꯨ, ꯃꯗꯨꯁꯨ ꯑꯗꯨꯝ ꯃꯇꯝ ꯈꯔ ꯈꯔ ꯍꯧꯔꯒ ꯑꯗꯨꯝ ꯂꯦꯞꯈ꯭ꯔꯕꯅꯤ꯫ ꯍꯣꯏ, ꯑꯣꯖꯥ꯫ ꯑꯇꯩ ꯄꯣꯔꯁ ꯕꯣꯔꯗꯔ ꯃꯌꯥꯝꯁꯤꯗ ꯂꯣꯏꯅ ꯐꯥꯎꯖꯤꯜꯂ ꯐꯥꯎꯖꯤꯜꯂꯒ ꯄꯣꯠ ꯆꯩ ꯄꯨꯔꯛꯄꯁꯤꯅ ꯍꯧꯖꯤꯛꯇꯤ ꯆꯣꯠꯄꯤ ꯀꯥꯔꯣꯡ, ꯆꯣꯠꯄꯤ ꯀꯥꯔꯣꯡꯗꯒꯤ ꯆꯨꯔꯥꯆꯥꯟꯄꯨꯔꯗ ꯄꯨꯈꯤꯕ ꯁꯤꯅꯆꯤꯡꯕ ꯔꯨꯠꯁꯨ ꯂꯩꯔꯕꯅꯤ꯫ ꯑꯗꯨꯕꯨ ꯁꯨꯛ ꯌꯥꯝꯅ ꯐꯠꯇꯕ, ꯍꯣꯏ, ꯐꯠꯇꯕꯁꯤ ꯃꯤꯑꯣꯏꯕꯗ ꯐꯠꯇꯕꯅꯤ꯫ ꯃꯤ ꯀꯥꯡꯕꯨ ꯈꯔꯒꯤꯗꯤ ꯃꯣꯏꯗꯤ ꯌꯥꯝꯅ ꯀꯣꯝꯅ ꯁꯦꯟ ꯇꯥꯟꯕꯅꯤ, ꯑꯗꯨꯅ ꯃꯣꯏꯗꯗꯤ ꯑꯐꯕ ꯑꯣꯏꯔꯝꯒꯅꯤ꯫ ꯑꯗꯨꯅ ꯁꯤꯒꯨꯝꯕ ꯊꯕꯛꯁꯤꯗ ꯌꯥꯝ ꯍꯥꯂꯦꯡꯕ ꯂꯩꯇꯅ ꯁꯨꯝ ꯇꯧꯕꯁꯦ, ꯃꯁꯤ ꯁꯨꯝ ꯆꯠꯊꯔꯛꯏꯕ ꯃꯔꯝꯁꯦ ꯑꯩꯈꯣꯏꯅ ꯁꯨꯝ ꯈꯟꯅ ꯅꯩꯅꯕ ꯁꯨꯝ ꯑꯩꯈꯣꯏ ꯑꯈꯪ ꯑꯍꯩꯃꯛꯇꯤ ꯅꯠꯇꯦ, ꯃꯗꯨꯒꯤ ꯍꯣꯏ, ꯍꯣꯏ꯫ ꯑꯩꯈꯣꯏ ꯁꯦꯀ꯭ꯌꯨꯔꯤꯇꯤꯒꯤ ꯑꯦꯖꯦꯟꯁꯤ ꯑꯗꯨꯒꯨꯝꯕꯗꯤ ꯅꯠꯇꯦ ꯍꯥꯏꯕꯕꯨ, ꯇꯁꯦꯡ ꯇꯁꯦꯡꯅ ꯆꯦꯟꯅꯔꯤꯕ ꯃꯤ ꯐꯥꯔꯤꯕ ꯃꯌꯥꯝꯁꯦ ꯍꯧꯖꯤꯛ ꯐꯥꯔꯤꯁꯦ ꯀꯣꯔꯤꯌꯔꯒꯨꯝꯕ, ꯄꯨꯊꯣꯛ ꯄꯨꯁꯤꯟ ꯚꯥꯟ ꯗ꯭ꯔꯥꯏꯚꯔꯒꯨꯝꯕ ꯀꯔꯤꯒꯨꯝꯕ ꯑꯗꯨ ꯐꯥꯔꯒ ꯂꯩꯔꯦꯕ꯫ ꯍꯣꯏ, ꯑꯣꯖꯥ꯫ ꯑꯗꯨꯒ ꯇꯁꯦꯡ ꯇꯁꯦꯡꯅ ꯆꯦꯟꯅꯔꯤꯕ ꯃꯤ ꯃꯗꯨꯗ ꯃꯥꯐꯤꯌꯥꯕꯨ ꯍꯥꯏꯕ ꯇꯥꯔꯦꯅꯦ꯫ ꯗ꯭ꯔꯒ ꯃꯥꯐꯤꯌꯥꯒꯤ ꯀꯥꯡꯕꯨꯒꯨꯝꯕ, ꯑꯗꯒꯤ ꯑꯗꯨꯝꯕ ꯑꯆꯧ ꯑꯆꯧꯕ ꯁꯛꯇꯤ ꯂꯩꯕꯁꯤꯡ ꯀꯥꯡꯕꯨꯁꯤꯡꯁꯤꯗꯤ ꯐꯥꯕꯒꯤ ꯄꯥꯎꯁꯤ ꯇꯥꯗꯦꯕ꯫ ꯑꯗꯨꯅ ꯃꯁꯤ ꯐꯥꯔꯕ ꯑꯣꯏꯗꯤ, ꯃꯁꯤꯒꯤ ꯀꯩꯅꯣꯁꯦ ꯐꯥꯔꯒ ꯆꯞ ꯆꯥꯕ ꯆꯩꯔꯥꯛ, ꯍꯣꯏ, ꯑꯥꯗ ꯑꯩꯈꯣꯏ ꯒꯜꯐ ꯀꯟꯇ꯭ꯔꯤꯁꯤꯗ ꯍꯦꯛ ꯐꯥꯕꯒ ꯅꯨꯡꯒ ꯊꯣꯝꯃꯒ ꯍꯥꯠꯄ ꯑꯗꯨꯒꯨꯝꯕꯗꯨꯕꯨꯗꯤ ꯑꯩꯈꯣꯏ ꯄꯥꯝꯖꯗꯦꯀꯣ, ꯑꯗꯨꯒꯨꯝꯕꯗꯨꯕꯨꯗꯤ꯫ ꯍꯣꯏ꯫ ꯑꯗꯨꯅ ꯂꯤꯒꯦꯜꯒꯤ ꯑꯣꯏꯕ ꯊꯕꯛ ꯂꯧꯈꯠꯂꯒ ꯃꯣꯏ ꯐꯪꯐꯝ ꯊꯣꯛꯄ ꯆꯩꯔꯥꯛ ꯄꯤꯔꯕꯗꯤ ꯁꯤꯒꯨꯝꯕꯁꯦ ꯈꯔ ꯃꯈꯩꯗꯤ ꯍꯟꯊꯅꯤ ꯈꯜꯂꯦꯕ꯫ ꯑꯗꯨꯕꯨ ꯗ꯭ꯔꯥꯏꯚꯔ ꯐꯥꯕ ꯀꯔꯤ ꯇꯧꯕꯗꯤ ꯗ꯭ꯔꯥꯏꯚꯔ ꯏꯃꯨꯡꯗ ꯁꯦꯟ ꯈꯔ ꯄꯤꯔꯒ ꯗ꯭ꯔꯒꯀꯤ ꯀꯔꯕꯥꯔ ꯇꯧꯔꯤꯕ ꯀꯥꯡꯕꯨ ꯃꯣꯏꯗꯤ ꯑꯗꯨꯝ ꯃꯈꯥ ꯇꯥꯅ ꯑꯗꯨꯝ ꯀꯔꯕꯥꯔꯁꯦ ꯑꯗꯨꯝ ꯆꯠꯊꯩꯌꯦꯕ꯫ ꯑꯗꯨꯅ ꯃꯁꯤꯒꯤ ꯃꯇꯥꯡꯁꯤꯗ ꯑꯀꯟꯕ ꯃꯤꯠꯌꯦꯡ ꯑꯃ ꯆꯪꯕ ꯇꯥꯏ꯫ ꯑꯗꯒꯤ ꯑꯩꯈꯣꯏꯒꯤ ꯂꯣꯒꯤ, ꯏꯟꯗꯤꯌꯥꯒꯤ ꯂꯣ ꯁꯤꯁꯇꯦꯝꯁꯦ, ꯃꯁꯤ ꯑꯩ ꯍꯟꯅ ꯍꯟꯅꯁꯨ ꯍꯥꯏꯖꯔꯦ꯫ ꯂꯣ ꯁꯤꯁꯇꯦꯝꯕꯨ ꯁꯤꯊꯕꯁꯨ ꯅꯠꯆꯗꯦ꯫ ꯍꯣꯏ꯫ ꯏꯟꯗꯤꯌꯥꯒꯤ ꯂꯣ ꯁꯤꯁꯇꯦꯝꯁꯤꯗ ꯆꯞ ꯆꯥꯅ ꯄ꯭ꯔꯃꯥꯟ ꯑꯗꯨ ꯃꯌꯥꯝꯁꯦ ꯄꯨꯊꯣꯛꯇ꯭ꯔꯕ ꯑꯣꯏꯗꯤ, ꯑꯗꯒꯤ ꯃꯤꯁꯦ ꯍꯦꯛ ꯀꯦꯁ ꯂꯧꯈꯠꯄꯗ ꯀꯦꯁꯁꯦ ꯍꯦꯛ ꯐꯦꯜ ꯑꯣꯏꯕꯁꯨ ꯑꯗꯨꯝ ꯌꯥꯎꯏ꯫ ꯑꯗꯨꯅ ꯃꯁꯤꯒꯤꯁꯤ, ꯁꯤꯒꯨꯝꯕ ꯐꯥꯕ ꯃꯇꯝꯁꯤꯗꯗꯤ ꯑꯩꯈꯣꯏꯒꯤ ꯁꯦꯀ꯭ꯌꯨꯔꯤꯇꯤ ꯑꯦꯖꯦꯟꯁꯤꯁꯤꯡꯅꯁꯨ ꯆꯞ ꯆꯥꯅ ꯆꯦꯜꯂꯣꯏꯗꯕ ꯃꯑꯣꯡꯗ ꯊꯕꯛ ꯇꯧꯕꯤꯕ, ꯉꯥꯛꯊꯣꯛꯑꯣꯏꯗꯕ, ꯑꯗꯨꯅ ꯆꯥꯔꯖꯁꯦ ꯃꯇꯝ ꯆꯥꯅ ꯊꯥꯒꯠꯄꯤꯗꯨꯅ ꯆꯦꯟꯅꯕ ꯃꯤꯑꯣꯏꯁꯤꯡ ꯐꯥꯅꯕ ꯍꯣꯠꯅꯕꯤꯕ ꯑꯃ ꯆꯪꯉꯤ꯫ ꯑꯗꯨꯒ ꯉꯁꯥꯏ ꯗꯤꯁꯄꯣꯖ ꯇꯧꯕꯒꯤ ꯋꯥꯐꯝꯗꯣ, ꯗ꯭ꯔꯒꯁꯤꯡꯒꯤ, ꯍꯣꯏ, ꯌꯨꯒꯨꯝꯕ ꯈꯔ ꯐꯥꯕꯗꯨꯗꯤ ꯀꯦꯁꯇꯨꯗꯤ ꯃꯤ ꯑꯃꯈꯛꯅ ꯌꯨ ꯂꯤꯇꯔ ꯈꯔ ꯄꯨꯔꯒ ꯐꯥꯔ ꯊꯣꯛ ꯍꯩꯗꯣꯛꯄ ꯃꯩ ꯊꯥꯗꯣꯛꯄꯗꯨꯗꯤ ꯀꯦꯁꯇꯨ ꯏꯆꯝ ꯆꯝꯕ ꯀꯦꯁ ꯑꯣꯏꯅ ꯇꯧꯋꯤ꯫ ꯗ꯭ꯔꯒꯀꯨꯝꯕ ꯑꯆꯧꯕꯁꯤꯗꯗꯤ ꯀꯦꯁꯁꯤ ꯗꯤꯁꯄꯣꯖ ꯇꯧꯔꯒ ꯃꯥꯖꯤꯁꯇ꯭ꯔꯦꯠꯀꯤ ꯑꯌꯥꯕ ꯌꯥꯎꯗꯅꯗꯤ ꯗꯤꯁꯄꯣꯖ ꯇꯧꯕꯁꯤ ꯌꯥꯗꯦ꯫ ꯑꯗꯨꯅ ꯗꯤꯁꯄꯣꯖ ꯇꯧꯕꯒꯤ ꯊꯕꯛꯁꯦ ꯑꯩꯈꯣꯏ ꯄꯨꯂꯞ ꯄꯨꯟꯁꯤꯜꯂꯒ ꯌꯥꯝꯃꯀꯥꯟꯗ ꯍꯦꯛ ꯍꯦꯛ ꯇꯧꯕꯅꯤ꯫ ꯑꯗꯨꯅ ꯃꯌꯥꯝ ꯑꯩꯈꯣꯏꯅ ꯃꯁꯤꯁꯨ ꯂꯣꯒꯤ ꯑꯣꯏꯕ ꯊꯕꯛꯅꯤ꯫ ꯑꯗꯨꯅ ꯄꯨꯂꯤꯁꯅꯁꯨ ꯍꯦꯛꯇ ꯐꯥꯔꯒ ꯗ꯭ꯔꯒ ꯐꯥꯔꯦ, ꯑꯁ꯭ꯋꯥꯏꯗ ꯐꯥꯔꯦ ꯍꯥꯏꯔꯒ ꯃꯌꯥꯝ ꯃꯩ ꯊꯥꯕꯁꯨ ꯄꯪꯌꯥꯗ ꯌꯥꯗꯕ꯫ ꯍꯣꯏ, ꯌꯥꯝꯅ ꯁꯤꯔꯤꯌꯁ ꯑꯣꯏꯕ ꯄꯨꯊꯣꯛ ꯄꯨꯁꯤꯟ ꯌꯥꯗ꯭ꯔꯕ ꯐꯤꯕꯝꯗ ꯂꯩꯔꯕ ꯑꯣꯏꯗꯤ ꯈꯪꯗ꯭ꯔꯦ꯫ ꯑꯗꯨ ꯅꯠꯇ꯭ꯔꯕ ꯑꯣꯏꯗꯤ ꯀꯣꯔꯠ ꯌꯧꯔꯒ ꯀꯣꯔꯠꯇꯒꯤ ꯃꯊꯪ ꯃꯊꯪ ꯀꯦꯁ ꯆꯠꯊꯔꯀꯥꯟꯗ ꯃꯩ ꯊꯥꯒꯗꯕꯅꯤꯅ ꯑꯩꯈꯣꯏꯅ ꯅꯨꯡꯇꯤꯒꯤ ꯐꯥꯔꯦ ꯍꯥꯏꯔꯒ ꯅꯨꯡꯇꯤꯒꯤ ꯃꯩ ꯊꯥꯕ ꯃꯥꯡꯍꯟꯈꯤꯕꯗꯤ ꯎꯗ꯭ꯔꯤꯕꯅꯤ꯫ ꯑꯗꯨꯕꯨ ꯃꯇꯝ ꯃꯇꯝꯒꯤ ꯑꯣꯏꯅ ꯄꯨꯂꯞ ꯄꯨꯂꯞ ꯄꯨꯜꯂꯒ ꯀꯦꯁ ꯃꯌꯥꯝꯁꯤ ꯂꯣꯏꯁꯤꯜꯂꯀꯥꯟꯗ ꯗꯤꯁꯄꯣꯖ ꯇꯧꯕꯒꯤ ꯊꯕꯛ ꯆꯠꯊꯩ ꯍꯥꯏꯕꯁꯤꯃꯗꯤ ꯆꯨꯝꯃꯤ꯫ ꯑꯗꯨꯒ ꯍꯧꯖꯤꯛ ꯂꯩꯔꯤꯕ ꯗ꯭ꯔꯒꯀꯤ ꯏꯁꯨꯁꯦ, ꯃꯁꯤꯒꯤ ꯃꯇꯥꯡꯁꯤꯗꯗꯤ ꯑꯩꯈꯣꯏꯅꯗꯤ, ꯑꯩꯈꯣꯏ ꯃꯤꯌꯥꯝꯅꯁꯨ ꯚꯥꯞ ꯇꯥꯕ ꯂꯣꯏꯅꯅ ꯂꯩꯉꯥꯛꯅꯁꯨ ꯍꯦꯟꯅ ꯀꯟꯅ ꯃꯤꯠꯌꯦꯡ ꯆꯪꯉꯒ ꯃꯄꯨꯡ ꯑꯣꯏꯅ ꯆꯦꯟꯅꯔꯤꯕ ꯃꯤꯑꯣꯏꯁꯤꯡꯁꯦ ꯐꯥꯔꯕꯗꯤ ꯗ꯭ꯔꯒꯀꯤ ꯏꯁꯨꯁꯦ ꯈꯔ ꯃꯈꯩꯗꯤ ꯐꯒꯗ꯭ꯔꯥ ꯍꯥꯏꯅ ꯑꯩ ꯈꯟꯖꯩ꯫ ꯁꯨꯃꯥꯏꯅ ꯊꯝꯖꯒꯦ꯫ ꯊꯥꯒꯠꯆꯔꯤ ꯑꯣꯖꯥ, ꯌꯥꯝ ꯅꯨꯡꯉꯥꯏꯖꯩ꯫ ꯑꯗꯨꯒ ꯑꯩꯈꯣꯏꯒꯤ ꯑꯐꯒꯥꯟꯒꯤ ꯍꯥꯏꯇꯥꯔꯦ, ꯍꯧꯖꯤꯛ ꯑꯐꯒꯥꯟꯗꯒꯤ ꯆꯦꯟꯊꯣꯔꯛꯄ ꯑꯐꯒꯥꯅꯤꯁꯇꯥꯟꯒꯤ ꯃꯤ ꯃꯌꯥꯝꯁꯤ ꯆꯦꯟꯊꯣꯔꯛꯄꯗ ꯇꯔꯀꯤꯒꯤ ꯕꯣꯔꯗꯔꯗ ꯑꯣꯖꯥꯅ ꯉꯁꯥꯏ ꯍꯥꯏꯕꯤꯈꯤꯕꯗꯣ ꯑꯩꯈꯣꯏꯒꯤ ꯕꯣꯔꯗꯔ ꯈꯥꯕꯒꯤ ꯃꯇꯥꯡꯗ ꯍꯥꯏꯇꯥꯔꯦ, ꯉꯁꯤ ꯑꯩꯅ ꯄꯥꯎ ꯁꯨꯝ ꯌꯦꯡꯖꯕꯗ 80 ꯀꯤꯂꯣꯃꯤꯇꯔꯁꯤ ꯇꯔꯀꯤꯒꯤ ꯂꯩꯔꯤꯕ ꯂꯩꯉꯥꯛꯁꯤꯅ ꯑꯩꯈꯣꯏꯒꯤ 80 ꯀꯤꯂꯣꯃꯤꯇꯔꯁꯤ ꯇꯥꯂꯤꯕꯥꯟꯁꯤꯡ ꯑꯗꯨꯒ ꯑꯩꯈꯣꯏꯒꯤ ꯀꯔꯤ ꯍꯥꯏꯇꯥꯔꯦ, ꯑꯐꯒꯥꯟꯁꯤꯡ ꯔꯦꯐ꯭ꯌꯨꯖꯤ ꯃꯌꯥꯝ ꯃꯣꯏꯗ ꯆꯪꯉꯛꯀꯅꯦꯅ 80 ꯀꯤꯂꯣꯃꯤꯇꯔ ꯁꯥꯡꯕꯁꯦ ꯇꯤꯟ ꯋꯥꯡꯅ ꯈꯥꯒꯠꯂꯒ ꯑꯉꯛꯄ ꯐꯪꯅ ꯁꯥ ꯀꯩ ꯃꯤ ꯐꯥꯎ ꯆꯪꯕ ꯉꯝꯗꯅꯕ ꯍꯥꯏꯇꯥꯔꯦ, ꯃꯗꯨꯃꯥꯏꯅ ꯁꯦꯝꯕꯒꯤ ꯉꯁꯤ ꯌꯥꯝ ꯊꯨꯅ ꯁꯦꯝꯈꯤꯕꯒꯤ ꯄꯥꯎ ꯑꯃ ꯂꯥꯛꯏ꯫ ꯏꯚꯟ ꯃꯅꯤꯄꯨꯔꯗꯗꯤ ꯑꯩꯈꯣꯏꯒꯤ ꯀꯤꯂꯣꯃꯤꯇꯔ 10 ꯁꯥꯡꯕ, 20 ꯁꯥꯡꯕꯁꯤ ꯅꯝꯈꯥꯏꯔꯒ ꯑꯩꯈꯣꯏ ꯍꯟꯗꯛꯀꯤ ꯀꯣꯔꯣꯅꯥꯒꯤ ꯃꯇꯥꯡꯗꯨꯗ ꯃꯅꯤꯄꯨꯔ ꯂꯩꯉꯥꯛꯅ ꯄꯥꯡꯊꯣꯛꯇꯨꯅ IRBꯁꯤꯡ ꯀꯔꯤ ꯁꯤꯖꯤꯟꯅꯔꯒ, MR ꯁꯤꯖꯤꯟꯅꯔꯒ ꯑꯩꯈꯣꯏꯒꯤ ꯃꯣꯔꯦꯒꯤꯗ ꯐꯖꯅ ꯇꯤꯟ ꯈꯥꯈꯤꯕꯗꯨ ꯑꯁꯣꯝꯂꯣꯝꯗꯩ ꯈꯣꯡꯄꯥꯛꯅ ꯀꯥꯎꯊꯣꯔꯛꯑꯒ ꯀꯣꯛ ꯂꯤꯁꯜꯂꯒ ꯂꯩꯔꯝꯕꯒꯤ ꯃꯐꯝ ꯐꯥꯎ ꯂꯩꯔꯝꯃꯦꯅ ꯐꯣꯇꯣꯅꯆꯤꯡꯕꯒ ꯁꯣꯁꯤꯌꯦꯜ ꯃꯦꯗꯤꯌꯥꯗꯒ ꯊꯥꯒꯠꯂꯛꯄ ꯂꯩꯈꯤ꯫ ꯑꯦꯅꯤꯋꯦ, ꯊꯥꯒꯠꯆꯔꯤ ꯑꯣꯖꯥ ꯉꯁꯤꯒꯤ ꯊꯧꯔꯝꯁꯤꯗ ꯃꯄꯨꯡ ꯐꯥꯍꯟꯕꯤꯕꯁꯤꯒꯤꯗꯃꯛ꯫ ꯑꯗꯨꯒ ꯄꯨꯛꯅꯤꯡꯒꯤ ꯋꯥꯔꯣꯜꯗ ꯃꯇꯝ ꯀꯨꯏꯅ ꯑꯣꯖꯥ ꯂꯦꯞꯂꯨꯔꯦ, ꯑꯗꯨꯒ ꯑꯣꯖꯥ ꯅꯥꯗ ꯌꯦꯛꯇꯅ ꯂꯩꯕꯤꯌꯨ꯫ ꯃꯊꯪꯒꯤ ꯁꯦꯁꯟ ꯑꯃꯗ ꯑꯃꯨꯛ ꯑꯣꯖꯥꯒ ꯎꯅꯔꯒ ꯑꯩꯈꯣꯏꯒꯤ ꯂꯨꯆꯤꯡ ꯂꯨꯌꯥꯗ ꯂꯩꯖꯔꯤꯕ ꯑꯍꯜ ꯂꯃꯟ, ꯅꯍꯥꯔꯣꯜ ꯀꯌꯥꯗ ꯑꯩꯈꯣꯏ ꯅꯨꯡꯇꯤꯒꯤ ꯐꯣꯡꯕꯤꯔꯤꯕ ꯄꯥꯎꯆꯦꯗ ꯊꯦꯡꯅꯕꯤꯔꯤꯕ ꯑꯣꯖꯥꯒꯤ ꯏꯁꯨ ꯀꯌꯥ ꯁꯤꯒꯨꯝꯕꯁꯤꯗ ꯑꯣꯖꯥꯒꯤ ꯋꯥꯈꯜꯂꯣꯟ ꯊꯝꯕꯤꯅꯅꯕ ꯃꯊꯪꯒꯤ ꯇꯥꯡꯀꯛꯇ ꯑꯃꯨꯛ ꯂꯥꯛꯆꯒꯦ꯫ ꯑꯣꯖꯥꯕꯨ ꯍꯟꯅ ꯍꯟꯅ ꯈꯨꯔꯨꯝꯖꯔꯤ, ꯑꯣꯖꯥꯕꯨ ꯏꯀꯥꯏ ꯈꯨꯝꯅꯖꯕ ꯎꯠꯆꯔꯤ꯫ ꯑꯩꯍꯥꯛꯁꯨ ꯗꯥꯏꯃꯟ ꯔꯦꯗꯤꯑꯣ, ꯗꯥꯏꯃꯟ ꯔꯦꯗꯤꯑꯣꯒꯤ ꯂꯤꯁꯅꯔ, ꯑꯗꯩ ꯍꯧꯖꯤꯛꯇꯤ ꯌꯨꯇ꯭ꯌꯨꯕꯇ ꯀꯩꯗ ꯊꯥꯒꯠꯂꯕꯅꯤꯅ ꯚ꯭ꯌꯨꯋꯔ ꯃꯌꯥꯝꯁꯨ, ꯃꯌꯥꯝ ꯄꯨꯝꯅꯃꯛꯄꯨ ꯑꯩ ꯑꯔꯣꯏꯕ ꯑꯣꯏꯅ ꯑꯃꯨꯛꯀ ꯈꯨꯔꯨꯝꯖꯔꯤ꯫ ꯊꯥꯒꯠꯆꯔꯤ ꯑꯣꯖꯥ ꯍꯟꯅ ꯍꯟꯅ꯫ ꯃꯁꯤꯅꯤ ꯉꯁꯤꯒꯤ ꯏꯀꯥꯏ ꯈꯨꯝꯅꯖꯔꯤꯕ ꯑꯩꯈꯣꯏꯒꯤ ꯑꯣꯖꯥ ꯈꯣꯒꯦꯟꯗ꯭ꯔ ꯈꯣꯝꯗ꯭ꯔꯥꯝ, ꯉꯁꯤꯒꯤ ꯊꯧꯔꯝ ꯑꯁꯤꯗ ꯁꯔꯨꯛ ꯌꯥꯕꯤꯕ ꯂꯣꯏꯅꯅ ꯑꯩꯈꯣꯏꯒꯤ ꯊꯧꯔꯝ ꯑꯁꯤꯒꯤꯗꯃꯛ ꯑꯣꯖꯥ ꯈꯣꯒꯦꯟꯗ꯭ꯔꯣ ꯈꯣꯝꯗꯥꯝꯅ ꯉꯁꯤꯒꯤ ꯊꯧꯔꯝ ꯑꯁꯤꯗ ꯃꯄꯨꯡ ꯐꯥꯍꯟꯕꯤꯈꯤꯕ꯫ ꯃꯈꯥ ꯇꯥꯔꯛꯄ ꯊꯧꯔꯝꯁꯤ ꯗꯥꯏꯃꯟ ꯔꯦꯗꯤꯑꯣꯒꯤ ꯅꯝꯕꯔ 9077282001 ꯍꯥꯏꯔꯤꯕ ꯅꯝꯕꯔꯁꯤꯗ ꯃꯤꯌꯥꯝꯅ ꯀꯣꯜ ꯇꯧꯕꯤꯔꯛꯇꯨꯅ ꯑꯗꯣꯝꯅ ꯑꯗꯣꯝꯒꯤ ꯄꯨꯛꯅꯤꯡꯒꯤ ꯋꯥꯔꯣꯜ ꯐꯣꯡꯗꯣꯛꯄꯤꯅꯅꯕꯒꯤꯗꯃꯛ ꯈꯨꯗꯣꯡꯆꯥꯕꯗꯨ ꯄꯤꯖꯔꯤ꯫ ꯁꯣ, ꯑꯩꯈꯣꯏꯒꯤ ꯅꯝꯕꯔ 9077282001 ꯍꯥꯏꯔꯤꯕ ꯅꯝꯕꯔꯁꯤ ꯑꯃꯨꯛ ꯍꯥꯡꯗꯣꯛꯆꯔꯤ꯫ ꯐꯣꯡꯗꯣꯛꯄꯤꯕ ꯌꯥꯒꯅꯤ꯫ ꯉꯁꯤꯒꯤ ꯖꯨꯝ ꯃꯤꯇꯤꯡꯒꯤ ꯂꯤꯡꯛꯁꯨ ꯄꯤꯖꯔꯤ꯫ ꯀꯅꯥꯒꯨꯝꯕ ꯐꯣꯟ ꯐꯪꯗꯕꯁꯤꯡꯅ ꯖꯨꯝ ꯃꯤꯇꯤꯡꯒꯤ ꯂꯤꯡꯛ ꯑꯁꯤꯗꯒꯤ ꯆꯪꯕꯤꯔꯒ ꯉꯁꯤꯒꯤ ꯊꯧꯔꯝ ꯑꯁꯤꯗ ꯂꯥꯏꯚ ꯑꯣꯏꯅ ꯑꯗꯣꯝꯅ ꯁꯔꯨꯛ ꯌꯥꯕꯤꯕ ꯌꯥꯒꯅꯤ꯫ ꯂꯣꯏꯅꯅ ꯃꯤꯌꯥꯝ ꯄꯨꯝꯅꯃꯛꯅ ꯊꯧꯔꯝ ꯑꯁꯤ ꯃꯁꯛ ꯐꯖꯅꯅꯕꯒꯤꯗꯃꯛ ꯁꯔꯨꯛ ꯌꯥꯕꯤꯔꯤꯕꯁꯤꯡꯅ ꯏꯔꯝꯗꯝ ꯑꯁꯤꯒꯤ ꯑꯩꯈꯣꯏꯒꯤ ꯆꯠꯅꯕꯤ ꯃꯇꯨꯡ ꯏꯟꯅ ꯍꯥꯏꯇꯥꯔꯦ, ꯌꯥꯝꯅ ꯐꯖꯕ ꯃꯑꯣꯡꯗ ꯊꯧꯔꯝ ꯑꯁꯤ ꯆꯠꯊꯃꯤꯟꯅꯁꯤ꯫ ꯂꯣꯏꯅꯅ ꯉꯁꯤꯒꯤ ꯊꯧꯔꯝ ꯇꯧꯔꯤꯉꯩꯗ ꯍꯥꯏꯖꯕ ꯇꯥꯔꯦ, ꯑꯩꯈꯣꯏꯒꯤ ꯁꯣꯃꯦꯟꯗ꯭ꯔꯣ ꯀꯣꯟꯊꯧꯖꯝ ꯑꯪꯊꯥꯗꯒꯤ ꯑꯗꯣꯝꯒꯤ ꯐꯖꯗꯕ ꯋꯥꯍꯩ ꯋꯥꯇꯥ ꯈꯔ ꯉꯁꯤ ꯑꯩꯈꯣꯏꯒꯤ ꯀꯩꯅꯣꯁꯤꯗ ꯐꯥꯎꯒꯠꯂꯛꯄ ꯎꯏ꯫ ꯑꯗꯨꯅ ꯍꯥꯟꯅꯗꯤ ꯁꯣꯃꯦꯟꯗ꯭ꯔꯣ ꯑꯪꯊꯥꯗꯒꯤ ꯑꯩꯈꯣꯏ ꯀꯣꯟꯊꯧꯖꯝ ꯁꯣꯃꯦꯟꯗ꯭ꯔꯣꯁꯤ ꯌꯥꯝ ꯐꯖꯅ ꯊꯧꯔꯝ ꯁꯔꯨꯛ ꯌꯥꯕꯅꯤ꯫ ꯑꯗꯨꯕꯨ ꯉꯁꯤ ꯀꯔꯤ ꯇꯧꯕꯤꯔꯨꯕꯅꯣ, ꯑꯌꯨꯛ ꯉꯟꯇꯥꯁꯤ ꯀꯔꯤ ꯆꯥꯁꯤꯟꯕꯤꯔꯨꯔꯕꯅꯣ, ꯑꯗꯣꯝꯒꯤ ꯋꯥꯈꯜꯂꯣꯟ ꯐꯣꯡꯗꯣꯔꯛꯄꯗ ꯑꯩꯈꯣꯏꯗ ꯅꯨꯡꯉꯥꯏꯇꯕ ꯐꯥꯎꯏ꯫ ꯁꯣ, ꯂꯝꯗꯝꯁꯤꯒꯤ ꯍꯥꯏꯇꯥꯔꯦ, ꯑꯗꯣꯝꯒꯤ ꯑꯪꯊꯥ ꯍꯥꯏꯕ ꯋꯥꯍꯩ ꯑꯃꯁꯨ ꯌꯥꯎꯔꯤ꯫ ꯑꯗꯨꯅ ꯀꯣꯟꯊꯧꯖꯝ ꯁꯣꯃꯦꯟꯗ꯭ꯔꯣꯅ ꯑꯩꯈꯣꯏꯒꯤ ꯊꯧꯔꯝꯁꯤꯗ ꯐꯖꯗꯕ ꯋꯥꯍꯩ ꯑꯃ ꯍꯥꯏꯀꯥꯟꯗ ꯑꯩꯈꯣꯏ ꯄꯨꯝꯅꯃꯛꯅ ꯇꯥꯒꯗꯧꯔꯤꯕꯅꯤ꯫ ꯑꯗꯨꯅ ꯀꯣꯟꯊꯧꯖꯝ ꯁꯣꯃꯦꯟꯗ꯭ꯔꯣꯒꯤ ꯐꯖꯗꯕ ꯋꯥꯍꯩꯗꯨꯅ ꯃꯤꯌꯥꯝ ꯄꯨꯝꯅꯃꯛꯅ ꯁꯣꯃꯦꯟꯗ꯭ꯔꯣꯕꯨ ꯑꯐꯕ ꯋꯥꯈꯜꯂꯣꯝꯗ ꯄꯨꯕ ꯃꯤꯅꯤ ꯍꯥꯏꯅ ꯈꯜꯂꯝꯃꯣꯏꯗꯧꯔꯤꯕꯅꯤ꯫ ꯁꯣ ꯄ꯭ꯂꯤꯖ, ꯁꯣꯃꯦꯟꯗ꯭ꯔꯣ ꯀꯣꯟꯊꯧꯖꯝ ꯑꯪꯊꯥ, ꯊꯧꯔꯝ ꯁꯔꯨꯛ ꯌꯥꯕ ꯃꯇꯝꯗ ꯈꯤꯇꯪ ꯐꯖꯅ ꯑꯩꯈꯣꯏ ꯂꯩꯕꯥꯛ ꯃꯆꯥ ꯇꯥꯅ ꯁꯔꯨꯛ ꯌꯥꯃꯤꯟꯅꯁꯤ꯫ ꯂꯣꯏꯅꯅ ꯑꯩꯈꯣꯏ ꯃꯤꯑꯣꯏꯕ ꯉꯥꯛꯇꯅꯤ꯫ ꯁꯣ, ꯍꯦꯟꯅ ꯐꯖꯕ ꯊꯧꯔꯝ ꯑꯃ ꯑꯣꯏꯅꯕꯒꯤ ꯃꯤꯌꯥꯝꯒꯤ ꯑꯆꯧꯕ ꯗꯥꯏꯇ ꯑꯃꯈꯛ ꯂꯩ꯫ ꯃꯔꯝꯗꯤ ꯑꯩꯈꯣꯏꯅ ꯐꯅ ꯍꯣꯠꯅꯖꯔꯕꯁꯨ, ꯑꯩꯈꯣꯏꯅ ꯐꯅ ꯇꯧꯖꯔꯕꯁꯨ, ꯌꯥꯎꯕꯤꯔꯤꯕ ꯃꯤꯌꯥꯝꯁꯤꯡꯁꯤꯅ ꯍꯦꯟꯅ ꯐꯖꯍꯟꯒꯦ ꯑꯃꯁꯨꯡ ꯐꯖꯍꯜꯂꯣꯏ ꯍꯥꯏꯁꯤ ꯂꯣꯏꯅꯃꯛ ꯂꯩ꯫ ꯑꯗꯣ ꯔꯦꯗꯤꯑꯣꯒꯤ ꯊꯧꯔꯝꯅꯤꯅ ꯑꯩꯈꯣꯏ ꯊꯧꯔꯝꯁꯤꯗꯤ ꯌꯥꯝꯅ ꯀꯔꯤ ꯍꯥꯏꯇꯥꯔꯦ, ꯑꯩꯈꯣꯏ ꯐꯦꯃꯤꯂꯤꯒꯤ ꯑꯣꯏꯕ ꯑꯗꯨꯒꯨꯝꯕ ꯌꯥꯝꯅ ꯐꯖꯕ ꯏꯃꯨꯡ ꯃꯅꯨꯡꯒꯤ ꯍꯥꯏꯕ ꯊꯛꯁꯤ ꯈꯥꯁꯤꯁꯤ ꯑꯩꯈꯣꯏ ꯃꯤꯌꯥꯝ ꯄꯨꯝꯅꯃꯛꯅ ꯑꯩꯈꯣꯏꯅ ꯉꯥꯎꯁꯤꯟꯅꯔꯁꯨ, ꯑꯣꯛꯇ꯭ꯔꯁꯨ, ꯉꯥꯎꯁꯤꯟꯅꯔꯁꯨ, ꯑꯃꯗ ꯐꯩꯔꯦꯡ ꯇꯨꯔꯦꯡ ꯇꯧꯔꯁꯨ, ꯅꯤꯁꯥ ꯆꯥꯔꯨꯔꯁꯨ, ꯏꯃꯥ ꯏꯄꯥꯒꯤ ꯃꯃꯥꯡꯗ ꯑꯩꯈꯣꯏꯒꯤ ꯌꯨꯝꯗꯗꯤ ꯍꯥꯏꯔꯤꯕꯁꯤ ꯆꯠꯅꯗꯦꯕ꯫ ꯑꯗꯨꯅ ꯃꯁꯤ ꯐꯦꯃꯤꯂꯤ ꯔꯦꯗꯤꯑꯣꯅꯤ꯫ ꯁꯣ ꯄ꯭ꯂꯤꯖ, ꯃꯌꯥꯝ ꯄꯨꯝꯅꯃꯛꯅ ꯊꯧꯔꯝꯁꯤ ꯍꯦꯟꯅ ꯐꯖꯅꯅꯕꯒꯤꯗꯃꯛ ꯁꯔꯨꯛ ꯌꯥꯃꯤꯟꯅꯁꯤ꯫ ꯁꯣ, ꯉꯁꯤꯒꯤ ꯊꯧꯔꯝꯁꯤꯒꯤ ꯑꯍꯥꯟꯕ ꯀꯣꯂꯔ ꯑꯃ ꯂꯧꯈꯠꯆꯒꯦ꯫ ꯀꯅꯥꯅ ꯀꯔꯤ ꯍꯥꯏꯔꯦ ꯍꯥꯏꯕꯗꯨ ꯌꯦꯡꯃꯤꯟꯅꯁꯤ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯦꯜꯂꯣ ꯁꯥꯔ, ꯑꯩ ꯊꯧꯖꯥꯜꯗꯒꯤ ꯖꯥꯒꯦꯁꯣꯔꯅꯤ ꯁꯥꯔ꯫ ꯃꯌꯦꯛꯇꯤ ꯈꯤꯇꯪ ꯁꯦꯡꯗ꯭ꯔꯦ, ꯈꯤꯇꯪꯗꯤ ꯅꯩꯁꯟꯅꯔꯦ, ꯑꯗꯨꯕꯨ ꯍꯥꯏꯕꯤꯌꯨ ꯑꯣꯖꯥ, ꯀꯔꯤ ꯍꯥꯏꯕꯤꯅꯤꯡꯉꯤ? ꯁꯥꯔ, ꯑꯗꯨꯒꯤ ꯊꯥꯎ ꯃꯃꯜꯁꯦ ꯂꯨꯄꯥ 4 ꯇꯥꯔꯅꯤ ꯅꯨꯃꯤꯠ 10ꯅꯤ ꯃꯇꯨꯡꯗ ꯍꯥꯏꯈ꯭ꯔꯦꯀꯣ꯫ ꯑꯗꯣ ꯃꯁꯤ ꯊꯥꯎꯁꯤ ꯑꯩꯈꯣꯏ ꯇꯁꯦꯡꯅ ꯍꯥꯏꯀꯥꯟꯗ ꯂꯨꯄꯥ 42ꯗꯒꯤ 50, 50ꯗꯒꯤ 60, 60, 70, 100 ꯌꯧꯈ꯭ꯔꯦ ꯍꯧꯖꯤꯛꯁꯦ꯫ 100 ꯃꯊꯛ ꯂꯥꯡꯈ꯭ꯔꯕꯅꯦꯕ꯫ ꯑꯗ ꯊꯥꯎ ꯃꯃꯜꯁꯦ ꯑꯥ ꯌꯧꯔꯦ, ꯑꯗꯨꯒ ꯂꯨꯄꯥ 4ꯇꯪ ꯇꯥꯕꯁꯤꯗꯤ ꯄ꯭ꯔꯖꯥꯁꯤꯡꯁꯤ ꯀꯩꯝꯇ ꯄꯨꯛꯅꯤꯡ ꯄꯦꯟꯗꯦ꯫ ꯃꯁꯤꯗꯤ ꯇꯁꯦꯡꯀꯤ ꯑꯆꯥꯛꯄ ꯃꯩꯗ ꯘꯤ ꯍꯩꯖꯤꯟꯕꯒ ꯆꯞ ꯃꯥꯟꯅꯔꯦꯅ ꯍꯥꯏꯕ ꯋꯥꯐꯝ ꯊꯝꯖꯒꯦ ꯇꯧꯕꯅꯤ, ꯁꯥꯔ꯫ ꯍꯣꯏ, ꯊꯥꯒꯠꯆꯔꯤ꯫ ꯊꯥꯎꯒꯤ ꯃꯃꯜ ꯇꯥꯡꯕ ꯍꯥꯏꯕꯁꯤ ꯄ꯭ꯔꯖꯥ ꯈꯛꯇꯒꯤ ꯅꯠꯇꯦ, ꯄꯨꯝꯅꯃꯛ ꯍꯥꯏꯇꯥꯔꯦꯀꯣ, ꯊꯥꯎꯒ ꯃꯔꯤ ꯂꯩꯅꯅ ꯊꯕꯛ ꯇꯧꯔꯤꯕ ꯄꯨꯝꯅꯃꯛꯇꯁꯨ ꯈꯨꯗꯣꯡꯆꯥꯗꯕꯁꯤ ꯂꯩꯔꯝꯗꯣꯔꯤꯅꯤ ꯍꯥꯏꯖꯔꯤꯕ꯫ ꯊꯥꯒꯠꯆꯔꯤ ꯑꯗꯣꯝꯒꯤ ꯋꯥꯈꯜꯂꯣꯟ ꯐꯣꯡꯗꯣꯛꯄꯤꯔꯛꯄ꯫ ꯊꯥꯎꯒꯤ ꯃꯃꯜ ꯍꯦꯟꯒꯠꯄꯒꯤ ꯍꯥꯏꯇꯥꯔꯦ, ꯊꯥꯎꯒꯤ ꯃꯃꯜꯁꯤ ꯊꯪꯅꯔꯤꯕ ꯁ꯭ꯇꯦꯠꯁꯤꯡꯗ ꯑꯣꯏꯔꯤꯕꯁꯤꯒ ꯑꯩꯈꯣꯏꯒ ꯍꯟꯊꯕ ꯑꯣꯏꯔꯒꯁꯨ ꯑꯩꯈꯣꯏꯒꯤꯁꯤꯒꯗꯤ ꯑꯩꯈꯣꯏꯅ ꯈꯤꯇꯪꯗꯤ ꯑꯃꯨꯛꯁꯨ ꯂꯩꯔꯤ꯫ ꯑꯗꯨꯕꯨ ꯑꯇꯣꯞꯄ ꯃꯔꯝ ꯀꯌꯥ ꯂꯩꯔꯝꯕ ꯌꯥꯏ, ꯑꯩꯈꯣꯏꯅ ꯈꯪꯗꯕ ꯄ꯭ꯔꯖꯥ ꯃꯤꯌꯥꯝꯅꯀꯣ꯫ ꯂꯩꯉꯥꯛꯅ ꯇꯧꯔꯤꯕ ꯃꯌꯥꯝ, ꯚꯦꯛꯁꯤꯟ ꯐ꯭ꯔꯤꯗ ꯀꯥꯞꯄꯤꯕ ꯃꯌꯥꯝ, ꯇꯧꯔꯤꯕ ꯃꯌꯥꯝ, ꯂꯩꯉꯥꯛꯁꯨ ꯇꯧꯗꯦ ꯍꯥꯏꯕꯗꯤ ꯁꯨꯡꯌꯥ ꯌꯥꯔꯣꯏ꯫ ꯑꯗꯣ ꯍꯣꯠꯅꯔꯤꯕꯁꯤꯡ ꯑꯁꯤꯗ ꯍꯥꯏꯇꯥꯔꯦ, ꯑꯗꯨꯕꯨ ꯄ꯭ꯔꯖꯥꯁꯤꯡꯁꯨ ꯋꯥꯕꯅꯤꯅ ꯋꯥꯏ ꯍꯥꯏꯕꯗꯨꯗꯤ ꯍꯥꯏꯗꯕ ꯌꯥꯔꯣꯏ, ꯋꯥꯔꯛꯄꯅꯤꯅ ꯍꯥꯏꯇꯥꯔꯦ꯫ ꯑꯦꯅꯤꯋꯦ, ꯑꯃ ꯑꯣꯏꯔꯦ, ꯑꯃ ꯑꯣꯏꯔꯦ, ꯃꯌꯥꯝꯒꯤ ꯋꯥꯈꯜꯂꯣꯟ ꯐꯣꯡꯗꯣꯛꯄꯤꯔꯛꯄ꯫ ꯑꯗꯨꯒ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ Hello. Hello. Good morning, sir. ꯇꯔꯥꯝꯅ ꯑꯣꯛꯆꯔꯤ, ꯑꯣꯖꯥ ꯑꯉꯝꯕ ꯕꯩꯒꯥ, ꯍꯥꯏꯕꯤꯌꯨ, ꯀꯔꯤ ꯍꯥꯏꯕꯤꯅꯤꯡꯉꯤ? ꯍꯣꯏ, ꯑꯩ ꯉꯁꯤ ꯃꯇꯝ ꯈꯔ ꯀꯨꯏꯅ ꯑꯩꯈꯣꯏ ꯒꯦꯞ ꯂꯩꯖꯗꯕꯒꯤ ꯃꯇꯨꯡꯗ ꯉꯁꯤꯈꯛ ꯁꯥꯔꯒ ꯊꯦꯡꯅꯕꯒꯤ ꯇꯥꯟꯖꯥ ꯑꯃ ꯐꯪꯖꯕꯁꯦ ꯑꯩ ꯍꯥꯏꯅꯤꯡꯉꯥꯏ ꯂꯩꯇꯅ ꯅꯨꯡꯉꯥꯏꯖꯈ꯭ꯔꯦ꯫ ꯊꯥꯒꯠꯆꯔꯤ꯫ ꯑꯉꯝꯕ ꯕꯩꯒꯥ, ꯍꯥꯏꯕꯤꯌꯨ, ꯀꯔꯤ ꯋꯥꯐꯝ ꯄꯨꯈꯠꯄꯤꯅꯤꯡꯉꯤ, ꯀꯔꯤ ꯊꯝꯕꯤꯅꯤꯡꯉꯤ? ꯇꯁꯦꯡꯅꯃꯛ ꯑꯩꯅ ꯍꯥꯏꯖꯅꯤꯡꯉꯤꯕꯁꯤ, ꯍꯧꯖꯤꯛꯁꯤ ꯑꯩꯈꯣꯏ ꯌꯥꯝꯅ ꯀꯣꯚꯤꯗ ꯄꯦꯟꯗꯥꯃꯤꯛꯀꯤ ꯌꯥꯝꯅ ꯐꯤꯕꯝ ꯁꯣꯛꯆꯤꯟꯅ ꯂꯩꯔꯝꯕꯗꯒꯤ ꯍꯧꯖꯤꯛ ꯈꯤꯇꯪ ꯁꯥꯐꯔꯦ꯫ ꯑꯗꯨꯕꯨ ꯁꯥꯐꯔꯦ ꯍꯥꯏꯗꯅ ꯍꯥꯏꯔꯤꯕꯁꯤ ꯍꯧꯖꯤꯛ ꯄꯨꯡꯀꯣꯛ ꯀꯣꯛꯄꯃꯛꯇꯤ ꯅꯠꯇ꯭ꯔꯤ ꯍꯥꯏꯖꯔꯤꯕ, ꯁꯥꯔ꯫ ꯑꯗꯨꯅ ꯑꯁꯤꯒꯨꯝꯕ ꯐꯤꯕꯝꯁꯤꯗ ꯑꯩꯈꯣꯏꯅ ꯉꯁꯥꯏꯒꯤ ꯍꯧꯖꯤꯛꯁꯤ ꯊꯥꯔ ꯋꯦꯕ ꯂꯥꯛꯀꯅꯤ ꯀ ꯍꯥꯏꯕꯒꯤ ꯆꯤꯡꯅꯕ ꯂꯩꯔꯤꯉꯩ ꯃꯔꯛꯁꯤꯗꯩꯁꯤꯗ ꯍꯧꯖꯤꯛꯁꯤ ꯑꯩꯈꯣꯏꯅ ꯁꯨꯝ, ꯑꯩ ꯉꯔꯥꯡ ꯊꯕꯛ ꯑꯃꯒꯤ ꯆꯠꯊꯣꯛꯆꯕꯗ ꯏꯁꯤꯡꯁꯤ ꯉꯁꯥꯏꯒꯤ ꯀꯔꯤꯝꯇ ꯃꯥꯛꯁ ꯎꯞꯅꯗꯕ, ꯀꯔꯤꯝꯇ ꯋꯥ ꯊꯧꯒꯅꯗꯕ, ꯃꯥ ꯃꯥꯅ ꯊꯣꯛꯄ ꯌꯥꯝꯅ ꯀ꯭ꯔꯛ ꯀ꯭ꯔꯛ ꯏꯟꯅꯅ ꯆꯠꯄ, ꯄꯣꯠ ꯂꯩꯕ, ꯌꯣꯟꯕꯅꯆꯤꯡꯕꯒꯤ ꯊꯕꯛꯁꯤꯡꯁꯦ ꯑꯗꯨꯃꯛ ꯇꯧꯏ ꯍꯥꯏꯖꯔꯤꯕ꯫ ꯍꯣꯏ꯫ ꯑꯗꯨꯅ ꯁꯤꯒꯨꯝꯕꯁꯤꯅ ꯑꯃꯨꯛ ꯑꯩꯈꯣꯏꯒꯤ ꯁꯥꯐꯔꯕ ꯀꯣꯚꯤꯗ ꯄꯦꯟꯗꯥꯃꯤꯛꯁꯦ ꯑꯃꯨꯛ ꯍꯟꯅ ꯊꯥꯔ ꯋꯦꯕ ꯂꯥꯛꯄꯒ ꯂꯣꯏꯅꯅ ꯍꯤꯗꯥꯛ ꯀꯥꯞꯊꯣꯛꯈ꯭ꯔꯒꯁꯨ ꯀꯥꯞꯊꯣꯛꯇꯕ ꯃꯌꯥꯝ ꯑꯃ ꯂꯩꯕꯅꯤꯅ ꯑꯃꯨꯛ ꯈꯨꯗꯣꯡꯊꯤꯕ ꯑꯃ ꯃꯥꯌꯣꯛꯅꯒꯗ꯭ꯔꯥ ꯍꯥꯏꯕꯒꯤ ꯆꯤꯡꯅꯕꯗꯨꯃꯈꯛ ꯂꯩꯖꯩ꯫ ꯁꯤ ꯋꯥꯐꯝꯁꯤ ꯐꯣꯡꯗꯣꯛꯆꯅꯤꯡꯕꯅꯤ, ꯁꯥꯔ꯫ ꯊꯥꯒꯠꯆꯔꯤ, ꯁꯥꯔ ꯑꯉꯝꯕ꯫ ꯑꯩꯈꯣꯏꯒꯤ ꯇꯣꯉꯥꯟ ꯇꯣꯉꯥꯟꯕꯅꯦ꯫ ꯑꯩꯈꯣꯏꯒꯤ ꯁꯥꯔ ꯑꯉꯝꯕꯅ ꯄꯤꯕꯤꯔꯤꯕ ꯋꯥꯈꯜꯂꯣꯟꯁꯤꯗꯁꯨ ꯑꯩꯈꯣꯏꯒꯤ ꯏꯆꯤꯟ ꯏꯅꯥꯎ ꯑꯃꯅ ꯍꯥꯏꯕꯤ, ꯁꯤꯗꯩꯗ ꯀꯔꯝꯍꯥꯏꯅ ꯍꯥꯏꯕꯤ? ꯁꯥꯟꯇꯤ ꯀꯨꯃꯥꯔ, ꯑꯟꯂꯣꯛ ꯂꯥꯛꯄꯁꯤꯗ ꯁꯥꯔ ꯖꯦꯝꯁꯀꯤ ꯋꯥꯈꯜꯂꯣꯟ ꯍꯟꯅꯤꯡꯉꯤ, ꯍꯜꯂꯤ ꯍꯥꯏꯕ꯭ꯔꯥ? ꯀꯩꯅꯣꯝ ꯍꯥꯏꯔꯤ꯫ ꯑꯟꯂꯣꯛꯁꯤ ꯂꯥꯛꯄ ꯃꯇꯝꯗꯅꯦ, ꯑꯟꯂꯣꯛ ꯑꯣꯏꯔꯣ, ꯑꯃ ꯑꯣꯏꯔꯣ, ꯑꯩꯈꯣꯏ ꯍꯧꯖꯤꯛ ꯑꯩꯈꯣꯏ ꯃꯤꯌꯥꯝ ꯄꯨꯝꯅꯃꯛꯅ ꯒ꯭ꯌꯥꯟ ꯇꯥꯔꯗꯤ, ꯏꯟꯁꯥꯡ ꯅꯥꯄꯤ ꯌꯣꯟꯕ ꯑꯣꯏꯔꯣ, ꯒ꯭ꯔꯣꯁꯔꯤꯒꯤ ꯑꯣꯏꯔꯣ, ꯇꯣꯉꯥꯟ ꯇꯣꯉꯥꯟꯕ ꯑꯥꯏꯇꯦꯝ ꯑꯣꯏꯔꯣ, ꯌꯣꯜꯂꯤꯕꯁꯤꯡꯁꯦ ꯑꯗꯨꯝ ꯈꯔ ꯈꯔ ꯌꯣꯜꯍꯟꯕ ꯌꯥꯅꯦꯅ ꯑꯩꯒꯤ ꯃꯣꯠꯇꯕꯨꯗꯤ ꯂꯩꯖꯩ꯫ ꯃꯔꯝꯗꯤ ꯑꯗꯨꯕꯨ ꯑꯩꯅ ꯃꯅꯤꯄꯨꯔꯁꯦ ꯑꯩꯅ ꯄꯥꯏꯕ ꯅꯠꯇꯦꯀꯣ, ꯑꯩꯅ ꯍꯥꯏꯔꯦꯅ ꯂꯣꯏꯅ ꯌꯥꯕꯩ ꯋꯥꯗꯤ ꯅꯠꯇꯦ, ꯑꯩꯒꯤ ꯋꯥꯈꯜꯂꯣꯟꯅꯤꯀꯣ꯫ ꯃꯔꯝꯗꯤ ꯀꯩꯅꯣ ꯍꯥꯏꯀꯥꯟꯗ ꯑꯩꯈꯣꯏ ꯂꯣꯛꯗꯥꯎꯟ ꯍꯥꯏꯁꯦ ꯍꯥꯟꯅꯗꯤ ꯄꯨꯔꯥ ꯑꯩꯈꯣꯏꯒꯤ ꯀꯔꯐ꯭ꯌꯨꯅ ꯍꯥꯏꯈ꯭ꯔꯦꯀꯣ, ꯂꯣꯛꯗꯥꯎꯟꯅꯦꯕ ꯍꯥꯟꯅ ꯇꯧꯔꯝꯃꯤꯁꯦ, ꯄꯨꯔꯥ ꯂꯣꯛꯗꯥꯎꯟꯗꯨꯅꯦꯕ ꯍꯥꯟꯅꯩꯗꯨꯒ꯫ ꯌꯨꯝꯗꯩ ꯃꯄꯥꯟ ꯊꯣꯛ ꯌꯥꯗꯦ, ꯑꯗꯨꯒ ꯀꯔꯤ ꯀꯔꯤ ꯆꯠꯄ ꯌꯥꯗꯦ, ꯆꯠꯂꯒꯁꯨ ꯑꯅꯥ ꯑꯌꯦꯛ ꯇꯉꯥꯏ ꯐꯗꯕꯁꯤꯡ, ꯑꯗꯨꯒ ꯃꯌꯥꯝ ꯆꯠꯍꯜꯂꯤ ꯄꯨꯂꯤꯁꯅ ꯍꯪꯉꯒꯀꯣ꯫ ꯄꯨꯂꯤꯁꯅ ꯇꯧꯕꯤꯔꯤꯕ, ꯂꯧꯕꯤꯔꯤꯕ ꯊꯧꯗꯥꯡ ꯌꯥꯝ ꯆꯥꯎꯕ ꯊꯧꯗꯥꯡꯅꯤ, ꯂꯩꯉꯥꯛꯅ ꯇꯧꯕꯤꯔꯤꯕ ꯑꯆꯧꯕ ꯊꯧꯗꯥꯡꯅꯤ, ꯑꯩꯈꯣꯏ ꯃꯤꯌꯥꯝꯒꯤꯗꯃꯛꯇ ꯐꯅꯕ ꯍꯣꯠꯅꯕꯤꯔꯤꯕꯅꯤ꯫ ꯑꯗꯨꯕꯨ ꯀꯔꯤ ꯍꯥꯏꯇꯥꯔꯦ, ꯃꯁꯤ ꯑꯁꯨꯛ ꯁꯥꯡꯅ ꯍꯣꯠꯅꯔꯛꯄꯁꯤꯗ ꯃꯁꯤꯗ ꯀꯔꯤ ꯀꯥꯟꯅꯕ ꯐꯪꯉꯒꯦ ꯍꯥꯏꯕ ꯋꯥꯍꯪ ꯑꯃ ꯂꯥꯛꯑꯀꯥꯟꯗ ꯑꯩꯈꯣꯏ ꯒ꯭ꯌꯥꯟ ꯇꯥꯗꯕꯅꯤ, ꯂꯣꯛꯗꯥꯎꯟ ꯇꯧꯔꯁꯨ ꯀꯔꯤꯝ ꯀꯥꯟꯅꯗꯦꯕ꯫ ꯑꯗꯨ ꯑꯣꯏꯔꯒꯗꯤ ꯑꯩꯈꯣꯏ ꯃꯁꯤꯗ ꯌꯥꯝ ꯇꯉꯥꯏ ꯐꯗꯕꯁꯦ ꯃꯥꯛꯁ ꯑꯃꯗꯤ ꯑꯗꯨꯒ ꯂꯥꯞꯊꯣꯛꯅꯕ ꯐꯨꯠ 6, ꯑꯗꯨ ꯈꯨꯠ ꯁꯥ ꯁꯦꯡꯅ ꯍꯥꯝꯅꯕ, ꯃꯁꯤ ꯑꯍꯨꯝꯁꯤꯗꯪ ꯌꯥꯝ ꯐꯖꯅ ꯏꯜꯂꯗꯤꯅꯦ, ꯑꯗꯨꯒ ꯚꯦꯛꯁꯤꯟ ꯀꯩꯀꯩꯁꯨ ꯀꯥꯞꯊꯣꯛꯄꯤꯕ ꯇꯧꯐꯝ ꯊꯣꯛꯄꯁꯦ, ꯑꯩꯈꯣꯏꯅ ꯃꯁꯤꯒꯤ SOPꯁꯦ ꯐꯖꯅ ꯂꯩꯉꯥꯛꯅ ꯄꯤꯔꯤꯕ SOPꯁꯦ ꯉꯥꯛꯑꯒ ꯆꯠ ꯇꯥꯔꯒꯗꯤ, ꯌꯥꯝ ꯈꯦꯠꯅꯕꯁꯤ ꯂꯩꯔꯣꯏ, ꯂꯥꯏꯅꯥꯁꯤꯗꯤ ꯇꯉꯥꯏ ꯐꯗꯅ ꯇꯞꯅ ꯇꯞꯅ ꯐꯗꯕ ꯌꯥꯔꯣꯏ, ꯌꯥꯝ ꯂꯨꯔꯤꯕꯗꯤ ꯍꯥꯟꯅ ꯃꯃꯥꯡꯗ ꯂꯩꯔꯝꯕ ꯀꯣꯔꯣꯅꯥꯗꯨꯗꯤ ꯒꯨꯂꯤ ꯑꯃꯅꯤ ꯆꯥꯔꯒ ꯑꯗꯨꯝ ꯐꯩꯌꯦꯕ꯫ ꯍꯧꯖꯤꯛ ꯂꯥꯛꯄꯗ ꯉꯁꯥꯏ ꯑꯣꯖꯥ ꯈꯣꯒꯦꯟꯅ ꯍꯥꯏꯕꯤꯔꯝꯃꯤꯗꯨꯅꯤ, ꯚꯦꯔꯤꯌꯟꯁꯦ ꯑꯩꯈꯣꯏ ꯗꯦꯜꯇꯥ ꯚꯦꯔꯤꯌꯟꯅꯦꯕ ꯂꯥꯛꯏꯁꯦ꯫ ꯑꯗꯨꯅ ꯚꯦꯔꯤꯌꯟꯁꯤ ꯌꯥꯝ ꯋꯥꯡꯕ ꯍꯟꯗꯛꯀꯤꯁꯤꯗꯤ ꯁꯣꯔ ꯍꯦꯛꯇ ꯊꯠꯄꯖꯥꯠꯅꯤ, ꯑꯩ ꯏꯁꯥꯃꯛ ꯅꯥꯖꯔꯨꯔꯕꯅꯤꯗꯅꯀꯣ꯫ ꯑꯗꯨꯅ ꯃꯁꯤ ꯄꯨꯔꯥ ꯑꯩꯈꯣꯏ ꯁꯨꯝ ꯊꯤꯡꯖꯤꯟꯕꯁꯦ, ꯇꯣꯂꯣꯞ ꯐꯪꯉꯒ ꯂꯩꯕ ꯃꯤꯗꯕꯨꯗꯤ ꯁꯨꯝ ꯐꯩ, ꯁꯨꯔꯒ ꯆꯥꯕꯅ ꯑꯌꯥꯝꯕꯅꯤ꯫ ꯂꯝꯗꯝꯁꯤꯗ ꯇꯣꯂꯣꯞ ꯆꯥꯔꯤꯗꯤ ꯃꯤ ꯂꯥꯈ 1.5, 2 ꯈꯛꯇꯅꯤ꯫ ꯑꯗꯨꯒ ꯑꯇꯩꯗꯤ ꯁꯨꯔ ꯅꯣꯝꯃ ꯆꯥꯕꯅꯤꯅ ꯂꯣꯛꯗꯥꯎꯟ ꯃꯅꯨꯡꯗ ꯁꯔꯀꯥꯔꯅ ꯆꯦꯡ ꯄꯤꯔꯒꯁꯨ, ꯆꯦꯡꯁꯨ ꯉꯁꯥꯏꯒꯤ ꯄꯤꯔꯤꯅꯦ, ꯁꯤ ꯅꯣꯕꯦꯝꯕꯔ ꯊꯥ ꯐꯥꯎꯗꯤ ꯄꯤꯅꯦꯅ ꯂꯥꯎꯊꯣꯛꯑꯦ꯫ ꯂꯥꯎꯊꯣꯛꯏꯕꯁꯤꯗꯁꯨ ꯀꯤꯂꯣ 3 ꯄꯤꯒ, 4 ꯄꯤꯒ, ꯈꯔꯅ ꯌꯥꯝꯅ ꯄꯤꯒ, ꯄꯤꯗꯦꯒ, ꯑꯌꯥꯝꯕꯅ ꯄꯤꯗꯦ ꯍꯥꯏꯕꯅ ꯌꯥꯝꯃꯤ ꯇꯥꯔꯤꯁꯤꯁꯨ꯫ ꯃꯗꯨꯒꯤ ꯄꯤꯔꯤꯕ ꯆꯦꯡ ꯈꯔꯗꯨ ꯆꯥꯔ ꯀꯔꯤ ꯇꯧ ꯂꯩꯗꯣꯏꯅꯣ ꯍꯥꯏꯕ ꯑꯃ ꯂꯥꯛꯄꯅꯤꯅ, ꯑꯩꯈꯣꯏꯅ ꯒ꯭ꯌꯥꯟ ꯇꯥꯗ꯭ꯔꯤꯉꯩ ꯁꯨꯡꯌꯥ ꯌꯥꯔꯣꯏ꯫ ꯂꯣꯛꯗꯥꯎꯟ ꯇꯧꯔꯁꯨ ꯌꯨꯝꯗ ꯂꯩꯔꯤꯅꯦ ꯂꯩ ꯃꯑꯣꯡꯗꯨꯗ ꯑꯗꯨꯝ ꯂꯥꯏꯅꯥꯗꯣ ꯑꯗꯨꯝ ꯁꯟꯇꯣꯛꯏ, 700, 800, 700, 800꯫ ꯉꯁꯤ ꯉꯔꯥꯡ ꯂꯣꯛꯗꯥꯎꯟ ꯍꯥꯡꯇꯣꯛꯎꯕꯗꯒꯤ ꯈꯤꯇꯪꯕꯨ ꯅꯦꯝꯊꯩ ꯍꯥꯏꯇꯥꯔꯦ꯫ 400 ꯂꯥꯛꯄ, 200 ꯂꯥꯛꯄ, 400 ꯂꯥꯛꯄꯁꯦ꯫ ꯑꯗꯨꯕꯨ ꯃꯁꯤ ꯒ꯭ꯌꯥꯟ ꯇꯥꯅꯔꯗꯤ ꯌꯥꯖꯥꯠꯂꯥꯅ ꯑꯗꯨꯃꯥꯏꯅꯗꯤ ꯈꯟꯖꯩ ꯑꯩ ꯋꯥꯈꯜꯅꯤꯀꯣ꯫ ꯑꯗꯨꯕꯨ ꯑꯦꯅꯤꯋꯦ, ꯊꯥꯒꯠꯆꯔꯤ, ꯚꯦꯛꯁꯤꯟꯁꯨ ꯀꯥꯞꯊꯣꯛꯄꯤꯌꯨ꯫ ꯑꯗꯨꯕꯨ ꯑꯩꯅ ꯍꯥꯏꯔꯤꯁꯦ ꯂꯥꯜꯂꯝꯕꯁꯨ ꯌꯥꯏ, ꯕꯠ this, ꯃꯁꯤ ꯑꯩꯅ ꯑꯩꯒꯤ ꯃꯣꯠꯅꯤ ꯍꯥꯏꯇꯥꯔꯦ꯫ ꯑꯗꯨꯕꯨ ꯊꯥꯒꯠꯆꯔꯤ꯫ ꯃꯊꯪꯒꯤ ꯀꯣꯂꯔ ꯑꯃꯅ ꯀꯔꯤ ꯍꯥꯏꯔꯤ ꯍꯥꯏꯕꯗꯨ ꯌꯦꯡꯃꯤꯟꯅꯁꯤ꯫ ꯑꯗꯨꯒ ꯉꯁꯤꯒꯤ ꯊꯧꯔꯝꯁꯤꯗ ꯂꯦꯝꯍꯧꯔꯤꯕ ꯃꯤꯅꯤꯠ ꯈꯔꯁꯤꯗ ꯄꯨꯛꯅꯤꯡꯒꯤ ꯋꯥꯔꯣꯜꯗ ꯃꯌꯥꯝꯅ ꯀꯔꯤ ꯀꯔꯤ ꯐꯣꯡꯗꯣꯛꯄꯤꯔꯛꯏ ꯍꯥꯏꯕ ꯋꯥꯐꯝꯗꯨꯒ ꯌꯦꯡꯃꯤꯟꯅꯁꯤ꯫ ꯃꯊꯪꯒꯤ ꯀꯣꯂꯔ ꯈꯨꯗꯣꯡꯆꯥꯕ ꯄꯤꯖꯔꯤ꯫ ꯂꯣꯏꯅꯅ ꯂꯥꯏꯚ ꯁ꯭ꯇ꯭ꯔꯤꯃꯤꯡꯗ ꯂꯩꯕꯤꯔꯤꯕꯁꯤꯡ, ꯀꯔꯤꯒꯨꯝꯕ ꯖꯨꯝ ꯃꯤꯇꯤꯡꯗ ꯌꯥꯎꯕꯤꯅꯤꯡꯉꯗꯤ ꯖꯨꯝ ꯃꯤꯇꯤꯡꯒꯤ ꯂꯤꯡꯛ ꯃꯈꯥꯗ ꯄꯤꯖꯔꯤ꯫ ꯖꯨꯝ ꯃꯤꯇꯤꯡꯗ ꯁꯔꯨꯛ ꯌꯥꯕꯤꯔꯛꯎ ꯍꯥꯏꯕ ꯋꯥꯐꯝ ꯑꯁꯤꯒ ꯂꯣꯏꯅꯅ ꯂꯤꯡꯛ ꯑꯃꯨꯛ ꯍꯟꯅ ꯊꯥꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯁꯦꯛꯃꯥꯏꯖꯤꯟꯗꯒꯤꯅꯦ꯫ ꯁꯦꯛꯃꯥꯏꯖꯤꯟꯗꯒꯤ ꯏꯕꯣꯕꯤꯁꯥ꯫ ꯍꯥꯏꯕꯤꯌꯨ, ꯀꯔꯤ ꯍꯥꯏꯕꯤꯅꯤꯡꯉꯤ? ꯑꯩꯈꯣꯏ ꯍꯧꯖꯤꯛꯀꯤ ꯃꯇꯝꯗꯕꯨꯗꯤ ꯈꯤꯇꯪꯕꯨꯗꯤ ꯅꯣꯡ ꯂꯥꯛꯄꯅꯤꯅ ꯑꯩꯈꯣꯏꯒꯤ ꯈꯔ ꯆꯦꯟꯊꯔꯦꯀꯣ꯫ ꯑꯩꯈꯣꯏ ꯇꯨꯔꯦꯟꯁꯤꯡꯁꯤꯗ ꯑꯩꯈꯣꯏꯒꯤ ꯐꯠꯇ ꯍꯥꯎꯗꯤ ꯊꯥꯗꯔꯤꯕ ꯍꯪꯒꯤꯁꯤꯡ ꯌꯥꯝ ꯊꯥꯗꯩꯌꯦꯕꯀꯣ꯫ ꯇꯥꯕꯤꯕ꯭ꯔꯥ? ꯇꯥꯖꯩ, ꯇꯥꯖꯩ꯫ ꯑꯗꯣꯝ ꯋꯥꯐꯝ ꯑꯗꯨꯝ ꯍꯥꯏꯕꯤꯌꯨ꯫ ꯃꯁꯤꯁꯦ ꯑꯩꯈꯣꯏ ꯒ꯭ꯌꯥꯟ ꯇꯥꯕ ꯃꯤꯁꯤꯡꯁꯦ ꯑꯩꯈꯣꯏꯒꯤ ꯁꯃꯥꯖꯁꯤꯗ ꯂꯩꯇ꯭ꯔꯕ꯭ꯔꯥꯅ ꯁꯨꯝ ꯈꯟꯖꯕ ꯍꯥꯏꯇꯥꯔꯦ꯫ ꯑꯩꯈꯣꯏꯒꯤ ꯌꯥꯔꯒꯗꯤ ꯃꯁꯤ ꯑꯝꯇ ꯇꯧꯕꯤꯗꯅꯕ ꯑꯩꯈꯣꯏꯒꯤ ꯂꯩꯔꯤꯕ ꯑꯩꯈꯣꯏꯒꯤ ꯂꯝꯗꯝꯁꯤꯒꯤ ꯆꯅꯨꯔꯥꯁꯤꯡ, ꯑꯩꯈꯣꯏ ꯌꯨꯝ ꯄꯥꯟꯕ ꯃꯧ ꯅꯍꯥꯁꯤꯡ ꯍꯥꯏꯇꯥꯔꯦꯀꯣ, ꯍꯪꯒꯤꯁꯇ ꯊꯥꯗꯔꯤ ꯃꯌꯥꯝꯁꯦ ꯑꯩꯈꯣꯏ ꯂꯩꯖꯗꯕ ꯑꯩꯈꯣꯏꯒꯤ ꯏꯁꯤꯡꯁꯦ ꯑꯗꯨꯝ ꯈꯔ ꯑꯗꯨꯝ ꯁꯤꯖꯤꯟꯅꯖꯩꯕ ꯇꯨꯔꯦꯟꯗꯒꯤ꯫ ꯑꯗꯣ ꯁꯤ ꯃꯌꯥꯝ ꯑꯃ ꯊꯥꯗꯕꯁꯦ ꯑꯩꯈꯣꯏ ꯌꯥꯝ ꯅꯨꯡꯉꯥꯏꯖꯗꯦ ꯍꯥꯏꯇꯥꯔꯦ꯫ Thank you, ꯊꯥꯒꯠꯆꯔꯤ꯫ ꯏꯆꯤꯟ ꯏꯅꯥꯎꯅ ꯍꯥꯏꯕꯤꯔꯤꯕ ꯌꯥꯝꯅ ꯐꯖꯕ ꯋꯥꯐꯝꯅꯤ꯫ ꯑꯗꯨ ꯋꯥꯈꯜ ꯇꯥꯃꯤꯟꯅꯁꯤ ꯍꯥꯏꯕ ꯋꯥꯈꯜꯂꯣꯟꯗ ꯍꯥꯏꯇꯥꯔꯦꯅꯦ꯫ Thank you so much, ꯊꯧꯔꯝ ꯁꯔꯨꯛ ꯌꯥꯕꯤꯔꯛꯄ꯫ ꯂꯣꯏꯅꯅ ꯂꯩꯋꯥ ꯂꯝꯖꯤꯡ ꯁꯥꯔ ꯑꯣꯖꯦꯠꯅ, ꯂꯂꯥꯝ ꯃꯇꯦ, social activist, All Tribal Women Organizationꯒꯤ president from Pallel, ꯄꯂꯦꯟ ꯅꯖꯔ ꯍꯥꯏꯕꯤꯔ, ꯅꯖꯔꯅ ꯏꯕꯤꯔꯛꯏꯁꯤ ꯀꯔꯤꯅꯣ? ꯅꯒꯔ ꯄꯟꯆꯥꯌꯠ ꯍꯥꯏꯗꯣꯏꯔꯥ? ꯅꯒꯔ, ꯅꯖꯔ꯫ ꯃꯁꯤ ꯀꯔꯤꯅꯣ ꯑꯣꯖꯥꯒꯤꯁꯦ? ꯑꯦꯅꯤꯋꯦ, ꯅꯥꯗꯨꯅ ꯂꯩꯕ LMG ꯃꯅꯤꯄꯨꯔꯅ 6500 ꯆꯦꯡ, 50 kg ꯑꯂꯨ, ꯇꯤꯜꯍꯧ, ꯃꯥꯁꯛ, ꯁꯦꯅꯤꯇꯥꯏꯖꯔꯅꯆꯤꯡꯕ ꯄꯤꯈ꯭ꯔꯦ ꯍꯥꯏꯕ ꯋꯥ ꯇꯝꯕꯤꯔꯦ꯫ ꯑꯦꯅꯤꯋꯦ, ꯁꯥꯔ ꯑꯣꯖꯤꯠꯀꯤꯁꯤ All Tribal Women Organization President from Pallel ꯍꯥꯏꯇꯥꯔꯦ꯫ ꯃꯁꯤꯒꯤ ꯃꯃꯤꯡ ꯑꯩꯈꯣꯏꯒꯤ ꯂꯂꯥꯝ ꯃꯥꯇꯦ, ꯁꯣꯁꯤꯌꯦꯜ ꯑꯦꯛꯇꯤꯚꯤꯁ꯭ꯠ ꯃꯇꯦꯡ ꯄꯥꯡꯈꯤꯕꯒꯤ ꯍꯥꯏꯇꯥꯔꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯁꯥꯔ, ꯑꯩ ꯇꯈꯦꯜ ꯃꯃꯥꯡ ꯂꯩꯀꯥꯏꯗꯒꯤ ꯁꯟꯙꯥꯔꯥꯅꯤꯅꯦ꯫ ꯇꯔꯥꯝꯅ ꯑꯣꯛꯆꯔꯤ, ꯍꯥꯏꯕꯤꯌꯨ, ꯀꯔꯤ ꯋꯥꯐꯝ ꯊꯝꯕꯤꯅꯤꯡꯉꯤ? ꯉꯁꯥꯏ ꯁꯥꯔ ꯍꯣꯏꯅꯁꯨ ꯋꯥꯔꯤ ꯁꯥꯕꯤꯈ꯭ꯔꯦꯗꯅꯀꯣ꯫ ꯑꯩꯈꯣꯏ ꯂꯧꯃꯤꯁꯤꯡꯒꯤ ꯑꯣꯏꯕ ꯍꯧꯖꯤꯛꯁꯤꯗ ꯍꯥꯔꯒꯤ ꯃꯇꯥꯡꯗꯣ꯫ ꯑꯗꯩꯗ ꯍꯧꯖꯤꯛꯁꯤꯗ ꯍꯥꯔꯁꯦ ꯍꯥꯏꯕꯤꯌꯨ꯫ ꯑꯩꯈꯣꯏ ꯀꯩꯅꯣꯗꯗꯤ ꯕ꯭ꯂꯦꯛꯇꯗꯤ ꯑꯗꯨꯝ ꯐꯪꯕ ꯍꯥꯏꯇꯥꯔꯦ꯫ ꯕ꯭ꯂꯦꯛꯇꯗꯤ ꯑꯗꯨꯝ ꯐꯪꯕ꯫ ꯑꯥꯎ, ꯑꯗꯨꯒ ꯃꯣꯏ 750ꯅꯤ, 800ꯅꯤ ꯑꯗꯨꯝ ꯇꯧꯕ꯫ ꯑꯗꯣ ꯅꯍꯥꯟꯁꯦ ꯑꯩꯈꯣꯏꯒꯤ ꯏꯝꯐꯥꯜ ꯏꯁꯀꯤ ꯑꯣꯏꯅꯗꯤ ꯑꯩꯈꯣꯏꯒꯤ DCꯗ ꯌꯦꯜꯂꯤ ꯍꯥꯏꯗꯅ ꯑꯩꯈꯣꯏꯁꯦ ꯇꯣꯀꯟꯗꯤ ꯄꯤꯕꯤꯔꯛꯑꯕ ꯍꯥꯏꯇꯥꯔꯦ꯫ ꯍꯣꯏ꯫ ꯑꯣ, ꯑꯗꯨꯒ ꯍꯧꯖꯤꯛꯁꯦ, ꯍꯧꯖꯤꯛ ꯐꯥꯎꯗ ꯍꯥꯔꯁꯤꯗꯤ ꯃꯣꯏꯒꯤ ꯒꯣꯗꯥꯎꯟꯁꯤꯗꯤ ꯂꯩꯇꯦꯅ ꯍꯥꯏꯕ꯫ ꯑꯗꯣ ꯍꯧꯖꯤꯛꯁꯤꯗ ꯍꯥꯔꯁꯤ ꯄꯥꯝꯕ ꯂꯧ ꯆꯥꯏꯅꯤꯡꯉꯛꯄ ꯃꯇꯝꯗꯗꯤ ꯑꯗꯨꯝ ꯄꯤꯕꯤꯗꯕ ꯃꯣꯏꯁꯦ꯫ ꯑꯗꯣ ꯍꯧꯖꯤꯛ ꯍꯌꯦꯡ ꯂꯧ ꯂꯣꯏꯈ꯭ꯔꯀꯥꯟꯗꯒ ꯄꯤꯗꯣꯏꯖꯥꯠꯂꯣ ꯃꯣꯏꯁꯤꯕꯣ? ꯈꯪꯗꯦꯅꯦ, ꯑꯗꯨꯒꯤ ꯄꯥꯎꯗꯣ ꯑꯩꯈꯣꯏꯗꯗꯤ ꯍꯥꯏꯔꯛꯇꯕꯅꯤꯅ꯫ ꯍꯣꯏ꯫ ꯑꯩꯅ ꯍꯥꯏꯖꯅꯤꯡꯕꯗꯤ, ꯍꯣꯏ, ꯍꯣꯏ꯫ ꯀꯔꯤ ꯍꯥꯏꯅꯤ, ꯍꯧꯖꯤꯛ ꯍꯥꯔ ꯆꯥꯏꯅꯤꯡꯕ ꯃꯇꯝꯗ ꯊꯥꯗꯣꯛꯄꯤꯗ꯭ꯔꯦ꯫ ꯑꯗꯣ ꯏꯂꯦꯛꯁꯟꯕꯨꯗꯤ ꯀꯨꯏꯗꯦ, ꯑꯗꯣ ꯃꯥꯏ ꯃꯥꯏꯒꯤ ꯀꯩꯅꯣ ꯇꯧꯅꯤꯡꯕ ꯃꯤꯁꯤꯡꯗꯗꯤ ꯑꯗꯨꯝ ꯃꯥꯏ ꯃꯥꯏꯒꯤ ꯀꯦꯟꯗ꯭ꯔ ꯀꯦꯟꯗ꯭ꯔꯗꯨꯒꯤ ꯀꯩꯅꯣꯁꯤꯡꯁꯤꯗ ꯑꯗꯨꯝ ꯊꯥꯗꯣꯛꯄꯤꯕ ꯍꯥꯏꯇꯥꯔꯦ꯫ ꯑꯗꯨꯃꯥꯏꯅ ꯇꯧꯔꯒꯅꯦꯕ ꯃꯣꯏꯅ ꯍꯧꯖꯤꯛꯁꯦ ꯕ꯭ꯂꯦꯛꯇ ꯐꯪꯉꯤꯁꯤꯡꯁꯦ꯫ ꯑꯗꯨꯒꯤ ꯃꯇꯥꯡꯗ ꯁꯨꯝ ꯅꯨꯡꯉꯥꯏꯖꯗꯕꯒꯤ ꯑꯩꯈꯣꯏꯅ ꯍꯣꯏ, ꯍꯣꯏ, ꯊꯥꯒꯠꯆꯔꯤ꯫ ꯍꯥꯔꯒꯤ ꯃꯇꯥꯡꯁꯦ ꯑꯩꯈꯣꯏꯅꯁꯨ ꯈꯟꯅꯖꯈ꯭ꯔꯦ, ꯑꯗꯨꯒ ꯑꯗꯣꯝꯅꯁꯨ ꯍꯥꯏꯕꯤꯔꯤꯀꯣ, ꯅꯨꯡꯉꯥꯏꯇꯕ ꯄꯦꯟꯗꯕ ꯐꯣꯡꯗꯣꯛꯄꯤꯔꯤ꯫ ꯍꯥꯔꯁꯤ ꯃꯊꯪ ꯊꯥꯗꯗꯤ ꯍꯥꯔ ꯄꯣꯔꯛꯑꯁꯨ ꯂꯧ ꯌꯥꯔꯔꯣꯏꯗ ꯀꯅꯥꯝꯇꯀꯣ꯫ ꯃꯔꯝꯗꯤ ꯆꯥꯏꯒꯗꯕ ꯃꯇꯝ ꯍꯥꯏꯕ ꯑꯃ ꯂꯩꯔꯤꯕ꯫ ꯆꯥꯏꯒꯗꯕ ꯃꯇꯝꯗꯣ ꯆꯥꯏꯍꯧꯗ꯭ꯔꯒꯗꯤ ꯑꯗꯨꯝ ꯃꯁꯥꯅ ꯑꯗꯨꯝ ꯍꯧꯖꯔꯛꯑꯅꯤ꯫ ꯑꯗꯨ ꯃꯇꯝꯗꯨ ꯍꯦꯜꯂꯀꯥꯟꯗ ꯆꯥꯏꯁꯜꯂꯨꯔ ꯀꯩꯗꯧꯔꯨꯅꯤ? ꯑꯗꯩ ꯁꯤꯗꯩꯗꯤ ꯅꯣꯡꯁꯨ ꯈꯔ ꯈꯔ ꯑꯗꯨꯝ ꯃꯆꯤꯠ ꯃꯆꯤꯠ ꯈꯔ ꯆꯨꯔꯅꯤ꯫ ꯅꯍꯥꯟꯁꯨ ꯏꯆꯤꯜ ꯏꯅꯥꯎ ꯑꯃꯅ ꯍꯥꯏꯕꯤꯔꯛꯄꯗꯨ, ꯍꯧꯖꯤꯛꯇꯤ ꯏꯁꯤꯡꯁꯨ ꯗꯣꯡ ꯍꯦꯛꯇ ꯂꯥꯛꯑꯕꯅꯤ, ꯃꯇꯝ ꯆꯥꯅ ꯆꯥꯏꯍꯧꯗ꯭ꯔꯕꯅꯤꯅ ꯑꯩꯅ ꯍꯥꯔ ꯆꯥꯏꯁꯜꯂꯨꯅꯤ, ꯑꯩꯒꯤ ꯍꯥꯔꯗꯨ ꯍꯣꯔꯦꯟ ꯏꯁꯤꯡ ꯆꯥꯎꯁꯜꯂꯛꯇꯅ, ꯀꯔꯤ ꯍꯥꯏꯇꯥꯔꯦ, ꯏꯁꯤꯡ ꯃꯆꯨꯝ ꯃꯆꯨꯝ ꯆꯦꯟꯁꯤꯜꯂꯛꯄꯗꯨꯅ ꯑꯩꯒꯤ ꯂꯧꯗꯨ ꯄꯤꯛ ꯊꯜꯂꯒ ꯑꯩꯒꯤ ꯊꯪꯅꯕ ꯂꯧ, ꯍꯥꯔ ꯆꯥꯏꯗꯕ ꯂꯧꯗꯨ ꯂꯣꯏ ꯆꯦꯟꯊꯈ꯭ꯔꯗꯣꯏꯅꯤ꯫ ꯑꯗꯩꯗꯤ ꯍꯥꯔꯅ ꯑꯩꯉꯣꯟ ꯆꯥꯏꯔꯒ ꯊꯪꯅꯕ ꯂꯧꯗꯨꯗꯅ ꯒꯦ ꯒꯦ ꯂꯥꯎꯗꯣꯏꯅꯦꯕ ꯍꯌꯦꯡ ꯇꯧꯗꯣꯔꯤꯁꯦ꯫ ꯑꯦꯅꯤꯋꯦ, ꯑꯃ ꯑꯣꯏꯔꯦ, ꯑꯃ ꯑꯣꯏꯔꯦ, ꯍꯥꯏꯕꯤꯔꯛꯂꯤꯕ ꯋꯥꯐꯝ, ꯍꯥꯔꯁꯤ ꯈꯔꯗꯤ ꯋꯥꯅꯔꯦ ꯍꯥꯏꯕꯁꯤꯃꯗꯤ ꯃꯅꯤꯄꯨꯔꯗ ꯆꯨꯝꯃꯦ꯫ ꯃꯁꯤꯃ ꯑꯃ ꯂꯩꯔꯒꯁꯨ, ꯑꯃ ꯂꯩꯔꯒꯁꯨ, ꯑꯗꯨꯒ ꯑꯩꯈꯣꯏꯒꯤ ꯋꯥꯏꯈꯣꯝ ꯕꯤꯖꯣꯏ ꯀꯨꯃꯥꯔ ꯁꯤꯡ, ꯑꯗꯣꯝꯒꯤ ꯑꯣꯗꯤꯑꯣ ꯊꯣꯛꯇꯦ꯫ ꯑꯗꯣꯝ ꯖꯨꯝꯒꯤ ꯑꯣꯗꯤꯑꯣ ꯑꯃ ꯌꯥꯎꯕꯅꯤ, ꯑꯣꯗꯤꯑꯣꯗꯨ ꯀꯛꯑꯒ ꯂꯩꯔꯝꯒꯅꯤ, ꯆꯈꯩ ꯑꯉꯥꯡꯕ ꯑꯃ ꯆꯤꯡꯉꯒ, ꯑꯗꯨ ꯇꯛꯅ ꯊꯦꯡꯉ ꯂꯧꯊꯣꯛꯄꯤꯌꯨ꯫ ꯚꯤꯗꯤꯑꯣꯗꯨꯁꯨ ꯇꯛ ꯂꯥꯎꯅ ꯊꯦꯡꯉ ꯂꯧꯊꯣꯛꯄꯤꯌꯨ꯫ ꯃꯗꯨꯀꯥꯟꯗꯨꯗ ꯁꯣꯏꯗꯅ ꯑꯗꯣꯝꯒꯤ ꯚꯤꯗꯤꯑꯣ ꯑꯩ ꯄꯥꯏꯈꯠꯆꯔꯛꯀꯦ꯫ ꯍꯧꯖꯤꯛ ꯑꯣꯗꯤꯑꯣ ꯊꯣꯛꯇꯕꯅꯤꯅ ꯋꯥꯔꯤ ꯁꯥꯟꯅꯕ ꯌꯥꯔꯣꯏ ꯖꯨꯝ ꯃꯤꯇꯤꯡꯗ꯫ ꯃꯗꯨꯃꯇꯪ ꯂꯧꯊꯣꯛꯄꯤꯌꯨ, ꯑꯗꯨꯝ ꯍꯣꯠꯅꯕꯤꯌꯨ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯍꯣꯏ, ꯏꯃꯥ ꯀꯛꯆꯤꯡꯗꯒꯤꯅꯤ꯫ ꯍꯥꯏꯕꯤꯌꯨ꯫ ꯏꯃꯥ ꯕꯣꯔꯃꯅꯤꯅꯦ꯫ ꯏꯆꯥꯕꯨ ꯑꯃꯗꯤ ꯗꯥꯏꯃꯟ ꯔꯦꯗꯤꯑꯣꯒꯤ ꯁ꯭ꯇꯥꯐꯁꯤꯡ ꯑꯃꯗꯤ ꯇꯥꯕꯤꯔꯤꯕ ꯄꯨꯝꯅꯃꯛꯄꯨ ꯏꯃꯥꯅ ꯏꯀꯥꯏ ꯈꯨꯝꯅꯕ ꯎꯠꯆꯔꯤ꯫ ꯊꯥꯒꯠꯆꯔꯤ꯫ ꯑꯩꯗꯤ ꯌꯥꯝ ꯇꯣꯏꯅ ꯐꯣꯟꯁꯤ ꯇꯧꯖꯔꯛꯄꯅꯤ꯫ ꯅꯍꯥꯟ ꯅꯪ ꯅꯥꯕ ꯐꯔꯛꯄꯗꯒꯤ ꯑꯃꯨꯛꯇꯗꯤ ꯋꯥꯔꯤ ꯋꯥꯇꯥꯏꯁꯨ꯫ ꯑꯗꯨ ꯐꯔꯦ, ꯉꯁꯤꯗꯤ ꯂꯥꯏꯕꯛ ꯐꯔꯦ꯫ ꯏꯃꯥꯅ ꯅꯪ ꯅꯈꯣꯟꯁꯨ ꯇꯥꯔꯦ꯫ ꯑꯗꯒꯤ ꯏꯃꯥꯒꯤ ꯍꯥꯏꯅꯤꯡꯕ ꯈꯔꯁꯨ ꯑꯗꯨꯝ ꯐꯣꯡꯗꯣꯛꯆꯔꯒꯦ꯫ ꯍꯧꯖꯤꯛꯀꯤ ꯍꯥꯔꯒꯤ ꯃꯇꯥꯡꯁꯤꯗ ꯑꯩꯈꯣꯏ ꯀꯛꯆꯤꯡꯁꯤꯗ ꯈꯨꯂꯦꯜ ꯍꯥꯏꯕ ꯑꯃꯒ ꯋꯥꯏꯔꯤ ꯍꯥꯏꯕ ꯑꯃꯒ ꯑꯅꯤꯁꯤ ꯈꯥꯏꯗꯣꯛꯑꯦꯕ꯫ ꯋꯥꯏꯔꯤꯒꯤ ꯂꯧꯀꯣꯟꯁꯤꯅ ꯑꯍꯥꯟꯕ ꯑꯩꯈꯣꯏ ꯇꯦꯛꯆꯝ ꯇꯥꯕ ꯂꯝꯕꯤꯁꯤ ꯑꯅꯤꯁꯨꯕ ꯍꯦꯛ ꯈꯨꯠꯊꯦꯛꯁꯤꯗꯒꯤꯗꯤ ꯑꯩꯈꯣꯏ ꯇꯥꯎꯊꯕꯤ ꯂꯧꯀꯣꯜ ꯍꯥꯏꯅ ꯑꯍꯟꯃꯩꯅ ꯄꯥꯇꯥꯗ ꯊꯝꯃꯝꯃꯦ꯫ ꯑꯗꯒꯤ ꯑꯇꯩꯁꯤꯅ ꯃꯊꯛꯀꯤ ꯈꯔ ꯄꯟꯌꯥ ꯅꯨꯡꯌꯥꯁꯤꯒꯤꯗꯤ ꯑꯗꯨꯝ ꯍꯥꯔꯁꯤ ꯈꯔ ꯈꯔ ꯑꯗꯨꯝ ꯐꯪꯉꯦꯕ꯫ ꯇꯥꯎꯊꯕꯤ ꯂꯧꯀꯣꯟꯗ ꯎꯕꯤꯔꯤꯕ ꯂꯧꯁꯤꯗꯤ ꯃꯁꯤꯡ ꯌꯥꯝꯈ꯭ꯔꯕꯅꯤ꯫ ꯑꯁꯤꯗꯗꯤ ꯀꯔꯤꯝꯇ ꯍꯥꯔ ꯐꯪꯗꯦ꯫ ꯑꯗꯨꯗ ꯑꯩꯅ ꯗꯥꯏꯃꯟꯒꯤ ꯊꯣꯡꯗ ꯍꯥꯏꯖꯔꯛꯏꯁꯤꯅ, ꯑꯩꯈꯣꯏꯒꯤ ꯑꯣꯅꯔꯦꯕꯜ MLAꯅ ꯃꯇꯨꯡꯗꯗꯤ, ꯍꯟꯗꯛꯀꯤꯁꯤꯅ ꯍꯟꯗꯛ ꯑꯣꯏꯔꯦ, ꯍꯧꯖꯤꯛꯇꯤꯀꯣ ꯋꯥꯔꯁꯨ ꯋꯥꯅ ꯃꯇꯟ ꯃꯇꯟ ꯕ꯭ꯂꯦꯛꯇ ꯈꯪꯗꯦ, ꯀꯔꯤꯗ ꯈꯪꯗꯦ, ꯃꯥꯅ ꯆꯥꯏꯕꯒꯤ ꯆꯥꯡꯁꯤ ꯋꯥꯅ ꯋꯥꯅ ꯈꯔ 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 ꯊꯤꯛꯇꯅ ꯈꯣꯠꯇꯅ ꯍꯣꯠꯅꯔꯤꯑꯕ꯫ ꯃꯇꯨꯡ ꯇꯥꯔꯛꯄꯗꯤ ꯑꯩꯈꯣꯏꯒꯤ ꯑꯣꯅꯔꯦꯕꯜ MLAꯅ ꯍꯥꯏꯗꯤ ꯃꯔꯤ ꯂꯩꯅꯕ ꯊꯤꯔꯒ, ꯄꯇꯥꯁꯤꯡꯁꯤ ꯊꯥꯏꯅꯉꯩꯒꯤ ꯑꯣꯏꯖꯔꯒꯁꯨ ꯍꯧꯖꯤꯛꯇꯤ ꯊꯣꯏꯕꯤ ꯐꯧꯒꯤ ꯑꯁꯦꯡꯕ ꯂꯧꯀꯣꯜ ꯂꯣꯏ ꯑꯣꯏꯔꯕꯅꯤ ꯍꯥꯏꯔꯒ ꯃꯤꯌꯥꯝꯁꯤꯒꯤꯗ ꯂꯣꯏꯅꯕ ꯆꯞ ꯃꯥꯟꯅꯅ ꯄꯤꯕꯤꯅꯕ ꯍꯥꯏꯗ ꯁꯨꯝ ꯗꯥꯏꯃꯟꯒꯤ ꯁꯣꯝꯗ ꯏꯃꯥꯅ ꯑꯃꯨꯛꯇꯪ ꯐꯣꯡꯗꯣꯛꯆꯒꯦꯗ ꯁꯨꯝ ꯇꯧꯖꯔꯛꯄꯅꯤ꯫ ꯊꯥꯒꯠꯆꯔꯤ, ꯊꯥꯒꯠꯆꯔꯤ ꯏꯃꯥ꯫ ꯍꯥꯏꯕꯤꯔꯛꯂꯤꯕ ꯋꯥꯐꯝꯁꯦ ꯍꯥꯏꯇꯥꯔꯦ, ꯃꯔꯤ ꯂꯩꯅꯕꯁꯤꯡ ꯇꯥꯕꯤꯕ ꯑꯣꯏꯁꯅꯨ ꯍꯥꯏꯇꯥꯔꯦ ꯏꯃꯥꯀꯣ꯫ ꯊꯥꯒꯠꯆꯔꯤ꯫ ꯉꯁꯤꯒꯤ ꯃꯈꯥ ꯇꯥꯕ ꯀꯣꯜ ꯌꯦꯡꯃꯤꯟꯅꯈꯤꯁꯤ, ꯃꯤꯅꯤꯠ ꯈꯔ ꯑꯗꯨꯝ ꯂꯩꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯁꯥꯔ, ꯑꯩ ꯐꯣꯟ ꯑꯃꯨꯛ ꯁꯤꯖꯔꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯗꯥ ꯖꯦꯝꯁ꯫ ꯃꯤꯡꯒ ꯂꯩꯐꯝꯒ ꯍꯥꯟꯅ ꯍꯥꯏꯁꯤ꯫ ꯍꯩꯔꯣꯛꯇꯩ ꯔꯣꯁꯅꯤꯅꯦ꯫ ꯔꯣꯁꯅꯤ, ꯍꯥꯏꯕꯤꯌꯨ, ꯀꯔꯤ ꯍꯥꯏꯕꯤꯅꯤꯡꯉꯤ? ꯗꯥ ꯖꯦꯝꯁ ꯍꯣꯏꯒꯤ ꯀꯩꯅꯣꯁꯦ, ꯅꯨꯡꯗꯥꯡꯒꯤ ꯀ꯭ꯔꯥꯏꯝ ꯔꯤꯄꯣꯔꯠ ꯊꯥꯕꯗꯣ꯫ ꯑꯗꯣ ꯀ꯭ꯔꯥꯏꯝ ꯔꯤꯄꯣꯔꯠ ꯊꯥꯗꯦ꯫ ꯍꯧꯖꯤꯛ ꯀꯔꯝ ꯀꯥꯟꯗ ꯀ꯭ꯔꯥꯏꯝ ꯔꯤꯄꯣꯔꯠ ꯇꯥꯒꯦ, ꯔꯣꯁꯅꯤ? ꯑꯩꯈꯣꯏ ꯀ꯭ꯔꯥꯏꯝ ꯔꯤꯄꯣꯔꯠꯁ ꯊꯥꯖꯗꯦ꯫ ꯍꯧꯖꯤꯛ ꯍꯧꯖꯤꯛꯀꯤꯗꯤ ꯀ꯭ꯔꯥꯏꯝ ꯔꯤꯄꯣꯔꯠꯁ ꯂꯦꯞꯄꯤ ꯍꯥꯏꯇꯥꯔꯦꯀꯣ꯫ ꯀ꯭ꯔꯥꯏꯝ ꯔꯤꯄꯣꯔꯠ ꯇꯌꯥꯏꯗꯣ꯫ ꯍꯥꯏꯕꯤꯌꯨ, ꯍꯥꯏꯕꯤꯌꯨ, ꯇꯌꯥꯏ ꯀꯩꯗꯧꯔꯕ? ꯑꯊꯦꯡꯕꯒꯤ ꯊꯥꯕꯗꯣ꯫ ꯑꯗꯨ ꯈꯤꯇꯪ ꯉꯟꯈꯠꯂꯗꯤ ꯐꯒꯗꯧꯅꯦ꯫ ꯍꯥꯟꯅꯗꯒꯤ ꯄꯨꯡ 1 ꯉꯟꯈꯠꯂꯦ, ꯔꯣꯁꯅꯤ, ꯈꯪꯕꯤꯕ꯭ꯔꯥ? ꯑꯩꯈꯣꯏ ꯍꯥꯟꯅꯗꯒꯤ ꯄꯨꯡ 1, ꯔꯣꯁꯅꯤ ꯇꯥꯕꯤꯕ꯭ꯔꯥ? ꯔꯣꯁꯅꯤ, ꯍꯥꯟꯅꯗꯒꯤ ꯄꯨꯡ 1ꯒ ꯃꯤꯅꯤꯠ 20 ꯉꯟꯈꯠꯆꯔꯦ, ꯇꯥꯕꯤꯔꯕ꯭ꯔꯥ? ꯍꯧꯖꯤꯛ ꯁꯟꯇꯣꯛꯏꯁꯦ ꯄꯨꯡ ꯀꯌꯥꯅꯣ ꯈꯪꯕꯤꯔꯕ꯭ꯔꯥ? ꯈꯪꯗꯦ꯫ ꯄꯨꯡ 1ꯅ 9ꯒ ꯀꯩꯅꯣ꯫ ꯅꯠꯇꯦ, 9 ꯁꯟꯇꯣꯛꯏꯁꯤꯗꯤ 9ꯗ ꯑꯃ ꯁꯟꯇꯣꯛꯄ, ꯑꯗꯨꯒ 11:30ꯗ ꯑꯃ ꯁꯟꯇꯣꯛꯄꯀꯣ꯫ 11:30ꯒꯤꯗꯣ꯫ 11:30ꯒꯤꯗꯣ ꯍꯥꯟꯅ ꯄꯨꯡ 12 ꯃꯤꯅꯤꯠ 40 ꯁꯟꯇꯣꯛꯑꯝꯕꯅꯤꯀꯣ꯫ ꯑꯗꯨꯗꯒꯤ ꯍꯦꯟꯅ ꯉꯟꯈꯠꯂꯗꯤ ꯑꯩꯈꯣꯏ ꯉꯝꯖꯗꯦ꯫ ꯀꯣ, ꯔꯣꯁꯅꯤ, ꯑꯗꯨꯃ, ꯑꯩꯈꯣꯏ ꯑꯍꯥꯟꯕꯗꯗꯤ ꯄꯨꯡ 11 ꯐꯥꯎ ꯉꯝꯗꯦꯅ ꯂꯩꯔꯝꯕꯅꯤ꯫ ꯍꯧꯖꯤꯛꯁꯤ 11:30ꯁꯦ ꯑꯩꯈꯣꯏ ꯋꯥꯒꯦ ꯋꯥꯒꯦ ꯇꯧꯏ꯫ ꯃꯁꯤ ꯆꯥꯛ ꯆꯥꯕ ꯅꯪꯗꯦ ꯍꯥꯏꯇꯥꯔꯦ꯫ ꯃꯔꯝꯗꯤ ꯋꯥꯔꯤꯁꯦ ꯍꯥꯟꯅ ꯏꯊꯣꯛꯑꯒ ꯂꯩꯕ ꯂꯥꯏꯔꯤꯛ ꯑꯣꯏꯅ ꯐꯣꯡꯈꯤꯕ ꯑꯃꯁꯨ ꯅꯠꯇꯦ꯫ ꯅꯣꯡꯃ ꯅꯣꯡꯃ ꯅꯣꯡꯃꯒꯤ ꯏꯄꯤꯁꯣꯗꯁꯤ ꯆꯠꯊꯔꯛꯄꯅꯤꯅ ꯏꯄꯤꯁꯣꯗꯁꯤ ꯑꯃꯨꯛ ꯏꯗꯣꯏꯅꯤ꯫ ꯑꯗꯩ ꯃꯌꯥꯝ ꯑꯩꯈꯣꯏ ꯇꯧꯖꯔꯤꯕ ꯊꯧꯔꯝꯁꯤꯒꯤꯁꯨ ꯑꯃꯨꯛ ꯁꯦꯟꯅꯗꯣꯔꯤꯅꯤ꯫ ꯆꯥꯕ ꯊꯛꯄ ꯍꯥꯏꯕ ꯑꯃ ꯂꯩ ꯑꯩꯈꯣꯏꯒꯤꯀꯣ꯫ ꯑꯗꯨꯅ ꯃꯁꯤꯅ ꯈꯨꯗꯣꯡ ꯆꯥꯗꯦ ꯔꯣꯁꯅꯤ, ꯃꯁꯤ ꯑꯩꯈꯣꯏ ꯀꯌꯥꯔꯛ ꯍꯟꯅ ꯍꯥꯏꯈ꯭ꯔꯦ꯫ So thank you so much ꯑꯗꯣꯝꯅ ꯍꯥꯏꯕꯤꯔꯛꯄ꯫ ꯍꯧꯖꯤꯛꯀꯤꯗꯤ ꯄꯨꯡ 11:30ꯁꯤꯕꯨ ꯑꯩꯈꯣꯏ ꯉꯝꯃꯣꯏꯅ ꯍꯥꯏꯖꯔꯝꯕꯅꯤ꯫ ꯑꯗꯣ ꯍꯟꯗꯛ ꯑꯩ ꯅꯥꯔꯨꯕꯗꯒꯤꯗꯤ ꯑꯩꯒꯤ ꯍꯛꯆꯥꯡꯒꯤꯁꯨ ꯈꯟꯗ ꯌꯥꯗ꯭ꯔꯕꯅꯤꯅ ꯍꯥꯏꯇꯥꯔꯦ꯫ ꯁꯣ ꯑꯩ ꯈꯔ ꯉꯟꯈꯠꯆꯔꯦ꯫ ꯁꯤꯗꯒꯤꯗꯤ ꯑꯩꯈꯣꯏ ꯈꯔ ꯍꯦꯟꯅ ꯉꯟꯈꯠꯄꯁꯤ ꯂꯨꯔꯦ ꯍꯥꯏꯕ ꯋꯥꯐꯝꯁꯦ ꯍꯥꯏꯖꯒꯦ꯫ ꯑꯗꯨꯒ ꯊꯥꯒꯠꯆꯔꯤ ꯔꯣꯁꯅꯤ ꯍꯥꯏꯕꯤꯔꯛꯄꯁꯤꯒꯤꯗꯃꯛꯇꯗꯤ꯫ ꯑꯗꯨꯒ ꯔꯣꯕꯤꯠ ꯃꯉꯥꯡ, ꯇꯥꯃꯣ, ꯊꯥ ꯊꯥꯒꯤ ꯑꯣꯏꯅ ꯀꯂꯦꯛꯁꯟ ꯇꯧꯕ ꯒ꯭ꯔꯨꯞ ꯑꯃ ꯁꯦꯝꯕꯗꯨ, ꯃꯃꯤꯡꯗꯤ ꯀꯥꯎꯈ꯭ꯔꯦ, ꯋꯥꯔꯧꯕꯤꯔꯣꯏ ꯇꯥꯃꯣ, ꯑꯩꯒꯤ ꯑꯣꯏꯕ ꯑꯉꯝꯕ 200 ꯊꯥꯒꯤ ꯃꯇꯦꯡ ꯄꯥꯡꯖꯅꯤꯡꯉꯤ ꯇꯥꯃꯣꯅ ꯇꯥꯛꯄꯤꯔꯦ꯫ ꯔꯣꯕꯤꯠ ꯃꯉꯥꯡ, ꯀꯩꯁꯨ ꯀꯥꯏꯕ ꯂꯩꯇꯦ꯫ ꯑꯩꯈꯣꯏꯒꯤ ꯅꯝꯕꯔ ꯑꯗꯨꯝ ꯋꯥꯠꯁꯑꯦꯞ ꯅꯝꯕꯔꯗꯒꯤ ꯂꯧꯕꯤꯕ ꯌꯥꯏ꯫ ꯀꯩꯅꯣꯗꯒꯤ ꯍꯥꯏꯇꯥꯔꯦ, ꯑꯩꯈꯣꯏꯒꯤ ꯂꯩꯔꯤꯕ 9077282001, ꯑꯩꯈꯣꯏꯒꯤ ꯁꯤꯗ ꯌꯥꯎꯕꯤꯔꯤꯕ ꯁ꯭ꯇ꯭ꯔꯤꯃꯔꯁꯤꯡꯅ ꯅꯝꯕꯔꯗꯨ ꯏꯕꯤꯌꯨ꯫ ꯅꯝꯕꯔꯗꯨꯗꯒꯤ ꯑꯗꯣꯝꯅ ꯑꯗꯨꯝ ꯂꯧꯕꯤꯕ ꯌꯥꯏ, ꯑꯦꯀꯥꯎꯟ ꯅꯝꯕꯔꯅꯆꯤꯡꯕ ꯍꯥꯏꯇꯥꯔꯦꯀꯣ꯫ ꯑꯗꯨꯒ ꯗꯣꯅꯔꯗꯨꯗ ꯌꯥꯎꯔꯁꯨ ꯌꯥꯏ, ꯌꯥꯎꯗ꯭ꯔꯁꯨ ꯌꯥꯏ, ꯑꯗꯣꯝꯒꯤꯗꯤ ꯑꯗꯨꯝ ꯑꯄꯥꯝꯕꯅꯤ꯫ ꯗꯣꯅꯔꯗ ꯌꯥꯎꯗꯕ ꯃꯌꯥꯝꯁꯨ ꯂꯩ, ꯌꯥꯎꯕꯤꯔꯒ ꯆꯥꯡ ꯅꯥꯏꯅ ꯑꯗꯨꯝ ꯇꯧꯕ ꯌꯥꯏ꯫ ꯋꯥꯠꯁꯑꯦꯞ ꯌꯥꯎꯕꯤꯕ ꯌꯥꯏ, ꯋꯥꯠꯁꯑꯦꯞ ꯌꯥꯎꯗ꯭ꯔꯁꯨ ꯌꯥꯏ꯫ ꯋꯥꯠꯁꯑꯦꯞꯁꯨ ꯃꯦꯁꯦꯖ ꯌꯥꯝ ꯊꯥꯕ ꯍꯥꯏꯕ ꯑꯃ, ꯌꯥꯝ ꯊꯥꯗꯕ ꯍꯥꯏꯕ ꯑꯃ ꯂꯩꯖꯩ꯫ ꯑꯗꯣ ꯃꯁꯤꯅꯅꯤ ꯍꯟꯗꯛꯀꯤ ꯑꯣꯏꯅ ꯏꯃꯨꯡ ꯑꯃꯇꯪ ꯃꯇꯦꯡ ꯄꯥꯡꯕ ꯍꯧꯔꯦ, ꯏꯃꯨꯡ ꯀꯌꯥ ꯃꯊꯪ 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 ꯃꯇꯦꯡ ꯄꯥꯡꯅꯕ ꯁꯦꯝ ꯁꯥꯕ ꯂꯣꯏꯁꯤꯜꯂꯦ꯫ ꯑꯗꯨꯒ ꯉꯁꯤꯒꯤ ꯀꯣꯂꯔ ꯑꯃ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ ꯖꯦꯝꯁ, ꯑꯩ ꯀꯩꯁꯥꯝꯄꯥꯠꯇꯒꯤ ꯕꯦꯅꯨꯇꯥ꯫ ꯍꯥꯏꯕꯤꯌꯨ, ꯀꯔꯤ ꯍꯥꯏꯕꯤꯅꯤꯡꯉꯤ? ꯁꯥꯔ ꯖꯦꯝꯁ, ꯑꯩ ꯚꯦꯛꯁꯤꯟ ꯁꯦꯀꯦꯟ ꯗꯣꯁ ꯀꯥꯞꯆꯔꯨꯔꯦ꯫ ꯑꯗꯨꯒ ꯑꯩꯒꯤ ꯈꯨꯠ ꯑꯣꯏ ꯊꯪꯕꯁꯦ, ꯁꯥꯔ ꯖꯦꯝꯁ, ꯐꯅꯦꯛ ꯌꯦꯠꯄ ꯌꯥꯗꯕꯅꯦꯕ ꯅꯍꯥꯟꯈꯩꯗꯤ꯫ ꯑꯣ, ꯀꯥꯞꯄꯨꯕꯗꯨꯅ ꯌꯥꯏ ꯍꯥꯏꯗꯣꯔꯤꯕ꯭ꯔꯥ? ꯑꯗꯨ ꯌꯥꯔꯦꯕ꯫ ꯑꯗꯣ ꯑꯍꯥꯟꯕꯗꯗꯤ, ꯑꯍꯥꯟꯕ ꯐꯥꯔꯁ ꯗꯣꯁ ꯀꯥꯞꯄꯗꯗꯤ ꯑꯩꯅ ꯁꯣꯝ ꯅꯥꯀꯟꯒꯤ ꯌꯦꯠꯄ ꯅꯨꯡꯉꯥꯏꯇꯦꯅ ꯌꯦꯠꯇ ꯀꯥꯞꯍꯜꯂꯦꯕ꯫ ꯑꯗꯣ ꯍꯟꯗꯛꯇꯤ ꯃꯌꯥꯝꯅ ꯐꯩ ꯐꯩ ꯍꯥꯏꯅꯔꯛꯄꯗꯨꯗ ꯌꯦꯡꯒꯦꯅ ꯀꯥꯞꯍꯟꯕ꯫ ꯑꯗꯣ ꯌꯦꯠꯄ ꯌꯥꯔꯦ, ꯂꯣꯏꯅꯃꯛ ꯍꯥꯏꯗꯣꯛ ꯍꯥꯏꯖꯤꯟ ꯌꯥꯔꯦ, ꯅꯨꯡꯉꯥꯏꯔꯦ꯫ Thank you, thank you, ꯌꯥꯝ ꯅꯨꯡꯉꯥꯏꯖꯩ꯫ ꯍꯥꯏꯕꯤꯌꯨ꯫ ꯑꯗꯒꯤ ꯑꯃꯅ ꯀꯩꯅꯣ ꯇꯧꯋꯦ, ꯑꯩꯈꯣꯏꯒꯤ ꯕꯦꯡꯗꯒ ꯁꯨꯝ ꯆꯠꯄꯁꯦ, ꯕꯦꯡꯗ ꯂꯩꯔꯤꯕ ꯃꯤ ꯃꯌꯥꯝꯁꯦ, ꯋꯥꯁꯦ ꯑꯃꯨꯛꯇꯪꯒ ꯉꯥꯡꯉꯒꯕ, ꯀꯔꯤꯅꯣ ꯑꯩꯈꯣꯏꯅ ꯉꯥꯡꯉꯤꯁꯦ ꯀꯔꯤꯅꯣꯒ ꯈꯪꯗꯕꯤꯗ ꯑꯗꯨꯝ ꯏꯆꯥꯎ ꯆꯥꯎꯊꯣꯛꯇꯅ ꯇꯥꯗꯗꯅꯒ ꯇꯧꯕꯒ ꯌꯥꯝ ꯌꯥꯎꯋꯦꯕ꯫ ꯑꯩꯒꯤ ꯕꯦꯡ ꯑꯦꯀꯥꯎꯟ ꯑꯃ ꯍꯥꯡꯕ, ꯑꯗꯨꯒꯤ ꯃꯣꯏꯅ ꯀꯩꯅꯣ, ꯑꯃꯨꯛ ꯂꯥꯛꯑꯣꯅ ꯑꯃꯨꯛ ꯆꯠꯂꯨꯕ, ꯑꯗꯨꯗ ꯀꯔꯤꯅꯣ ꯑꯅ ꯑꯩꯅ ꯍꯪꯉꯦ꯫ ꯑꯗ ꯀꯔꯤ ꯏꯕꯨꯡꯉꯣ, ꯑꯩ ꯀꯩꯅꯣ ꯂꯧꯒꯦ ꯇꯧ, ATM card ꯂꯧꯒꯦ ꯇꯧꯕꯅꯦꯅ ꯍꯥꯏꯕꯁꯦ ꯆꯥ ꯇꯥꯁꯤꯟꯅꯗꯕ, ꯑꯗꯨꯝ ꯇꯧꯗꯅ ꯂꯩꯕ꯫ ꯌꯥꯝ ꯆꯥꯎꯊꯣꯛꯄ ꯍꯣꯏ, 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 ꯏꯃꯥ, ꯃꯁꯤ ꯁꯨꯃꯥꯏꯅ ꯇꯧꯕꯅꯤ꯫ ꯑꯍꯥꯟꯕꯗ ꯕꯦꯡꯛꯇꯗꯤ ꯂꯩꯔꯝꯃꯤꯕ ꯃꯤꯁꯤꯡꯁꯤ ꯌꯨꯝ ꯈꯨꯗꯤꯡꯗ ꯆꯪꯉꯒ, ꯃꯇꯝ ꯑꯃꯗ ꯑꯍꯥꯟꯕ SBI ꯃꯅꯤꯄꯨꯔꯗ ꯂꯥꯛꯀꯥꯟꯗ SBIꯒꯤ ꯃꯤ ꯃꯌꯥꯝꯁꯤ ꯕꯦꯒ ꯑꯃꯃꯝ ꯌꯥꯜꯂ ꯒꯥꯔꯤ ꯊꯧꯔꯒ, "ꯑꯦꯀꯥꯎꯟ ꯑꯝꯇ ꯍꯥꯡꯕꯤꯌꯨ, ꯑꯦꯀꯥꯎꯟ ꯑꯝꯇ ꯍꯥꯡꯕꯤꯌꯨꯅ" ꯃꯤ ꯈꯨꯗꯤꯡ ꯌꯨꯝ ꯆꯠꯂꯝꯃꯤꯕꯅꯤ꯫ ꯑꯗꯨꯒ ꯃꯈꯣꯏ ꯈꯛꯇ ꯉꯥꯏꯔꯤꯉꯩ ꯃꯇꯝꯗꯁꯨꯅꯦ, ꯀꯔꯤ ꯍꯥꯏꯇꯥꯔꯦ, ꯃꯣꯏ ꯈꯛꯇꯗ ꯑꯣꯝꯁꯤꯜꯂꯤꯉꯩꯗ ꯌꯥꯝ ꯋꯥꯅꯔꯝꯃꯤ ꯍꯥꯏꯇꯥꯔꯦ꯫ ꯍꯧꯖꯤꯛꯇꯤ ꯇꯁꯦꯡꯅ ꯍꯥꯏꯔꯀꯥꯟꯗ ꯑꯩꯈꯣꯏꯒꯤ ꯌꯥꯝ ꯂꯩꯔꯦ ꯃꯅꯤꯄꯨꯔꯗꯁꯨ꯫ ꯑꯗꯨꯗ ꯌꯥꯗ꯭ꯔꯦꯅ ꯑꯃꯗ ꯀꯣꯛ ꯍꯦꯛꯇ ꯆꯠꯄꯤꯌꯨ꯫ ꯑꯗꯨ ꯇꯁꯦꯡꯅ ꯍꯥꯏꯔꯀꯥꯟꯗꯁꯨ ꯑꯩꯈꯣꯏꯁꯨ ꯑꯦꯀꯥꯎꯟꯁꯦ, ꯑꯩꯁꯨ ꯑꯦꯀꯥꯎꯟ ꯃꯔꯤꯃꯨꯛ ꯍꯥꯡꯉꯦꯕ꯫ ꯑꯦꯀꯥꯎꯟꯁꯦ ꯑꯃꯃꯨꯛ ꯅꯨꯡꯉꯥꯏꯇ꯭ꯔꯗꯤ ꯑꯃꯗ ꯑꯃꯨꯛ, ꯑꯃꯃꯨꯛ ꯅꯨꯡꯉꯥꯏꯇ꯭ꯔꯗꯤ ꯑꯃꯗ ꯑꯃꯨꯛꯀꯣ꯫ ꯑꯗꯨ ꯅꯨꯡꯉꯥꯏꯇꯕꯕꯨ ꯑꯦꯀꯥꯎꯟ ꯑꯃꯗ ꯄꯩꯁꯥ ꯍꯧꯖꯤꯛ ꯈꯔ ꯑꯗꯨꯝ ꯌꯥꯎꯈꯤꯕ ꯍꯥꯏꯇꯥꯔꯦ꯫ ꯂꯧꯊꯣꯛꯄꯁꯨ ꯌꯥꯗ, ꯂꯧꯁꯤꯟꯕꯁꯨ ꯌꯥꯗ, ꯀꯥꯞꯊꯣꯛꯄꯁꯨ ꯌꯥꯗ ꯇꯧꯕꯁꯨ ꯑꯗꯨꯝ ꯌꯥꯎꯔꯤ ꯄꯣꯠꯅꯤ꯫ ꯃꯁꯤ ꯃꯌꯥꯝꯁꯦ ꯄꯨꯟꯁꯤꯟꯅꯈꯤꯕ, ꯃꯔꯖ ꯇꯧꯈꯤꯕꯗꯒꯤ ꯍꯥꯏꯇꯥꯔꯦꯀꯣ, ꯕꯦꯡ ꯃꯆꯥ ꯃꯆꯥ ꯈꯔ꯫ ꯑꯗꯣ ꯁꯤ ꯑꯣꯏꯔꯦ, ꯑꯃ ꯑꯣꯏꯔꯦ, ꯁꯤ ꯋꯥꯁꯤ ꯂꯣꯏꯇꯣꯛꯑꯁꯦꯕꯀꯣ꯫ ꯕꯦꯡ ꯈꯛꯀꯤ ꯋꯥ ꯅꯠꯇꯦ, ꯁꯔꯀꯥꯔꯗ ꯑꯣꯏꯔꯁꯨ, ꯑꯦꯅꯤ ꯑꯩꯈꯣꯏꯒꯤ ꯑꯣꯐꯤꯁ ꯑꯃꯗ ꯑꯣꯏꯔꯁꯨ, ꯄ꯭ꯔꯥꯏꯚꯦꯠ ꯑꯣꯏꯔꯁꯨ, ꯀꯔꯤ ꯑꯣꯏꯔꯁꯨ, ꯃꯤ ꯂꯥꯛꯏꯗꯣ ꯔꯦꯁꯄꯣꯟꯁ ꯏꯌꯥꯎ ꯌꯥꯎꯗꯕ ꯍꯥꯏꯇꯥꯔꯦ꯫ ꯃꯁꯤ ꯀꯔꯥꯏꯋꯥꯏꯗ ꯊꯣꯛꯀꯦꯕꯨ, ꯑꯗꯨꯝ ꯑꯩꯈꯣꯏ ꯁ꯭ꯋꯥꯏꯗꯅ ꯑꯗꯨꯝ ꯑꯩ ꯈꯔ ꯑꯌꯥꯝꯕ ꯊꯣꯛꯑꯦꯕ ꯃꯁꯤ꯫ ꯃꯁꯤ ꯀꯔꯤꯒꯤꯅꯣ ꯍꯥꯏꯗꯤ ꯑꯩ ꯈꯪꯗꯦꯀꯣ꯫ ꯑꯗꯨꯒ ꯃꯤꯁꯤꯡꯁꯦ ꯈꯤꯇꯪ ꯃꯁꯥ ꯂꯦꯝꯈ꯭ꯔꯕ ꯈꯣꯠꯈ꯭ꯔꯕ, ꯃꯤꯅ ꯉꯥꯡꯕꯁꯤ ꯏꯇꯥ ꯇꯥꯅꯤꯡꯗꯕ, ꯃꯁꯥ ꯉꯥꯡꯕꯗ ꯃꯤꯅꯒ ꯍꯥꯏꯔꯒ ꯐꯣꯟ ꯑꯃ ꯂꯩꯔꯒ ꯑꯗꯨꯝ ꯇꯧ ꯂꯩꯕꯒꯨꯝꯕ, ꯏꯇꯥ ꯇꯥꯁꯟꯅꯗꯕꯒꯨꯝꯕ, ꯑꯗꯒꯤ "ꯍꯥ" ꯒ ꯍꯥꯏꯒꯨꯝꯕ, "ꯀꯔꯤ" ꯒ ꯍꯥꯏꯒꯨꯝꯕ, ꯑꯩꯈꯣꯏ ꯈꯣꯟꯖꯦꯜꯁꯦ ꯍꯪꯗ ꯍꯪꯉꯨꯔꯁꯨꯀꯣ, "ꯍꯥ" ꯒ ꯍꯥꯏꯕꯀꯣ, "ꯀꯔꯤ" ꯒꯥꯏꯅ ꯇꯧꯔꯛꯀꯅꯤ꯫ ꯁꯤꯒꯨꯝꯕ ꯂꯣꯟꯒꯥꯏꯁꯦ, "ꯀꯔꯤꯕꯣ" ꯒꯥꯏꯅ, ꯁꯤꯒꯨꯝꯕ ꯂꯣꯟꯁꯦ ꯀꯔꯤꯅꯣ ꯁꯤꯅꯤ ꯑꯩꯈꯣꯏꯅ ꯈꯪꯅꯤꯡꯉꯤꯁꯦ꯫ ꯃꯗꯨ ꯁꯥ ꯉꯥꯗ ꯇꯧꯗꯧ ꯊꯕꯛꯅꯦꯕ꯫ ꯑꯗꯣ ꯃꯤꯁꯦ ꯑꯩꯈꯣꯏ ꯃꯤꯑꯣꯏꯕꯗꯗꯤ, "ꯀꯔꯤ ꯍꯥꯏꯕꯤꯕ? ꯀꯔꯤ ꯃꯇꯥꯡ? ꯀꯔꯤ ꯈꯪꯕꯤꯅꯤꯡꯒꯦ? ꯀꯔꯤ ꯇꯧꯕꯤꯕ?" ꯍꯥꯏꯒꯗꯝꯅꯦꯕ ꯋꯥꯔꯤ, ꯋꯥꯍꯩ ꯋꯥꯇꯥꯁꯦ꯫ ꯑꯗꯨꯅ ꯃꯁꯤꯒꯨꯝꯕꯁꯦ ꯌꯥꯝ ꯂꯩ꯫ ꯑꯗꯣꯝꯅ ꯍꯥꯏꯕꯤꯔꯤꯗꯣ ꯑꯩ ꯆꯤꯡ ꯂꯥꯎꯏ, ꯆꯤꯡ ꯂꯥꯎꯏꯗꯤꯀꯣ, ꯌꯥꯝꯅ ꯊꯦꯡꯅꯩꯌꯦꯕ ꯑꯗꯨꯒꯨꯝꯕꯗꯨꯗꯤ ꯑꯩꯈꯣꯏꯁꯨ꯫ ꯑꯗꯨꯅ ꯑꯩꯈꯣꯏꯗꯅꯦ ꯍꯧꯅ ꯂꯣꯟꯆꯠ ꯍꯥꯏꯁꯦ ꯃꯁꯤꯅꯦꯕ꯫ ꯑꯗꯣ "ꯏꯕꯨꯡꯉꯣ, ꯏꯃꯥꯒꯤ ꯏꯕꯨꯡꯉꯣ, ꯆꯥꯛ ꯂꯣꯏꯔꯦ, ꯆꯥꯛ ꯆꯥꯔꯣ" ꯂꯥꯛꯑꯀꯥꯟꯗ, "ꯍꯥ? ꯀꯔꯤ? ꯆꯥꯛ ꯂꯣꯏꯔꯦ?" ꯁꯤ ꯀꯔꯝꯕꯗ ꯁꯤꯖꯤꯟꯅꯒꯦꯕ? "ꯑꯣ, ꯑꯣ, ꯂꯥꯛꯑꯦ, ꯂꯥꯛꯑꯦ, ꯏꯃꯥ" ꯍꯥꯏꯔꯝꯗꯣꯏꯅꯤꯀꯣ ꯃꯃꯥꯗꯨꯗꯗꯤ꯫ ꯑꯗꯨꯅ ꯑꯩꯅ ꯍꯦꯛ ꯍꯥꯏꯖꯕ ꯋꯥꯐꯝꯗꯣ ꯃꯌꯥꯝ ꯇꯥꯕꯤꯌꯨ꯫ ꯑꯩ ꯏꯆꯥꯗꯣ ꯑꯗꯨꯅ ꯀꯞꯄ ꯃꯈꯣꯟꯗꯣ, ꯑꯗꯨꯗꯤ ꯕꯥꯁꯤ ꯃꯈꯣꯟꯗꯧꯅ ꯇꯨꯔꯨꯔꯨꯔꯨ ꯂꯥꯎꯔ ꯌꯥꯝ ꯅꯨꯡꯁꯤꯕ꯫ ꯃꯤ ꯃꯆꯥ ꯀꯞꯄꯅꯅꯦ ꯇꯥꯅꯤꯡꯗꯦꯗꯣ꯫ ꯑꯗꯨꯅꯤ ꯑꯣꯐꯤꯁꯇ ꯊꯕꯛ ꯇꯧꯔꯤ ꯃꯤꯁꯤꯡꯗꯨꯅ ꯑꯩꯒꯤ ꯃꯔꯤ ꯃꯇꯥ, ꯑꯩꯒꯤ ꯃꯔꯨꯞ ꯃꯄꯥꯡ ꯂꯥꯛ, "ꯑꯦ, ꯂꯥꯎ, ꯂꯥꯎ, ꯏꯇꯥꯎ, ꯂꯥꯎ, ꯂꯥꯎ, ꯂꯥꯎ," ꯍꯔꯥꯎ ꯍꯔꯥꯎ ꯍꯦꯛ ꯇꯧꯕ꯫ ꯃꯤ ꯃꯁꯛ ꯈꯪꯗꯕ ꯂꯥꯛꯑꯒ ꯍꯧꯖꯤꯛ ꯋꯥꯉꯥꯡꯗꯨꯅꯤ ꯇꯧꯔꯤꯁꯤ꯫ ꯑꯗꯨ ꯃꯁꯤ ꯂꯥꯏꯔꯤꯛ ꯍꯩꯕꯒꯤ ꯃꯑꯣꯡ ꯅꯠꯇꯦ, ꯁꯣꯁꯤꯌꯦꯜ ꯃꯥꯏꯟꯗꯦꯠ ꯑꯗꯨ ꯆꯦꯟꯗꯕ ꯃꯤꯅꯤ꯫ ꯑꯗꯨꯅ ꯀꯔꯤ ꯍꯥꯏꯇꯥꯔꯦ? ꯑꯦꯝꯇꯤ ꯚꯦꯁꯦꯜꯁ ꯁꯥꯎꯟ ꯃꯆ ꯍꯥꯏꯗꯣ, ꯑꯍꯥꯡꯕ ꯆꯐꯨꯅ ꯃꯈꯣꯟ ꯌꯥꯝꯅ ꯊꯣꯛꯏ ꯍꯥꯏꯕꯗꯨꯅꯤ꯫ ꯑꯗꯨꯅ ꯑꯊꯟꯕ ꯆꯐꯨꯗꯤ ꯃꯈꯣꯟ ꯊꯣꯛꯑꯣꯏ, ꯂꯦꯝꯒꯅꯤ, ꯏꯪ ꯏꯪ ꯂꯥꯎꯅꯤ꯫ ꯑꯗꯨꯅ ꯃꯤ ꯂꯥꯛꯄ ꯃꯇꯝꯗ ꯐꯖꯅ ꯁꯥꯔꯚꯤꯁ ꯇꯧꯕꯤꯕ, ꯁꯦꯜꯐ ꯀꯩꯅꯣ ꯇꯧꯕꯤꯕ ꯍꯥꯏꯇꯥꯔꯦ, ꯍꯔꯥꯎ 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 ꯇꯧꯕꯁꯦ ꯌꯥꯝ ꯇꯉꯥꯏ ꯐꯗꯦ ꯍꯥꯏꯇꯥꯔꯦꯅꯦ꯫ ꯁꯣ, ꯊꯥꯒꯠꯆꯔꯤ ꯊꯧꯔꯝꯁꯤ ꯁꯔꯨꯛ ꯌꯥꯕꯤꯕ ꯑꯁꯤꯒꯤꯗꯃꯛ꯫ ꯑꯗꯨꯒ ꯋꯥꯠꯁꯑꯦꯞꯇꯒꯤ ꯀꯣꯜ ꯇꯧꯁꯟꯕꯤꯔꯛꯄ ꯃꯥꯜꯂꯦ꯫ ꯋꯥꯠꯁꯑꯦꯞꯇꯒꯤ ꯀꯣꯜꯗꯤ ꯊꯧꯔꯝꯁꯤꯗ ꯇꯧꯕꯤꯔꯛꯇꯅꯕ ꯅꯣꯂꯨꯛꯆꯔꯤ꯫ ꯋꯥꯠꯁꯑꯦꯞꯀꯤ ꯀꯣꯜ ꯑꯦꯛꯁꯦꯞ ꯇꯧꯖꯗꯦ, ꯃꯔꯝꯗꯤ ꯋꯥꯠꯁꯑꯦꯞꯀꯤ ꯀꯣꯜꯗꯤ ꯑꯩꯈꯣꯏ ꯊꯧꯔꯝꯁꯤꯗ ꯇꯧꯔꯤꯉꯩꯗ ꯐꯣꯟ ꯇꯧꯔꯛꯄꯗ ꯋꯥꯠꯁꯑꯦꯞ ꯀꯣꯜꯗꯣ ꯇꯥꯟꯅꯔꯣꯏ, ꯚꯣꯏꯁꯇꯣ ꯀꯛꯈꯤꯅꯤ ꯍꯥꯏꯇꯥꯔꯦꯀꯣ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯒꯨꯗ ꯑꯥꯐꯇꯔꯅꯨꯟ, ꯁꯥꯔ꯫ ꯑꯩ ꯋꯥꯡꯒꯣꯏꯗꯩ ꯄ꯭ꯔꯦꯃꯥ꯫ ꯍꯥꯏꯕꯤꯌꯨ ꯄ꯭ꯔꯦꯃꯥ, ꯀꯔꯤ ꯍꯥꯏꯕꯤꯅꯤꯡꯉꯤ? ꯑꯩ ꯋꯥꯐꯝ ꯃꯆꯥ ꯑꯅꯤꯗ ꯊꯝꯖꯒꯦ꯫ ꯑꯩꯈꯣꯏꯒꯤ ꯀꯩꯅꯣ ꯇꯧꯕ, ꯆꯦꯡ ꯌꯦꯟꯕꯒꯤ ꯃꯇꯥꯡꯁꯦ, ꯁꯥꯔ꯫ ꯆꯦꯡꯁꯦ ꯆꯦꯡꯒꯤ ꯃꯇꯥꯡꯁꯦ꯫ ꯊꯥ ꯑꯃꯒꯤ ꯑꯣ, ꯍꯥꯏꯕꯤꯌꯨ, ꯍꯥꯏꯕꯤꯌꯨ꯫ ꯊꯥ ꯑꯃꯗ ꯆꯦꯡ ꯀꯦꯖꯤ 10 10 ꯌꯦꯟꯐꯝ ꯊꯣꯛꯄꯁꯤꯗ ꯑꯩꯈꯣꯏ ꯐ꯭ꯔꯤꯗ ꯌꯦꯜꯂꯒꯅ ꯀꯦꯖꯤ 4꯫ ꯀꯔꯤꯅꯣ, ꯆꯦꯡ ꯀꯤꯂꯣ 10 10 ꯌꯦꯟꯐꯝ ꯊꯣꯛꯄ ꯍꯥꯏꯁꯦ ꯀꯔꯤꯒꯤꯅꯣ? ꯌꯦꯟꯐꯝ ꯊꯣꯛꯄ ꯍꯥꯏꯁꯦ ꯐ꯭ꯔꯤꯗ ꯌꯦꯟꯕꯁꯦ, ꯁꯥꯔ, ꯐ꯭ꯔꯤꯒꯤ ꯀꯦꯖꯤ 5 ꯑꯃꯒ ꯑꯩꯈꯣꯏꯒꯤ ꯀꯥꯔꯠꯀꯤ, ꯄꯩꯁꯥꯒꯤ, ꯑꯧ, ꯑꯧ꯫ ꯁꯤꯒꯤ ꯀꯦꯖꯤ 5 ꯑꯃꯒ ꯀꯦꯖꯤ 10 ꯌꯦꯟꯐꯝ ꯊꯣꯛꯄ ꯍꯥꯏꯗꯤ, ꯁꯤ ꯑꯗꯨꯃꯥꯏꯅ ꯑꯇꯣꯞꯄ ꯀꯦꯟꯗ꯭ꯔꯗꯗꯤ ꯊꯥ ꯑꯃꯗ ꯀꯦꯖꯤ 10 10 ꯌꯦꯟꯕꯤꯅ ꯑꯗꯨꯝ ꯊꯥꯖꯩꯕ꯫ ꯍꯣꯏ, ꯍꯣꯏ, ꯍꯣꯏ꯫ ꯑꯗꯨ ꯑꯩꯈꯣꯏꯒꯤ ꯋꯥꯡꯒꯣꯏ ꯀꯦꯟꯗ꯭ꯔꯒꯤ ꯑꯣꯏꯅꯗꯤ ꯉꯁꯥꯏꯒꯤ ꯀꯔꯤ ꯀꯦꯟꯗ꯭ꯔ ꯍꯥꯏꯕꯅꯣ? ꯁꯝꯖꯜꯂ ꯉꯪꯉ ꯍꯥꯏꯈ꯭ꯔꯦ꯫ ꯀꯔꯤ ꯀꯦꯟꯗ꯭ꯔ ꯍꯥꯏꯕ? ꯋꯥꯡꯒꯣꯏ ꯀꯦꯟꯗ꯭ꯔ꯫ ꯋꯥꯡꯒꯣꯏ ꯀꯦꯟꯗ꯭ꯔ꯫ ꯌꯦꯁ, ꯋꯥꯡꯒꯣꯏ ꯀꯦꯟꯗ꯭ꯔ꯫ ꯋꯥꯡꯒꯣꯏ ꯀꯦꯟꯗ꯭ꯔꯒꯤ ꯋꯥꯔꯗ ꯅꯝꯕꯔ ꯀꯌꯥꯅꯣ? ꯀꯔꯤ ꯂꯩꯀꯥꯏ ꯍꯥꯏꯅꯤ? ꯑꯩꯈꯣꯏꯗꯤ ꯋꯥꯔꯗ ꯅꯝꯕꯔ 1ꯅꯦ꯫ ꯑꯗꯨ ꯆꯞ ꯃꯥꯟꯅꯩ ꯑꯇꯩꯗꯁꯨ ꯑꯗꯨꯝ꯫ ꯑꯇꯩꯗꯁꯨ ꯂꯣꯏ ꯇꯧꯋꯦꯕ꯫ ꯌꯦꯁ꯫ ꯐ꯭ꯔꯤꯗ ꯌꯦꯜꯂꯒꯅ 4, ꯑꯗꯨꯒ ꯀꯥꯔꯠꯀꯤ ꯑꯣꯏꯔꯒꯅ 5ꯗꯤ ꯌꯦꯟꯕ, ꯑꯗꯨꯒ ꯑꯩꯈꯣꯏꯒꯤ ꯀꯥꯔꯠ ꯈꯨꯗꯤꯡꯒꯤ ꯑꯗꯨꯝ ꯀꯩꯅꯣ ꯀꯦꯖꯤ 1ꯗꯤ ꯑꯗꯨꯝ ꯀꯛꯄꯤꯕ꯫ ꯑꯗꯨꯒ ꯑꯗꯨꯃꯥꯏꯅꯗꯤ ꯇꯧꯋꯤ꯫ ꯑꯗꯨ ꯑꯩꯈꯣꯏ ꯐ꯭ꯔꯤꯗ ꯌꯦꯟꯕꯁꯤ ꯑꯃꯔꯣꯝꯗ ꯍꯥꯏꯔꯒꯗꯤ ꯄꯥꯝꯗꯦꯅ ꯍꯥꯏꯖꯅꯤꯡꯉꯤ꯫ ꯀꯩꯒꯤꯅꯣ ꯍꯥꯏꯗ ꯀꯥꯔꯠꯀꯤꯅ ꯐꯔꯦꯅ ꯈꯜꯂꯤ꯫ ꯀꯩꯒꯤꯅꯣ ꯀꯦꯖꯤ 1 ꯀꯛꯄꯅꯤꯅ꯫ ꯑꯗꯨꯗꯨꯒ ꯍꯧꯈꯤꯕ ꯑꯩꯈꯣꯏꯒꯤ 2020ꯗꯁꯨ ꯊꯥ 12 ꯃꯅꯨꯡꯗ ꯊꯥ 6 ꯈꯛꯇꯅꯤ ꯆꯦꯡ ꯌꯦꯟꯕꯤꯁꯦ꯫ ꯑꯗ ꯍꯟꯗꯛꯀꯤ 2001ꯁꯤꯗꯗꯤ, 21ꯁꯤꯗꯗꯤ ꯈꯔꯕꯨ ꯌꯦꯟꯕꯤꯌꯦ꯫ ꯑꯗꯨꯒ ꯁꯤꯁꯦ ꯁꯨꯃꯥꯏꯅ ꯇꯧꯋꯦꯕ, ꯅꯤꯌꯣꯝꯁꯤ ꯆꯨꯝꯗꯅ ꯇꯧꯕ ꯍꯥꯏꯇꯥꯔꯦ꯫ ꯑꯗꯨꯒ ꯁꯤ ꯑꯃ ꯂꯩꯔꯦ꯫ ꯑꯗꯨꯒ ꯋꯥꯐꯝ ꯃꯆꯥ ꯑꯝꯇꯒ ꯊꯝꯖꯒꯦ꯫ ꯑꯩꯈꯣꯏꯒꯤ ꯀꯩꯅꯣꯁꯦ, ꯑꯩꯈꯣꯏꯒꯤ ꯃꯤꯒꯤ ꯃꯔꯟꯁꯦ ꯆꯞ ꯆꯥꯅ ꯇꯣꯡꯁꯤꯜꯂꯒꯀꯣ, ꯄꯤꯅꯤꯡꯗꯅ ꯈꯟꯅꯕ ꯍꯧꯕ ꯍꯥꯏꯇꯥꯔꯦ꯫ ꯁꯤꯁꯤꯗ ꯑꯩꯈꯣꯏꯒꯤ ꯀꯩꯅꯣ ꯇꯧꯕ, ꯉꯁꯥꯏꯒꯤ ꯁꯨꯃꯥꯏꯅ ꯈꯟꯅ ꯍꯧꯕꯁꯦ ꯑꯩꯈꯣꯏ ꯂꯩꯀꯥꯏꯗ ꯑꯍꯨꯝ ꯃꯔꯤ ꯁꯨꯔꯦꯕ꯫ ꯁꯤꯁꯦ ꯉꯁꯥꯏꯒꯤ ꯑꯩꯅ ꯍꯥꯏꯖꯅꯤꯡꯉꯤꯅ ꯑꯩꯈꯣꯏꯒꯤ ꯁꯥꯔꯒꯤ, ꯏꯟꯁꯄꯦꯛꯇꯔ ꯇꯌꯥꯏꯗ ꯇꯣꯄꯤꯛ ꯑꯝꯇꯪ ꯁꯨꯃꯥꯏꯅ ꯇꯧꯔꯒ ꯍꯥꯞꯍꯟꯅꯤꯡꯕ ꯍꯥꯏꯇꯥꯔꯦ꯫ ꯑꯩ ꯂꯧꯁꯤꯟꯖꯔꯦ ꯑꯗꯣꯝꯒꯤ ꯋꯥꯐꯝꯁꯦ꯫ ꯉꯥꯏꯕꯁꯨ ꯉꯝꯗꯦ, ꯑꯗꯨ ꯊꯥꯒꯠꯆꯔꯤ꯫ ꯃꯤꯅꯤꯠ 2 ꯈꯔ ꯍꯦꯜꯂꯦ꯫ ꯑꯩ ꯐꯖꯅ ꯇꯥꯔꯕꯅꯤ ꯑꯗꯣꯝꯒꯤ ꯋꯥꯐꯝꯁꯦ꯫ ꯏꯟꯁꯄꯦꯛꯇꯔ ꯇꯌꯥꯏꯗꯒ ꯃꯗꯨ ꯆꯦꯡꯒꯤ ꯀꯩꯒꯤ ꯀꯥ ꯍꯦꯟꯅ ꯌꯥꯝ ꯍꯥꯞꯄꯨ ꯌꯥꯄꯣꯟꯇꯦꯗ꯫ ꯍꯥꯟꯅ ꯍꯧꯖꯤꯛꯁꯤꯗ ꯈꯔ ꯂꯥꯎꯔꯤꯁꯤꯐꯥꯎꯅꯦ ꯋꯥ ꯊꯣꯛꯏꯕꯅꯤꯀꯣ꯫ ꯃꯅꯤꯄꯨꯔꯗ ꯗꯥꯏꯃꯟ ꯔꯦꯗꯤꯑꯣꯗꯒꯤ ꯆꯦꯡꯒꯤ ꯋꯥꯊꯣꯛꯁꯤ ꯑꯣꯏꯈꯤꯗꯅ ꯍꯥꯏꯇꯥꯔꯦ, ꯑꯦꯖꯦꯟꯠꯁꯤꯡꯅꯅꯦ, ꯑꯗꯨꯒ ꯅꯣꯃꯤꯅꯤꯁꯤꯡ ꯃꯌꯥꯝ ꯄꯨꯝꯅꯃꯛꯅꯅꯦ, ꯃꯈꯣꯏꯅ ꯃꯤ ꯅꯨꯡꯁꯤꯗꯕ ꯃꯤ ꯍꯥꯏꯗꯤ ꯃꯀꯣꯛꯇ ꯑꯩ ꯂꯩꯌꯦꯕ꯫ ꯈ꯭ꯋꯥꯏ ꯑꯍꯥꯟꯕꯁꯦ ꯑꯩ ꯑꯣꯏꯅ ꯂꯩꯌꯦꯕ꯫ ꯃꯔꯝꯗꯤ ꯀꯩꯅꯣꯗ ꯑꯩꯗꯤ ꯑꯁꯦꯡꯕꯗꯣ ꯈꯔ ꯉꯥꯡꯖꯕꯅꯤꯅ꯫ ꯑꯩꯗꯤ ꯏꯊꯧꯅꯤ꯫ ꯑꯩꯁꯨ ꯀꯔꯤ ꯍꯥꯏꯇꯥꯔꯦ, ꯆꯦꯡ ꯑꯦꯖꯦꯟꯠ ꯑꯣꯏꯕ ꯅꯠꯇ꯭ꯔꯒ ꯅꯣꯃꯤꯅꯤꯁꯤꯡ, ꯑꯗꯩ DSOꯁꯤꯡ, ꯑꯩꯒ ꯀꯔꯤꯝ ꯌꯦꯛꯅꯕ ꯂꯩꯇꯦ꯫ ꯑꯩꯗꯤ ꯃꯌꯥꯝ ꯄꯨꯝꯅꯃꯛꯇ ꯑꯩꯈꯣꯏꯗꯤ ꯑꯆꯨꯝꯕ ꯑꯗꯨꯝ ꯍꯥꯏ ꯇꯥꯕꯅꯦ꯫ ꯑꯩꯈꯣꯏꯒꯤ ꯔꯥꯏꯠꯇꯨꯅꯦꯕ꯫ ꯑꯩꯈꯣꯏ ꯃꯅꯤꯄꯨꯔꯗ ꯂꯩꯔꯦ, ꯚꯥꯔꯠ ꯁꯔꯀꯥꯔꯅ ꯂꯥꯎꯊꯣꯛꯑꯦ, ꯅꯣꯕꯦꯝꯕꯔ ꯐꯥꯎ ꯆꯦꯡ ꯐꯪꯅꯤ ꯍꯥꯏꯁꯤ ꯀꯅꯥꯝ ꯈꯪꯅꯔꯝ ꯄꯣꯟꯇꯦ꯫ ꯑꯌꯥꯝꯕ ꯄ꯭ꯔꯖꯥ ꯃꯤꯌꯥꯝꯗꯤ ꯂꯥꯏꯔꯤꯛ ꯂꯥꯏꯁꯨ ꯍꯩꯕꯅ ꯈꯕꯔꯗ ꯈꯪꯕꯩ ꯋꯥꯅꯤ ꯑꯗꯨꯝ꯫ ꯑꯗꯨ ꯂꯥꯏꯔꯤꯛ ꯂꯥꯏꯁꯨ ꯌꯥꯝ ꯐꯖꯅ ꯍꯩꯕ ꯀꯩꯅꯣ ꯇꯧꯕ ꯃꯤꯗꯨꯗꯤ ꯀꯩꯁꯨ ꯆꯦꯡ ꯀꯥꯏ ꯀꯩꯁꯨ ꯗꯔꯀꯥꯔ ꯂꯩꯄꯣꯠ꯫ ꯏꯃꯥ, ꯃꯣꯏ ꯆꯦꯡ ꯀꯥꯏꯗꯣ ꯉꯥꯅꯨ ꯆꯥꯅꯕ ꯈꯔ ꯂꯧꯒꯦꯔꯥ, ꯑꯄꯤꯕ ꯈꯔ ꯂꯧꯗ ꯀꯥꯏꯅ ꯇꯨꯃꯤꯟ ꯂꯩꯔꯝꯕ ꯌꯥꯏ꯫ ꯑꯗꯣ ꯌꯥꯝ ꯁꯦꯡꯅ ꯑꯃꯨꯛ ꯍꯥꯏꯖꯒꯦ, ꯇꯣꯂꯣꯞ ꯆꯥꯔꯗꯤ ꯆꯦꯡ ꯐꯪꯗꯦꯕ, ꯐꯪꯉꯣꯏꯕꯀꯣ꯫ ꯒꯥꯔꯤꯁꯨ ꯒꯥꯔꯤ ꯑꯆꯧꯕ ꯂꯩꯔꯕ ꯏꯃꯨꯡꯗꯨꯒꯤ ꯁꯦꯟꯊꯣꯛꯇꯣ ꯊꯥ ꯑꯃꯗ ꯂꯨꯄꯥ 15,000ꯒꯤ ꯃꯊꯛꯇ ꯍꯦꯟꯅ ꯃꯥꯒꯤ ꯀꯩꯅꯣꯁꯤ ꯂꯥꯛꯇꯥꯔꯗꯤ ꯏꯃꯨꯡꯗꯨꯗ ꯄꯤꯕ ꯌꯥꯗꯦꯕ꯫ ꯄꯦꯟꯁꯟ ꯆꯥꯕ ꯍꯅꯨꯕꯤ ꯂꯩꯀꯣ, ꯑꯍꯟ, ꯑꯩꯈꯣꯏꯒꯤ ꯃꯥꯒꯤ ꯃꯄꯨꯔꯣꯏꯕꯅ ꯊꯕꯛ ꯇꯧꯔꯝꯕꯩ ꯄꯦꯟꯁꯟ ꯆꯥꯕ, ꯑꯗꯨꯁꯨ ꯄꯤꯕ ꯌꯥꯗꯦꯕ꯫ ꯁꯤ ꯌꯥꯝ ꯂꯩꯈ꯭ꯔꯦ, ꯁꯤꯒꯨꯝꯕ ꯃꯈꯜ ꯈꯔꯗꯤ ꯍꯥꯏꯇꯥꯔꯦ꯫ ꯑꯗꯣ ꯑꯩꯈꯣꯏ ꯁꯤꯗꯗꯤ ꯇꯣꯂꯣꯞ ꯆꯥꯕ ꯏꯃꯨꯡꯁꯨ ꯑꯗꯨꯝ ꯄꯤꯌꯨ ꯍꯥꯏꯕ ꯌꯥꯎꯏꯗꯣ, ꯑꯗꯒꯤ ꯃꯥꯏ ꯅꯨꯄꯥꯅ ꯇꯣꯂꯣꯞ ꯆꯥꯕꯅꯤ, ꯑꯩꯗꯤ ꯇꯣꯂꯣꯞ ꯆꯥꯗꯦ, ꯑꯩꯗꯤ ꯄꯤꯕꯤꯌꯨ ꯍꯥꯏꯔꯛꯄꯁꯨ ꯑꯗꯨꯝ ꯌꯥꯎꯏ꯫ ꯃꯥꯏ ꯃꯥꯏ ꯃꯈꯜꯁꯦ ꯃꯥꯟꯅꯗꯦ ꯍꯥꯏꯇꯥꯔꯦ, ꯃꯥꯏ ꯇꯥꯝꯁꯦ꯫ ꯑꯗꯒꯤ ꯑꯗꯨ ꯈꯛꯇ ꯅꯠꯇꯦ, ꯇꯣꯉꯥꯟ ꯇꯣꯉꯥꯟꯕꯗ ꯀꯔꯤ ꯍꯥꯏꯇꯥꯔꯦ, ꯑꯩꯈꯣꯏꯒꯤ ꯑꯍꯜ ꯂꯃꯟꯁꯤꯡ ꯍꯥꯏꯇꯥꯔꯦꯀꯣ, ꯃꯌꯥꯝꯁꯤ ꯃꯆꯥ ꯃꯁꯨꯒ ꯂꯩꯃꯤꯟꯅꯗꯦ, ꯑꯩꯈꯣꯏꯗꯤ ꯑꯗꯨ ꯇꯧꯕꯅꯦ, ꯑꯗꯥ ꯇꯧꯕꯅꯦ ꯇꯧꯕꯁꯨ ꯑꯗꯨꯝ ꯌꯥꯎꯋꯦ꯫ ꯑꯗꯨꯅ ꯑꯩꯅ ꯃꯗꯨ ꯑꯃꯨꯛ ꯀꯩꯅꯣꯗ, ꯏꯟꯁꯄꯦꯛꯇꯔ ꯇꯌꯥꯏꯗꯒ ꯍꯥꯞꯆꯤꯟꯗꯅ ꯈꯣꯠꯇꯅ ꯇꯧꯔꯗꯤ ꯌꯥꯝ ꯅꯨꯡꯁꯤꯔꯣꯏ꯫ ꯑꯗꯨꯅ ꯇꯦꯟꯁꯤꯟꯖꯒꯦ ꯃꯌꯥꯝꯒꯤ, ꯑꯩꯈꯣꯏꯒꯤ ꯔꯥꯏꯠꯇꯨ ꯈꯛꯇꯪ ꯑꯗꯨꯝ ꯈꯔ ꯈꯔ ꯈꯪꯃꯤꯟꯅꯁꯤ꯫ ꯑꯗꯨꯒ ꯇꯁꯦꯡꯅ ꯍꯥꯏꯇꯥꯔꯦ, ꯍꯧꯖꯤꯛ ꯃꯇꯝꯁꯤꯗꯤ ꯌꯥꯝ ꯂꯨꯏ ꯍꯥꯏꯇꯥꯔꯦ꯫ ꯀꯣꯂꯔ ꯑꯃꯃꯨꯛ ꯂꯩꯔꯦ, ꯉꯁꯤꯒꯤ ꯄꯨꯡꯈꯥꯏ ꯑꯃ, ꯃꯤꯅꯤꯠ 24ꯒꯨꯝꯕ ꯂꯩꯖꯔꯤ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯊꯧꯕꯥꯜ ꯅꯣꯡꯄꯝꯗꯩ ꯕꯤꯗ꯭ꯌꯥꯔꯥꯅꯤ꯫ ꯕꯤꯗ꯭ꯌꯥꯔꯥꯅꯤ, ꯍꯥꯏꯕꯤꯌꯨ, ꯀꯔꯤ ꯍꯥꯏꯕꯤꯅꯤꯡꯉꯤ, ꯀꯔꯤ ꯊꯝꯕꯤꯅꯤꯡꯉꯤ? ꯁꯥꯔꯅ ꯍꯧꯖꯤꯛ ꯍꯥꯏꯕꯗꯣ ꯌꯥꯝ ꯆꯨꯝꯃꯦꯕꯀꯣ꯫ ꯑꯩꯈꯣꯏꯒꯤ ꯁꯥꯔꯅꯗꯤ ꯑꯁꯦꯡꯕ ꯄꯥꯎꯈꯨꯝ ꯄꯤꯕꯅꯤꯅ ꯑꯩꯒꯁꯨ ꯌꯦꯠꯅꯕ ꯂꯩꯈ꯭ꯔꯦꯕ ꯃꯤꯒ꯫ ꯑꯩ ꯁꯥꯔ ꯃꯤꯆꯪ ꯅꯠꯇꯦ, ꯑꯩꯅ ꯍꯥꯏꯕꯅꯦꯕ, ꯁꯥꯔ꯫ ꯁꯥꯔ ꯖꯦꯝꯁꯀꯤ ꯋꯥ ꯅꯠꯇꯦ, ꯃꯁꯤꯗꯤ ꯁꯥꯔꯅ ꯄꯥꯎꯈꯨꯝ ꯄꯤꯖꯕ ꯋꯥꯅꯤ, ꯂꯩꯀꯥꯏ ꯂꯩꯀꯥꯏꯗꯨꯒꯤ ꯄꯨꯈꯠꯂꯛꯄ ꯄꯣꯠꯅꯤ ꯍꯥꯏꯕꯅꯦꯕ ꯑꯩꯅ, ꯁꯥꯔ꯫ ꯑꯗ ꯑꯗꯨꯃꯥꯏꯅ ꯇꯧꯅ ꯁꯥꯔꯕꯨ ꯅꯨꯡꯁꯤꯗꯦ ꯍꯥꯏꯕꯗꯤ ꯑꯦꯖꯦꯟꯒꯨꯝꯕ, ꯑꯗꯒꯤ ꯍꯥꯏꯕꯗꯤ ꯃꯉꯣꯟꯗ ꯈꯤꯇꯪ ꯄꯥꯟꯕ ꯃꯤꯁꯤꯡꯗꯨꯗꯤ ꯅꯨꯡꯉꯥꯏꯇꯕꯗꯤ ꯂꯩꯌꯦ꯫ ꯑꯗꯨ ꯑꯦꯖꯦꯟꯗꯁꯨ ꯑꯩꯉꯣꯟꯗ ꯆꯦꯡ ꯊꯤꯜꯂꯛꯄ ꯑꯦꯖꯦꯟ ꯂꯩꯀꯣ꯫ ꯂꯣꯏꯅꯃꯛ ꯑꯦꯖꯦꯟ ꯈꯨꯗꯤꯡꯃꯛꯅ ꯑꯩ ꯅꯨꯡꯁꯤꯗꯕ ꯅꯠꯇꯦ꯫ ꯈꯥꯡꯉꯕꯣꯛꯇꯒꯤ ꯑꯦꯖꯦꯟꯅꯅꯦ, ꯑꯩꯈꯣꯏ ꯗꯥꯏꯃꯟ ꯔꯦꯗꯤꯑꯣꯒꯤꯁꯨ ꯑꯩꯈꯣꯏ ꯁꯤꯗ ꯊꯣꯡ ꯊꯥꯛꯇꯅ ꯆꯥꯕꯅꯤꯅ, ꯑꯩꯈꯣꯏ ꯁꯤ ꯂꯩꯔꯤꯁꯦ, ꯈꯥꯡꯉꯕꯣꯛꯇꯒꯤ ꯑꯦꯖꯦꯟ ꯂꯩꯕꯗꯨꯅ ꯆꯦꯡ ꯕꯦꯒ ꯑꯃꯒ ꯄꯤꯔꯝꯃꯦꯕ ꯑꯩꯈꯣꯏ ꯁꯤꯗꯩꯗ꯫ ꯑꯩ ꯑꯦꯖꯦꯟ ꯑꯣꯏꯖꯕꯅꯦ꯫ ꯑꯩꯈꯣꯏꯒꯤꯗꯤ ꯑꯗꯨꯝ ꯆꯨꯝꯅ ꯑꯗꯨꯝ ꯌꯦꯟꯖꯩꯌꯦ, ꯀꯅꯥꯝꯇ ꯀꯩꯅꯣ ꯂꯩꯇꯦ ꯈꯣꯠꯇꯦ, ꯑꯁꯨꯃꯥꯏ ꯁꯨꯃꯥꯏꯅ ꯇꯧꯏ ꯍꯥꯏꯔ ꯊꯤꯜꯂꯛꯄ ꯑꯦꯖꯦꯟ ꯂꯩ꯫ ꯑꯗꯨꯕꯨ ꯑꯦꯖꯦꯟ ꯈꯨꯗꯤꯡꯃꯛꯅꯗꯤ ꯑꯩꯈꯣꯏꯕꯨ ꯅꯨꯡꯁꯤꯗꯕꯗꯤ ꯅꯠꯇꯦ꯫ ꯑꯗꯨꯕꯨ ꯈꯔꯗꯤ ꯑꯗꯨꯝ ꯌꯥꯎꯕꯖꯥꯠꯅꯤ, ꯑꯦꯖꯦꯟꯁꯤꯡ ꯇꯝꯃꯛꯄ ꯌꯥꯎꯋꯦꯕ ꯀꯩꯔꯣꯜ ꯂꯩꯀꯥꯏꯅ꯫ "ꯑꯁ, ꯑꯩꯈꯣꯏ ꯑꯦꯖꯦꯟꯅ ꯁꯥꯔꯒꯤ ꯅꯝꯕꯔ ꯄꯤꯌꯣꯅ ꯂꯥꯛꯏ, ꯁꯥꯔꯒꯤ ꯃꯊꯛꯇ ꯀꯦꯁ ꯇꯧꯅꯤꯌꯦ" ꯀꯥꯏꯅ ꯍꯥꯏꯕ꯫ ꯑꯩꯅ ꯅꯣꯛꯁꯜꯂꯦ ꯍꯥꯏꯇꯥꯔꯦꯀꯣ꯫ ꯑꯩꯒꯤ ꯃꯊꯛꯇꯕꯨ ꯀꯦꯁ ꯇꯧꯔꯛꯑꯗꯤ ꯂꯦꯝꯅ ꯁꯨꯡꯊꯥ ꯊꯥꯔꯣꯏ, ꯖꯦꯜꯗꯕꯨ ꯅꯝꯗꯅ ꯊꯥꯖꯤꯟꯒꯦꯅ꯫ ꯃꯔꯝꯗꯤ ꯄꯤꯗꯦ ꯍꯥꯏꯕꯕꯨ ꯄꯤꯗꯦ, ꯇꯧꯗꯦ ꯍꯥꯏꯕꯕꯨ ꯇꯧꯗꯦ꯫ ꯑꯗꯨꯕꯨ ꯄꯤꯗꯕꯗꯨ ꯑꯩꯅ ꯅꯈꯣꯏꯒꯤ ꯂꯩꯀꯥꯏꯗꯨꯒꯤꯅꯤ ꯍꯥꯏꯔꯨꯕꯗꯤ ꯅꯠꯇꯦꯗꯅꯀꯣ꯫ ꯑꯦꯅꯤꯋꯦ, ꯑꯃ ꯑꯣꯏꯔꯦ, ꯑꯃ ꯑꯣꯏꯔꯦ, ꯃꯌꯥꯝꯅ ꯍꯪꯉꯛꯄ ꯋꯥꯍꯪꯒꯤ ꯄꯥꯎꯈꯨꯝ ꯈꯨꯝꯕ ꯈꯛꯇꯅꯤ ꯑꯩꯈꯣꯏꯒꯤꯗꯤ꯫ ꯀꯌꯥ ꯐꯪꯐꯝ ꯊꯣꯛꯀꯦ? ꯁꯤ ꯃꯉꯥꯗꯤ ꯐꯪꯐꯝ ꯊꯣꯛꯏ, ꯄꯤꯕ ꯑꯃꯁꯨꯡ ꯄꯤꯗꯕꯗꯤ ꯑꯩ ꯈꯪꯗꯦ꯫ ꯀꯔꯤ ꯂꯩꯔꯤ ꯑꯇꯣꯞꯄ? ꯀꯔꯤ ꯁꯤꯅ ꯂꯣꯏꯕꯤꯔꯕ꯭ꯔꯥ? ꯑꯇꯣꯞꯄ ꯀꯔꯤ ꯍꯥꯏꯕꯤꯅꯤꯡꯕ ꯂꯩꯔꯤ? ꯁꯥꯔ, ꯑꯝꯇꯒ ꯍꯥꯏꯖꯒꯦ꯫ ꯑꯩꯈꯣꯏꯒꯤ ꯑꯉꯥꯡ ꯅꯨꯄꯥ ꯃꯆꯥ ꯑꯃ, ꯑꯩꯅ ꯍꯦꯛ ꯄꯣꯠ ꯂꯧꯕ ꯃꯃꯥꯡꯗ ꯃꯥꯁꯦ ꯑꯦꯛꯁꯤꯗꯦꯟ ꯊꯣꯛꯑꯦꯕ꯫ ꯑꯦꯛꯁꯤꯗꯦꯟ ꯊꯣꯛꯄ ꯃꯇꯝꯗ ꯑꯩꯗꯤ ꯀꯩꯁꯨ ꯂꯩꯖꯗꯦ ꯍꯥꯏꯔꯤꯕ ꯃꯤꯗꯨꯗꯤ ꯑꯆꯧ ꯑꯁꯥꯡꯒꯤ ꯃꯤ ꯑꯣꯏ ꯂꯩꯔꯝꯃꯦꯕꯀꯣ, ꯁꯥꯔ꯫ ꯃꯥꯁꯦ ꯑꯦꯛꯁꯤꯗꯦꯟ ꯊꯣꯛꯄꯗ ꯃꯥꯒꯤꯅ ꯍꯥꯏꯕ ꯃꯤꯁꯦ ꯀꯣꯔꯣꯅꯥ ꯃꯇꯝꯅꯦ, ꯃꯤꯁꯦ ꯑꯝꯇ ꯊꯣꯛꯇꯕ꯫ ꯑꯗ ꯑꯩꯅ ꯆꯦꯟꯁꯤꯜꯂꯒ ꯃꯥꯁꯦ ꯑꯩꯈꯣꯏ ꯂꯩꯀꯥꯏꯗꯒꯤꯗꯤ ꯑꯣꯏꯔꯒ ꯃꯣꯏ ꯁꯣꯔꯣꯛ ꯋꯥꯡꯃ ꯑꯣꯏꯕ, ꯃꯁꯛꯁꯦ ꯈꯪꯅꯗ꯭ꯔꯕ꯫ ꯑꯗ ꯑꯩꯅ ꯆꯦꯟꯁꯤꯜꯂꯒ ꯃꯥꯒꯤ ꯃꯈꯨꯠꯇ ꯁꯣꯛꯏꯕ ꯏ ꯀꯩꯀꯩ ꯇꯥꯁꯦ ꯑꯩꯅ ꯄꯨꯟꯁꯜꯂꯨ ꯈꯣꯠꯆꯜꯂꯨꯅ ꯍꯥꯏꯕ ꯍꯥꯏꯇꯥꯔꯦ ꯁꯥꯔ꯫ ꯑꯗꯣ ꯃꯥꯗꯤ SI ꯑꯃꯒꯤ ꯃꯅꯥꯎꯄꯥ ꯑꯣꯏ ꯂꯩꯔꯝꯃꯦꯕ꯫ ꯑꯗꯣ ꯀꯣꯟꯅꯊꯪꯗꯗ ꯑꯩꯅ ꯃꯥꯁꯦ ꯃꯥ ꯑꯣꯏꯔꯦꯅ ꯈꯜꯂꯦ꯫ ꯑꯗꯣ ꯑꯗꯨꯃꯥꯏꯅ ꯇꯧꯅ ꯃꯤꯒꯤ ꯑꯁꯣꯛꯄꯁꯨ ꯀꯩꯁꯨ ꯈꯪꯖꯗꯕ, ꯀꯩꯁꯨ ꯂꯩꯖꯗꯕ ꯑꯩꯅꯗꯤ ꯃꯇꯦꯡ ꯄꯥꯡꯕꯤꯈꯤꯑꯕ ꯁꯥꯔ꯫ ꯁꯤꯅ ꯂꯣꯏꯕꯤꯔꯕ꯭ꯔꯣ? ꯁꯥꯔ, ꯑꯗꯨ ꯀꯣꯔꯣꯅꯥ ꯃꯅꯨꯡꯁꯤꯗ ꯑꯃꯨꯛ ꯍꯧꯖꯤꯛꯁꯦ ꯗꯨꯀꯥꯟ ꯍꯥꯡꯕ ꯌꯥꯔꯦꯅꯗꯤ ꯍꯥꯏ, ꯈꯔ ꯅꯦꯝꯊꯔ ꯃꯇꯨꯡꯁꯤꯗ꯫ ꯑꯗꯣ ꯕꯦꯡꯒꯨꯝꯕ ꯑꯩꯈꯣꯏꯅ ꯂꯣꯟ ꯂꯧꯔꯨꯕ ꯀꯥꯡꯕꯨꯁꯤꯡꯁꯤꯗꯤ ꯐꯝꯅꯕ ꯍꯧꯔꯝꯅꯦ, ꯁꯦꯟ ꯍꯨꯜꯂꯣꯅ ꯍꯥꯏꯔꯛꯑꯅꯦꯕ ꯁꯥꯔ꯫ ꯍꯣꯏ, ꯍꯣꯏ, ꯍꯥꯡꯕ ꯌꯥꯕꯒꯤ ꯇꯣꯉꯥꯟ ꯇꯣꯉꯥꯟꯕꯁꯤꯡ ꯄꯤꯔꯦꯀꯣ꯫ ꯑꯗꯒꯤ ꯉꯁꯥꯏꯁꯨ ꯂꯥꯎꯊꯣꯛꯆꯈꯤꯕꯗꯨꯅꯤ, ꯍꯥꯡꯕ ꯌꯥꯕꯒꯤ ꯂꯩ꯫ ꯑꯗꯣ ꯍꯥꯡꯁꯅꯨ ꯃꯌꯥꯝ ꯗꯨꯀꯥꯟꯁꯨ, ꯄꯣꯠꯁꯨ ꯌꯣꯟꯁꯅꯣꯕ꯫ ꯄꯣꯠ ꯌꯣꯜꯂꯤꯕꯗꯨꯁꯨ ꯃꯥꯛꯁ ꯐꯖꯅ ꯎꯞꯄꯤꯌꯨ꯫ ꯃꯥꯛꯁꯇꯨ ꯂꯥꯛꯄ ꯃꯇꯝꯗ ꯑꯅꯤ ꯑꯃ ꯂꯣꯜꯂꯒ ꯎꯞꯄꯤꯔꯣ, ꯅꯠꯇ꯭ꯔꯒ ꯑꯃ ꯎꯞꯄꯤꯔꯣ, ꯅꯨꯡꯊꯤꯟꯗ ꯑꯃ ꯁꯤꯟꯗꯣꯛꯄꯤꯔꯣ, ꯑꯗꯨꯒ ꯍꯣꯔꯦꯟ ꯍꯜꯂꯝꯗꯥꯏꯗ ꯑꯃ ꯁꯤꯟꯗꯣꯛꯄꯤꯔꯣ꯫ ꯑꯅꯤꯔꯛ ꯑꯍꯨꯝꯂꯛ ꯁꯤꯟꯕꯤꯕ ꯃꯥꯛꯁꯇꯣ꯫ ꯉꯁꯤꯒꯤ ꯃꯥꯛꯁꯇꯨꯅ ꯑꯃꯨꯛ ꯁꯨꯔ ꯁꯨꯔꯒ ꯁꯨꯝ ꯎꯞꯄꯗꯣ, ꯑꯗꯨꯒꯤ ꯐꯤꯕꯝꯗꯨꯗꯤ ꯇꯣꯛꯄꯤꯕ ꯇꯥꯔꯦ꯫ ꯑꯗꯨꯒ ꯑꯩꯈꯣꯏ ꯈꯨꯠꯁꯦ ꯑꯗꯨꯝ ꯈꯔ ꯇꯣꯏꯅ ꯍꯥꯝꯕ, ꯌꯥꯔꯤꯈꯩ ꯈꯨꯠ ꯁꯥꯁꯤꯅ ꯃꯥꯏ ꯃꯤꯠꯇ ꯌꯥꯝ ꯄꯥꯏꯕꯤꯗꯕ꯫ ꯑꯗꯨꯒ ꯇꯉꯥꯏ ꯐꯗꯅ ꯍꯥꯏꯇꯥꯔꯦꯀꯣ, ꯃꯁꯤ ꯑꯩꯈꯣꯏꯁꯨ ꯌꯥꯝ ꯀꯟꯅ ꯆꯦꯛꯁꯤꯟꯖꯕꯅꯤ꯫ ꯑꯗꯨ ꯑꯩ ꯏꯁꯥꯃꯛꯅ ꯑꯩꯉꯣꯟꯗ ꯐꯥꯎꯈꯤꯕ ꯑꯃ ꯂꯩꯈꯤ꯫ ꯑꯩ ꯏꯁꯥꯅ ꯑꯩ ꯅꯥꯔꯝꯗꯥꯏ ꯃꯌꯥꯗꯨꯗ ꯑꯩ ꯏꯊꯟꯇ ꯈꯟꯖꯈꯤꯕ ꯍꯥꯏꯇꯥꯔꯦ, ꯍꯟꯗꯛꯁꯤ ꯑꯩꯁꯤ ꯃꯥꯛꯁ ꯈꯔ ꯎꯞꯇꯕ ꯃꯥꯜꯂꯤꯗ ꯀꯥꯏꯅꯀꯣ, ꯈꯨꯠꯁꯤ ꯈꯔ ꯍꯥꯝꯕ ꯋꯥꯠꯄ ꯃꯥꯜꯂꯤꯗ ꯀꯥꯏꯅ ꯑꯩꯅ ꯈꯟꯖꯈꯤꯕꯒ ꯅꯪꯍꯧꯗꯦ ꯇꯝꯅꯕꯒ ꯍꯥꯏꯇꯥꯔꯦ꯫ ꯑꯗꯨꯅ ꯌꯥꯝ ꯆꯦꯛꯁꯤꯟꯕꯤꯌꯨ꯫ ꯃꯁꯤꯒꯤ ꯑꯅꯥꯕꯁꯦ, ꯚꯦꯔꯤꯌꯦꯟꯠꯁꯤ ꯌꯥꯝ ꯈꯦꯠꯅꯩ, ꯍꯥꯟꯅꯒꯤ ꯒꯨꯂꯤ ꯑꯃꯅꯤ ꯆꯥꯔꯒ ꯇꯧꯕꯗꯨ ꯅꯠꯇꯦ ꯍꯥꯏꯕꯗꯨꯅꯤ꯫ ꯑꯗꯨꯅ ꯌꯥꯝ ꯆꯦꯛꯁꯤꯟꯕꯤꯌꯨ꯫ ꯑꯗꯨꯒ ꯄꯣꯠꯁꯨꯅꯦ ꯑꯗꯨꯝ ꯌꯣꯟꯕ ꯌꯥꯅꯤ, ꯂꯂꯣꯟ ꯏꯇꯤꯛ ꯇꯧꯕꯁꯨ ꯌꯥꯅꯤ꯫ ꯇꯧꯕꯗꯗꯤ ꯑꯩꯈꯣꯏ ꯃꯌꯥꯝꯁꯦ ꯒ꯭ꯌꯥꯟ ꯇꯥꯗ꯭ꯔꯗꯤ ꯌꯥꯔꯣꯏ꯫ ꯒꯥꯔꯤ ꯆꯦꯜꯂꯣ ꯍꯥꯏꯔꯦꯗꯅ ꯍꯧꯖꯤꯛ ꯁꯧ ꯁꯥꯒꯩ ꯒꯥꯔꯤꯗꯨ ꯅꯞꯄꯒ ꯍꯦꯛ ꯇꯣꯡꯕꯤ, ꯑꯗꯒꯤꯗꯤ ꯃꯅꯥ ꯃꯁꯤꯡ ꯂꯩꯔꯁꯨ ꯑꯃꯅ ꯂꯩꯔꯤꯉꯩꯗ ꯑꯃꯅ ꯑꯃꯨꯛ ꯆꯪꯁꯤꯟꯕꯤ, ꯑꯃꯅ ꯍꯦꯛ ꯃꯨꯟꯕꯤ, ꯑꯃꯅ ꯒꯤꯔꯤꯛ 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 ꯇꯧꯔꯗꯤ ꯑꯗꯨꯗꯤ ꯌꯥꯔꯣꯏꯕ꯫ ꯈꯔ ꯈꯔ ꯒ꯭ꯌꯥꯟ ꯇꯥꯅꯔꯒꯅꯦ, ꯃꯃꯥꯡ ꯃꯃꯥꯡ ꯄꯣꯠ ꯌꯣꯟꯐꯝ ꯑꯣꯏꯔꯒꯁꯨ ꯀꯔꯤꯅꯣ, ꯔꯪ ꯇꯩꯒꯦꯔꯥ, ꯃꯣꯏꯗꯥ ꯆꯥꯏꯊꯣꯛꯀꯦꯔꯥ, ꯁ꯭ꯋꯥꯏ ꯁ꯭ꯋꯥꯏꯗ ꯂꯦꯞꯄꯤꯌꯨꯀꯣ ꯀꯥꯏꯅ꯫ ꯑꯗ ꯄꯣꯠ ꯌꯣꯜꯂꯤꯕꯁꯤꯡꯗꯨꯅ ꯃꯥꯏ ꯁꯦꯟꯗꯣꯡ ꯈꯛꯇꯒꯤ ꯈꯟꯗꯕ, "ꯑꯦ, ꯀ꯭ꯔꯤꯛ ꯀ꯭ꯔꯤꯛ ꯏꯟꯅꯔꯗꯤ ꯄꯤ ꯉꯝꯃꯣꯏ, ꯄꯤ ꯉꯝꯃꯣꯏ" ꯀꯥꯏꯅꯀꯣ꯫ ꯈꯔ ꯁꯤꯒꯨꯝꯕꯁꯦ ꯔꯨꯜ ꯈꯔ ꯇꯧꯕ ꯑꯃ ꯆꯪꯉꯤ꯫ ꯑꯗꯨꯅ ꯔꯨꯜꯁꯦ ꯈꯔ ꯁꯦꯝꯕ ꯍꯥꯏꯇꯥꯔꯦꯅꯦ꯫ ꯑꯗꯣ ꯇꯦꯟꯁꯤꯟꯖꯒꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯃꯤꯡꯒ ꯂꯩꯐꯝꯒ ꯍꯥꯏꯕꯤꯁꯤ꯫ ꯁꯥꯔ, ꯑꯩ ꯂꯥꯡꯉꯊꯦꯜ ꯂꯥꯏꯀꯣꯝꯗꯒꯤ ꯃꯪꯂꯦꯝꯕꯤ꯫ ꯍꯥꯏꯕꯤꯌꯨ, ꯃꯪꯂꯦꯝꯕꯤ, ꯀꯔꯤ ꯍꯥꯏꯕꯤꯅꯤꯡꯉꯤ? ꯁꯥꯔ, ꯋꯥꯐꯝ ꯑꯝꯇ ꯄꯨꯈꯠꯆꯒꯦ꯫ ꯍꯥꯏꯕꯤꯌꯨ꯫ ꯉꯁꯤ ꯀꯣꯚꯤꯗ-19ꯅ ꯄ꯭ꯔꯖꯥ ꯃꯤꯌꯥꯝꯕꯨ ꯍꯥꯏꯅꯤꯡꯉꯥꯏ ꯂꯩꯇꯅ ꯋꯥꯅꯔꯕ ꯃꯇꯝꯁꯤꯗ ꯋꯥꯡꯖꯤꯡ ꯇꯦꯟꯊꯥ ꯀꯦꯟꯗ꯭ꯔꯒꯤ MLA ꯀꯀꯥ ꯕ꯭ꯔꯣꯖꯦꯟꯅ ꯊꯥ ꯈꯨꯗꯤꯡꯒꯤ ꯚꯣꯇꯔ ꯑꯃꯗ ꯆꯦꯡ ꯀꯦꯖꯤ 10 10 ꯌꯦꯟꯕꯤꯗꯨꯅ ꯄ꯭ꯔꯖꯥ ꯃꯤꯌꯥꯝꯒꯤ ꯑꯋꯥꯕ ꯈꯔꯗ ꯑꯣꯏꯔꯕꯁꯨ ꯀꯣꯛꯍꯟꯕꯤꯕꯒꯤꯗꯃꯛ MLA ꯀꯀꯥ ꯕ꯭ꯔꯣꯖꯦꯟꯕꯨ ꯍꯥꯏꯅꯤꯡꯉꯥꯏ ꯂꯩꯇꯅ ꯊꯥꯒꯠꯆꯔꯤ꯫ ꯃꯥꯡꯂꯦꯝꯕꯤ, ꯚꯣꯇꯔ ꯑꯃꯗꯅ ꯍꯥꯏꯁꯤ ꯚꯣꯇꯔ ꯅꯠꯇꯕꯗꯤ ꯌꯦꯟꯗꯕ꯭ꯔꯣ? ꯀꯔꯤ ꯍꯥꯏꯕꯤꯕ? ꯚꯣꯇꯔ ꯅꯠꯇꯕꯗꯤ ꯌꯦꯟꯗꯕ꯭ꯔꯣ? ꯚꯣꯇꯔ ꯅꯠꯇꯕꯁꯨ ꯌꯦꯟꯗꯤ꯫ ꯑꯗꯨꯗꯤ ꯁꯨꯃꯥꯏꯅ ꯍꯥꯏꯕꯤꯕ ꯀꯔꯤ ꯀꯥꯏ? ꯑꯗꯨꯗꯤ ꯁꯨꯃꯥꯏꯅ ꯄ꯭ꯔꯖꯥ ꯃꯤꯌꯥꯝꯗ ꯆꯦꯡ ꯁꯤ ꯄꯤꯕꯅ ꯍꯥꯏꯕꯗꯤ ꯀꯔꯤ ꯀꯥꯏ? ꯅꯍꯥꯛꯅ ꯑꯗꯣ ꯚꯣꯇꯔ ꯑꯃꯗ ꯌꯦꯜꯂꯦ ꯍꯥꯏꯗꯣ ꯚꯣꯇꯔ ꯅꯠꯇꯕꯗꯤ ꯌꯦꯟꯗꯕ ꯃꯥꯟꯗ꯭ꯔꯣ? ꯚꯣꯇꯔ ꯅꯠꯇꯕꯗꯁꯨ ꯌꯦꯟꯕꯤ, ꯚꯣꯇꯔ ꯍꯣ, ꯑꯗꯨ ꯍꯥꯏꯌꯣꯕ ꯄꯨꯂꯞꯇꯣ ꯀꯣ꯫ ꯑꯦꯅꯤꯋꯦ, ꯑꯗꯣ ꯁꯤꯅ ꯂꯣꯏꯔꯕ꯭ꯔꯣ? ꯑꯇꯣꯞꯄ ꯀꯔꯤ ꯍꯥꯏꯕꯤꯅꯤꯡꯒꯦ? ꯁꯥꯔ, ꯑꯗꯨꯒ ꯁꯥꯔꯒꯤꯗꯃꯛ ꯑꯉꯝꯕ ꯃꯇꯦꯡ ꯈꯔ ꯄꯥꯡꯖꯒꯦ꯫ ꯁꯥꯔꯅ ꯅꯥꯔꯤꯉꯩ ꯃꯅꯨꯡꯗꯣ ꯑꯗꯨꯗ ꯄꯥꯡꯖꯅꯤꯡꯕꯅꯤ, ꯑꯗꯨꯕꯨ ꯇꯥꯟꯖꯥ ꯆꯥꯗꯕ ꯍꯥꯏꯒꯗ꯭ꯔꯥ, ꯑꯩꯒꯤ ꯏꯃꯨꯡ ꯃꯅꯨꯡꯗꯨ ꯁꯥꯔ ꯅꯥꯔꯤꯉꯩ ꯃꯅꯨꯡꯗꯨꯗ ꯑꯅꯥꯕ ꯌꯥꯎꯕꯗꯒꯤ ꯃꯇꯦꯡ ꯄꯥꯡꯕ ꯉꯝꯖꯍꯧꯗ꯭ꯔꯦ꯫ ꯅꯣꯡꯃ ꯗꯥꯏꯃꯟꯗ ꯁꯣꯏꯗꯅ ꯂꯥꯛꯆꯒꯦ꯫ ꯄꯨꯡ ꯀꯌꯥꯗꯒꯤꯅ ꯀꯌꯥ ꯐꯥꯎ ꯂꯥꯛꯄ ꯌꯥꯒꯗꯒꯦ, ꯁꯥꯔ? ꯄꯨꯡꯁꯦ ꯄꯨꯡ 2ꯒꯤ ꯃꯇꯨꯡꯗꯒꯤꯅ 4 ꯐꯥꯎꯕꯁꯦ ꯈꯤꯇꯪ ꯁꯪꯉꯦ ꯍꯥꯏꯇꯥꯔꯦ꯫ ꯌꯥꯝ ꯁꯪꯕꯗꯤ ꯅꯠꯇꯦ, ꯑꯗꯨꯕꯨ ꯁ꯭ꯋꯥꯏꯁꯤꯗꯤ ꯃꯌꯥꯝꯒ ꯎꯅꯕꯩ ꯃꯇꯝ ꯑꯣꯏꯅ ꯈꯔ ꯇꯧꯏ꯫ ꯑꯗꯨꯒ ꯍꯥꯏꯔꯤꯕ ꯃꯇꯝꯗꯨꯒꯤ ꯃꯇꯨꯡ ꯍꯥꯏꯇꯥꯔꯦꯀꯣ, ꯑꯗꯨꯒꯤ ꯃꯇꯨꯡꯗ ꯄꯨꯡ 4, 5ꯒꯤ ꯃꯇꯨꯡꯗꯩꯗꯤ ꯐꯣꯟꯁꯨ ꯄꯥꯏꯗ꯭ꯔꯦ, ꯐꯣꯟꯁꯨ ꯂꯣꯏꯅ ꯑꯣꯐ ꯊꯝꯃꯦ꯫ ꯃꯔꯝꯗꯤ ꯑꯩꯈꯣꯏ ꯊꯕꯛꯇꯣ ꯀ꯭ꯔꯥꯏꯝ ꯑꯞꯗꯦꯠ ꯑꯅ ꯑꯃ ꯍꯥꯞꯆꯤꯟꯖꯈ꯭ꯔꯦ꯫ ꯃꯗꯨ ꯏꯗ ꯌꯥꯗꯕ, ꯄꯥꯗ ꯌꯥꯗꯕ, ꯑꯗꯒꯤ ꯏꯟꯁꯄꯦꯛꯇꯔ ꯇꯌꯥꯏ ꯋꯥꯔꯤ ꯃꯌꯥꯝ, ꯗꯥꯏꯂꯣꯛ ꯃꯌꯥꯝꯁꯦ ꯍꯣꯔꯦꯟ ꯏꯗꯣꯔꯤꯅꯤ꯫ ꯑꯗꯨꯒ ꯑꯃꯨꯛ ꯃꯥꯏꯀ꯭ꯔꯣꯐꯣꯟꯗ ꯆꯪꯉꯒ ꯃꯗꯨ ꯑꯃꯨꯛ ꯇꯧꯗꯣꯔꯤꯅꯤꯗꯣ ꯃꯌꯥꯝ ꯃꯥꯡꯗ ꯑꯃꯨꯛ꯫ ꯀꯞꯄ ꯂꯥꯎꯕ ꯑꯃꯗꯤ ꯀꯥꯞꯄ ꯐꯨꯕ ꯇꯧꯕ ꯃꯌꯥꯝꯗꯣ ꯑꯃꯨꯛ ꯇꯧꯗꯣꯏꯅꯤ ꯃꯌꯥꯝ ꯄꯣꯊꯥꯅꯅꯕꯅꯀꯣ꯫ ꯑꯗꯨ ꯂꯩꯖꯩ ꯃꯥꯡꯂꯦꯝꯕꯤ, thank you so much꯫ ꯑꯗꯨꯕꯨ ꯄꯩꯁꯥꯗꯤꯀꯣ, ꯑꯩ ꯏꯁꯥꯃꯛꯀꯤ ꯑꯅꯥꯕꯒꯤꯗꯤ ꯄꯥꯡꯕꯤꯗ꯭ꯔꯁꯨ ꯑꯗꯨꯝ ꯌꯥꯏ꯫ ꯀꯔꯤ ꯍꯥꯏꯇꯥꯔꯦ, ꯗꯥꯏꯃꯟꯗꯁꯨ ꯃꯇꯦꯡ ꯄꯥꯡꯕꯤꯕꯁꯨ ꯑꯗꯨꯝ ꯌꯥꯏ꯫ ꯍꯧꯖꯤꯛꯁꯦ ꯑꯩꯈꯣꯏꯒꯤ ꯏꯅꯥꯎ, ꯑꯩꯈꯣꯏꯒꯤ ꯅꯨꯡꯁꯤꯔꯕ ꯏꯅꯥꯎ ꯍꯥꯏꯇꯥꯔꯦ, ꯍꯦꯝꯖꯤꯠ, ꯃꯥꯁꯤ ꯑꯣꯄꯔꯦꯁꯟ ꯇꯧꯔ ꯃꯇꯨꯡꯗ, ꯀꯔꯤ ꯍꯥꯏꯇꯥꯔꯦ, ꯌꯥꯝꯅ ꯅꯨꯡꯉꯥꯏꯇꯕ ꯑꯃ ꯑꯩꯈꯣꯏꯒꯤ ꯊꯣꯛꯏ, ꯑꯩꯈꯣꯏꯅ ꯄꯥꯔꯨꯗꯕ ꯍꯥꯏꯇꯥꯔꯦ꯫ ꯑꯩꯅ ꯃꯇꯝꯗꯨꯗꯗꯤ ꯑꯩꯅ ꯌꯥꯝ ꯀꯟꯅꯗꯤ ꯍꯪꯖꯕ, "ꯒꯥꯔꯤꯗꯨ ꯀꯝꯗꯧꯒꯦ? ꯒꯥꯔꯤ ꯃꯆꯥꯗꯨ ꯀꯝꯗꯧꯏ?"ꯅ ꯍꯥꯏ ꯀꯥꯟꯗ, "ꯒꯥꯔꯤꯗꯨ ꯀꯩꯁꯨ ꯇꯧꯗꯦ, ꯌꯥꯝ ꯁꯣꯛꯇ꯭ꯔꯦ"ꯅ ꯍꯥꯏꯔꯒ, ꯒꯥꯔꯤꯁꯤꯅ ꯍꯧꯖꯤꯛꯅ ꯑꯃꯨꯛ ꯑꯦꯛꯁꯤꯗꯦꯟ ꯇꯧꯕ ꯒꯥꯔꯤꯅꯤꯅ ꯁꯨꯝ ꯃꯄꯨꯗꯨꯅ ꯂꯧꯅꯤꯡꯗꯕꯒꯤ ꯇꯧꯔꯦꯅ ꯒꯥꯔꯤꯗꯣ ꯑꯍꯟꯕ ꯁꯤꯡꯉꯣ ꯍꯥꯏꯕ ꯍꯥꯏꯇꯥꯔꯦ꯫ ꯑꯗꯨꯅ ꯌꯥꯝꯅ ꯑꯋꯥꯕ ꯑꯃꯁꯨ ꯇꯧꯔꯤ꯫ ꯁꯣ, ꯑꯩꯈꯣꯏꯒꯤ ꯗꯣꯅꯔꯒꯤ ꯃꯥꯏꯀꯩꯗꯒꯤ ꯃꯁꯤꯁꯨ ꯃꯇꯦꯡ ꯈꯤꯇꯪ ꯄꯥꯡꯅꯅꯕꯅ ꯑꯩꯈꯣꯏ ꯍꯣꯠꯅꯖꯔꯤ꯫ ꯁꯣ, ꯀꯔꯤ ꯍꯥꯏꯇꯥꯔꯦꯀꯣ, ꯃꯁꯤꯁꯨ ꯗꯁꯥꯅꯤ ꯍꯥꯏꯇꯥꯔꯦ꯫ ꯑꯩꯅ ꯅꯥꯕꯗꯨꯁꯨ ꯗꯁꯥꯅꯤ, ꯑꯗꯨꯒ ꯑꯩꯒꯤꯗꯨꯒꯤꯗꯤ ꯑꯩꯈꯣꯏꯒꯤ ꯍꯦꯝꯖꯤꯠꯀꯤꯁꯤꯅ ꯑꯃꯨꯛ ꯍꯦꯟꯅ ꯂꯨꯏ ꯍꯥꯏꯇꯥꯔꯦꯀꯣ꯫ ꯑꯗꯨꯕꯨ ꯑꯩꯈꯣꯏ ꯌꯥꯝ ꯀꯟꯅ ꯍꯣꯠꯅꯖꯔꯤ, ꯑꯃ ꯑꯃ ꯅꯠꯇ꯭ꯔꯁꯨ ꯃꯌꯥꯝꯗ ꯃꯗꯨ ꯂꯣꯏꯅꯃꯛ ꯃꯇꯦꯡ ꯄꯥꯡꯕ ꯄꯥꯡꯗꯕꯒꯤ ꯋꯥ ꯅꯠꯇꯅ, ꯑꯩꯈꯣꯏꯒꯤ ꯃꯥꯏꯀꯩꯗꯒꯤꯁꯨ ꯑꯩꯈꯣꯏꯅ ꯍꯣꯠꯅꯖꯕ, ꯑꯩꯈꯣꯏꯅ ꯇꯧꯕ ꯉꯝꯕꯗꯣ ꯑꯩꯈꯣꯏꯅ ꯈꯔꯗꯤ ꯇꯧꯖꯅꯕ ꯍꯣꯠꯅꯖꯔꯤ ꯍꯥꯏꯅ ꯇꯦꯟꯁꯤꯟꯖꯔꯒꯦ꯫ ꯑꯗꯨꯒ ꯁꯦꯜ ꯍꯥꯏꯕꯁꯤꯗꯤ ꯍꯤꯔꯝ ꯈꯨꯗꯤꯡꯃꯛꯇ ꯂꯣꯏꯅ ꯆꯪꯉꯤ꯫ ꯗꯥꯏꯃꯟ ꯔꯦꯗꯤꯑꯣꯒꯤ ꯂꯦꯞꯄ ꯂꯩꯇꯅ ꯁꯤꯗ ꯃꯇꯦꯡ ꯄꯥꯡꯕꯤꯔꯛꯄꯗꯣ ꯍꯧꯖꯤꯛ ꯁꯨꯒꯅꯨꯒꯤ ꯏꯃꯨꯡ ꯑꯃ, ꯑꯗꯨꯒ ꯃꯔꯨꯑꯣꯏꯅ ꯑꯩꯈꯣꯏ ꯀꯩꯅꯣꯗꯒꯤ ꯍꯥꯏꯇꯥꯔꯦꯀꯣ, ꯆꯥꯖꯤꯡꯗꯒꯤ ꯑꯩꯈꯣꯏ ꯏꯅꯥꯎ ꯑꯃ ꯔꯕꯤꯆꯟꯗ꯭ꯔꯒꯤ ꯁꯣꯛꯄꯗꯨꯒꯤꯁꯨ ꯃꯇꯦꯡ ꯄꯥꯡꯒꯗꯕ ꯂꯩꯔꯤ꯫ ꯑꯗꯨꯒ ꯃꯊꯪ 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 ꯀꯛꯆꯤꯡꯒꯤ ꯏꯃꯨꯡ, ꯑꯗꯨꯒ ꯆꯤꯡꯊꯥꯝꯒꯤ ꯏꯃꯨꯡ, ꯉꯝꯖ ꯉꯝꯖꯕ ꯈꯤꯖꯤꯛ ꯈꯤꯖꯤꯛ ꯈꯤꯖꯤꯛꯇ ꯑꯩꯈꯣꯏ ꯄꯥꯡꯅꯕ ꯍꯣꯠꯅꯖꯔꯤ ꯍꯥꯏꯇꯥꯔꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯏꯕꯨꯡꯉꯣ, ꯑꯩ ꯍꯤꯌꯥꯡꯂꯝ ꯀꯦꯟꯗ꯭ꯔꯒꯤ 38/35ꯇꯒꯤꯅꯤ꯫ ꯑꯩꯍꯥꯛꯀꯤ ꯃꯤꯡ ꯃꯂꯥꯡꯕꯝ ꯖꯣꯒꯤꯟꯗ꯭ꯔꯣ ꯀꯧꯖꯩ꯫ ꯏꯕꯨꯡꯉꯣꯒꯤ ꯗꯥꯏꯃꯟꯒꯤꯗꯩꯗ ꯉꯔꯥꯡꯒ ꯉꯁꯤꯒ ꯑꯦꯛꯁꯄꯥꯔꯠ ꯑꯅꯤꯅ ꯉꯥꯡꯕꯗꯨ ꯌꯥꯝꯅ ꯅꯨꯡꯉꯥꯏꯖꯩ ꯇꯥꯕꯗ꯫ ꯑꯗꯨꯒꯨꯝꯕ ꯄ꯭ꯔꯣꯒ꯭ꯔꯥꯝ ꯑꯗꯨ ꯊꯝꯕꯗꯨ ꯄ꯭ꯔꯖꯥ ꯄꯨꯝꯅꯃꯛ ꯌꯥꯝꯅ ꯃꯤꯠ ꯅꯥ ꯁꯤꯡꯕ ꯑꯃꯗꯤ ꯈꯪꯖꯤꯟꯕꯗ ꯀꯥꯟꯅꯕ ꯉꯥꯛꯇ ꯑꯣꯏꯅ ꯇꯧꯏ꯫ ꯃꯗꯨ ꯇꯥꯕꯗ ꯌꯥꯝꯅ ꯅꯨꯡꯉꯥꯏꯖꯩ꯫ ꯗꯥꯏꯃꯟ ꯑꯁꯤ ꯂꯩꯔꯝꯕꯗꯒꯤ ꯃꯤꯁꯤꯡꯁꯤ ꯑꯩꯒꯤ ꯋꯥꯈꯜꯗ ꯁꯤꯡꯕꯁꯤ ꯑꯁꯨꯛꯀꯤ ꯃꯇꯤꯛ ꯌꯥꯝꯅ ꯍꯦꯟꯒꯠꯂꯦꯅ ꯈꯟꯖꯩ꯫ ꯍꯥꯔꯒꯤꯗꯤ ꯍꯥꯔ ꯑꯣꯏꯔꯦ, ꯆꯦꯡꯒꯤꯁꯤ ꯍꯧꯖꯤꯛ ꯍꯧꯖꯤꯛ ꯆꯦꯡ ꯌꯦꯟꯕ ꯍꯧꯅꯔꯦ꯫ ꯃꯁꯤꯗ ꯆꯦꯡ ꯌꯦꯟꯐꯝꯁꯤꯗ ꯂꯥꯛꯄꯗ ꯅꯨꯄꯤ ꯑꯉꯥꯡꯁꯤꯡꯁꯤꯅ ꯆꯦꯡ ꯂꯥꯛꯑꯦꯕꯨ ꯍꯥꯏꯔꯕꯗꯤ ꯈꯥꯎ ꯑꯃ ꯄꯥꯏꯔꯒ ꯍꯦꯛꯇ ꯂꯥꯛꯄ꯫ ꯑꯗꯩ ꯃꯥꯒꯤ ꯐꯪꯗꯣꯔꯤꯕ ꯆꯦꯡꯁꯤ ꯀꯌꯥ ꯄꯤꯗꯣꯏꯅꯣ ꯍꯥꯏꯕꯁꯤ ꯈꯪꯕꯣꯏ ꯈꯪꯗꯕꯣꯏ, ꯑꯈꯪꯕꯁꯨ ꯌꯥꯎꯔꯦ, ꯈꯪꯗꯕꯁꯨ ꯌꯥꯎꯔꯦ꯫ ꯑꯗꯨꯕꯨ ꯑꯣꯜꯂꯦ꯫ ꯍꯧꯖꯤꯛ ꯏꯕꯦꯝꯃ ꯅꯨꯄꯤ ꯃꯆꯥ ꯑꯃꯅ ꯍꯥꯏꯈꯤꯕꯗꯨꯅꯤ, ꯌꯦꯜꯂꯛꯏꯕ ꯆꯦꯡꯗꯨ ꯀꯦꯖꯤ ꯑꯗꯨ ꯄꯤꯌꯦ꯫ ꯑꯌꯥꯝꯕ ꯃꯇꯝꯗꯗꯤ ꯑꯩꯅ ꯍꯪꯖꯩ, ꯈꯪꯅ ꯆꯥꯟꯅꯕꯗ ꯀꯦꯟꯗ꯭ꯔ ꯈꯔꯗ ꯐꯖꯅꯕꯨꯗꯤ ꯀꯦꯖꯤ ꯁꯨꯅ ꯄꯤ ꯍꯥꯏꯔꯦ꯫ ꯀꯦꯖꯤꯗꯤ ꯑꯣꯜꯂꯛꯏꯗꯣ ꯀꯦꯖꯤ ꯐꯥꯗꯕ ꯉꯥꯛꯇ ꯑꯣꯏꯅ ꯑꯣꯟꯕ, ꯃꯌꯨꯝꯗ ꯍꯦꯛ ꯑꯣꯟꯀꯥꯟꯗ ꯀꯦꯖꯤ ꯍꯦꯛꯇ ꯐꯥꯔꯝꯗꯦ ꯍꯥꯏꯕ꯫ ꯁꯤꯒꯨꯝꯕꯁꯤ ꯌꯥꯝꯅ ꯊꯣꯛꯑꯦꯅ ꯑꯩꯅ ꯁꯨꯝ ꯈꯪꯅ ꯆꯥꯟꯅꯕꯗ ꯑꯩꯈꯣꯏꯒꯤ ꯀꯦꯟꯗ꯭ꯔ ꯑꯇꯩꯗ ꯍꯪꯕ ꯀꯥꯟꯗ ꯃꯗꯨꯃ ꯍꯥꯏꯕꯤꯔꯛꯏ꯫ ꯑꯗꯒꯤ ꯍꯧꯖꯤꯛ ꯑꯩꯈꯣꯏ ꯀꯦꯟꯗ꯭ꯔꯁꯤꯁꯨ ꯆꯦꯡꯁꯤ ꯑꯃꯨꯛꯇ ꯀꯦꯖꯤ ꯐꯥꯅ ꯌꯦꯟꯕꯁꯤ ꯊꯦꯡꯅꯗ꯭ꯔꯤ꯫ ꯑꯩꯈꯣꯏ ꯑꯌꯥꯡꯅ ꯁꯨꯝ ꯈꯪꯉꯛꯉꯩꯗꯒꯤ ꯍꯧꯈꯤꯕ ꯁꯔꯀꯥꯔ ꯄꯥꯏꯔꯝꯕꯁꯨ ꯑꯗꯨ ꯉꯥꯏꯔꯦ, ꯍꯧꯖꯤꯛ ꯄꯥꯏꯔꯝꯕꯁꯨ ꯑꯗꯨ ꯉꯥꯏꯔꯦ꯫ ꯑꯗꯨꯕꯨ ꯍꯧꯖꯤꯛ ꯋꯥꯅꯔꯕ ꯃꯇꯝꯁꯤꯗꯗꯤ ꯆꯦꯡ ꯑꯁꯦ ꯀꯦꯖꯤ ꯈꯤꯇꯪ ꯐꯥꯅ ꯌꯦꯜꯍꯟꯖꯅꯤꯡꯉꯤ꯫ ꯑꯩꯒꯤ ꯋꯥꯈꯜꯗ ꯃꯌꯥꯝꯁꯤ ꯋꯥꯅꯕ ꯃꯇꯝꯅꯤꯅ꯫ ꯑꯗꯩ ꯑꯩꯁꯤ ꯉꯔꯥꯡ ꯑꯩꯈꯣꯏꯒꯤ ꯃꯅꯤꯄꯨꯔꯒꯤ ꯑꯣꯏꯕ ꯂꯥꯏꯁꯪ ꯑꯣꯏꯔꯤꯕ ꯃꯍꯥꯗꯦꯕꯒꯤ ꯆꯤꯡ ꯂꯩꯔꯤꯕ ꯇꯣꯛꯆꯤꯡ ꯍꯥꯏꯕ ꯂꯝ ꯑꯗꯨꯗ ꯉꯔꯥꯡ ꯆꯠꯆꯔꯨꯏ꯫ ꯃꯗꯨꯗ ꯇꯣꯛꯆꯤꯡꯒꯤ ꯆꯤꯡ ꯃꯊꯛꯇꯒꯤ ꯌꯦꯡꯊꯔꯛꯄꯗ ꯑꯩꯈꯣꯏꯒꯤ ꯄꯥꯠ ꯃꯌꯥꯏꯗ ꯂꯩꯔꯤꯕ ꯆꯤꯡꯗꯨꯝ ꯑꯃ ꯑꯅꯤ ꯑꯗꯨ ꯌꯦꯡꯕꯗ ꯑꯁꯨꯛꯀꯤ ꯃꯇꯤꯛ ꯄꯨꯛꯅꯤꯡ ꯍꯨꯏ꯫ ꯃꯁꯤꯗ ꯀꯥꯔꯝꯃꯤꯕ ꯑꯩꯈꯣꯏꯒꯤ ꯀꯦꯟꯗ꯭ꯔꯒꯤ MLA ꯑꯣꯏꯔꯝꯕ, ꯃꯟꯇ꯭ꯔꯤ ꯑꯣꯏꯕꯁꯨ ꯌꯥꯎꯈ꯭ꯔꯦ꯫ ꯃꯁꯤꯗ ꯌꯥꯝꯅ ꯐꯖꯕ ꯑꯩꯈꯣꯏꯒꯤ ꯁꯦꯟꯗ꯭ꯔꯥꯒꯨꯝꯕ ꯑꯗꯨꯒꯨꯝꯕ ꯇꯨꯔꯤꯁ ꯑꯃ ꯁꯥꯔꯒ ꯍꯤ ꯑꯆꯧꯕ ꯑꯅꯤ ꯊꯝꯃꯒ ꯄ꯭ꯔꯖꯥ ꯂꯝ ꯀꯣꯏꯕ ꯂꯥꯛꯄ ꯀꯥꯡꯕꯨꯅ ꯌꯦꯡꯕꯗ ꯌꯥꯝꯅ ꯅꯨꯡꯉꯥꯏꯒꯗꯧꯕ ꯃꯐꯝ ꯑꯃ ꯃꯥꯜꯂꯤ꯫ ꯊꯃꯣꯏꯁꯤꯗ ꯌꯥꯝꯅ ꯅꯨꯡꯉꯥꯏꯇꯕ ꯄꯣꯛꯆꯩ꯫ ꯆꯤꯡ ꯑꯅꯤ ꯑꯗꯨ ꯈꯥꯂꯤꯗ ꯂꯩꯕ ꯑꯗꯨ ꯃꯁꯤ ꯇꯥꯔꯤꯕ MLAꯁꯤꯡꯁꯤꯅ, ꯃꯟꯇ꯭ꯔꯤ ꯑꯣꯏꯔꯝꯕꯁꯤꯡꯁꯤꯅ ꯇꯧꯕꯤꯔꯝꯗꯦ꯫ ꯍꯟꯗꯛꯇꯤ ꯃꯇꯤꯛ ꯆꯥꯕ ꯑꯗꯨꯒꯨꯝꯕ ꯇꯧꯕꯤꯒꯗꯧꯕ ꯑꯅꯧꯕ MLA ꯑꯃ ꯊꯝꯃꯦ ꯍꯥꯏꯔꯒ ꯑꯩꯍꯥꯛꯇꯤ ꯃꯁꯤ ꯑꯩꯒꯤ ꯊꯃꯣꯏꯗ ꯌꯥꯝꯅ ꯇꯧꯍꯟꯖꯅꯤꯡꯉꯤ꯫ ꯑꯗꯒꯤ ꯊꯥꯒꯠꯆꯔꯤ, ꯊꯥꯒꯠꯆꯔꯤ, ꯄꯥꯕꯨꯡ꯫ ꯍꯧꯖꯤꯛ ꯑꯩꯈꯣꯏ ꯂꯝꯕꯤ ꯊꯣꯡ ꯐꯠꯇꯕꯒꯤ ꯀꯌꯥ ꯇꯧꯔꯤ꯫ ꯑꯗꯨꯒ ꯑꯩꯈꯣꯏꯒꯤ ꯀꯦꯟꯗ꯭ꯔꯁꯤꯗ ꯑꯩꯈꯣꯏꯒꯤ ꯁꯦꯛꯃꯥꯏꯖꯤꯟꯗꯒꯤꯅ ꯑꯩꯈꯣꯏꯒꯤ ꯇꯣꯞꯄ ꯁꯨꯡꯐꯥꯎꯒꯤ ꯂꯝꯕꯤ ꯑꯁꯤ ꯑꯁꯨꯛꯀꯤ ꯃꯇꯤꯛ ꯐꯠꯇꯦ꯫ ꯑꯩꯍꯥꯛ ꯍꯟꯗꯛ ꯅꯣꯡ ꯆꯨꯕ ꯀꯥꯟꯗ ꯑꯃꯨꯛ ꯑꯅꯤꯔꯛ ꯆꯠꯆꯔꯨꯏ꯫ ꯃꯗꯨꯗ ꯐꯠꯇꯕ ꯂꯝꯕꯤ ꯑꯁꯤ ꯎꯔꯨꯔꯒ ꯑꯩꯈꯣꯏꯒꯤ ꯀꯦꯟꯗ꯭ꯔ ꯍꯤꯌꯥꯡꯂꯝ ꯑꯁꯤ ꯑꯩꯈꯣꯏꯗꯤ ꯋꯥꯈꯜꯗ ꯈꯔ ꯆꯥꯎꯈꯠꯂꯕ ꯑꯣꯏꯅ ꯅꯤꯡꯖꯔꯦ꯫ ꯃꯥꯅ ꯋꯥꯒꯥꯏꯗ ꯀꯔꯝꯕ ꯇꯧꯏ? ꯀꯩꯊꯦꯜ ꯑꯆꯧꯕ ꯁꯥꯕꯤꯔꯤ ꯍꯧꯖꯤꯛ, ꯗꯥꯛꯇꯔ ꯁꯪ ꯑꯆꯧꯕ ꯁꯥꯈ꯭ꯔꯦ꯫ ꯑꯗꯩ ꯂꯥꯡꯃꯩꯗꯣꯡꯗꯅ ꯁꯦꯀꯦꯟꯗꯔꯤ ꯅꯨꯡꯉꯥꯏꯕ ꯑꯃ ꯊꯝꯃꯦ꯫ ꯑꯗꯒꯤ ꯑꯗꯨꯒꯨꯝꯕ ꯅꯨꯡꯉꯥꯏ ꯅꯨꯡꯉꯥꯏꯕ ꯑꯩꯈꯣꯏ ꯂꯩꯔꯤ꯫ ꯊꯥꯒꯠꯆꯔꯤ ꯄꯥꯕꯨꯡ꯫ ꯄꯥꯕꯨꯡ, ꯈꯔ ꯈꯔ ꯑꯩꯈꯣꯏ ꯈꯤꯇꯪ ꯇꯦꯟꯇꯛ ꯇꯦꯟꯇꯛꯅ ꯍꯥꯏꯇꯥꯔꯦ, ꯃꯤꯅꯤꯠ 2 ꯈꯛꯇꯅꯦ ꯑꯩꯅ ꯄꯤꯖꯔꯤꯁꯦ꯫ ꯄꯥꯕꯨꯡꯒꯤꯁꯦ ꯃꯤꯅꯤꯠ 5 ꯐꯥꯔꯦ, ꯑꯗꯨꯅ ꯄꯥꯕꯨꯡ ꯋꯥꯔꯧꯕꯤꯕ ꯌꯥꯗ꯭ꯔꯦ꯫ ꯄꯥꯕꯨꯡꯒꯤ ꯀꯣꯜꯁꯨ ꯄꯥꯕꯨꯡꯅꯁꯨ ꯊꯝꯕꯤꯈ꯭ꯔꯦ꯫ ꯑꯗꯨꯒ ꯍꯟꯅ ꯍꯟꯅ ꯊꯥꯒꯠꯆꯔꯤ꯫ ꯃꯦꯂꯣꯅꯥ ꯔꯣ, ꯁꯥꯔ, ꯑꯩ ꯕꯦꯡꯒꯤꯗꯒꯤ ꯁꯤꯂꯥ, ꯑꯗꯨꯒ ꯑꯩꯒꯤ ꯏꯄꯨꯔꯣꯏꯕꯒ ꯄꯣꯖꯤꯇꯤꯚ ꯑꯣꯏꯔꯨꯏ꯫ ꯚꯦꯛꯁꯤꯟ ꯀꯥꯞꯇ꯭ꯔꯤ, ꯑꯗꯨꯕꯨ ꯊꯥ ꯑꯃꯗꯤ ꯍꯦꯜꯂꯦ꯫ ꯊꯕꯛ ꯑꯀꯟꯕ ꯁꯨꯕ ꯉꯝꯗꯦ꯫ ꯁꯦꯀꯦꯟ ꯋꯦꯕꯅ ꯅꯥꯕꯁꯤꯡ ꯑꯁꯨꯝꯅ ꯁꯣꯟꯕ ꯖꯥꯠꯂꯥ? ꯁꯥꯔꯁꯨ ꯁꯣꯟꯕꯤꯕ꯭ꯔꯥ? ꯌꯦꯁ, ꯃꯦꯂꯣꯅꯥ ꯔꯣ, ꯑꯗꯣꯝꯅ ꯍꯥꯏꯕꯤꯔꯤꯕ ꯋꯥꯐꯝ ꯑꯆꯨꯝꯕꯅꯤ꯫ ꯁꯨꯕꯁꯦ, ꯑꯩ ꯁꯤꯗꯩꯗ ꯎꯁꯥ ꯋꯥꯁꯥ ꯈꯔ ꯍꯥꯏꯇꯥꯔꯦ, ꯗꯥꯏꯃꯟꯒꯤ ꯃꯃꯥꯡꯁꯤꯗ ꯎ ꯃꯁꯥ ꯈꯔ ꯑꯩ ꯅꯨꯃꯤꯠ 10ꯅꯤ 20ꯅꯤ ꯈꯔ ꯍꯦꯟꯅ ꯍꯥꯏꯇꯥꯔꯦ, ꯊꯥꯃꯨꯛ ꯆꯠꯊꯣꯛꯎꯕꯁꯤꯅ ꯃꯔꯝ ꯑꯣꯏꯔꯀꯥꯟꯗ, ꯗꯥꯏꯃꯟꯒꯤ ꯃꯃꯥꯡꯗ ꯂꯩꯕ ꯎ ꯃꯁꯥꯁꯤꯡ ꯈꯔ ꯆꯣꯟꯊꯩ ꯍꯥꯏꯇꯥꯔꯦ꯫ ꯑꯗꯣ ꯑꯩꯅ ꯊꯥꯡꯖꯧ ꯑꯊꯧꯕ ꯑꯃ ꯄꯥꯏꯔꯒ ꯂꯥꯝꯃ ꯂꯥꯝꯃ ꯁꯠ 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 ꯀꯛꯑꯦꯕꯀꯣ꯫ ꯑꯁ, ꯅꯨꯃꯤꯠ 5ꯅꯤꯒꯨꯝ ꯂꯦꯡ ꯌꯥꯗꯦ ꯍꯥꯏꯇꯥꯔꯦ꯫ ꯈꯨꯠꯁꯦ ꯑꯗꯨꯝ ꯁꯤꯊ ꯂꯩꯕ ꯍꯥꯏꯇꯥꯔꯦ꯫ ꯈꯔ ꯇꯧꯏ ꯃꯁꯤ꯫ ꯑꯗꯨꯒ ꯍꯧꯖꯤꯛꯁꯨꯅꯦ, ꯄꯨꯛ ꯍꯧꯒꯠꯄꯗ ꯑꯗꯨꯝ ꯒ꯭ꯌꯥꯟ ꯃꯥꯡꯕꯤ ꯈꯣꯠꯄꯤ ꯀꯣ, ꯃꯩꯁꯦ ꯑꯃꯨꯛ ꯃꯥꯡꯒꯦ ꯇꯧꯏ꯫ ꯍꯟꯗꯛꯀꯤ ꯀꯣꯔꯣꯅꯥꯁꯤ ꯁꯦꯀꯦꯟ ꯋꯦꯕꯁꯦ ꯚꯦꯔꯤꯌꯦꯟꯠꯁꯦ ꯌꯥꯝ ꯋꯥꯡꯉꯤ, ꯃꯁꯤ ꯐꯥꯒꯤ ꯑꯣꯏꯅ ꯈꯟꯕꯤꯒꯅꯨ꯫ ꯑꯗꯨꯒ ꯇꯨꯝꯕꯗ ꯑꯣꯂꯥꯡ ꯑꯣꯟꯁꯥꯎꯕꯅꯤ, ꯌꯥꯝ ꯅꯨꯡꯉꯥꯏꯇꯕꯅꯤ ꯍꯥꯏꯇꯥꯔꯦ꯫ ꯑꯗꯨꯒ ꯇꯣꯇꯦꯂꯤ ꯏꯁꯥꯁꯤꯗ ꯍꯥꯏꯇꯥꯔꯦꯀꯣ, ꯑꯇꯣꯞꯄ ꯍꯥꯟꯅ ꯂꯩꯔꯝꯕ ꯅꯨꯡꯉꯥꯏꯇꯕ ꯅꯥꯔꯤꯉꯩ ꯃꯅꯨꯡꯗ ꯂꯩꯕ ꯃꯌꯥꯝꯗꯨꯕꯨꯗꯤ ꯂꯣꯏ ꯐꯍꯟꯈ꯭ꯔꯒꯅꯦ, ꯀꯔꯤꯅꯣ ꯈꯪꯗꯕ, ꯍꯥꯏꯐꯝ ꯈꯪꯗꯕ ꯈꯔꯗꯤ ꯑꯗꯨꯝ ꯂꯩꯕꯅꯦ꯫ ꯑꯗꯨꯅ ꯈꯤꯇꯪ ꯁꯣꯟꯕꯅꯤ ꯏꯁꯥꯁꯦ, ꯈꯔ ꯄꯔꯕꯔ ꯈꯔ ꯄꯠꯊꯕꯅꯤ꯫ ꯑꯗꯨꯅ ꯈꯔ ꯑꯗꯨꯝ ꯆꯦꯛꯁꯤꯟꯕꯤꯌꯨ, ꯆꯥꯕ ꯊꯛꯄ ꯈꯔ ꯑꯗꯨꯝ ꯌꯦꯡꯕꯤꯕ ꯍꯥꯏꯇꯥꯔꯦ꯫ ꯅꯨꯡꯉꯥꯏꯇꯦ, ꯃꯈꯟ ꯌꯥꯝ ꯂꯩꯈ꯭ꯔꯦ, ꯍꯥꯏꯕ ꯅꯨꯡꯉꯥꯏꯇꯕꯁꯨ ꯌꯥꯎꯏ ꯂꯥꯏꯕꯅꯤꯅꯀꯣ꯫ ꯑꯗꯨꯅ ꯈꯔ ꯂꯩꯕꯅꯤ ꯍꯥꯏꯕ ꯋꯥꯐꯝꯁꯤꯒ ꯂꯣꯏꯅꯅ, ꯑꯗꯣ ꯉꯁꯥꯏ ꯑꯩꯈꯣꯏꯒꯤ ꯀꯣꯂꯔ, ꯉꯥꯛꯄꯤꯒꯅꯤ, ꯂꯥꯏꯚ ꯁ꯭ꯇ꯭ꯔꯤꯃꯤꯡꯗ ꯂꯩꯕ ꯑꯃꯈꯛꯅ ꯑꯁꯨꯝꯅ ꯑꯈꯟꯅꯕ ꯃꯤꯁꯤꯡ ꯎꯅꯕꯒꯤ ꯊꯕꯛꯁꯤ ꯍꯞꯇꯥ ꯃꯅꯨꯡꯗ ꯑꯃꯨꯛ ꯊꯝꯕꯤꯌꯨ ꯍꯥꯏꯕ ꯊꯧꯔꯝꯁꯤ ꯈꯪꯗꯕꯒꯤ ꯍꯥꯏꯇꯥꯔꯦ, ꯗꯥꯏꯃꯟ ꯔꯦꯗꯤꯑꯣ ꯇꯥꯗꯕꯒꯤ ꯑꯣꯏꯔꯝꯒꯅꯦꯅ ꯈꯜꯂꯦ꯫ ꯑꯩꯈꯣꯏ ꯍꯞꯇꯥ ꯈꯨꯗꯤꯡꯒꯤ ꯑꯗꯨꯝ ꯂꯩꯖꯩ ꯊꯧꯔꯝꯁꯦ, ꯑꯗꯨꯒ ꯍꯞꯇꯥꯗꯒꯤ ꯍꯦꯟꯗꯣꯛꯇꯅ ꯋꯦꯅꯁꯗꯦ ꯈꯨꯗꯤꯡꯃꯛꯇꯁꯨ ꯍꯥꯞꯆꯤꯟꯖꯔꯛꯄ ꯌꯥꯎꯏ, ꯃꯇꯝ ꯃꯇꯝꯒꯤ ꯃꯇꯨꯡ ꯏꯟꯅ꯫ ꯑꯗꯨꯒ ꯍꯟꯗꯛ ꯑꯩꯅ ꯈꯔ ꯉꯝꯖꯔꯨꯗꯕꯗꯒꯤ ꯊꯧꯔꯝꯁꯦ ꯂꯥꯞꯊꯣꯛꯆꯔꯨꯕꯅꯤ꯫ ꯑꯗꯨꯃꯛ ꯊꯧꯔꯝꯁꯦ ꯑꯗꯨꯝ ꯇꯧꯖꯗꯨꯅ ꯍꯥꯟꯅꯗꯒꯤ ꯆꯍꯤ ꯑꯃ ꯃꯈꯥꯏ ꯑꯅꯤ ꯍꯦꯟꯅ ꯊꯧꯔꯝꯁꯦ ꯇꯧꯗꯨꯅ ꯂꯥꯛꯑꯕꯅꯤ ꯍꯥꯏꯕ ꯋꯥꯐꯝꯁꯤꯁꯨ ꯊꯝꯖꯒꯦ꯫ ꯑꯗꯨꯒ ꯉꯁꯤꯒꯤ ꯀꯣꯂꯔ, ꯍꯦꯂꯣ, ꯃꯤꯡ ꯑꯃꯗꯤ ꯂꯩꯐꯝ ꯍꯥꯏꯕꯤꯌꯨ꯫ ꯉꯁꯤ ꯃꯤꯅꯤꯠ 10 ꯂꯩꯖꯔꯤ꯫ ꯍꯦꯂꯣ꯫ ꯁꯥꯔ, ꯑꯩ W ꯆꯥꯟꯕꯉꯥꯡ, ꯇꯦꯛꯆꯝ ꯂꯥꯏꯕꯨꯡ ꯂꯩꯀꯥꯏꯅꯤ, ꯁꯥꯔ꯫ ꯇꯔꯥꯝꯅ ꯑꯣꯛꯆꯔꯤ꯫ ꯍꯥꯏꯕꯤꯌꯨ꯫ ꯃꯃꯥꯡꯒꯤ ꯀꯣꯂꯔ ꯏꯕꯦꯝꯃ ꯑꯃꯈꯛꯅ ꯋꯥꯡꯖꯤꯡ ꯇꯦꯟꯊꯥ ꯀꯦꯟꯗ꯭ꯔꯒꯤ ꯑꯩꯈꯣꯏ ꯁꯥꯔ ꯕ꯭ꯔꯣꯖꯦꯟꯅ ꯊꯥ ꯑꯃꯒꯤ ꯆꯦꯡ ꯀꯦꯖꯤ 10 10 ꯌꯦꯟꯕꯤ ꯍꯥꯏꯗꯅ ꯍꯥꯏꯕꯤꯈꯤꯕ ꯑꯗꯨ, ꯑꯩꯈꯣꯏꯒꯤ ꯇꯦꯛꯆꯝꯒꯤ ꯋꯥꯔꯗ ꯅꯝꯕꯔ 7 ꯑꯁꯤꯗꯗꯤ ꯑꯩꯒꯤ ꯏꯆꯥꯁꯤ ꯍꯧꯖꯤꯛ ꯍꯟꯗꯛ ꯃꯦꯇ꯭ꯔꯤꯛ ꯊꯥꯔꯦ꯫ ꯑꯁꯤꯒꯤꯗꯤ ꯑꯩꯈꯣꯏꯒꯤ ꯅꯞꯁꯥꯒꯤ ꯆꯦꯡ ꯄꯤꯕꯤꯗꯦ꯫ ꯑꯗꯨꯒ ꯄ꯭ꯔꯥꯏꯝ ꯃꯤꯅꯤꯁꯇꯔꯒꯤ ꯑꯣꯏꯅꯗꯤ ꯆꯦꯡ ꯀꯦꯖꯤ 5 ꯄꯤꯕꯤ꯫ ꯔꯦꯁꯟ ꯀꯥꯔꯗꯇꯗꯤ ꯃꯤꯡ ꯌꯥꯎꯕꯤꯕ꯭ꯔꯣ? ꯔꯦꯁꯟ ꯀꯥꯔꯗꯇ ꯂꯣꯏꯅ ꯌꯥꯎꯋꯦ, ꯂꯣꯏꯅ ꯀꯩꯅꯣ ꯇꯧꯕ ꯉꯥꯛꯇꯅꯤ꯫ ꯑꯗꯣ ꯃꯣꯏ ꯑꯥꯙꯥꯔ ꯂꯤꯡꯛ ꯇꯧꯕ ꯑꯗꯨꯁꯨ ꯇꯧꯕꯤꯈ꯭ꯔꯕ꯭ꯔꯥ? ꯑꯥꯙꯥꯔ ꯂꯤꯡꯛ ꯂꯣꯏꯅ ꯇꯧꯏ, ꯑꯗꯨꯗꯨ ꯂꯣꯏꯅ ꯆꯦ ꯆꯥꯡꯒꯤꯗꯤ ꯂꯣꯏꯅ ꯁꯨꯕ ꯉꯥꯛꯇꯅꯤ꯫ ꯑꯗꯨꯕꯨ ꯏꯕꯦꯝꯃꯅ ꯉꯁꯤ ꯑꯩꯈꯣꯏꯒꯤ ꯁꯥꯔ ꯕ꯭ꯔꯣꯖꯦꯟꯅ ꯆꯦꯡ ꯀꯦꯖꯤ 10 10 ꯌꯦꯟꯕꯤ ꯍꯥꯏꯕꯁꯤꯃꯗꯤ ꯑꯩꯒꯤ ꯃꯥꯏꯀꯩꯗꯒꯤ ꯌꯥꯖꯅꯤꯡꯗꯦ꯫ ꯑꯗꯨ ꯁꯥꯔꯕꯨ ꯍꯨꯟꯗꯨꯅ ꯉꯥꯡꯕꯒꯤ ꯋꯥꯁꯨ ꯅꯠꯇꯦ꯫ ꯃꯁꯤꯗꯤ ꯑꯩꯈꯣꯏꯒꯤ ꯇꯦꯛꯆꯝꯗ ꯌꯦꯜꯂꯤꯕ ꯑꯁꯤꯗꯤ ꯁꯨꯞꯅꯈꯛꯀꯤ ꯚꯣꯇꯔ ꯑꯃꯃꯝꯗ ꯀꯦꯖꯤ 5 5, ꯑꯗꯨꯗꯨꯒ ꯚꯣꯇꯔ ꯆꯤꯡꯗꯕꯁꯤꯡꯗꯤ ꯆꯦꯡ ꯌꯦꯟꯕꯗ ꯊꯨꯡꯗꯦ꯫ ꯃꯁꯤꯃꯗꯤ ꯑꯁꯦꯡꯕ ꯑꯆꯨꯝꯕꯅꯤ꯫ ꯊꯥꯒꯠꯆꯔꯤ꯫ ꯑꯗꯨꯒ ꯍꯣꯏ, ꯍꯣꯏ꯫ ꯑꯩꯈꯣꯏꯅ ꯍꯥꯏꯖꯔꯨꯔꯒꯁꯨ ꯃꯁꯤ ꯑꯥꯗꯒꯤ ꯄꯤꯔꯛꯇꯕꯅꯦꯅ ꯑꯗꯨꯝ ꯑꯦꯖꯦꯟꯁꯤꯡꯒꯤ ꯃꯥꯏꯀꯩꯗꯒꯤ ꯈꯨꯝꯕꯤ꯫ ꯑꯗꯨ ꯆꯦꯡꯁꯤ ꯀꯅꯥꯒꯤ ꯐꯨꯔꯤꯠ ꯈꯥꯎꯗ ꯆꯪꯈꯤꯕꯅꯣ ꯍꯥꯏꯕꯗꯨꯗꯤ ꯄ꯭ꯔꯖꯥ ꯃꯤꯌꯥꯝꯅ ꯑꯗꯨꯝ ꯈꯪꯕꯤꯔꯣ꯫ ꯁꯤꯅꯤ ꯍꯥꯏꯖꯅꯤꯡꯉꯤꯁꯦ, ꯁꯥꯔ꯫ ꯊꯥꯒꯠꯆꯔꯤ ꯊꯧꯔꯝꯁꯤꯗ ꯍꯥꯏꯕꯤꯔꯛꯄ꯫ ꯉꯁꯥꯏ ꯐꯪꯉꯦꯅ ꯍꯥꯏꯔꯛꯄꯅꯤꯅ ꯐꯪꯗꯕꯅ ꯑꯃꯨꯛ ꯍꯥꯏꯔꯛꯄꯅꯤ ꯍꯥꯏꯇꯥꯔꯦꯅꯦ꯫ ꯑꯃ ꯑꯣꯏꯔꯦ, ꯑꯃ ꯑꯣꯏꯔꯦ, ꯑꯐꯪꯕ ꯃꯤꯅ ꯌꯥꯝꯅ ꯐꯪꯉꯦ ꯍꯥꯏꯕ, ꯈꯔꯅ ꯑꯃꯅ ꯐꯪꯗꯦ ꯍꯥꯏꯔꯛꯄ, ꯑꯗꯨꯗꯤ ꯑꯩꯈꯣꯏꯅ ꯎꯖꯔꯨꯕ ꯅꯠꯇꯕꯅꯤꯅ ꯃꯌꯥꯝꯅ ꯇꯝꯕꯤꯔꯛꯄ ꯃꯄꯥꯎꯅꯤ ꯍꯥꯏꯇꯥꯔꯦ꯫ ꯑꯗꯨꯒ ꯊꯥꯒꯠꯆꯔꯤ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯒ, ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯑꯩ ꯊꯤꯌꯥꯝ ꯂꯩꯁꯥꯡꯈꯣꯡꯗꯒꯤ ꯑꯣꯏꯅꯥꯝ ꯌꯦꯝꯆꯥꯅꯦꯕ, ꯏꯕꯨꯡꯉꯣ, ꯏꯆꯦ꯫ ꯇꯔꯥꯝꯅ ꯑꯣꯛꯆꯔꯤ, ꯍꯥꯏꯕꯤꯌꯨ, ꯈꯔ ꯊꯨꯅ ꯍꯥꯏꯕꯤꯔꯛꯑꯣ, ꯃꯇꯝꯁꯦ ꯌꯥꯝ ꯂꯩꯇ꯭ꯔꯦ꯫ ꯍꯥꯏꯖꯒꯦ꯫ ꯉꯁꯥꯏꯒꯤ ꯋꯥꯡꯒꯣꯏꯗꯒꯤ ꯀꯣꯂꯔ ꯑꯃꯈꯛꯅ ꯆꯦꯡ ꯁꯨꯅ ꯄꯤꯗꯦꯅ ꯍꯥꯏꯈꯤꯕ ꯑꯃ ꯇꯥꯈꯤꯕ꯫ ꯍꯣꯏ, ꯍꯣꯏ꯫ ꯑꯩꯗꯤ ꯋꯥꯡꯒꯣꯏꯗꯩꯅꯦꯕꯀꯣ꯫ ꯑꯧ꯫ ꯑꯗ ꯑꯩꯈꯣꯏ ꯅꯞꯁꯥꯒꯤꯁꯤꯗꯤ ꯃꯤ ꯀꯥꯔꯗ ꯇꯧꯋꯦ, ꯄꯤꯌꯦꯕꯀꯣ, ꯀꯦꯖꯤ 5 5꯫ ꯑꯗꯒꯤ ꯅꯁꯥꯜꯒꯤ ꯅꯠꯇꯕ ꯄ꯭ꯔꯙꯥꯟ ꯃꯟꯇ꯭ꯔꯤ ꯒꯔꯤꯕ ꯀꯜꯌꯥꯟ ꯌꯣꯖꯅꯥꯒꯤꯗꯤ ꯑꯩꯈꯣꯏꯒꯤ ꯀꯣꯚꯤꯗ-19ꯁꯤꯅ ꯃꯔꯝ ꯑꯣꯏꯔꯒ ꯋꯥꯅꯕ ꯊꯥꯅꯦꯅꯀꯣ꯫ ꯀꯥꯔꯗ ꯐꯪꯕ ꯐꯪꯗꯕ, ꯑꯗꯩ ꯒꯣꯔꯃꯦꯟ ꯑꯩꯈꯣꯏ ꯐꯦꯃꯤꯂꯤ ꯀꯩꯗꯧ ꯂꯣꯏ ꯄꯤꯌꯦꯕꯀꯣ꯫ ꯄꯤꯕꯗꯣ ꯃꯣꯏꯗꯤ ꯈꯔ ꯇꯥꯗꯩꯌꯦꯕꯀꯣ꯫ ꯀꯥꯔꯗ ꯄꯥꯏꯕꯗꯅ 4, ꯑꯗꯩ ꯀꯥꯔꯗ ꯄꯥꯏꯗꯕꯅ ꯀꯦꯖꯤ 3 3 ꯄꯤꯌꯦꯕ꯫ ꯍꯣꯏ, ꯉꯁꯥꯏ ꯀꯥꯔꯗ ꯄꯥꯏꯗꯕ, ꯑꯗꯩ ꯒꯣꯔꯃꯦꯟ ꯑꯩꯈꯣꯏꯒꯤ ꯐꯦꯃꯤꯂꯤꯗꯣ ꯐꯪꯗꯕ, ꯄꯤꯗꯕ ꯑꯣꯏꯔꯗꯤ ꯑꯩꯈꯣꯏꯒꯤ ꯀꯥꯔꯗ ꯄꯥꯏꯕꯗ 5 5 ꯄꯤꯗꯣꯏꯅꯦꯕ꯫ ꯐꯪꯗꯣꯏꯅꯦꯕ꯫ ꯍꯣꯏ, ꯍꯣꯏ, ꯊꯥꯒꯠꯆꯔꯤ꯫ ꯑꯗꯨꯒ ꯉꯁꯤꯁꯤ ꯑꯩꯈꯣꯏ ꯀꯣꯂꯔ ꯀꯣꯂꯔꯁꯤꯡꯅ ꯑꯩꯈꯣꯏꯒꯤ ꯆꯦꯡ ꯌꯦꯟꯐꯝꯗ ꯂꯧꯕꯤꯔꯛꯄ ꯃꯇꯝꯗ ꯃꯣꯏꯅ ꯁꯦꯡ ꯁꯦꯡꯅ ꯍꯪꯕꯤꯒꯗꯧꯅꯦꯕ꯫ ꯑꯩꯈꯣꯏ ꯃꯔꯤꯈꯛ ꯄꯤꯁꯦ ꯀꯩꯒꯤꯅꯣ? ꯅ ꯍꯪꯒꯗꯧꯅꯦꯕ꯫ ꯑꯗ ꯃꯣꯏ ꯑꯦꯖꯦꯟꯗꯨꯅ ꯍꯥꯏꯔꯛꯑꯅꯦꯕ꯫ ꯁꯨꯃꯥꯏ ꯁꯨꯃꯥꯏꯅ ꯇꯧꯕꯅꯤ, ꯑꯩꯈꯣꯏ ꯀꯥꯔꯗ ꯄꯥꯏꯕ ꯄꯥꯏꯗꯕ ꯒꯣꯔꯃꯦꯟ ꯑꯩꯈꯣꯏꯒꯤ ꯐꯦꯃꯤꯂꯤ ꯀꯩꯀꯩ ꯂꯣꯏ ꯄꯤꯕꯅꯤꯅ ꯈꯔ ꯈꯔ ꯀꯛꯊꯔꯦ꯫ ꯁꯨꯃꯥꯏꯅ ꯍꯥꯏꯔꯛꯄꯁꯨ ꯌꯥꯏꯕꯀꯣ꯫ ꯑꯗꯨ ꯁꯨꯝ ꯑꯦꯅꯤꯋꯦ, ꯍꯥꯏꯖꯅꯤꯡꯕꯩ ꯊꯥꯒꯠꯆꯔꯤ꯫ ꯋꯥꯅꯤ꯫ ꯉꯁꯤꯒꯤ ꯊꯧꯔꯝꯁꯤ ꯂꯣꯏꯔꯝꯗꯥꯏꯁꯤ ꯆꯦꯡꯂꯣꯝꯗ ꯂꯣꯏ ꯂꯥꯛꯈ꯭ꯔꯦ꯫ ꯑꯃꯅ ꯆꯦꯡ ꯍꯥꯏꯔꯨꯕꯗꯤ ꯑꯃꯅ ꯐꯪꯉꯤ, ꯑꯃꯅ ꯐꯪꯗꯦ, ꯑꯃꯅ ꯁꯣꯝꯗ ꯁꯨꯅ ꯌꯦꯜꯂꯤ, ꯑꯃꯅ ꯁꯣꯝꯗ ꯌꯦꯟꯗꯦ꯫ ꯑꯗꯨꯕꯨ ꯑꯗꯣꯝ ꯑꯗꯣꯝꯒꯤ ꯋꯥꯈꯜꯅꯤ ꯍꯥꯏꯇꯥꯔꯦ, ꯑꯩꯈꯣꯏꯅ ꯎꯖꯔꯨꯕ ꯅꯠꯇꯕꯅꯤꯅ, ꯃꯗꯨꯗ ꯑꯩꯈꯣꯏꯅ, ꯀꯔꯤ ꯍꯥꯏꯇꯥꯔꯦ, ꯋꯥꯇꯦꯝꯃꯨꯕꯗꯤ ꯌꯥꯝ ꯂꯨꯔꯅꯤ꯫ ꯑꯗꯨꯕꯨ ꯊꯥꯒꯠꯆꯔꯤ꯫ ꯑꯆꯨꯝꯕ ꯑꯃꯗꯤ ꯑꯔꯥꯟꯕ ꯍꯥꯏꯗꯨꯗꯤ ꯁꯣꯏ ꯂꯩꯖꯔꯝꯃꯅꯤ꯫ ꯊꯥꯒꯠꯆꯔꯤ꯫ ꯑꯃꯅ ꯑꯃꯨꯛ, ꯑꯃꯅ ꯑꯃꯨꯛ ꯍꯥꯏꯔꯛꯄ ꯆꯦꯡꯒꯤ ꯋꯥꯐꯝꯁꯦ ꯂꯣꯏꯁꯤꯜꯂꯁꯤ꯫ ꯑꯗꯨꯒ ꯉꯁꯤꯒꯤ ꯊꯧꯔꯝꯁꯤ ꯃꯤꯅꯤꯠ 6 ꯈꯛꯇ ꯉꯥꯏꯔꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯩ ꯃꯌꯥꯡ ꯏꯝꯐꯥꯜꯗꯒꯤ ꯍꯩꯒꯣꯜ ꯉꯥꯡꯕꯤꯗꯩ ꯉꯧꯕ ꯀꯧꯋꯦ꯫ ꯍꯥꯏꯕꯤꯌꯨ ꯑꯣꯖꯥ, ꯀꯔꯤ ꯍꯥꯏꯕꯤꯅꯤꯡꯉꯤ? ꯑꯣꯖꯥ, ꯑꯩꯅ ꯍꯥꯏꯖꯅꯤꯡꯕꯁꯤ, ꯑꯩꯈꯣꯏꯒꯤ ꯃꯦꯗꯤꯁꯤꯟꯒꯤ ꯗꯣꯛꯇꯔ ꯑꯝꯇ ꯎꯅꯕꯤꯕ ꯌꯥꯕ꯭ꯔꯥ? ꯈꯤꯇꯪ ꯂꯨꯔꯤ ꯑꯣꯖꯥ꯫ ꯍꯧꯖꯤꯛꯇꯤ ꯍꯥꯟꯅꯒꯤ ꯑꯩꯈꯣꯏꯅ ꯁꯒꯣꯜꯁꯦꯟꯒꯤ ꯏꯔꯥꯏ ꯅꯨꯃꯤꯠꯀꯤ ꯊꯝꯖꯔꯤꯕ ꯗꯣꯛꯇꯔ ꯎꯅꯕꯒꯤꯁꯦ ꯑꯗꯨꯝ ꯍꯞꯇꯥꯒꯤ ꯑꯗꯨꯝ ꯇꯧꯖꯔꯤ꯫ ꯁꯤꯁꯤꯃ ꯑꯗꯨꯝ ꯇꯥꯕꯤꯗꯧ ꯉꯥꯏꯔꯦ꯫ ꯃꯔꯛꯇ ꯃꯦꯗꯤꯁꯤꯟꯒꯤ ꯃꯈꯣꯏꯅ ꯄꯨꯔꯛꯄꯁꯤ, ꯑꯣꯖꯥ, ꯍꯧꯖꯤꯛ ꯀꯣꯔꯣꯅꯥ ꯃꯔꯛꯁꯤꯗ ꯃꯤ ꯄꯨꯔꯒ ꯁꯤꯗ ꯂꯥꯛꯄ ꯍꯥꯏꯁꯤ ꯈꯔꯗꯤ ꯂꯨꯏꯅꯦꯀꯣ ꯑꯣꯖꯥ꯫ ꯍꯣꯏ, ꯃꯗꯨ ꯈꯤꯇꯪ ꯉꯥꯏꯃꯤꯟꯅꯔꯁꯤꯀꯣ꯫ ꯑꯩꯈꯣꯏ ꯃꯁꯤꯗ ꯅꯠꯇꯦ, ꯌꯥꯝ ꯀꯟꯅ ꯑꯩꯈꯣꯏ ꯇꯧꯖꯒꯗꯧꯔꯤ, ꯍꯞꯇꯥ ꯍꯞꯇꯥꯒꯤ ꯌꯥꯝ ꯇꯧꯖꯔꯛꯀꯗꯧꯔꯤ꯫ ꯊꯕꯛꯁꯦ ꯍꯧꯖꯤꯛ ꯂꯥꯎꯊꯣꯛꯆꯔꯔꯣꯏꯒꯦ, ꯌꯥꯝꯅ ꯁꯔꯄ꯭ꯔꯥꯏꯁ ꯑꯣꯏꯕ ꯈꯔꯁꯨ ꯇꯧꯖꯔꯛꯀꯗꯧꯔꯤ꯫ ꯇꯧꯕꯤꯌꯨ, ꯇꯧꯕꯤꯌꯨ꯫ ꯁꯣꯏꯗꯅ ꯃꯌꯥꯝꯒꯤꯀꯣ, ꯑꯔꯥꯞꯄꯁꯤꯡ ꯅꯠꯇ꯭ꯔꯁꯨ, ꯃꯐꯝꯁꯤꯗ ꯈꯨꯗꯣꯡ ꯌꯥꯝ ꯆꯥꯕ ꯊꯝꯅꯅꯕ ꯍꯣꯠꯅꯖꯔꯤ꯫ ꯑꯗꯨꯅ ꯁꯣꯏꯗꯅ ꯃꯇꯝꯒꯤ ꯃꯇꯨꯡ ꯏꯟꯅ ꯑꯑꯣꯟꯕ ꯑꯍꯣꯟꯕ ꯄꯤꯔꯛꯄꯤꯕ, ꯃꯗꯨ ꯄꯨꯕꯤꯔꯛꯄ ꯑꯣꯏꯔꯁꯅꯨ꯫ ꯊꯥꯒꯠꯆꯔꯤ꯫ ꯃꯦꯗꯤꯁꯤꯟꯒꯤ ꯗꯣꯛꯇꯔꯁꯨ ꯑꯩꯈꯣꯏ ꯂꯥꯛꯍꯟꯖꯅꯤꯡꯉꯤ, ꯃꯐꯝꯁꯤꯗ ꯎꯅꯖꯅꯤꯡꯉꯤ꯫ ꯑꯩꯅ ꯍꯧꯖꯤꯛ ꯁ꯭ꯇꯨꯗꯤꯑꯣ ꯑꯅꯤ ꯁꯥꯒꯠꯆꯕꯗꯣ, ꯁ꯭ꯇꯨꯗꯤꯑꯣ ꯑꯃ ꯁꯥꯔꯒ ꯂꯦꯞ ꯂꯩꯔꯦ꯫ ꯊꯣꯡ ꯄꯥꯟꯕꯤꯒꯗꯕ ꯍꯩꯔꯣꯛꯇꯒꯤ ꯇꯣꯝꯕ ꯍꯥꯏꯅ ꯑꯉꯥꯡ ꯑꯃꯈꯛꯅ ꯄꯥꯟꯕꯤꯔꯝꯃꯒ ꯂꯣꯏꯁꯤꯟꯕꯤꯗꯗꯅꯀꯣ, ꯑꯋꯥꯕ ꯑꯣꯏꯔꯦ꯫ ꯂꯨꯄꯥ 20,000 ꯄꯨꯔꯒ ꯑꯗꯨꯝ ꯂꯥꯛꯈꯤꯗ꯭ꯔꯕ ꯑꯉꯥꯡꯁꯦ꯫ ꯑꯗꯨꯅ ꯑꯩꯁꯦ ꯑꯋꯥꯕ ꯑꯣꯏ ꯂꯩꯔꯕꯅꯤ꯫ ꯑꯗꯨꯅ ꯃꯊꯪ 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 ꯂꯣꯏꯕꯒ ꯃꯁꯤꯒꯤ ꯃꯥꯒꯤꯁꯤ ꯂꯣꯏꯔꯒ ꯇꯥꯏꯜꯁ ꯅꯞꯁꯤꯜꯂꯒ, ꯑꯗꯒꯤꯗꯤ ꯀꯣꯔꯣꯅꯥꯁꯦ ꯈꯤꯇꯪ ꯍꯟꯊꯕꯒ ꯃꯊꯪ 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 ꯁ꯭ꯇꯨꯗꯤꯑꯣꯁꯦ ꯍꯧꯔꯛꯑꯅꯤ꯫ Then ꯌꯦꯡꯃꯤꯟꯅꯁꯤ ꯃꯇꯝꯒꯤ ꯃꯇꯨꯡ ꯏꯟꯅ꯫ ꯑꯗꯨꯒ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯋꯥꯡꯖꯤꯡꯗꯒꯤ ꯌꯥꯃꯤꯅꯤ꯫ ꯍꯥꯏꯕꯤꯌꯨ, ꯀꯔꯤ ꯍꯥꯏꯕꯤꯅꯤꯡꯉꯤ? ꯄꯨꯛꯅꯤꯡ ꯋꯥꯔꯣꯜ ꯑꯝꯇ ꯍꯥꯏꯖꯒꯦ꯫ ꯍꯥꯏꯕꯤꯌꯨ꯫ ꯉꯔꯥꯡ ꯅꯍꯥꯟꯁꯦ ꯑꯩꯈꯣꯏꯒꯤ ꯅꯨꯄꯤꯁꯤꯡ ꯈꯛꯇꯒꯤ ꯑꯣꯏꯕ꯭ꯔꯥ ꯀꯔꯤꯅꯣ ꯈꯪꯗꯦ, ꯑꯗꯣ ꯑꯩꯈꯣꯏꯒꯤ ꯂꯥꯏꯟ ꯗꯤꯄꯥꯔꯠꯃꯦꯟꯒꯤ ꯄꯩꯁꯥ ꯊꯥꯏꯅ ꯑꯩꯈꯣꯏꯗ ꯂꯥꯛꯑꯦ꯫ ꯑꯩꯒꯤ ꯑꯦꯀꯥꯎꯟꯗ ꯄꯩꯁꯥ ꯆꯪꯕ꯭ꯔꯥ ꯍꯥꯏꯅ ꯌꯦꯡꯉꯦ꯫ ꯌꯦꯡꯀꯥꯟꯗ ꯄꯩꯁꯥꯗꯨ ꯆꯪꯉꯦ꯫ ꯆꯪꯕꯗꯒꯤ ꯁꯣꯏ ꯇꯧꯕꯅ ꯑꯩ ꯈꯨꯄꯤ ꯃꯣꯏꯒꯤ ꯃꯦꯆꯤꯟ ꯃꯆꯥꯗꯨꯗ ꯅꯝꯃꯦ, ꯄꯩꯁꯥ ꯆꯪꯉꯝꯃꯦ꯫ ꯑꯗꯣ ꯂꯨꯄꯥ 100 ꯅꯠꯇ꯭ꯔꯒ 200, 100 ꯄꯤꯔꯝꯒꯦ ꯍꯥꯏ, ꯑꯩꯅ ꯌꯥꯔꯣꯏ ꯍꯥꯏꯕꯒꯤ 200 ꯄꯤꯔꯝꯃꯦ꯫ ꯊꯕꯛꯇꯤ ꯁꯨꯕꯤꯈꯤꯕ꯭ꯔꯣ? ꯑꯩ ꯀꯩꯅꯣꯝꯇ ꯍꯪꯖꯒꯦ, ꯊꯕꯛꯇꯤ ꯁꯨꯕꯤꯈꯤꯕ꯭ꯔꯣ? ꯇꯥꯕꯤꯕ꯭ꯔꯣ? ꯇꯥꯏ꯫ ꯊꯕꯛꯇꯤ ꯁꯨꯈꯤꯕ꯭ꯔꯣ ꯏꯁꯥꯅ? ꯁꯨꯈꯤ, ꯁꯨꯕ꯫ ꯊꯕꯛ ꯁꯨꯕꯗꯨ ꯅꯨꯃꯤꯠ ꯀꯌꯥꯅꯤ ꯂꯩꯈꯤꯒꯦ? ꯀꯌꯥꯅꯤ? ꯉꯔꯥꯡꯒꯤ ꯋꯥꯐꯝꯗꯨꯗꯅꯤ ꯂꯥꯛꯏꯗꯣꯀꯣ, ꯉꯔꯥꯡ ꯈꯟꯅ ꯅꯩꯅꯈꯤꯕꯗꯣ꯫ ꯑꯗꯣ ꯏꯁꯥꯒꯤꯅꯦ, ꯊꯕꯛ ꯁꯨꯗ꯭ꯔꯁꯨꯅꯦ, ꯏꯁꯥꯒꯤ ꯑꯦꯝꯄ꯭ꯂꯣꯏꯃꯦꯟ, ꯃꯥꯒꯤ ꯋꯦꯖꯦꯁꯁꯦ ꯄꯤꯌꯨ ꯍꯥꯏꯕ ꯌꯥꯏ ꯍꯥꯏꯕ ꯉꯔꯥꯡ ꯍꯥꯏꯔꯤꯗꯨꯅꯤ꯫ ꯃꯁꯦ ꯑꯩꯈꯣꯏꯒꯤ ꯄ꯭ꯔꯖꯥꯁꯤꯡꯅꯗꯤ ꯌꯥꯝ ꯈꯪꯗꯕ ꯍꯥꯏꯇꯥꯔꯦꯀꯣ꯫ ꯃꯁꯤ ꯑꯗꯨꯝ ꯂꯩꯕꯖꯥꯠꯅꯤ꯫ ꯑꯗꯣ ꯉꯁꯥꯏꯒꯤ ꯄꯩꯁꯥ ꯑꯆꯪꯕꯗꯣ ꯂꯧꯕꯤꯈ꯭ꯔ, ꯂꯨꯄꯥ 100 ꯄꯤꯔꯝꯒꯦ, 200 ꯄꯤꯔꯝꯒꯦ ꯍꯥꯏꯕꯗꯨꯗꯤ ꯑꯗꯣꯝꯅ ꯑꯃꯨꯛ ꯌꯥꯗ꯭ꯔꯤꯅꯦꯕ꯫ ꯑꯗꯨꯗꯤ ꯀꯔꯤ ꯍꯥꯏꯇꯥꯔꯦ, ꯑꯩꯈꯣꯏꯒꯤ ꯑꯗꯣꯝꯅ ꯊꯕꯛ ꯁꯨꯈꯤꯕꯁꯦ ꯀꯌꯥ ꯁꯨꯈ꯭ꯔꯒꯦ, ꯀꯌꯥ ꯁꯨꯗꯒꯦꯁꯦ ꯃꯁꯤ ꯒꯨꯒꯜꯗ ꯆꯪꯉ ꯌꯦꯡ ꯌꯥꯏ꯫ ꯑꯗꯨ ꯏꯃꯥ ꯏꯕꯦꯟꯗꯤ ꯍꯩꯔꯝꯃꯔꯣꯏ꯫ ꯏꯃꯨꯡꯗ ꯏꯆꯥꯅꯨꯄꯤ ꯂꯩꯁꯥꯕꯤ ꯂꯩꯕ, ꯄꯥꯈꯪ ꯂꯩꯔꯝꯃꯗꯤ ꯃꯣꯏꯗ ꯆꯪꯉꯒ ꯍꯩꯕ꯭ꯔꯥ ꯍꯥꯏꯕꯗꯣ, ꯍꯧꯖꯤꯛꯀꯥꯟꯒꯤ ꯒꯨꯒꯜꯗ ꯆꯪꯉ ꯊꯤꯕ ꯈꯣꯠꯄꯗꯣ ꯍꯩꯔꯗꯤ, ꯏꯁꯥꯒꯤ ꯅꯝꯕꯔꯁꯤꯡꯗꯣ ꯅꯝꯃꯒ, ꯃꯤꯡ ꯅꯝꯃꯒ ꯂꯣꯏꯅ ꯄꯩꯁꯥ ꯀꯌꯥ ꯆꯪꯕꯅꯣ, ꯀꯌꯥ ꯐꯪꯗꯧꯅꯣꯗꯣ ꯊꯥꯏ ꯍꯥꯏꯕ ꯋꯥꯐꯝ ꯉꯔꯥꯡ ꯌꯥꯎꯔꯤꯗꯨꯅꯤꯀꯣ꯫ ꯑꯃ ꯑꯣꯏꯔꯦ, ꯑꯃ ꯑꯣꯏꯔꯦ꯫ ꯀꯔꯤ ꯍꯥꯏꯕꯤꯅꯤꯡꯉꯦ ꯑꯔꯣꯏꯕꯗ ꯍꯥꯏꯕꯤꯌꯨ꯫ ꯑꯗꯨ ꯍꯥꯏꯖꯅꯤꯡꯉꯤ꯫ ꯑꯗꯨꯒ ꯑꯩꯈꯣꯏꯒꯤ ꯀꯩꯅꯣ, ꯚꯦꯛꯁꯤꯟ ꯀꯥꯞꯄꯁꯦ ꯑꯩꯈꯣꯏ ꯒꯥꯎꯠ ꯇꯧꯕ, ꯑꯜꯇ꯭ꯔꯥꯇꯦꯛ ꯇꯧꯕ ꯃꯤꯁꯤꯗꯤ ꯚꯦꯛꯁꯤꯟ ꯀꯥꯞꯄ ꯌꯥꯗꯕ꯭ꯔꯥ? ꯑꯗꯨ ꯇꯧꯕ ꯍꯪꯖꯅꯤꯡꯕ꯫ ꯀꯔꯤ ꯇꯧꯕ ꯄꯩꯁꯥ, ꯀꯔꯤ ꯀꯥꯞ ꯌꯥꯗꯕ꯭ꯔꯥꯕ? ꯚꯦꯛꯁꯤꯟ ꯀꯥꯞꯄꯁꯦ ꯑꯩꯈꯣꯏ ꯒꯥꯎꯠ ꯇꯧꯕ, ꯑꯜꯇ꯭ꯔꯥꯇꯦꯛ ꯇꯧꯕ ꯃꯤꯁꯦ ꯚꯦꯛꯁꯤꯟ ꯀꯥꯞꯄ ꯑꯗꯣ ꯑꯗꯨꯒ ꯃꯔꯤ ꯂꯩꯅꯗꯦ, ꯑꯗꯨꯒ ꯃꯔꯤ ꯂꯩꯅꯗꯦ꯫ ꯑꯗꯨꯒ ꯃꯔꯤ ꯂꯩꯅꯗꯦ, ꯑꯗꯨꯝ ꯀꯥꯞꯄꯤꯌꯣ ꯀꯣ꯫ ꯑꯗꯨꯒꯅꯦ, ꯃꯣꯏ ꯀꯥꯞꯄꯝꯗꯥꯏꯗꯅꯦ, ꯃꯣꯏꯒꯤ MO ꯑꯅ ꯑꯃ ꯂꯩꯅꯦꯀꯣ, ꯃꯦꯗꯤꯀꯦꯜ ꯑꯣꯐꯤꯁꯥꯔ ꯑꯃ, ꯃꯉꯣꯟꯗꯁꯨ ꯍꯥꯏꯐꯦꯠ ꯑꯗꯨꯝ ꯍꯪꯕꯤꯌꯨ꯫ ꯃꯗꯨꯒꯨꯝꯕꯗꯤ ꯊꯣꯏꯗꯣꯛꯄ ꯂꯩꯇꯦ, ꯃꯔꯝꯗꯤ ꯀꯥꯞꯄ ꯌꯥꯗꯕꯒꯤ ꯂꯤꯁꯇ ꯃꯗꯨ ꯌꯥꯎꯗꯦ ꯍꯥꯏꯇꯥꯔꯦꯀꯣ꯫ ꯑꯗꯨꯒ ꯊꯥꯒꯠꯆꯔꯤ꯫ ꯉꯁꯤꯒꯤ ꯑꯔꯣꯏꯕ ꯀꯣꯂꯔ ꯂꯧꯈꯠꯆꯒꯦ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯀꯣꯜꯁꯦ ꯐꯣꯟꯁꯤꯗ ꯇꯧꯔꯛꯇꯗꯅ ꯋꯥꯠꯁꯑꯦꯞ ꯀꯣꯜꯗ ꯇꯧ ꯂꯩꯕꯁꯨ ꯌꯥꯎꯔꯤ꯫ ꯋꯥꯠꯁꯑꯦꯞ ꯀꯣꯜꯗ ꯀꯃꯥꯏꯅ ꯂꯧꯈꯠꯇꯣꯏꯅꯣ? ꯋꯥꯠꯁꯑꯦꯞ ꯀꯣꯜꯗ ꯐꯣꯟ ꯇꯧꯕꯤꯔꯛꯇꯅꯕ ꯅꯣꯜꯂꯨꯛꯆꯔꯤ꯫ ꯋꯥꯠꯁꯑꯦꯞ ꯀꯣꯜ ꯑꯩꯈꯣꯏ ꯑꯝꯇ ꯑꯦꯛꯁꯦꯞ ꯇꯧꯖꯗꯦ꯫ ꯋꯥꯠꯁꯑꯦꯞ ꯀꯣꯜ ꯑꯣꯏꯅ ꯂꯣꯏꯅ ꯇꯧ ꯂꯩꯔꯦ꯫ ꯍꯦꯜꯂꯣ꯫ ꯍꯦꯜꯂꯣ꯫ ꯃꯥꯏ ꯒꯣꯗ, ꯀꯣꯜꯁꯤꯁꯨ ꯄꯥꯏꯕꯒ ꯇꯠꯂꯦ ꯀꯣ꯫ ꯍꯦꯜꯂꯣ꯫ ꯍꯦꯜꯂꯣ꯫ ꯌꯥꯝ ꯅꯨꯡꯉꯥꯏꯇ꯭ꯔꯦ ꯉꯁꯤꯒꯤ ꯊꯧꯔꯝꯁꯤ ꯂꯣꯏꯁꯤꯜꯂꯝꯗꯥꯏꯗ ꯍꯥꯏꯇꯥꯔꯦ, ꯕꯠ ꯑꯗꯨꯕꯨ thank you so much ꯍꯟꯅ꯫ ꯍꯦꯜꯂꯣ꯫ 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 ꯃꯤꯡꯒ ꯂꯩꯐꯝꯒ ꯍꯥꯏꯕꯤꯌꯨ꯫ ꯑꯩ ꯐꯣꯟ ꯇꯧꯔꯛꯏꯁꯦ ꯍꯩꯁꯅꯥꯝꯗꯒꯤ꯫ ꯀꯔꯤ ꯍꯥꯏꯕꯤꯅꯤꯡꯉꯤ? ꯀꯩꯅꯣꯅꯦ, ꯑꯩꯈꯣꯏ ꯍꯩꯁꯅꯥꯝꯁꯦ ꯍꯥꯟꯅꯗꯤ ꯀꯣꯔꯣꯅꯥ ꯅꯥꯕ ꯃꯤꯁꯦ ꯌꯥꯝ ꯂꯩꯔꯝꯃꯦꯕꯀꯣ꯫ ꯍꯧꯖꯤꯛꯇꯤ ꯑꯃꯠꯇ ꯂꯩꯇ꯭ꯔꯦꯕ꯫ ꯑꯗꯨꯒꯤ ꯁꯨꯝ ꯅꯨꯡꯉꯥꯏꯇꯅ ꯍꯥꯏꯗꯣꯛꯆꯔꯛꯄꯅꯤ꯫ ꯑꯗꯣ ꯑꯩꯈꯣꯏ ꯀ꯭ꯂꯕꯁꯤꯁꯨ ꯌꯥꯝꯅ ꯊꯥꯒꯠꯆꯔꯤꯅ ꯍꯥꯏꯖꯅꯤꯡ ꯇꯧꯖꯔꯛꯄꯅꯤ꯫ ꯊꯥꯒꯠꯆꯔꯤ꯫ ꯑꯗꯨꯕꯨ ꯀꯣꯔꯣꯅꯥ ꯅꯥꯕ ꯂꯩꯇ꯭ꯔꯁꯨ ꯆꯦꯛꯁꯤꯟꯕꯤꯌꯨ, ꯃꯔꯝꯗꯤ ꯀꯣꯔꯣꯅꯥ ꯅꯥꯈ꯭ꯔꯦ, ꯅꯥꯕ ꯂꯩꯇꯦ, ꯑꯩꯈꯣꯏ ꯁꯤꯗ ꯆꯪꯉꯔꯣꯏ ꯍꯥꯏꯅꯤꯡꯉꯥꯏꯗꯤ ꯂꯩꯇꯦ꯫ ꯀꯣꯔꯣꯅꯥꯁꯤꯗꯤ ꯑꯦꯅꯤꯋꯦꯌꯔ ꯃꯐꯝꯗ ꯄꯥꯏ ꯂꯩꯔꯝꯅꯤ, ꯑꯩꯈꯣꯏꯅ ꯁꯣꯔ ꯍꯣꯟꯕꯗꯅꯤ ꯌꯥꯎ ꯂꯩꯔꯝꯅꯤ꯫ ꯑꯩꯈꯣꯏ ꯏꯁꯥ ꯐꯕꯒꯤ, ꯏꯁꯥꯒꯤ ꯏꯃ꯭ꯌꯨꯟ ꯁꯤꯁꯇꯦꯝ ꯀꯟꯕꯒꯤ ꯑꯩꯈꯣꯏꯗ ꯆꯪꯗꯕꯒꯤ ꯋꯥꯅꯤ꯫ ꯃꯥꯂꯦꯝꯁꯦ ꯄꯨꯔꯥ ꯑꯩꯈꯣꯏꯒꯤ ꯅꯨꯡꯁꯤꯠꯀꯤ ꯀꯣꯌꯣꯝꯁꯤꯗꯅꯦ ꯀꯣꯔꯣꯅꯥꯁꯦ ꯑꯗꯨꯝ ꯄꯥꯏꯗꯅ ꯂꯩꯔꯕꯅꯤ꯫ ꯑꯗꯨꯅ ꯀꯔꯝ ꯀꯥꯟꯗ ꯆꯪꯉꯛꯇꯣꯏꯅꯣ? ꯑꯩꯈꯣꯏ ꯏꯁꯥ ꯁꯣꯜꯂꯀꯥꯟꯗ ꯆꯪꯉꯛꯀꯅꯦꯕ꯫ ꯑꯗꯨꯅ ꯏꯁꯥ ꯁꯣꯟꯕ, ꯆꯦꯛꯁꯤꯟꯗꯕ, ꯃꯥꯁꯛ ꯎꯞꯇꯕꯁꯤꯡꯗ ꯆꯪꯉꯛꯀꯗꯣꯏꯅꯤ꯫ ꯑꯗꯨꯅ ꯍꯨꯃꯥꯡ ꯇꯥꯕ ꯃꯤ, ꯊꯕꯛ ꯁꯨꯕ ꯃꯤ ꯆꯦꯛꯁꯤꯟꯕꯀꯣ꯫ ꯑꯗꯨ ꯑꯣꯏꯔꯁꯨ ꯃꯥꯁꯛ ꯑꯃꯃꯝ ꯎꯞꯄꯤꯔꯒ ꯌꯥꯝ ꯆꯦꯛꯁꯤꯟꯅ ꯂꯩꯕꯤꯌꯨ, ꯈꯨꯠꯁꯥ ꯁꯦꯡꯅ ꯍꯥꯝꯕꯤꯌꯨ꯫ Thank you so much. ꯉꯁꯤꯒꯤꯗꯤ ꯃꯇꯥꯡ ꯑꯁꯤꯗ ꯄꯨꯛꯅꯤꯡꯒꯤ ꯋꯥꯔꯣꯜ ꯊꯧꯔꯝ ꯂꯣꯏꯁꯤꯟꯖꯔꯦ꯫ ꯑꯗꯨꯒ ꯃꯦꯛꯁꯤ ꯈꯨꯟꯗ꯭ꯔꯥꯛꯄꯝ ꯍꯩꯔꯣꯛꯇꯒꯤꯅ ꯁꯨꯒꯨꯅꯨꯒꯤ ꯏꯃꯨꯡꯗꯨꯗ ꯂꯨꯄꯥ 100, ꯔꯕꯤꯆꯟꯗ꯭ꯔꯗ ꯂꯨꯄꯥ 100 ꯄꯥꯡꯕꯤꯌꯨ ꯍꯥꯏꯗꯅ ꯄꯤꯕꯤꯔꯛꯏ ꯍꯩꯔꯣꯛꯇꯒꯤ꯫ ꯂꯛꯀꯤ ꯊꯣꯉꯥꯝ ꯈꯥ ꯄꯣꯠꯁꯪꯕꯝꯅ ꯑꯋꯥ ꯑꯅꯥꯒꯤꯗꯃꯛꯇ ꯂꯨꯄꯥ 500 ꯃꯇꯦꯡ ꯄꯥꯡꯕꯤꯈꯣ ꯍꯥꯏꯗꯅ ꯄꯤꯕꯤꯔꯛꯏ꯫ ꯑꯗꯨꯒ ꯑꯩꯈꯣꯏꯒꯤ ꯆꯤꯇꯦ ꯀꯣꯟꯊꯧꯖꯝꯅ ꯑꯩꯈꯣꯏꯒꯤ ꯔꯕꯤꯒꯤ ꯍꯥꯏꯇꯥꯔꯦ, ꯔꯕꯤꯆꯟꯗ꯭ꯔꯒꯤ ꯃꯇꯦꯡ, ꯃꯥꯒꯤ ꯂꯨꯄꯥ 500 ꯄꯤꯕꯤꯔꯛꯏ꯫ ꯁꯤꯒꯤꯗꯃꯛꯇꯁꯨ ꯊꯥꯒꯠꯆꯔꯤ ꯍꯟꯅ ꯍꯟꯅ꯫ ꯑꯗꯨꯒ ꯆꯤꯊꯖꯕ ꯑꯇꯣꯞꯄ ꯌꯥꯎꯔꯒꯁꯨ ꯉꯥꯛꯄꯤꯒꯅꯤ꯫ ꯑꯇꯣꯞꯄ ꯉꯁꯤꯒꯤꯗꯤ ꯑꯩꯈꯣꯏꯅ ꯏꯖꯔꯤꯕꯁꯤ ꯁ꯭ꯋꯥꯏꯐꯥꯎꯗꯪ ꯏꯖꯔꯦ, ꯑꯗꯨꯒ ꯃꯈꯥ ꯇꯥꯕ ꯍꯥꯏꯔꯤꯕ ꯑꯋꯥ ꯑꯅꯥ ꯇꯥꯕꯁꯤꯡ ꯃꯇꯦꯡ ꯄꯥꯡꯅꯅꯕ ꯑꯩꯈꯣꯏ ꯌꯥꯝ ꯀꯟꯅ ꯍꯣꯠꯅꯖꯔꯤ꯫ Thank you so much. ꯉꯁꯤꯒꯤꯗꯤ ꯊꯧꯔꯝꯁꯤ ꯃꯇꯥꯡ ꯑꯁꯤ ꯂꯣꯏꯁꯤꯟꯖꯕꯒꯤ ꯑꯌꯥꯕꯗꯨ ꯂꯧꯖꯒꯦ꯫ ꯉꯁꯤꯒꯤ ꯀ꯭ꯔꯥꯏꯝ ꯑꯞꯗꯦꯠ ꯑꯃꯗꯤ ꯏꯟꯁꯄꯦꯛꯇꯔ ꯇꯌꯥꯏ ꯉꯁꯤꯒꯤ ꯊꯧꯔꯝꯁꯤꯒꯤ, ꯍꯥꯏꯔꯤꯕꯁꯤꯒꯤ ꯅꯨꯃꯤꯗꯥꯡ, ꯑꯗꯨꯒ ꯑꯃꯅ ꯌꯥꯆꯪꯉꯛꯄꯗ ꯃꯌꯥꯝꯒꯤꯗꯃꯛ ꯊꯝꯖꯔꯤꯕꯁꯤꯗ ꯇꯥꯕꯤꯌꯨ꯫ ꯉꯔꯥꯡꯒꯤ 47ꯁꯨꯕ ꯇꯥꯡꯀꯛ ꯁꯣꯏꯗꯅ ꯇꯥꯕꯤꯌꯨ꯫ ꯁꯟꯗꯣꯛꯆꯈꯤꯕ ꯀ꯭ꯔꯥꯏꯝ ꯑꯞꯗꯦꯠ ꯃꯔꯨꯑꯣꯏꯅ ꯌꯨꯇ꯭ꯌꯨꯕꯇꯅ ꯑꯌꯥꯝꯕ ꯇꯥꯕꯤꯌꯨ ꯍꯥꯏꯇꯥꯔꯦ꯫ ꯀ꯭ꯔꯥꯏꯝ ꯑꯞꯗꯦꯠꯀꯤ 47ꯁꯨꯕ ꯇꯥꯡꯀꯛ ꯂꯣꯏꯅꯅ ꯀꯣꯃꯦꯟ ꯑꯃꯃꯝ ꯊꯥꯗꯕꯤꯔꯒ ꯑꯗꯣꯝꯒꯤ ꯁꯄꯣꯔꯠꯇꯨꯅ ꯑꯩꯈꯣꯏ ꯃꯈꯥ ꯇꯥꯅ ꯇꯧꯕ ꯉꯝꯖꯒꯗꯧꯔꯤꯕꯅꯤ꯫ ꯑꯗꯣꯝꯅ ꯁꯄꯣꯔꯠ ꯇꯧꯗ꯭ꯔꯒꯗꯤ ꯍꯥꯏꯔꯤꯕ ꯊꯧꯔꯝ ꯑꯁꯤ ꯂꯦꯞꯆꯒꯗꯧꯔꯤꯕꯅꯤ꯫ ꯁꯣ ꯏꯟꯁꯄꯦꯛꯇꯔ ꯇꯌꯥꯏꯗ ꯁꯄꯣꯔꯠ ꯇꯧꯕꯤꯕ ꯑꯗꯨꯒꯨꯝꯅ ꯁꯄꯣꯔꯠ ꯇꯧꯕꯤꯌꯨ ꯍꯥꯏꯖꯔꯤ꯫ ꯉꯁꯤꯒꯤ ꯊꯧꯔꯝ ꯁꯟꯗꯣꯛꯆꯈꯤꯕꯗ ꯋꯥꯍꯩ ꯋꯥꯇꯥ ꯍꯦꯟꯖꯤꯟꯈꯤꯕ, ꯁꯣꯏꯈꯤꯕ ꯂꯥꯟꯈꯤꯕ ꯀꯌꯥ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯌꯨ꯫ ꯂꯣꯏꯅꯅ ꯉꯁꯤꯒꯤꯗꯃꯛꯇꯗꯤ ꯄꯨꯛꯅꯤꯡꯒꯤ ꯋꯥꯔꯣꯜ ꯊꯧꯔꯝ ꯃꯇꯥꯡ ꯑꯁꯤ ꯂꯣꯏꯁꯤꯟꯖꯔꯦ꯫ ꯃꯈꯥ ꯇꯥꯕ ꯊꯧꯔꯝꯁꯤꯡ ꯗꯥꯏꯃꯟ ꯔꯦꯗꯤꯑꯣꯒꯤ ꯂꯩꯔꯤꯕ ꯁ꯭ꯇꯥꯐꯁꯤꯡꯅ ꯑꯗꯣꯝꯒꯤꯗꯃꯛꯇ ꯁꯤꯟꯖ ꯂꯥꯡꯖꯔꯤ꯫ ꯃꯊꯪ ꯃꯊꯪ ꯊꯧꯔꯝꯁꯤꯡ ꯉꯁꯤꯒꯤ ꯁꯟꯗꯦ ꯑꯣꯏꯕꯅ ꯃꯔꯝ ꯑꯣꯏꯗꯨꯅ ꯑꯈꯟꯅꯕ ꯇꯦꯂꯦꯟꯠꯀꯤ ꯅꯨꯡꯉꯥꯏꯔꯕ ꯊꯧꯔꯝꯁꯤꯡ ꯂꯩꯔꯤ, ꯂꯣꯏꯅꯅ ꯑꯉꯥꯡ ꯃꯆꯥꯁꯤꯡꯒꯤ ꯑꯉꯥꯡꯒꯤ ꯊꯧꯔꯝ ꯂꯩꯖꯔꯤ꯫ ꯂꯥꯏꯚ ꯑꯣꯏꯅ ꯊꯧꯔꯝꯁꯤꯡꯁꯤ ꯁꯔꯨꯛ ꯌꯥꯕꯤꯌꯨ꯫ ꯇꯤꯜ then, ꯃꯌꯥꯝꯗꯒꯤ ꯂꯥꯞꯊꯣꯛꯆꯅꯅꯕ ꯉꯥꯏꯍꯥꯛꯇꯪꯒꯤ ꯑꯣꯏꯅ ꯖꯦꯝꯁ ꯍꯩꯔꯨꯖꯝꯅ ꯄꯨꯝꯅꯃꯛꯄꯨ ꯈꯨꯔꯨꯝꯖꯔꯤ꯫ Thank you.